ꯑꯍꯥꯟꯕꯃꯛꯇꯗ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯊꯧꯔꯝ ꯁꯔꯨꯛ ꯌꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯂꯥꯟꯊꯣꯛꯆꯔꯤꯕ ꯊꯧꯔꯝ ꯑꯁꯤ ꯄ꯭ꯂꯦꯠꯐꯣꯔꯝ ꯅꯤꯄꯥꯟꯗ ꯈꯣꯟꯖꯦꯜ ꯑꯣꯏꯅ ꯑꯃꯗꯤ ꯃꯤꯠꯌꯦꯡ ꯇꯥꯕ ꯐꯪꯕꯤꯒꯅꯤ꯫ ꯈꯣꯟꯖꯦꯜ ꯑꯣꯏꯅ 90.0 ꯋꯥꯍꯣꯡ ꯔꯦꯗꯤꯑꯣ, ꯈꯨꯠꯁꯦꯝ ꯔꯦꯗꯤꯑꯣ ꯑꯃꯗꯤ ꯃꯅꯤꯄꯨꯔ ꯑꯣꯟꯂꯥꯏꯟ ꯔꯦꯗꯤꯑꯣ꯫ ꯂꯣꯏꯅꯅ ꯇꯤꯚꯤ ꯆꯦꯅꯦꯜꯗ ISCOM home channel 129, elite TV, SKTV, GTPL ꯑꯃꯗꯤ ꯐꯦꯁꯕꯨꯛꯇ ꯑꯃꯗꯤ ꯌꯨꯇ꯭ꯌꯨꯕꯇ ꯗꯥꯏꯃꯟ ꯇꯤꯚꯤ ꯆꯦꯅꯦꯜꯗ ꯁꯔꯨꯛ ꯌꯥꯕ ꯐꯪꯕꯤꯒꯅꯤ꯫ ꯊꯧꯔꯝ ꯑꯁꯤꯗ ꯁꯤꯖꯤꯟꯅꯖꯔꯤꯕ ꯅꯝꯕꯔ 7005707808, ꯑꯃꯨꯛꯀ ꯍꯟꯅ 7005707808꯫ ꯍꯥꯏꯔꯤꯕ ꯅꯝꯕꯔ ꯑꯁꯤꯗ ꯀꯣꯜ ꯇꯧꯕꯤꯌꯨ, ꯊꯧꯔꯝ ꯁꯔꯨꯛ ꯌꯥꯕꯤꯌꯨ꯫ ꯄꯨꯡ 10:30 ꯐꯥꯎꯕ ꯀꯣꯂꯔꯁꯤꯡꯅ ꯏꯁꯩ ꯁꯛꯄꯤꯔꯛꯇꯅꯕ ꯅꯤꯡꯁꯤꯡꯖꯔꯤ꯫ ꯉꯁꯤꯒꯤ ꯅꯨꯡꯊꯤꯜꯒꯤ ꯊꯧꯔꯝꯗ ꯏꯆꯜ ꯄꯨꯁꯄꯥꯔꯥꯅꯤ ꯂꯥꯏꯁ꯭ꯔꯝꯗꯒꯤ ꯏꯁꯩ ꯁꯛꯅꯁꯤ ꯊꯧꯔꯝ ꯃꯌꯥꯝ ꯄꯨꯟꯅ ꯁꯔꯨꯛ ꯌꯥꯕꯤꯈ꯭ꯔꯕ ꯃꯇꯨꯡꯅꯤꯅ, ꯍꯧꯖꯤꯛꯅ ꯑꯃꯨꯛ ꯃꯌꯥꯝ ꯇꯦꯂꯦꯟ ꯍꯥꯏꯇꯥꯔꯦ, ꯇꯦꯂꯦꯟ ꯏꯁꯩꯁꯨ ꯑꯗꯨꯝ ꯆꯜꯂꯤ, ꯑꯗꯨꯕꯨ ꯁꯩꯔꯦꯡꯒꯨꯝꯕ ꯃꯤꯃꯤꯀ꯭ꯔꯤꯒꯨꯝꯕ ꯍꯥꯟꯅ ꯈꯨꯗꯣꯡꯆꯥꯕ ꯄꯤꯖꯒꯦ꯫ ꯗꯥꯏꯂꯣꯛꯅꯆꯤꯡꯕꯁꯤꯡꯗ ꯃꯌꯥꯝ ꯋꯥꯔꯧꯕꯤꯗꯅꯕ ꯍꯥꯏꯖꯔꯤ꯫ ꯏꯁꯩꯒꯤ ꯈꯨꯗꯣꯡꯆꯥꯕ ꯑꯗꯨꯝ ꯄꯤꯖꯒꯦ꯫ 10:30ꯗꯒꯤ ꯏꯁꯩ ꯑꯃ ꯑꯗꯨꯝ ꯃꯌꯥꯝ ꯄꯨꯟꯅ ꯑꯗꯨꯝ ꯁꯛꯃꯤꯟꯅꯁꯤ꯫ ꯊꯧꯔꯝ ꯑꯁꯤꯗ ꯁꯤꯖꯤꯟꯅꯖꯔꯤꯕ ꯅꯝꯕꯔ ꯑꯩꯈꯣꯏꯒꯤ ꯀꯣꯜ ꯍꯥꯡꯗꯨꯅ ꯊꯝꯖꯔꯦ꯫ ꯊꯧꯔꯝ ꯁꯔꯨꯛ ꯌꯥꯕꯤꯌꯨ꯫ ꯇꯣꯏꯅ ꯀꯣꯜ ꯐꯪꯕꯤꯈ꯭ꯔꯕꯁꯤꯡꯅ ꯅꯣꯡꯃ ꯅꯤꯅꯤ ꯀꯥꯜꯂꯒ ꯊꯧꯔꯝ ꯁꯔꯨꯛ ꯌꯥꯕꯤꯌꯨ꯫ ꯀꯣꯜ ꯐꯪꯗ꯭ꯔꯤꯕꯁꯤꯡꯗ ꯈꯨꯗꯣꯡꯆꯥꯕ ꯄꯤꯃꯤꯟꯅꯁꯤ꯫ ꯀꯣꯜ ꯇꯧꯕꯤꯔꯛꯄ ꯃꯇꯝꯗ ꯊꯋꯥꯏ ꯌꯥꯎꯅ ꯊꯧꯔꯝ ꯁꯔꯨꯛ ꯌꯥꯕꯤꯌꯨ꯫ ꯂꯥꯟꯊꯣꯛꯆꯔꯤꯕ ꯊꯧꯔꯝ ꯑꯁꯤꯅ ꯃꯤꯀꯨꯞ ꯑꯃꯇ ꯑꯣꯏꯔꯁꯨ ꯑꯍꯜ ꯂꯃꯟꯁꯤꯡꯕꯨ ꯄꯣꯊꯥꯕ ꯉꯝꯕ꯭ꯔꯥ ꯌꯦꯡꯖꯒꯦ꯫ ꯃꯌꯥꯝ ꯄꯨꯝꯅꯃꯛ ꯍꯥꯏꯕ ꯇꯥꯔꯦ꯫ Thank you. ꯑꯗꯨꯒ ꯂꯥꯏꯚ ꯆꯥꯠꯇ, ꯌꯥꯔꯤꯃꯈꯩ ꯂꯥꯏꯚ ꯆꯥꯠꯁꯦ ꯌꯥꯝ ꯁꯥꯡꯅ ꯁꯥꯡꯅ ꯄꯥꯖꯔꯣꯏꯒꯦ꯫ ꯀꯩꯒꯤꯅꯣ ꯍꯥꯏꯔꯀꯥꯟꯗ ꯏꯟꯇꯔꯇꯦꯟꯃꯦꯟ ꯄ꯭ꯔꯣꯒ꯭ꯔꯥꯝꯗ ꯑꯍꯜ ꯂꯃꯟꯁꯤꯡ ꯑꯁꯤꯕꯨ ꯀꯃꯥꯏꯅ ꯅꯣꯛꯍꯟꯁꯤꯒꯦꯅ ꯑꯩꯈꯣꯏ ꯋꯥꯔꯤ ꯌꯥꯝꯅ ꯇꯥꯟꯅꯩ, ꯐꯝꯅ ꯐꯝꯅ ꯍꯥꯏꯕ ꯇꯥꯏ꯫ ꯃꯔꯝ ꯑꯗꯨꯅ ꯍꯦꯛꯇ ꯄꯥꯕ ꯅꯪꯍꯧꯗꯕꯁꯨ ꯌꯥꯎꯏ꯫ ꯄꯨꯝꯅꯃꯛ ꯑꯍꯥꯟꯕꯃꯛꯇꯗ ꯇꯔꯥꯝꯅ ꯑꯣꯛꯆꯔꯤ꯫ ꯇꯣꯉꯥꯟ ꯇꯣꯉꯥꯟꯕ ꯄ꯭ꯂꯦꯠꯐꯣꯔꯝꯁꯤꯡꯗ ꯊꯧꯔꯝ ꯁꯔꯨꯛ ꯌꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝ, ꯖꯦꯃꯤ ꯒ꯭ꯔꯨꯖꯝ ꯑꯃꯗꯤ ꯁꯨꯔꯖꯤꯠ ꯈꯨꯃꯟꯆꯥ ꯑꯍꯨꯝꯅ ꯈꯨꯔꯨꯝꯖꯔꯤ꯫ ꯊꯥꯒꯠꯆꯔꯤ꯫ ꯉꯁꯤꯒꯤ ꯑꯍꯥꯟꯕ ꯀꯣꯂꯔ ꯀꯦꯊꯕꯤꯅ ꯑꯣꯛꯄꯤꯌꯨ꯫ ꯍꯦꯜꯂꯣ꯫ ꯑꯅꯤꯃꯛ ꯀꯦꯊ ꯂꯩꯔꯝꯃꯤꯅꯦ꯫ ꯍꯦꯜꯂꯣ꯫ ꯍꯦꯜꯂꯣ꯫ ꯍꯧꯖꯤꯛ ꯍꯧꯖꯤꯛ ꯇꯥꯕꯤꯔꯕꯣ? ꯂꯥꯎꯠ ꯁ꯭ꯄꯤꯀꯔ ꯊꯥꯖꯔꯤ꯫ ꯀꯣꯜꯁꯦ ꯇꯥꯟꯅꯈꯤꯗ꯭ꯔꯦ꯫ ꯋꯥꯔꯧꯕꯤꯕ ꯌꯥꯗꯦ, ꯇ꯭ꯔꯥꯏ ꯑꯃꯨꯛꯇꯪꯒ ꯇꯧꯕꯤꯌꯨ꯫ ꯍꯦꯜꯂꯣ꯫ ꯍꯦꯜꯂꯣ꯫ ꯍꯦꯜꯂꯣ, ꯇꯥꯕꯤꯔꯕꯣ? ꯍꯦꯜꯂꯣ, ꯃꯦꯗꯥꯝ, ꯇꯥꯕꯤꯔꯕ? Incoming voice call from +9169. Hello. Hello. ꯃꯤꯡꯒ ꯂꯩꯐꯝꯒ ꯇꯥꯛꯄꯤꯌꯨ꯫ ꯃꯦꯗꯥꯝ, ꯃꯤꯡꯒ ꯂꯩꯐꯝꯒ ꯇꯥꯛꯄꯤꯌꯨ꯫ ꯍꯜꯂꯣ꯫ ꯇꯥꯖꯔꯦ, ꯃꯤꯡꯒ ꯂꯩꯐꯝꯒ ꯇꯥꯛꯄꯤꯌꯨ꯫ ꯑꯣ, ꯑꯩ ꯋꯥꯡꯖꯤꯡꯗꯒꯤ ꯁꯅꯥꯇꯣꯝꯕꯤ꯫ ꯊꯥꯒꯠꯆꯔꯤ, ꯃꯦꯗꯥꯝ, ꯊꯧꯔꯝ ꯋꯥꯡꯖꯤꯡ SKꯗꯒꯤ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯊꯧꯔꯝ ꯑꯁꯤꯗ ꯁꯔꯨꯛ ꯌꯥꯕꯤꯔꯛꯄ ꯌꯥꯝ ꯅꯨꯡꯉꯥꯏꯖꯩ꯫ ꯊꯧꯔꯝꯁꯦ ꯀꯩꯗ ꯇꯥꯕꯤꯔꯤꯅꯣ? ꯑꯣ, ꯏꯁꯩ ꯑꯍꯥꯟꯕꯅꯦ ꯑꯩ ꯐꯪꯉꯤꯁꯦ꯫ ꯌꯥꯝ ꯅꯨꯡꯉꯥꯏꯖꯩ, ꯑꯍꯥꯟꯕ ꯊꯧꯔꯝ ꯁꯔꯨꯛ ꯌꯥꯕꯤꯔꯛꯄ꯫ ꯑꯗꯣ ꯍꯧꯖꯤꯛꯀꯤ ꯊꯧꯔꯝꯁꯦ ꯔꯦꯗꯤꯑꯣꯗ ꯇꯥꯕꯤꯔꯤꯔꯣ, ꯇꯤꯚꯤꯗ ꯌꯦꯡꯕꯤꯔꯤꯔꯣ? ꯔꯦꯗꯤꯑꯣꯗ ꯇꯥꯕ꯫ ꯀꯔꯤ ꯃꯊꯦꯜ ꯆꯥꯕꯤꯔꯒꯦ? ꯑꯣ, ꯀꯥꯡꯁꯣꯏ ꯊꯣꯡꯕ꯫ ꯑꯆꯝꯕ ꯑꯃꯁꯨ ꯆꯥꯕꯤꯔꯦ꯫ ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄ꯫ ꯑꯍꯥꯟꯕꯅꯤꯅ ꯈꯤꯇꯪꯗꯤ ꯄꯥꯈꯠꯂꯝꯗꯧ ꯃꯥꯜꯂꯤ꯫ ꯄꯥꯈꯠꯄꯤꯕ꯭ꯔꯣ? ꯀꯔꯤ ꯏꯁꯩꯅꯣ? ꯄꯥꯈꯠꯂꯤꯅꯦ꯫ ꯏꯁꯩꯁꯦ ꯈꯪꯗ꯭ꯔꯦ꯫ ꯄꯥꯈꯠꯄ ꯄꯨꯝꯅꯃꯛ ꯀꯥꯎꯊꯣꯛꯁꯤ꯫ ꯏꯁꯩ ꯁꯛꯄ ꯌꯥꯗ꯭ꯔꯤ꯫ ꯗꯥꯏꯂꯣꯛꯀꯨꯝꯕ ꯁꯩꯔꯦꯡꯒꯨꯝꯕ ꯍꯥꯟꯅ ꯄꯤꯌꯨ꯫ ꯇꯥꯕꯤꯔꯕꯣ, ꯃꯦꯗꯥꯝ? ꯍꯣꯏ, ꯇꯥꯖꯔꯦ, ꯇꯥꯖꯔꯦ꯫ ꯍꯧꯕꯤꯔꯁꯤ꯫ ꯑꯣ, ꯏꯃꯨꯡꯒꯤ ꯀꯩꯅꯣ ꯗꯥꯏꯂꯣꯛ ꯑꯝꯇ ꯉꯥꯡꯖꯔꯛꯑꯒꯦ꯫ ꯏꯃꯨꯡꯒꯤ ꯗꯥꯏꯂꯣꯛꯇ ꯃꯤ ꯈꯠꯅꯗꯧꯕ ꯑꯣꯏꯔꯗꯤ ꯍꯥꯏꯕꯤꯒꯅꯨꯀꯣ꯫ ꯍꯥꯏꯔꯣꯏ, ꯍꯥꯏꯔꯣꯏ꯫ ꯗꯥꯏꯂꯣꯛ ꯎꯠꯄ ꯂꯣꯏꯔꯀꯥꯟꯗ ꯏꯃꯨꯡꯗ ꯀꯣꯟ ꯂꯤꯛ ꯌꯥꯝ ꯄꯥꯏꯔꯛꯀꯗꯧꯕ ꯑꯣꯏꯇꯥꯔꯒꯗꯤ, ꯅꯣꯛꯅꯤꯡꯕ ꯍꯥꯏꯇꯥꯔꯦ, ꯅꯨꯡꯁꯤꯅꯔꯛꯀꯗꯧꯕ ꯗꯥꯏꯂꯣꯛ ꯑꯣꯏꯔꯗꯤ ꯐꯩ꯫ ꯑꯃ ꯂꯩꯌꯦ, ꯏꯃꯨꯡꯒꯤ ꯋꯥꯔꯤ ꯑꯝꯇ ꯂꯤꯖꯔꯛꯀꯦ ꯍꯥꯏꯔꯒ ꯃꯧ ꯐꯠꯇꯕꯩ ꯋꯥꯔꯤ ꯈꯔ ꯂꯤꯁꯜꯂꯛ, ꯃꯅꯦꯝꯕꯣꯛ ꯐꯠꯇꯕꯩ ꯋꯥꯔꯤ ꯂꯤꯁꯜꯂꯛ, ꯊꯧꯔꯝꯁꯦ ꯂꯣꯏꯔꯛꯄꯗ ꯃꯅꯦꯝꯕꯣꯛꯀ ꯃꯃꯧꯒꯗꯣ ꯃꯁꯝ ꯐꯣꯏꯅꯩ꯫ ꯑꯣ, ꯑꯩꯈꯣꯏꯗꯤ ꯃꯧ ꯂꯩꯖꯗꯦ, ꯑꯗꯨꯅꯅꯦ ꯑꯩ ꯏꯆꯥ ꯅꯤꯉꯣꯜ ꯑꯃꯈꯛ ꯂꯩꯖꯩ, ꯑꯗꯨꯒ ꯋꯥꯔꯤ ꯁꯥꯟꯅꯕꯒꯤ ꯇꯧꯖꯔꯛꯑꯒꯦ꯫ ꯍꯣꯏ, ꯍꯣꯏ, ꯍꯧꯕꯤꯔꯣ꯫ ꯏꯕꯦꯝꯃ, ꯅꯪꯕꯨ ꯆꯥꯛ ꯂꯣꯏꯔꯕ꯭ꯔꯣ? ꯀꯔꯤ ꯏꯟꯖꯥꯡ ꯆꯥꯒꯦ? ꯑꯣ, ꯏꯃꯥꯒꯤ ꯆꯥꯛꯇꯨꯗꯤꯅꯦ, ꯍꯣꯔꯦꯟ ꯀꯣꯟꯅ ꯆꯥꯔꯒꯦ꯫ ꯑꯗꯨꯒꯅꯦ, ꯅꯪꯒꯤ ꯆꯥꯊꯣꯛꯑꯣ꯫ ꯑꯩ ꯑꯁꯤꯗ ꯀꯩꯊꯦꯜꯗ ꯉꯥꯏꯍꯥꯛꯇ ꯆꯠꯂꯨꯒꯦ꯫ ꯍꯣꯏ, ꯍꯣꯏ, ꯏꯃꯥ꯫ ꯑꯗꯨꯗꯤ ꯑꯩ ꯆꯠꯂꯨꯈꯤꯒꯦꯀꯣ꯫ ꯍꯣꯏ, ꯍꯣꯏ꯫ ꯁꯥꯔ, ꯃꯇꯥꯡꯁꯤꯗ ꯂꯣꯏꯁꯤꯟꯖꯔꯒꯦ꯫ ꯑꯩ ꯌꯥꯝ ꯄꯥꯈꯠꯂꯦ꯫ ꯄꯥꯈꯠꯄꯗꯣ ꯐꯥꯊꯕꯤꯌꯨ꯫ BPꯒꯨꯝꯕ ꯂꯩꯔꯝ ꯇꯥꯔꯒꯗꯤ꯫ ꯃꯊꯣꯡ ꯃꯔꯝ ꯈꯪꯗ꯭ꯔꯦ꯫ ꯋꯥꯍꯣꯡ ꯔꯦꯗꯤꯑꯣ ꯑꯃꯗꯤ ꯗꯥꯏꯃꯟ TVꯒꯤ ꯊꯧꯔꯝꯗ BP ꯄꯣꯛꯈꯥꯏꯔꯦꯒ ꯍꯥꯏꯔꯛꯑꯗꯤ ꯑꯩꯈꯣꯏꯗꯤ ꯃꯥꯡꯖꯔꯦ꯫ ꯃꯔꯝ ꯑꯗꯨꯅ ꯑꯃꯨꯛꯇꯪ ꯐꯥꯊꯕꯤꯌꯨ ꯄꯥꯈꯠꯄꯗꯣ꯫ ꯌꯥꯝ ꯅꯨꯡꯉꯥꯏꯖꯩ ꯉꯁꯤꯅ ꯑꯍꯥꯟꯕ ꯊꯧꯔꯝ ꯁꯔꯨꯛ ꯌꯥꯕꯤꯔꯛꯇꯅ 90.0 ꯋꯥꯍꯣꯡ ꯔꯦꯗꯤꯑꯣ ꯑꯃꯗꯤ ꯗꯥꯏꯃꯟ TVꯒꯤ ꯊꯧꯔꯝ ꯑꯁꯤꯗ ꯁꯔꯨꯛ ꯌꯥꯕꯤꯔꯛꯄ ꯊꯥꯒꯠꯆꯔꯤ꯫ Thank you. ꯏꯅꯥꯎ ꯑꯅꯤ, ꯂꯥꯏꯚ ꯆꯥꯠꯁꯦ ꯑꯃꯨꯛꯇꯪ ꯄꯥꯕꯤꯌꯨ꯫ ꯇꯣꯝꯕꯤ ꯃꯣꯏꯔꯥꯡꯊꯦꯝ, ꯊꯝꯕꯥꯜ ꯇꯣꯝꯕꯤ ꯂꯣꯏꯇꯣꯡꯕꯝ, ꯊꯥꯡꯖꯝ ꯑꯟꯖꯅꯥ, ꯗꯦꯕꯗꯥꯁ RK, Sushila Okram, Bimala ꯀꯣꯟꯁꯝ, ꯒꯪꯒꯥ, ꯂꯧꯔꯦꯝꯕꯝ ꯚꯤꯛꯇꯣꯔꯤꯌꯥ, ꯏꯕꯦꯝꯍꯟ, ꯁꯅꯥꯃꯆꯥ ꯊꯧꯅꯥꯎꯖꯝ, ꯁꯥꯗꯣꯛꯄꯝ ꯕꯤꯖꯌꯥ ꯂꯩꯃ, ꯈ꯭ꯔꯤꯁꯇꯤꯅꯥ ꯊꯧꯅꯥꯎꯖꯝ, ꯄ꯭ꯔꯕꯤꯟ, ꯄ꯭ꯔꯚꯥ ꯅꯣꯡꯃꯥꯏꯊꯦꯝ꯫ ꯊꯥꯒꯠꯆꯔꯤ ꯊꯧꯔꯝ ꯁꯔꯨꯛ ꯌꯥꯕꯤꯔꯤꯕ ꯄꯨꯝꯅꯃꯛꯄꯨ꯫ ꯐꯦꯁꯕꯨꯛ ꯂꯥꯏꯚꯇ ꯂꯩꯕꯤꯔꯤꯕ ꯑꯁꯥꯂꯇꯥ ꯃꯉꯥꯡ, ꯂꯩꯇꯥꯟꯊꯦꯝ ꯄ꯭ꯔꯤꯌꯥ, ꯃꯦꯔꯥ ꯈꯣꯝꯕꯤ ꯁꯤꯡꯍ ꯊꯥꯒꯠꯆꯔꯤ꯫ ꯊꯧꯔꯝ ꯁꯔꯨꯛ ꯌꯥꯕꯤꯔꯛꯄ ꯔꯥꯙꯤꯀꯥ ꯁꯟꯌꯥꯂꯥꯡꯕꯝ, thank you. ꯐꯦꯁꯕꯨꯛꯇ ꯃꯤꯑꯣꯏ 37 ꯑꯗꯨꯒ ꯃꯤꯑꯣꯏ ꯃꯉꯥ ꯁꯤꯌꯔ ꯇꯧꯕꯤꯕ ꯊꯥꯒꯠꯆꯔꯤ꯫ ꯍꯦꯟꯅ ꯍꯦꯟꯅ ꯇꯧꯕꯤꯌꯨ꯫ ꯁꯦ ꯄ꯭ꯔꯦꯃꯤ ꯁꯤꯅꯥꯝ ꯊꯥꯒꯠꯆꯔꯤ꯫ ꯒꯣꯜꯃꯂꯥ ꯌꯦꯡꯀꯣꯛꯄꯝ, RK Sanathoi ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯇꯥꯔꯛꯄ ꯀꯦꯊꯕꯤꯅ ꯀꯣꯜ ꯑꯣꯛꯈ꯭ꯔꯕ ꯃꯇꯨꯡꯗ ꯂꯥꯡꯒꯟꯕꯤꯅ ꯀꯣꯜ ꯑꯣꯛꯍꯟꯖꯔꯛꯀꯦ꯫ ꯂꯥꯡꯁꯟꯁꯦ ꯍꯥꯏꯔꯣ? ꯂꯥꯡꯁꯜꯂꯣ꯫ ꯍꯦꯜꯂꯣ꯫ ꯍꯦꯜꯂꯣ꯫ ꯍꯦꯜꯂꯣ, ꯃꯦꯗꯥꯝ, ꯃꯤꯡ ꯑꯃꯗꯤ ꯂꯩꯐꯝ ꯇꯥꯛꯄꯤꯌꯨ꯫ ꯇꯥꯔꯦ꯫ ꯏꯃꯥ, ꯍꯛꯆꯥꯡ ꯅꯨꯡꯉꯥꯏꯕꯤꯗꯕ꯭ꯔꯣ? ꯍꯦꯜꯂꯣ꯫ ꯀꯣꯜꯁꯦ ꯑꯗꯨꯝ ꯇꯠꯈꯤꯕ꯫ ꯂꯧꯔꯦꯝꯕꯝ ꯚꯤꯛꯇꯣꯔꯤꯌꯥ ꯊꯥꯒꯠꯆꯔꯤ꯫ ꯁꯥꯔ ꯑꯍꯨꯝꯁꯦ ꯉꯁꯤꯗꯤ ꯂꯣꯏꯅ ꯐꯖꯩ꯫ ꯉꯍꯥꯟꯈꯩ ꯊꯤꯔ ꯂꯩꯔꯕ꯭ꯔꯣ, ꯚꯤꯛꯇꯣꯔꯤꯌꯥ? ꯑꯩꯈꯣꯏꯅ ꯅꯨꯡꯇꯤꯒꯤ ꯊꯥꯎ ꯇꯩꯗꯅ ꯃꯦꯀꯞ ꯇꯧ ꯇꯧꯗ ꯆꯪꯉꯛꯏꯁꯦ ꯑꯗꯨꯝ ꯊꯤ ꯂꯩꯔꯕ ꯖꯥꯠꯂꯥ? ꯉꯁꯤꯅꯤ ꯐ ꯐꯖꯩ ꯍꯥꯏꯁꯤꯕꯣ꯫ ꯌꯥꯝꯅ, ꯃꯌꯥ ꯊꯣꯉꯥꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯀꯨꯟꯖꯦꯁꯣꯔꯤ ꯗꯦꯕꯤ ꯊꯥꯒꯠꯆꯔꯤ꯫ ꯊꯧꯔꯝ ꯁꯔꯨꯛ ꯌꯥꯕꯤꯔꯛꯄ, thank you, ꯑꯕꯦ ꯈꯥꯉꯦꯝꯕꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯌꯨꯔꯤ ꯁꯟ ꯊꯥꯒꯠꯆꯔꯤ꯫ ꯏꯃꯥ ꯔꯤꯇꯥꯁꯦ ꯑꯃꯨꯛ ꯀꯣꯜ ꯑꯃꯨꯛ ꯂꯥꯛꯑꯝꯃꯦ, ꯀꯣꯜꯗꯣ ꯇꯠꯊꯣꯛꯈ꯭ꯔꯦ꯫ ꯑꯃꯨꯛꯇꯪꯒ ꯇ꯭ꯔꯥꯏ ꯇꯧꯕꯤꯌꯨ꯫ ꯃꯊꯪꯒꯤ ꯀꯣꯂꯔ ꯂꯥꯡꯒꯟꯕꯤꯅ ꯀꯣꯜ ꯑꯣꯛꯄꯤꯌꯨ꯫ ꯍꯦꯜꯂꯣ꯫ ꯍꯦꯜꯂꯣ, ꯇꯥꯕꯤꯔꯕꯣ? ꯑꯁꯣꯝꯗ ꯋꯥꯔꯤ꯫ ꯇꯥꯕꯤꯔꯕꯣ? ꯍꯜꯂꯣ꯫ ꯍꯦꯜꯂꯣ, ꯃꯦꯗꯥꯝ, ꯇꯥꯕꯤꯔꯕ? ꯑꯣ, ꯇꯥꯔꯦ꯫ ꯅꯥꯀꯟꯗꯒꯤ ꯔꯦꯗꯤꯑꯣꯗꯣ ꯈꯤꯇꯪ ꯍꯥꯟꯅ ꯂꯩꯊꯕꯤꯌꯨ, ꯅꯠꯇ꯭ꯔꯗꯤ ꯍꯜꯂꯣ꯫ ꯏꯃꯥꯒ ꯏꯆꯥꯒ ꯋꯥꯔꯤ ꯁꯥꯟꯅꯩꯁꯦ ꯄꯥꯎ ꯐꯥꯎꯅꯔꯣꯏꯗꯣꯔꯤ꯫ ꯅꯥꯀꯟꯗꯒꯤ ꯔꯦꯗꯤꯑꯣꯗꯣ ꯈꯤꯇꯪ ꯂꯩꯊꯕꯤꯌꯨ꯫ ꯐꯔꯦ, ꯐꯔꯦ, ꯑꯗꯣꯝꯗꯒꯤ ꯑꯃꯨꯛ ꯊꯥꯖꯤꯜꯂꯛꯑꯕ꯭ꯔꯥ ꯔꯦꯗꯤꯑꯣꯁꯦ? ꯁꯣꯝꯗ ꯂꯥꯏꯚ ꯑꯣꯏꯅ ꯇꯥꯖꯔꯤ, ꯑꯗꯣꯝꯗꯒꯤ ꯑꯃꯨꯛ ꯊꯥꯖꯤꯜꯂꯤ꯫ ꯇꯥꯕꯤꯔꯕꯣ? ꯅꯍꯥꯟꯅ ꯔꯦꯗꯤꯑꯣ ꯊꯥꯖꯤꯜꯂꯛꯏ꯫ ꯀꯨꯟꯖꯦꯁꯣꯔꯤ ꯗꯦꯕꯤ ꯊꯥꯒꯠꯆꯔꯤ, ꯄꯥꯕꯨꯡ ꯖꯌꯟꯇ ꯀꯨꯃꯥꯔ ꯊꯥꯒꯠꯆꯔꯤ, ꯊꯧꯔꯝ ꯁꯔꯨꯛ ꯌꯥꯕꯤꯔꯛꯄ ꯔꯣꯅꯤꯇꯥ ꯊꯥꯒꯠꯆꯔꯤ, ꯇꯣꯟ ꯔꯣꯕꯤꯟ ꯅꯥꯏꯇꯣꯝꯅꯦ ꯊꯥꯒꯠꯆꯔꯤ, ꯆꯥꯛ ꯆꯥꯖꯔꯦ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯦꯜꯂꯣ꯫ ꯍꯜꯂꯣ꯫ ꯍꯦꯜꯂꯣ, ꯇꯥꯕꯤꯔꯕꯣ? ꯍꯜꯂꯣ꯫ ꯍꯦꯜꯂꯣ, ꯇꯥꯕꯤꯔꯕꯣ? ꯇꯥꯕꯤꯔꯕꯣ, ꯇꯥꯕꯤꯔꯕꯣ, ꯏꯃꯥ? ꯏꯇꯥ ꯏꯕꯦꯝꯃꯧ꯫ ꯑꯧ꯫ ꯇꯥꯊꯔꯣ꯫ ꯑꯣ, ꯇꯥꯖꯩ, ꯇꯥꯖꯩ꯫ ꯇꯥꯏꯌꯦ꯫ ꯀꯔꯤ ꯃꯊꯦꯜ ꯆꯥꯕꯤꯔꯒꯦ? ꯍꯜꯂꯣ꯫ ꯀꯔꯤ ꯃꯊꯦꯜ ꯆꯥꯕꯤꯔꯒꯦ? ꯉꯁꯤꯁꯦ ꯁꯔꯥ ꯁꯟꯕꯤꯒ ꯍꯋꯥꯏ ꯃꯨꯕꯤꯒ ꯏꯔꯣꯜꯂꯦ꯫ ꯑꯗꯨ ꯃꯊꯦꯜꯗꯣ ꯃꯤꯉꯣꯟꯗ ꯍꯥꯏꯗꯣꯛꯀꯅꯨ, ꯇꯨꯃꯤꯟ ꯇꯨꯃꯤꯟ ꯆꯥꯎ꯫ ꯑꯩ ꯄꯣꯔꯣꯝꯄꯥꯠꯇꯩ ꯊꯧꯔꯣꯉꯧꯕꯤꯅꯦ꯫ ꯀꯨꯏꯔꯦ ꯑꯩꯁꯨ ꯐꯣꯟ ꯇꯧꯗꯕ, ꯃꯔꯛ ꯃꯔꯛꯇ ꯑꯃꯨꯛ ꯅꯤꯡꯁꯤꯡꯉꯛꯄ꯫ ꯑꯃꯨꯛ ꯑꯃꯨꯛ ꯅꯤꯡꯁꯤꯡꯕꯗꯤ ꯇꯥꯗꯤ ꯁꯨꯝ ꯐꯩ꯫ ꯇꯥꯕ, ꯍꯨꯔꯥ ꯍꯨꯔꯥꯅ꯫ ꯍꯨꯔꯥꯜꯂꯒ ꯇꯥꯕ꯫ ꯇꯥꯕ꯭ꯔꯣ? ꯍꯨꯔꯥꯜꯂꯒ ꯇꯥꯕꯁꯦ ꯑꯩꯈꯣꯏ ꯁꯥꯔꯅ ꯍꯥꯏꯈꯤꯕꯗꯣ, ꯌꯥꯏꯔꯣꯡ ꯊꯨꯡꯕꯅꯦꯅ꯫ ꯌꯥꯏꯔꯣꯡ ꯊꯨꯡꯖꯅꯤ, ꯐꯣꯡꯅ ꯈꯔ ꯈꯔ ꯌꯥꯎꯔꯛꯎ꯫ ꯂꯝꯁꯥꯡꯗ ꯈꯔ ꯈꯔ ꯊꯣꯛꯂꯛꯑꯒꯀꯣ꯫ ꯈꯔ ꯈꯔꯁꯨ ꯌꯥꯎꯗ ꯌꯥꯕ꯭ꯔꯣ? ꯑꯗꯨꯅꯤ, ꯑꯗꯨꯅꯤ꯫ ꯑꯗꯣ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯑꯁꯤꯗ ꯀꯩ ꯎꯠꯄꯤꯗꯣꯏꯅꯣ? ꯁꯤꯁꯦ ꯗꯥꯏꯂꯣꯛ ꯑꯝꯇ ꯇꯧꯖꯔꯛꯀꯦ ꯇꯧꯅꯦ꯫ ꯗꯥꯏꯂꯣꯛ ꯃꯇꯝꯗꯅ ꯗꯥꯏꯂꯣꯛ, ꯏꯁꯩ ꯃꯇꯝꯗꯅ ꯏꯁꯩ꯫ ꯗꯥꯏꯂꯣꯛ ꯃꯇꯝꯗ ꯏꯁꯩ ꯈꯔ ꯁꯛꯆꯒꯦ ꯀ ꯍꯥꯏꯕꯗꯨꯗꯤ ꯑꯩꯈꯣꯏꯁꯨ ꯍꯩꯕ꯭ꯔꯥ ꯍꯩꯇꯕꯗꯤ ꯑꯗꯨꯒꯨꯝꯕꯗꯤ ꯏꯀꯥꯏꯌꯦꯕ꯫ ꯇꯥꯕ꯭ꯔꯣ, ꯁꯥꯔ? ꯇꯥꯖꯩ, ꯇꯥꯖꯩ, ꯍꯧꯕꯤꯔꯣ꯫ ꯍꯧꯔꯒꯦ, ꯍꯧꯔꯒꯦ꯫ ꯏꯇꯥ, ꯀꯨꯝꯁꯤꯗꯤ ꯌꯥꯎꯁꯪꯁꯤꯕꯨ ꯀꯃꯥꯏꯅ ꯇꯧꯒꯦ? ꯑꯁ, ꯈꯪꯗꯦꯗ, ꯒ꯭ꯌꯥꯟ ꯑꯃ ꯇꯥꯗꯦꯗ, ꯀꯨꯝꯁꯤ ꯌꯥꯎꯁꯪꯁꯦ ꯀꯩ ꯀꯩ ꯏꯁꯄꯣꯔꯠ ꯇꯧꯒꯦ ꯅꯣꯏꯕꯨ? ꯑꯣ, ꯑꯩꯈꯣꯏꯗꯤꯅꯦ, ꯆꯐꯨ ꯊꯨꯒꯥꯏꯕꯤ ꯈꯔ, ꯂꯝꯖꯦꯟ ꯈꯔ, ꯆꯥꯃꯁꯇ ꯀꯩꯅꯣ ꯍꯥꯞꯄꯤꯗꯣ, ꯃꯥꯔꯕꯣꯜ ꯍꯥꯞꯄꯤ ꯈꯔ ꯆꯦꯟ, ꯑꯗꯒꯤ ꯉꯥꯅꯨ ꯈꯔ ꯐꯥ, ꯑꯗꯒꯤꯗꯤ ꯀꯩ ꯍꯥꯏꯅꯤ, ꯆꯧꯀꯤ ꯐꯝꯕꯤ ꯈꯔ, ꯑꯩꯈꯣꯏ ꯑꯗꯨꯃꯥꯏꯅꯅꯦ ꯀꯨꯝꯁꯤꯒꯤ ꯌꯥꯎꯁꯪꯒꯤꯗꯗꯤꯅꯦ ꯑꯗꯨꯃꯥꯏꯅ ꯂꯦꯜꯂꯦ ꯏꯇꯥ꯫ ꯅꯪꯗꯤ ꯀꯔꯝꯍꯥꯏꯅ ꯇꯧꯒꯦ? ꯍꯣꯏ ꯏꯇꯥ, ꯑꯩꯈꯣꯏꯁꯨ ꯑꯗꯨꯃꯥꯏꯅꯅꯦ ꯀꯨꯝꯁꯤꯒꯤꯗꯤꯅꯦ ꯂꯩꯇ ꯂꯩꯇ ꯑꯗꯨꯃꯥꯏꯅ ꯇꯧꯔꯦ, ꯍꯔꯥꯎ ꯀꯨꯝꯍꯩ ꯌꯥꯝ ꯇꯧꯕꯁꯨ ꯌꯥꯗꯕꯅꯤꯅ꯫ ꯁꯤ ꯍꯥꯏꯖꯔ ꯊꯝꯖꯔꯦ, ꯋꯥ ꯉꯥꯡꯕꯁꯨ ꯍꯩꯇꯦ꯫ ꯌꯥꯝ ꯅꯨꯡꯉꯥꯏꯖꯩ ꯏꯃꯥꯒꯤ ꯐꯖꯔꯕ ꯗꯥꯏꯂꯣꯛ꯫ ꯇꯥꯖꯩ, ꯇꯥꯖꯩ ꯏꯃꯥ, ꯇꯥꯖꯩ, ꯇꯥꯖꯩ ꯏꯃꯥ꯫ ꯈꯣꯟꯖꯦꯜꯁꯦ ꯌꯥꯝ ꯆꯞꯄꯦ꯫ ꯅꯦꯠꯁꯦ ꯈꯤꯇꯪ ꯅꯨꯡꯉꯥꯏꯇꯦ ꯏꯃꯥ, ꯑꯃꯨꯛ ꯆꯦꯛ ꯑꯗ ꯇꯧ꯫ ꯑꯉꯥꯡ ꯑꯅꯧꯕꯗꯨꯅ ꯀꯩ ꯃꯤꯡ ꯍꯥꯏꯕ? ꯁꯨꯔꯖꯤꯠ, ꯁꯨꯔꯖꯤꯠ꯫ ꯑꯣ, ꯐꯔꯦ, ꯐꯔꯦ꯫ ꯑꯩꯁꯨ ꯑꯩꯗꯤ ꯌꯥꯝ ꯍꯩꯕꯗꯤ ꯅꯠꯇꯕ, ꯃꯔꯛ ꯃꯔꯛꯇꯗꯤ ꯇꯥꯗꯤ ꯇꯥꯖꯔꯤ, ꯑꯗꯣ ꯃꯔꯛ ꯃꯔꯛꯇꯗꯤ ꯇꯧꯗꯤ ꯇꯧꯖꯔꯛꯀꯦ꯫ ꯑꯗꯨꯒ ꯌꯥꯝ ꯇꯣꯏꯅ ꯇꯧꯕꯁꯨ ꯏꯀꯥꯏꯖꯩ, ꯋꯥ ꯉꯥꯡ ꯍꯩꯖꯗꯕꯅꯤꯅ꯫ ꯁꯤ ꯍꯥꯏꯖꯔꯒ ꯊꯝꯖꯔꯒꯦ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯂꯥꯏꯟꯁꯦ ꯑꯃꯨꯛꯇꯪ ꯆꯦꯛ ꯇꯧꯖꯒꯦ꯫ ꯏꯁꯩ ꯑꯃꯨꯛꯇꯪ ꯊꯥꯁꯤꯀꯣ꯫ ꯏꯁꯩ ꯍꯥꯏꯗꯤ ꯀꯩꯅꯣꯒꯤ ꯃ꯭ꯌꯨꯖꯤꯛ ꯑꯝꯇꯪ ꯊꯥꯖꯟꯒꯦ꯫ ꯍꯦꯜꯂꯣ, ꯇꯥꯕꯤꯔꯕꯣ? ꯍꯦꯜꯂꯣ꯫ ꯍꯦꯜꯂꯣ꯫ ꯍꯦꯜꯂꯣ, ꯏꯃꯥ, ꯇꯥꯕꯤꯔꯕꯣ? ꯍꯦꯜꯂꯣ, ꯏꯃꯥ, ꯇꯥꯕꯤꯔꯕꯣ? ꯇꯥꯖꯔꯦ, ꯇꯥꯖꯔꯦ꯫ ꯏꯃꯥ, ꯉꯁꯤꯁꯦ ꯀꯔꯤ ꯃꯊꯦꯜ ꯆꯥꯕꯤꯈ꯭ꯔꯒꯦ? ꯉꯁꯤꯗꯤ ꯏꯪꯊꯝꯊꯥ ꯂꯣꯏꯗꯣꯔꯦꯅ ꯍꯪꯒꯥꯝ ꯊꯣꯡꯕ ꯑꯣꯏꯅ ꯆꯥꯖꯔꯦ꯫ ꯑꯗꯣ ꯏꯃꯥ, ꯃꯤꯡꯒ ꯂꯩꯐꯝꯒ ꯍꯥꯟꯅ ꯇꯥꯛꯄꯤꯌꯣ꯫ ꯃꯤꯡꯁꯦ ꯊꯣꯏꯕꯤ ꯀꯣꯟꯖꯧꯗꯒꯤ ꯏꯃꯥ ꯔꯤꯇꯥꯅꯤ꯫ ꯏꯃꯥꯁꯦ ꯉꯁꯥꯏꯃꯨꯛꯁꯨ ꯀꯣꯜ ꯇꯧꯔꯛꯑꯝꯃꯅꯤ, ꯅꯦꯠ ꯅꯨꯡꯉꯥꯏꯇꯗꯅ ꯇꯠꯈꯤꯕ ꯍꯥꯏꯇꯥꯔꯦꯀꯣ ꯏꯃꯥ꯫ ꯑꯗꯣ ꯏꯃꯥ, ꯊꯧꯔꯝ ꯑꯁꯤꯗ ꯀꯔꯤ ꯈꯨꯗꯣꯜ ꯇꯝꯕꯤꯒꯅꯤ ꯏꯃꯥ? ꯗꯥꯏꯂꯣꯛ ꯃꯇꯦꯛ ꯑꯃꯈꯛꯇꯪ ꯇꯧꯖꯒꯦ꯫ ꯈꯨꯗꯣꯜ ꯇꯝꯕꯤꯌꯨ ꯏꯃꯥ꯫ ꯏꯕꯨꯡꯉꯣ, ꯅꯪꯕꯨ ꯀꯩꯗꯧꯔꯒꯦ? ꯏꯕꯨꯡꯉꯣ, ꯀꯩꯗꯧꯔꯒꯦ ꯅꯪꯕꯨ? ꯄꯥꯕꯨꯡ, ꯀꯩꯗꯧꯔꯒꯦ ꯅꯪꯕꯨ? ꯄꯥꯕꯨꯡ, ꯑꯩꯒꯤꯅꯦ, ꯅꯨꯄꯤ ꯑꯃ ꯍꯥꯏꯕꯤꯌꯨ꯫ ꯀꯔꯤꯅꯣꯅꯦ ꯅꯪꯅ ꯍꯥꯏꯔꯤꯁꯤꯕꯣ? ꯀꯥꯏꯗꯒꯤ ꯅꯨꯄꯤꯅꯣꯅꯦ? ꯑꯣ, ꯆꯥꯎꯕꯒꯤ ꯃꯆꯥꯅꯨꯄꯤ, ꯆꯥꯎꯕꯒꯤ, ꯆꯥꯎꯕꯒꯤ ꯃꯆꯥꯅꯨꯄꯤꯗꯣ, ꯑꯗꯣ ꯍꯥꯏꯕꯤꯌꯨ, ꯄꯥꯕꯨꯡ꯫ ꯀꯔꯤꯅꯣ ꯃꯤꯒꯤ ꯃꯆꯥꯗꯨꯕꯨ ꯅꯪ ꯀꯃꯥꯏ ꯊꯥꯛꯀꯦ ꯍꯥꯏꯅꯣ? ꯑꯣ, ꯄꯥꯕꯨꯡꯅ ꯑꯗꯨꯝ ꯊꯥꯛꯄꯤꯌꯨ꯫ ꯑꯩ ꯉꯝꯃꯣꯏ, ꯉꯝꯃꯣꯏ꯫ ꯄꯥꯕꯨꯡ, ꯉꯝꯗꯕꯗꯤ ꯌꯥꯔꯣꯏ꯫ ꯏꯕꯨꯡꯉꯣ, ꯑꯩ ꯉꯝꯃꯣꯏꯅꯦ꯫ ꯄꯥꯕꯨꯡ, ꯑꯗꯨꯗꯤ ꯑꯩ ꯊꯧꯔꯥꯡ ꯇꯧꯔꯒꯦ꯫ ꯑꯩ ꯆꯠꯂꯒꯦ꯫ ꯑꯣ, ꯏꯕꯨꯡꯉꯣ, ꯆꯠꯈꯤꯅꯨ꯫ ꯆꯠꯄ ꯌꯥꯔꯣꯏ, ꯆꯠꯄ ꯌꯥꯔꯣꯏ, ꯆꯠꯄ ꯌꯥꯔꯣꯏ꯫ ꯊꯝꯃꯦ, ꯊꯝꯃꯦ꯫ ꯅꯥꯅꯣꯟ ꯃꯔꯩ ꯑꯗꯨ ꯌꯥꯝ ꯇꯠꯂꯤꯗꯨꯅ ꯀꯔꯤꯅꯣ, ꯏꯃꯥ ꯔꯤꯇꯥ? ꯀꯔꯤꯒꯤꯅꯣ ꯈꯥꯡꯃꯩꯗꯤ ꯀꯗꯥꯏ ꯆꯠꯈ꯭ꯔꯦ? ꯃꯊꯪꯒꯤ ꯀꯣꯂꯔꯗ ꯑꯃꯨꯛ ꯂꯧꯈꯠꯆꯒꯦ꯫ Thank you. ꯉꯁꯤꯁꯦ ꯂꯥꯏꯟꯁꯦ ꯈꯤꯇꯪ ꯅꯨꯡꯉꯥꯏꯇꯦ, ꯑꯗꯨꯅ ꯀꯣꯜꯁꯦ ꯋꯥꯔꯧꯕꯤꯕ ꯌꯥꯗꯦ꯫ ꯑꯃꯨꯛꯇꯪꯒ ꯇ꯭ꯔꯥꯏ ꯇꯧꯖꯒꯦ꯫ ꯂꯥꯏꯟ ꯆꯦꯛ ꯇꯧꯖꯔꯤ꯫ ꯍꯜꯂꯣ? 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 ꯉꯥꯛꯇꯪ ꯄꯥꯏꯕꯤꯁꯤ ꯀꯣꯂꯔ, ꯂꯥꯏꯟ ꯑꯝꯇ ꯆꯦꯛ ꯇꯧꯖꯒꯦ꯫ ꯍꯜꯂꯣ꯫ ꯍꯜꯂꯣ꯫ ꯍꯜꯂꯣ, ꯇꯥꯕꯤꯔꯕ, ꯃꯦꯗꯥꯝ? ꯑꯥꯎ, ꯇꯥꯔꯦ꯫ ꯃꯦꯗꯥꯝ, ꯉꯁꯤꯁꯦ ꯀꯔꯤ, ꯃꯤꯡ ꯑꯃꯗꯤ ꯂꯩꯐꯝ ꯍꯥꯟꯅ ꯍꯥꯏꯕꯤꯌꯨ, ꯃꯦꯗꯥꯝ꯫ ꯑꯣ, ꯌꯥꯏꯔꯤꯄꯣꯛ ꯇꯣꯞꯇꯩꯅꯤ, ꯏꯃꯥ ꯗꯝꯅꯥꯅꯤ꯫ ꯏꯃꯥ, ꯉꯁꯤꯁꯦ ꯀꯔꯤ ꯃꯊꯦꯜ ꯆꯥꯕꯤꯔꯒꯦ? ꯉꯁꯤꯗꯤ ꯏꯔꯣꯜꯂꯦ꯫ ꯑꯗꯣ ꯊꯧꯔꯝ ꯑꯁꯤꯗ ꯀꯔꯤ ꯁꯔꯨꯛ ꯌꯥꯕꯤꯒꯅꯤ? ꯁꯔꯨꯛꯄꯨꯗꯤ ꯌꯥꯒꯦ꯫ ꯏꯆꯥꯎ ꯂꯦꯝꯅ ꯇꯥꯔꯛꯎꯅꯦ꯫ ꯄꯥꯏꯖꯔꯤ, ꯄꯥꯏꯖꯔꯤ, ꯏꯃꯥ, ꯇꯥꯖꯔꯤ꯫ ꯆꯥꯎꯂꯦꯟ꯫ ꯅꯪ ꯐꯣꯟ ꯑꯣꯠꯄꯗ ꯁꯤꯗꯧꯔꯤꯗ꯫ ꯁꯤꯕ ꯌꯥꯗꯦ, ꯀꯟꯅ ꯑꯗꯨꯝ ꯂꯩꯌꯨ꯫ ꯀꯟꯅ ꯀꯟꯅ ꯂꯩꯗꯧꯅꯤ꯫ ꯅꯥꯕ ꯌꯦꯛꯄ ꯌꯥꯗꯦꯀꯣ, ꯏꯃꯥꯁꯤꯡ꯫ ꯍꯣꯏ, ꯍꯣꯏ꯫ ꯑꯗꯨ ꯏꯆꯥ ꯖꯦꯅꯤꯁꯨ ꯌꯥꯎꯔꯦ꯫ ꯌꯥꯎꯏ, ꯌꯥꯎꯏ꯫ ꯑꯗꯩ ꯏꯆꯥ ꯁꯨꯖꯤꯠꯁꯨ ꯌꯥꯎꯔꯦ꯫ ꯌꯥꯝ ꯅꯨꯡꯉꯥꯏꯔꯦ, ꯌꯥꯝ ꯅꯨꯡꯉꯥꯏꯔꯦ꯫ ꯑꯗꯣ ꯂꯥꯟꯊꯣꯛꯆꯔꯤꯕ, ꯍꯥꯏꯕꯤꯌꯨ꯫ ꯑꯣ, ꯀꯔꯤ, ꯁꯩꯔꯦꯡ ꯃꯇꯦꯛ ꯑꯃ ꯇꯧꯔꯛꯀꯦ꯫ ꯍꯧꯕꯤꯔꯁꯤ, ꯏꯃꯥ꯫ ꯍꯧꯖꯤꯛꯀꯥꯟꯒꯤ ꯑꯉꯥꯡꯈꯩ ꯊꯧꯖꯧ ꯐꯪꯗꯕꯒꯤꯀꯣ꯫ ꯂꯩꯁꯥꯕꯤ ꯈꯔ ꯏꯃꯨꯡꯁꯤꯗ ꯃꯣꯏ ꯑꯍꯨꯝ ꯃꯔꯤ ꯂꯩꯌꯦꯕꯀꯣ꯫ ꯊꯥꯕꯜ ꯆꯣꯡꯅꯤꯡꯕꯁꯤꯅ, ꯊꯥꯕꯜ ꯆꯣꯡꯅꯤꯡꯕꯁꯤꯅ ꯉꯥꯎꯔꯦ꯫ ꯑꯗ ꯑꯩꯈꯣꯏꯅ ꯍꯥꯏꯕ, "ꯑꯣ, ꯏꯁꯨꯁꯤꯡꯁꯦ ꯃꯔꯥꯏꯕꯛ ꯊꯤꯔꯦꯀꯣ, ꯌꯥꯎꯁꯪꯅꯦ ꯀꯥꯏꯅ ꯍꯔꯥꯎꯖ ꯐꯪꯖꯗ꯭ꯔꯦꯗꯀꯣ" ꯑꯅ ꯍꯥꯏꯕ꯫ ꯑꯗ ꯑꯝꯇ ꯆꯣꯡꯍꯜꯂꯣꯏꯌꯦ ꯑꯃꯨꯛ ꯍꯥꯏꯕ ꯑꯩꯈꯣꯏꯅ꯫ ꯇꯥꯕ꯭ꯔꯣ? ꯍꯜꯂꯣ? ꯏꯃꯥ, ꯇꯥꯖꯔꯤ꯫ ꯑꯗꯩꯗ, ꯑꯗꯨꯗ ꯑꯩꯈꯣꯏꯅ ꯍꯥꯏꯕ, "ꯑꯣ, ꯑꯩꯈꯣꯏꯅ ꯆꯣꯡꯍꯟꯅꯤꯡꯉꯦ, ꯑꯗꯨꯃꯥꯏꯅ ꯌꯥꯔꯣꯏ, ꯑꯊꯤꯡꯕ ꯊꯤꯡꯉꯛꯀꯅꯤꯅꯦ, ꯁꯨꯗꯥꯡ ꯅꯣꯏꯕꯣꯅ" ꯍꯥꯏꯕ꯫ ꯑꯗꯒꯤ ꯄꯥꯈꯪꯈꯩꯒꯤꯗꯤ, ꯃꯣꯏꯗꯤ ꯄꯥꯈꯪꯈꯩꯗꯤ ꯑꯗꯨꯝ ꯊꯥꯕꯜ ꯆꯣꯡꯐꯝ ꯊꯤ ꯆꯠꯂꯦꯕ꯫ ꯉꯔꯥꯡꯒꯁꯦ ꯑꯗꯨꯝ ꯆꯠꯂꯦ, ꯀꯦꯀꯨ ꯆꯣꯡꯉꯦꯅ꯫ ꯃꯣꯏꯅ ꯍꯜꯂꯛꯇ꯭ꯔꯤꯐꯥꯎ ꯇꯨꯝꯕ ꯆꯥꯕ ꯌꯥꯗꯦ꯫ ꯑꯗꯨꯗ ꯆꯣꯡꯗꯕꯅꯗꯤ ꯐꯩꯀꯣ, ꯑꯃꯔꯣꯝꯗ ꯍꯥꯏꯔꯒ꯫ ꯊꯤꯡꯕ ꯊꯤꯡꯕ, ꯁꯤꯁꯤ ꯈꯔ ꯊꯤꯡꯈꯤꯗꯅ ꯅꯣꯡꯃꯩ ꯄꯦꯟꯅ ꯆꯣꯡꯍꯜꯂꯁꯤꯀꯣ꯫ ꯑꯣ, ꯁꯤ ꯍꯥꯏꯔꯒ ꯂꯣꯏꯁꯤꯟꯖꯔꯒꯦꯁꯦ꯫ ꯌꯥꯝ ꯐꯖꯕ ꯗꯥꯏꯂꯣꯛꯅꯤ ꯍꯥꯏꯇꯥꯔꯦ, ꯌꯥꯎꯁꯪ ꯃꯇꯝꯒꯤ ꯏꯃꯥꯒꯤ ꯍꯣꯏ, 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 ꯃꯇꯥꯡꯁꯤꯗ, ꯂꯩꯁꯥꯕꯤꯅ ꯀꯞꯀꯦ꯫ ꯌꯥꯎꯁꯪꯒꯤ ꯑꯩꯈꯣꯏ ꯅꯥꯀꯟꯗꯦꯟꯗ ꯂꯥꯛꯀꯦ ꯑꯗꯨꯗꯤꯀꯣ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯍꯣꯏ, ꯍꯣꯏ꯫ ꯉꯁꯤꯗꯤ ꯏꯇꯥꯎ ꯑꯉꯥꯡ ꯁꯥꯗꯣꯏꯅꯤ ꯑꯩꯈꯣꯏꯅꯤ꯫ ꯏꯇꯥꯎ, ꯉꯁꯤꯗꯤ ꯑꯩꯈꯣꯏꯅꯤ ꯀꯩꯅꯣ ꯆꯧꯁꯤ꯫ ꯅꯥꯀꯊꯦꯡꯕ ꯆꯧꯁꯤ ꯍꯥꯏꯔꯣ? ꯅꯥꯀꯊꯦꯡ ꯍꯥꯏꯕ꯭ꯔꯣ? ꯅꯥꯀꯊꯦꯡ ꯆꯧꯁꯤꯔꯥ? ꯆꯠꯂꯨꯁꯤ, ꯌꯥꯏꯌꯦ꯫ ꯂꯩꯁꯥꯕꯤꯒꯤ ꯃꯌꯨꯝꯗ ꯆꯪꯁꯤ, ꯂꯩꯁꯥꯕꯤꯒꯨꯝꯕ ꯑꯃ ꯑꯃꯗ ꯆꯪꯁꯤ꯫ ꯑꯩꯈꯣꯏꯗꯤ ꯅꯨꯄꯥꯅꯤꯅ, ꯑꯩꯈꯣꯏꯗꯤ ꯅꯧꯖꯔꯤꯕ ꯑꯉꯥꯡ ꯉꯥꯛꯇꯅꯤꯅꯅꯦ꯫ ꯃꯔꯝ ꯑꯗꯨꯅꯅꯦ, ꯆꯪꯁꯤꯀꯣ꯫ ꯄꯩꯁꯥꯒ ꯄꯤꯔꯛꯇ꯭ꯔꯗꯤ ꯅꯨꯄꯥ ꯐꯪꯉꯨꯅꯨ ꯍꯦꯛꯇ ꯍꯥꯏꯔꯝꯁꯦ꯫ ꯅꯨꯄꯥ ꯐꯪꯉꯨꯅꯨ ꯍꯥꯏꯔꯝꯁꯦꯕ ꯂꯩꯁꯥꯕꯤꯗꯨꯗ꯫ ꯂꯩꯁꯥꯕꯤꯗꯨ ꯍꯥꯏꯔꯝꯗꯧꯅꯤ꯫ ꯑꯗꯨꯏꯗꯤ ꯑꯗꯨꯝ ꯄꯤꯔꯛꯑꯗꯧꯅꯤ꯫ ꯑꯗꯨꯗꯤ ꯍꯧꯔꯁꯤꯔꯥ? ꯍꯧꯔꯁꯦ꯫ ꯍꯔꯤ ꯕꯣꯂꯥ꯫ ꯖꯩ ꯍꯔꯤ꯫ ꯑꯣ, ꯑꯃꯨꯛꯀꯁꯨ ꯍꯔꯤ ꯕꯣꯂꯥ꯫ ꯖꯩ ꯍꯔꯤ꯫ ꯑꯦ, ꯀꯩꯅꯣꯅꯦ? ꯀꯅꯥ ꯀꯅꯥ ꯂꯩꯒꯦ? ꯑꯩ ꯂꯩꯌꯦ ꯈꯨꯝꯃꯨꯅꯦ, ꯏꯇꯥꯎ꯫ ꯑꯩ ꯂꯩꯌꯦ꯫ ꯑꯩ ꯂꯩꯌꯦ꯫ ꯀꯤꯒꯅꯨꯀꯣ꯫ ꯀꯤꯖꯔꯣꯏ꯫ ꯀꯤꯔꯁꯨ ꯃꯋꯥ ꯂꯧꯔꯨꯅꯨꯀꯣ꯫ ꯍꯣꯏ, ꯍꯣꯏ ꯍꯥꯏꯌꯣ ꯃꯤ꯫ ꯍꯣꯏ, ꯍꯣꯏ꯫ ꯍꯔꯤ ꯕꯣꯂꯥ꯫ ꯄꯨꯡꯑꯣꯟ ꯑꯣꯟꯅꯕꯁꯤꯗ ꯀꯩꯅꯣꯝ ꯇꯧꯔꯦꯅꯦ꯫ ꯍꯔꯤ ꯕꯣꯂꯥ꯫ ꯍꯔꯤ ꯕꯣꯂꯥ꯫ ꯍꯦ ꯍꯣꯔꯤ꯫ ꯉꯁꯤꯒꯤꯅꯤꯀꯣ꯫ ꯍꯣꯏ, ꯍꯣꯏ꯫ ꯍꯌꯦꯡꯒꯤꯗꯤ ꯌꯥꯎꯗꯦꯀꯣ꯫ ꯌꯥꯎꯗꯦ, ꯌꯥꯎꯗꯦ꯫ ꯑꯗꯨꯗꯤ ꯑꯁꯤꯗ ꯍꯦꯛꯇ ꯆꯪꯉꯁꯤꯔ, ꯏꯇꯥꯎ? ꯃꯁꯛ ꯐꯖꯕꯤ ꯁꯦꯅꯨ ꯀꯧꯕꯤ ꯑꯃ ꯂꯩꯔꯦ꯫ ꯑꯣ, ꯁꯦꯅꯨ꯫ ꯑꯣ, ꯍꯥꯎ꯫ ꯅꯥꯀꯟꯗꯦꯟ ꯈꯤꯇꯪ ꯍꯥꯞꯄꯤꯌꯨꯕ꯫ ꯀꯩꯒꯤ ꯂꯪꯉꯥꯊꯦꯟꯅꯣ ꯍꯥꯏꯁꯦ? ꯀꯩ ꯂꯪꯉꯥꯊꯦꯜ ꯍꯥꯏꯕ ꯅꯠꯇꯦ, ꯅꯥꯀꯟꯊꯦ ꯍꯥꯏꯕꯅꯦ꯫ Sorry, my mistake. ꯏꯁ, you mistake ꯂꯣ? ꯑꯧ꯫ ꯌꯥꯝ ꯃꯤꯁꯇꯦꯛꯅꯤꯅꯦ꯫ ꯏꯪꯂꯤꯁ ꯌꯥꯝ ꯂꯣꯜꯂꯤ ꯁꯤ ꯂꯩꯁꯥꯕꯤꯁꯦ꯫ ꯌꯥꯝ ꯑꯣ, ꯅꯩ꯫ ꯀꯩꯒꯤ ꯄꯩꯁꯥꯅꯣ? ꯅꯥꯀꯊꯦꯟ꯫ ꯀꯩꯗꯧꯗꯣꯏꯕ ꯅꯣꯏꯗꯤ? ꯌꯥꯎꯁꯪ ꯂꯣꯏꯈꯤꯕꯩ꯫ ꯁꯤꯅ ꯄꯣꯁ ꯌꯥꯎꯁꯪ꯫ ꯄꯣꯁ ꯌꯥꯎꯁꯪ꯫ ꯅꯥꯀꯊꯦꯡ꯫ ꯅꯥꯀꯊꯦꯡ ꯆꯠꯍꯧꯗ꯭ꯔꯦ ꯍꯟꯗꯛꯀꯤ꯫ ꯑꯗꯨ ꯆꯠꯂꯤꯅꯤ꯫ ꯑꯣ, ꯃꯌꯥꯝ ꯂꯥꯏꯞꯆꯥ ꯇꯣꯝ ꯈꯥꯏꯁꯤꯔꯥ? ꯍꯔꯤ ꯕꯣꯂꯥ꯫ ꯖꯩ ꯍꯔꯤ꯫ ꯍꯦ ꯍꯔꯤ ꯍꯥꯏꯌꯣ ꯃꯤ ꯅꯪꯕꯣ꯫ ꯍꯦ ꯍꯔꯤ꯫ ꯀꯅꯥ ꯀꯅꯥ ꯂꯩꯒꯦ? ꯑꯩ ꯂꯩ꯫ ꯑꯊꯣꯛꯄꯝ ꯏꯕꯦꯌꯥꯏ ꯂꯩ, ꯁꯨꯁꯤꯂꯥ ꯑꯣꯀ꯭ꯔꯝ ꯂꯩ꯫ ꯀꯤꯒꯅꯨꯀꯣ꯫ ꯍꯣꯏ, ꯍꯣꯏ꯫ ꯗꯈꯤꯅꯥ ꯍꯥꯞꯄꯣꯀꯣ꯫ ꯍꯥꯞꯇꯕ ꯌꯥꯔꯣꯏꯀꯣ꯫ ꯄꯤꯔꯛꯑꯣ ꯁꯦꯅꯨ, ꯗꯈꯤꯅꯥ ꯄꯤꯔꯛꯑꯣ ꯌꯥꯝ ꯊꯨꯅ꯫ ꯀꯌꯥ ꯄꯤꯌꯨ ꯍꯥꯏꯅꯣ? ꯈꯪꯗꯦꯗ, ꯑꯉꯝꯕ ꯑꯗꯨꯝ ꯍꯥꯞꯄꯨ꯫ ꯅꯣꯏꯁꯦ ꯃꯇꯝꯗꯤ ꯍꯦꯟꯗꯤ ꯍꯦꯟꯈ꯭ꯔꯕꯅꯤꯀꯣ꯫ ꯃꯇꯝ ꯍꯦꯜꯂꯁꯨ ꯌꯥꯎꯁꯪ ꯑꯗꯨꯝ ꯇꯧꯕ ꯌꯥꯏ, ꯑꯩꯈꯣꯏꯗꯤ ꯑꯉꯥꯡꯅꯤꯅ꯫ ꯁꯦ, ꯁꯦ, ꯂꯨꯄꯥ 2 ꯍꯥꯞꯄꯒꯦ꯫ ꯂꯨꯄꯥ 2 ꯍꯥꯞꯄꯤ꯫ ꯁꯦ, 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 ꯄꯥꯏꯔꯣ꯫ ꯏꯇꯥꯎ, ꯃꯁꯤ ꯁꯦ, ꯂꯨꯄꯥ 2ꯁꯦ ꯂꯧꯁꯜꯂꯨ꯫ ꯍꯥꯞꯆꯜꯂꯁꯤ꯫ ꯍꯣꯔꯦꯟ ꯕꯤꯔꯤ ꯊꯛꯅꯕ ꯊꯝꯃꯨ꯫ ꯇꯨꯃꯤꯟꯅ꯫ ꯂꯥꯡꯉꯊꯦꯜꯒꯤ ꯑꯥꯒꯤ ꯃꯃꯥꯡꯒꯤ ꯆꯤꯡ ꯂꯥꯏ ꯍꯔꯥꯎꯐꯝ ꯊꯣꯛꯐꯝꯗꯣ ꯑꯗꯨꯗ ꯕꯤꯔꯤ ꯊꯛ ꯆꯠꯇꯣꯏꯅꯤ ꯑꯩꯈꯣꯏ ꯌꯨꯝ꯫ ꯅꯠꯇꯦ, ꯑꯩꯈꯣꯏꯅꯤ꯫ ꯑꯗꯣ ꯕꯣꯔ ꯄꯤꯔꯣ꯫ ꯀꯅꯥꯗꯅꯣ? ꯀꯔꯤꯅꯣ? ꯑꯩꯅ ꯍꯥꯏꯗꯧ ꯅꯠꯇ꯭ꯔꯣ? ꯑꯩꯈꯣꯏꯅ ꯄꯤꯔꯝꯃꯒꯦ ꯍꯥꯏꯒꯦ ꯇꯧꯕ꯫ ꯃꯨꯛꯇꯥ ꯁꯅꯥ ꯑꯃꯨꯛ ꯑꯣꯜꯂꯛꯏꯔꯣ ꯇꯥꯟꯖꯥꯁꯤꯗ? ꯑꯣꯟꯗꯦꯗ꯫ ꯈꯪꯗꯦ, ꯑꯉꯥꯡ ꯑꯣꯜꯂꯣ ꯍꯥꯏꯔ ꯃꯨꯛꯇꯥ ꯑꯃꯨꯛ ꯑꯣꯟꯁꯤꯜꯂꯛꯑꯦ꯫ ꯒ꯭ꯌꯥꯟ ꯃꯦꯟ ꯇꯥꯗꯦ꯫ ꯄꯪꯑꯣꯟꯗ ꯑꯣꯟꯅꯤꯡꯕ꯭ꯔꯥ ꯈꯪꯗꯦ꯫ ꯅꯅꯥꯎꯆꯥ ꯑꯣꯜꯂꯣ ꯍꯥꯏꯕ, ꯅꯅꯥꯎꯆꯥ꯫ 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 ꯍꯣ, ꯕꯣꯔ ꯄꯤꯔꯝꯃꯔꯣꯏꯗ꯭ꯔꯣ ꯅꯣꯏꯕꯨ? ꯀꯩꯕ? ꯕꯣꯔ ꯄꯤꯔꯝꯃꯔꯣꯏꯗ꯭ꯔꯣ? ꯂꯩꯁꯥꯕꯤꯔꯣ ꯃꯧꯔꯣ? ꯑꯣ, ꯂꯩꯁꯥꯕꯤꯅꯦ, ꯂꯩꯁꯥꯕꯤ꯫ ꯏꯁ, ꯅꯆꯥꯅꯨꯄꯥ ꯃꯁꯛ ꯐꯖꯕ ꯑꯃ ꯍꯦꯛ ꯄꯣꯛꯎ꯫ ꯑꯣ, ꯄꯣꯛꯆꯔꯒꯦ, ꯄꯣꯛꯆꯔꯒꯦ꯫ ꯕꯣꯔ ꯄꯤꯔꯝꯃꯕꯅꯤ ꯂꯩꯁꯥꯕꯤꯗ꯫ ꯑꯗꯨꯗꯤ ꯔꯣꯅꯦꯟ, ꯑꯁ, 50 ꯁꯥꯔ ꯑꯍꯨꯝ ꯄꯨꯒꯩ꯫ ꯀꯩꯅꯣ 50 ꯍꯥꯏꯗꯤ? ꯔꯨꯄꯤꯁ 50꯫ ꯑꯣ, ꯑꯁ, ꯂꯧꯔꯦꯝꯕ ꯚꯤꯛꯇꯔ ꯍꯧꯖꯤꯛ ꯂꯨꯄꯥ 40 ꯄꯤꯔꯛꯄ ꯑꯣꯏꯔ ꯃꯥꯜꯂꯦ꯫ ꯐꯔꯦ, ꯐꯔꯦ, ꯅꯣꯏ ꯃꯌꯥꯝ ꯆꯪꯗꯅꯅꯦ, ꯄꯤꯔꯛꯄ ꯃꯌꯥꯝꯁꯤꯅꯅꯦ, ꯍꯣꯔꯦꯟꯅꯦ, ꯂꯥꯡꯉꯊꯦꯜꯗ ꯆꯠꯂꯒꯅꯦ, ꯑꯩꯅ ꯍꯥꯏꯕꯗꯣ ꯑꯗꯨ ꯇꯧꯔꯨꯔꯒꯦ꯫ LLBK ꯃꯥꯏꯕ ꯃꯤꯇꯩ ꯁꯌꯥ ꯅꯣꯏꯗ ꯂꯥꯛꯀꯅꯤ ꯍꯌꯦꯡ, ꯅꯥꯀꯊꯦꯡ ꯈꯣꯝꯕ꯫ ꯑꯗꯣ ꯃꯈꯥ ꯆꯠꯊꯖꯔꯛꯄ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯍꯜꯂꯣ꯫ ꯍꯜꯂꯣ, ꯁꯥꯔ ꯑꯍꯨꯝ, ꯏꯀꯥꯏ ꯈꯨꯝꯅꯕ ꯎꯠꯆꯔꯤ꯫ ꯇꯔꯥꯝꯅ ꯑꯣꯛꯆꯔꯤ꯫ ꯃꯤꯡ ꯂꯩꯐꯝꯒ ꯍꯥꯏꯕꯤꯌꯨ꯫ ꯂꯤꯟꯊꯣꯏꯖꯅꯨ꯫ ꯀꯩ ꯃꯊꯦꯜ ꯆꯥꯕꯤꯈ꯭ꯔꯒꯦ, ꯏꯆꯦ? ꯖꯦꯃꯤ, ꯉꯁꯤꯗꯣ ꯑꯩꯈꯣꯏꯒꯤ ꯑꯦꯟꯁꯥꯡꯗꯣ ꯆꯤꯀꯟ꯫ ꯏꯆꯦ ꯃꯊꯦꯜꯁꯨ ꯌꯥꯝꯅ ꯍꯥꯎꯅ ꯆꯥꯕꯤꯔꯦ꯫ ꯑꯗꯣ ꯏꯆꯦ, ꯉꯁꯤꯒꯤ ꯏꯟꯇꯔꯇꯦꯟꯃꯦꯟ ꯄ꯭ꯔꯣꯒ꯭ꯔꯥꯝ ꯑꯁꯤꯗ ꯀꯔꯤ ꯎꯠꯄꯤꯒꯅꯤ? ꯗꯥꯏꯂꯣꯛ ꯑꯣꯏꯅ ꯇꯧꯔꯛꯑꯒꯦ꯫ ꯍꯧꯕꯤꯔꯁꯤ꯫ ꯍꯣꯏ, ꯍꯟꯗꯛ ꯌꯥꯎꯁꯪꯒ ꯃꯔꯤ ꯂꯩꯅꯅ ꯑꯗꯨꯝ ꯇꯧꯔꯛꯑꯒꯦꯀꯣ, ꯃꯨꯠꯇꯗꯤ ꯊꯝꯕꯤꯔꯣ꯫ ꯃꯃꯥ, ꯃꯃꯥ, ꯑꯩꯒꯤꯁꯨ ꯌꯥꯎꯁꯪꯒꯤ ꯐꯨꯔꯤꯠꯀ ꯑꯗꯒꯤ ꯐꯅꯦꯛꯀ ꯂꯩꯕꯤꯌꯣ꯫ ꯀꯩꯒꯤꯅꯣ ꯑꯩꯈꯣꯏ ꯄꯄꯥꯗꯤ ꯃꯃꯥꯅ ꯊꯕꯛ ꯁꯨꯕꯅꯦꯅ ꯆꯠꯈꯤꯅ ꯍꯥꯏꯔꯒ ꯌꯥꯎꯁꯪ ꯃꯇꯝ ꯑꯣꯏꯔꯕꯁꯤꯕꯨ ꯁꯨꯡꯍꯟ ꯍꯜꯂꯛꯇ꯭ꯔꯤꯁꯦ ꯀꯩꯒꯤꯅꯣ ꯃꯃꯥ? ꯏꯃꯥ, ꯏꯆꯥ ꯊꯣꯏꯕꯤ, ꯅꯪ ꯂꯥꯛꯑꯕ꯭ꯔꯣ? ꯑꯁ, ꯅꯈꯨꯠ ꯅꯁꯥꯒꯁꯤ ꯂꯣꯏꯅ ꯃꯣꯠꯂꯦꯅꯦ꯫ ꯅꯪꯕꯨ ꯀꯗꯥꯏꯗ ꯆꯠꯂꯨꯔꯒꯦ? ꯑꯗꯨꯕꯨꯅꯦ ꯃꯃꯥ, ꯑꯩꯈꯣꯏꯒꯤ ꯑꯁꯤꯒꯤ ꯂꯝꯄꯥꯛꯇꯣ, ꯑꯗꯨꯗꯩꯗ ꯍꯣꯔꯦꯟ ꯊꯥꯕꯜ ꯆꯣꯡꯅꯦ ꯍꯥꯏꯌꯦꯕ꯫ ꯑꯗꯨꯗꯨꯒꯤ ꯃꯌꯥꯝ ꯑꯃ ꯆꯩ ꯌꯨꯡꯍꯧꯋꯦꯕ꯫ ꯑꯗꯨꯗꯨꯒꯤ ꯑꯩꯅꯅꯦ, ꯇꯦꯡꯀꯣꯠ ꯑꯃ ꯄꯥꯏꯔꯒꯅꯦ, ꯂꯩꯕꯥꯛꯁꯤꯡꯗꯣ ꯂꯣꯏ ꯈꯣꯀꯠꯂꯦꯕ꯫ ꯑꯗꯨꯗꯨꯒꯤ ꯃꯈꯨꯠꯁꯦ ꯃꯣꯠꯂꯦ꯫ ꯑꯗꯨ ꯃꯃꯥ, ꯁꯥꯄꯣꯟ ꯀꯥꯏ ꯂꯩꯒꯦ? ꯑꯝꯇ ꯍꯥꯝꯖꯒꯦ꯫ ꯑꯗꯣ ꯑꯩꯈꯣꯏ ꯆꯥꯛꯇꯤ ꯂꯣꯏꯔꯕꯣ ꯃꯃꯥ? ꯃꯃꯥ, ꯂꯣꯏꯔꯕꯅꯦ, ꯂꯣꯏꯔꯕꯅꯦ, ꯏꯆꯥ ꯊꯣꯏꯕꯤ, ꯂꯣꯏꯔꯕꯅꯦ꯫ ꯁꯦ, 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 ꯁꯤꯗ ꯍꯥꯝꯃꯣꯁꯦ꯫ ꯑꯗꯣ ꯃꯃꯥ, ꯅꯪꯒꯤ ꯆꯥꯛꯇꯤ? ꯍꯩꯃꯥ, ꯑꯩ ꯃꯃꯥꯗꯤ ꯀꯣꯟꯅ ꯆꯥꯔꯒꯦ, ꯅꯪꯒꯤ ꯍꯥꯟꯅ ꯆꯥꯊꯣꯛꯑꯁꯦ꯫ ꯑꯗꯨꯗꯨꯒꯅꯦ, ꯅꯪꯅ ꯆꯥꯕ ꯂꯣꯏꯔꯒ ꯃꯃꯥ ꯑꯃꯨꯛ ꯆꯥꯒꯦꯕ꯫ ꯇꯜꯂꯤ, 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 ꯃꯃꯥꯒ ꯄꯨꯟꯅ ꯆꯥꯃꯤꯟꯅꯁꯦ꯫ ꯉꯔꯥꯡꯁꯨ ꯃꯃꯥꯒ ꯄꯨꯟꯅ ꯆꯥꯃꯤꯟꯅꯁꯦꯅ ꯍꯥꯏꯔꯒ ꯑꯩ ꯍꯥꯟꯅ ꯄꯤꯖꯔꯦ꯫ ꯑꯗꯨꯗꯨꯒ ꯃꯃꯥꯗꯤ ꯀꯩꯁꯨꯝꯁꯨ ꯆꯥꯗꯦ꯫ ꯏꯁꯤꯡ ꯈꯔ ꯄꯨꯟꯗꯒꯤ ꯂꯧꯔꯒ ꯊꯛꯑꯦ꯫ ꯑꯗꯨꯗꯨꯒ ꯀꯩꯝꯇꯁꯨ ꯆꯥꯁꯨ ꯆꯥꯗꯦ꯫ ꯑꯗꯨꯒ ꯍꯩꯃꯥ, ꯃꯃꯥꯗꯤꯅꯦ ꯉꯔꯥꯡꯗꯣ ꯆꯥꯅꯤꯡꯗꯕ, ꯑꯗꯨꯗꯨꯒꯤꯅꯦꯕ꯫ ꯑꯗꯣ ꯉꯁꯤꯗꯤꯅꯦ ꯏꯆꯥ ꯊꯣꯏꯕꯤ ꯑꯣꯏꯅ ꯆꯥꯔꯣꯁꯦꯕ꯫ ꯇꯜꯂꯤ, ꯇꯜꯂꯤ, ꯇꯜꯂꯤ꯫ ꯑꯗꯣ ꯃꯃꯥ, ꯍꯣꯔꯦꯟ ꯑꯩꯍꯥꯛꯀꯤ ꯐꯨꯔꯤꯠ ꯐꯤꯔꯣꯜ ꯂꯩꯕꯤꯌꯨꯀꯣ, ꯊꯥꯕꯜ ꯆꯣꯡꯕ ꯌꯥꯎꯒꯦꯀꯣ꯫ ꯍꯣꯏꯅꯦ, ꯍꯣꯏꯅꯦ, ꯏꯆꯥꯒꯤꯁꯨꯅꯦ ꯐꯨꯔꯤꯠ ꯐꯖꯕ, ꯐꯅꯦꯛ ꯉꯥꯡꯁꯪ ꯉꯥꯡꯕ, ꯃꯣꯏꯔꯥꯡ ꯐꯤ ꯆꯟꯕ ꯑꯗꯨꯃ ꯂꯩꯗꯣꯏꯅꯦ꯫ ꯑꯗꯨꯒꯅꯦ, ꯐꯨꯔꯤꯠꯁꯨ ꯁꯪꯇ꯭ꯔꯤꯛ ꯁꯪꯕ, ꯏꯆꯥꯒ ꯀꯨꯆꯨꯁꯤꯒ ꯌꯥꯝ ꯆꯥꯟꯅꯒꯗꯕ ꯃꯃꯥꯅ ꯂꯩꯕꯤꯗꯣꯏꯅꯦ꯫ ꯕꯖꯥꯔꯗ ꯊꯣꯛꯑꯒ, ꯀꯩꯊꯦꯜ ꯊꯣꯛꯑꯒꯀꯣ꯫ ꯁꯦ, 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 ꯆꯥꯛꯁꯤ ꯆꯥꯊꯣꯛꯑꯁꯦ꯫ ꯇꯜꯂꯦꯕ ꯃꯃꯥ, ꯃꯃꯥꯒ ꯆꯥꯃꯤꯟꯅꯁꯦꯕ꯫ ꯑꯗꯨ ꯃꯃꯥ, ꯑꯩꯈꯣꯏ ꯄꯄꯥ ꯂꯥꯛꯀꯅꯤ ꯍꯥꯏꯔꯒ ꯁꯨꯡꯂꯥꯛꯁꯨ ꯂꯥꯛꯇꯦ, ꯀꯩꯒꯤꯅꯣꯕ? ꯑꯩꯅ ꯍꯦꯛ ꯈꯪꯉꯛꯄꯗꯒꯤ ꯄꯄꯥ ꯃꯁꯛꯇꯣ ꯑꯃꯨꯛꯇ ꯎꯖꯗ꯭ꯔꯤꯕ꯫ ꯑꯗꯣ ꯃꯃꯥ, ꯄꯄꯥꯗꯨ ꯀꯩꯗꯧꯉꯩ ꯂꯥꯛꯇꯣꯏꯅꯣꯕ? ꯂꯥꯛꯑꯅꯤ, ꯂꯥꯛꯑꯅꯤ꯫ ꯏꯆꯥꯒꯤꯅꯦ, ꯐꯨꯔꯤꯠ ꯐꯤꯔꯣꯜ ꯐꯖꯕ ꯂꯩꯔꯒꯅꯦ ꯂꯥꯛꯇꯣꯏꯅꯦ꯫ ꯑꯗꯨꯅꯅꯦ, ꯅꯪꯁꯦ ꯃꯃꯥꯅꯅꯦ ꯍꯥꯏꯕꯗ ꯂꯝ ꯊꯣꯏꯒꯅꯨ, ꯆꯥꯛꯁꯦ ꯍꯥꯟꯅ ꯆꯥꯊꯣꯛꯑꯁꯦ꯫ ꯍꯣꯏ ꯃꯃꯥ, ꯑꯗꯣ ꯃꯃꯥꯒ ꯆꯥꯃꯤꯟꯅꯁꯦꯕ, ꯑꯩ ꯏꯊꯟꯗ ꯆꯥꯕꯗꯨ ꯅꯨꯡꯉꯥꯏꯇꯦꯕ꯫ ꯍꯣꯏꯅꯦ, ꯍꯣꯏꯅꯦ, ꯏꯆꯥꯒꯤ ꯃꯃꯥꯗꯣ, ꯏꯆꯥꯒꯤ ꯆꯥꯛꯇꯣ ꯃꯃꯥ ꯏꯟꯕꯤꯔꯒꯦꯁꯦ꯫ ꯍꯥꯎꯕ꯭ꯔꯣ? ꯍꯥꯎꯋꯦ꯫ ꯃꯃꯥ, ꯁꯤꯁꯦ ꯑꯂꯨ ꯃꯦꯠꯄ꯭ꯔꯣ? ꯑꯂꯨ ꯃꯦꯠꯄꯅꯦ꯫ ꯁꯦ, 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 ꯏꯆꯥꯒꯤ ꯏꯟꯕꯤꯔꯒꯦ꯫ ꯁꯦ, ꯁꯦ, ꯃꯃꯥ, ꯅꯪꯅꯦ ꯆꯥꯛꯁꯤ ꯆꯥꯔꯝꯃꯨꯁꯦ꯫ ꯃꯃꯥꯗꯣ ꯑꯁꯤ ꯐꯤ ꯑꯃꯅꯤ ꯂꯩꯁꯦ ꯑꯝꯇ ꯁꯨꯗꯣꯛꯎꯈꯤꯒꯦ꯫ ꯅꯪ ꯆꯥꯛꯇꯣ ꯆꯥꯔꯝꯃꯨꯀꯣ꯫ ꯍꯣꯏ ꯃꯃꯥ, ꯁ꯭ꯋꯥꯏ ꯁ꯭ꯋꯥꯏꯗ ꯂꯣꯏꯔꯒꯦ꯫ Thank you. ꯏꯆꯜꯒꯤ ꯐꯖꯔꯕ ꯌꯥꯎꯁꯪꯒꯤ ꯃꯇꯝ ꯑꯁꯤꯒ ꯌꯥꯝꯅ ꯆꯥꯟꯅꯕ ꯗꯥꯏꯂꯣꯒ ꯑꯃ ꯄꯤꯔꯝꯃꯦ꯫ ꯊꯥꯒꯠꯆꯔꯤ ꯏꯆꯜ, ꯊꯧꯔꯝ ꯁꯔꯨꯛ ꯌꯥꯕꯤꯔꯝꯕ, ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ Thank you, sir. ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯊꯧꯔꯝ ꯑꯁꯤꯒꯤ ꯃꯔꯛ ꯊꯠꯅ ꯃꯔꯛꯇ ꯑꯗꯨꯝ ꯍꯥꯏꯇꯥꯔꯦꯅꯦꯀꯣ, ꯏꯁꯩꯁꯨ ꯑꯗꯨꯝ ꯁꯛꯆꯔꯛꯀꯦ꯫ ꯍꯜꯂꯣ꯫ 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 ꯇꯔꯥꯝꯅ ꯑꯣꯛꯆꯔꯤ꯫ ꯃꯤꯡꯒ ꯂꯩꯐꯝꯒ ꯑꯃꯨꯛꯇꯪ ꯇꯥꯛꯄꯤꯌꯨ꯫ ꯅꯣꯡꯄꯣꯛ ꯂꯂꯩꯕꯝꯗꯒꯤ ꯔꯣꯃꯤꯇꯥ꯫ ꯊꯥꯒꯠꯆꯔꯤ ꯃꯦꯗꯥꯝ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯁꯤ ꯉꯁꯥꯏ ꯀꯔꯤ ꯏꯟꯖꯥꯡ ꯆꯥꯔꯛꯄꯗꯨꯕꯨ ꯑꯩꯈꯣꯏꯗꯨ ꯀꯥꯎꯔꯦꯅꯦ꯫ ꯏꯔꯣꯝꯕ, ꯏꯔꯣꯝꯕ꯫ ꯀꯗꯥꯏꯗ ꯆꯥꯔꯛꯏꯅꯣ ꯆꯥꯛꯇꯨꯕꯣ? ꯌꯨꯝꯗ ꯆꯥꯔꯛꯄꯅꯦꯕꯀꯣ, ꯀꯨꯏꯔꯦꯕ ꯆꯥꯛ ꯆꯥꯔꯛꯄ꯫ ꯑꯗꯨꯒ ꯍꯧꯖꯤꯛꯅ ꯀꯗꯥꯏ ꯂꯩꯕꯤꯔꯤꯅꯣ? ꯃꯩꯔꯥ ꯄꯥꯏꯕꯤ ꯊꯣꯛꯂꯛꯏꯕ꯫ ꯌꯥꯝ ꯅꯨꯡꯉꯥꯏꯖꯩ ꯃꯦꯗꯥꯝ, ꯊꯧꯔꯝ ꯁꯔꯨꯛ ꯌꯥꯕꯤꯔꯛꯄ꯫ ꯃꯦꯗꯥꯝ, ꯂꯥꯟꯊꯣꯛꯆꯔꯤꯕ ꯊꯧꯔꯝ ꯏꯟꯇꯔꯇꯦꯟꯃꯦꯟ ꯄ꯭ꯔꯣꯒ꯭ꯔꯥꯝ ꯑꯁꯤꯗ ꯀꯩ ꯎꯠꯄꯤꯒꯅꯤ? ꯏꯁꯩ ꯁꯛꯄ ꯌꯥꯗ꯭ꯔꯦ꯫ ꯏꯁꯩ ꯁꯛꯄ ꯌꯥꯗ꯭ꯔꯤ, ꯌꯥꯔꯛꯀꯗꯣꯔꯦ꯫ ꯗꯥꯏꯂꯣꯛ ꯃꯇꯠ ꯑꯃ ꯇꯧꯔꯛꯑꯒꯦ꯫ ꯇꯥꯃꯣ, ꯇꯥꯃꯣ, ꯀꯔꯤ ꯇꯧꯔꯒꯦꯅꯦ ꯅꯪꯅ ꯂꯥꯛ ꯂꯥꯛꯇꯅ ꯀꯧꯔꯤꯗꯨꯕꯣ? ꯑꯣ, ꯉꯁꯤꯁꯦ ꯁꯤꯅꯦꯃꯥ ꯑꯃꯅꯦ ꯔꯤꯂꯤꯁ ꯇꯧꯗꯧꯔꯤꯌꯦ꯫ ꯀꯔꯤ ꯁꯤꯅꯦꯃꯥꯅꯣꯅꯦ ꯍꯥꯏꯔꯤꯁꯤꯕꯣ? ꯀꯔꯤꯌꯦ? ꯑꯣ, ꯅꯨꯡ ꯑꯣꯟꯈ꯭ꯔꯕ ꯊꯃꯣꯏꯅꯤꯌꯦ꯫ ꯑꯗꯣ ꯑꯝꯇ ꯌꯦꯡꯉꯨꯁꯦꯕ ꯅꯪꯕꯣ꯫ ꯀꯗꯥꯏꯗ ꯇꯧꯕ ꯁꯤꯅꯦꯃꯥꯅꯣꯃꯤ? ꯈꯪꯗꯦ, ꯈꯪꯗꯦ, ꯑꯩ ꯏꯝꯐꯥꯜꯗꯅꯤ ꯍꯥꯏ꯫ ꯏꯝꯐꯥꯜꯗ ꯀꯅꯥꯅ ꯍꯥꯏꯔꯤꯕ? ꯃꯤꯅ ꯄꯪꯉꯥꯡꯗ ꯉꯥꯡꯅꯍꯧꯋꯤ꯫ ꯑꯝꯇ ꯆꯠꯂꯨꯁꯦꯕ ꯇꯥꯃꯣ꯫ ꯆꯠꯂꯁꯤ, ꯆꯠꯂꯁꯤ, ꯑꯗꯨꯗꯤ ꯂꯣꯏꯁꯜꯂꯣ꯫ ꯌꯥꯝꯅ ꯀꯨꯏꯕꯗꯤ ꯌꯥꯔꯣꯏ, ꯌꯥꯝꯅ ꯊꯦꯡꯕ ꯌꯥꯔꯣꯏꯀꯣ꯫ ꯍꯣꯔꯦꯟ ꯃꯈꯣꯏꯒꯤꯅꯦ, ꯀꯔꯤꯌꯦ, ꯂꯥꯏꯚ ꯊꯥꯔꯤꯃꯦꯅ ꯇꯧꯕꯤꯁꯤꯡꯗꯨꯅ ꯇꯧꯒꯗꯧꯕꯗꯣ, ꯑꯗꯨ ꯉꯥꯏꯍꯥꯛ ꯌꯦꯡꯉ ꯍꯜꯂꯛꯑꯁꯤ꯫ ꯐꯤꯂꯝꯒ ꯌꯦꯡꯕ ꯐꯪꯒꯗꯕ ꯃꯥꯟꯗꯦ꯫ ꯑꯣ, ꯑꯗꯨꯗꯤ ꯑꯩ ꯂꯣꯏꯁꯜꯂꯨꯈꯤꯒꯦꯀꯣ꯫ ꯇꯥꯃꯣ, ꯇꯨ, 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 ꯑꯁꯤꯗꯅꯦ, ꯋꯥꯍꯣꯡ ꯔꯦꯗꯤꯑꯣꯒꯤꯅꯦ, ꯅꯨꯄꯥ ꯑꯃ ꯂꯩꯔꯦꯕ, ꯃꯃꯤꯡꯗꯣ ꯀꯥꯎꯔꯦꯕ꯫ ꯀꯔꯤꯅꯣ, ꯀꯔꯝꯕꯅꯣ? ꯇꯨ, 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 ꯑꯗꯩ ꯃꯃꯥꯏ ꯌꯥꯝ ꯄꯥꯛꯄꯁꯦ, ꯁꯥꯔꯒꯤ ꯅꯨꯄꯤ, ꯁꯥꯔ ꯖꯦꯝꯁꯀꯤ ꯅꯨꯄꯤꯒ ꯂꯦꯞꯃꯤꯟꯅꯔꯤꯁꯦ꯫ ꯑꯣ, ꯑꯁꯤꯗꯤ ꯑꯣꯂꯦꯜ ꯍꯥꯏꯕꯗꯨꯅꯤ꯫ ꯀꯩꯗꯧꯔꯒꯦ ꯑꯁꯤꯕꯨ ꯍꯦꯛ ꯈꯪꯉꯝꯗꯦꯍꯦ꯫ ꯅꯪ ꯁꯤꯗꯤ ꯇꯥꯔꯤꯗꯤ ꯑꯃꯨꯛꯇꯣꯏꯕ ꯔꯦꯗꯤꯑꯣ ꯑꯃꯨꯛ ꯇꯥ, ꯐꯣꯟ ꯑꯃꯨꯛ ꯇꯥ, ꯃꯁꯛ ꯑꯃꯨꯛ ꯌꯦꯡ꯫ ꯁꯤꯐꯥꯎ ꯃꯃꯤꯡ ꯈꯪꯗꯕ꯭ꯔꯣ ꯅꯪꯕꯣ? ꯈꯪꯗ ꯇꯧꯔꯤꯅꯤ꯫ ꯀꯩꯗꯧꯔꯒꯦ ꯇꯥꯃꯣ ꯅꯪꯕꯣ? ꯑꯩꯅ ꯂꯥꯛꯆꯔꯤꯕꯁꯦ ꯉꯁꯤ ꯀ꯭ꯋꯥꯀꯩꯊꯦꯜ 360ꯗꯒꯤ ꯂꯥꯛꯆꯕꯅꯤ꯫ ꯃꯦꯗꯥꯝꯗ ꯀꯩꯅꯣꯝꯇ ꯍꯪꯖꯒꯦ꯫ ꯃꯦꯗꯥꯝꯁꯦ ꯉꯁꯥꯏꯁꯨ ꯐꯤꯂꯝꯗ ꯌꯥꯎꯕꯤꯕ ꯃꯥꯜꯂꯤ ꯍꯥꯏꯔꯦꯀꯣ, ꯉꯁꯥꯏꯒꯤ ꯏꯟꯇꯔꯚ꯭ꯌꯨ ꯇꯧꯔꯤꯕ ꯅꯨꯄꯤꯗꯨꯅ꯫ ꯑꯗ ꯁꯥꯔ ꯑꯣꯂꯦꯟ ꯍꯥꯏꯗꯨꯅ ꯍꯥꯏꯔꯤꯌꯦ, "ꯑꯩꯈꯣꯏ ꯁꯥꯔꯁꯦ ꯀꯩꯅꯣꯅꯦ, ꯑꯩꯈꯣꯏꯒꯤ ꯋꯥꯍꯣꯡ ꯔꯦꯗꯤꯑꯣ ꯗꯥꯏꯃꯟ ꯇꯤꯚꯤꯒꯤ ꯑꯩꯈꯣꯏ ꯁꯥꯔ ꯖꯦꯝꯁꯀꯤ ꯅꯨꯄꯤꯅꯤ" ꯍꯥꯏ ꯁꯥꯔ ꯑꯣꯂꯦꯟꯅ ꯑꯃꯨꯛ꯫ ꯑꯗꯨꯒ ꯑꯩꯈꯣꯏ ꯃꯦꯗꯥꯝꯗꯨꯅ ꯑꯃꯨꯛ ꯍꯥꯏ, "ꯑꯩꯗꯤ ꯀꯩꯅꯣ ꯇꯧꯕ ꯅꯠꯆꯗꯦ, ꯐꯤꯂꯝ ꯌꯥꯎꯖꯗꯦ" ꯍꯥꯏ꯫ ꯑꯗꯨ ꯑꯣꯏꯅ ꯌꯦꯡꯉꯒ ꯍꯜꯂꯛꯑꯦꯕ ꯇꯥꯃꯣ ꯑꯩꯈꯣꯏꯁꯦ꯫ ꯑꯗꯨ ꯐꯤꯂꯝ ꯌꯦꯡꯁꯦꯅ ꯆꯠꯃꯤꯟꯅꯔꯒ 360ꯅ ꯇꯧꯕ ꯏꯟꯇꯔꯚ꯭ꯌꯨꯗꯨ ꯑꯣꯏꯅ ꯌꯦꯡꯉꯒ ꯍꯜꯂꯛꯑꯦꯕ꯫ ꯑꯗꯒꯤ ꯃꯤꯁ ꯅꯤꯔꯃꯂꯥꯒꯁꯦ ꯃꯣꯏꯅ ꯏꯟꯇꯔꯚ꯭ꯌꯨ ꯇꯧꯗꯅ ꯑꯁ ꯌꯥꯝ ꯅꯨꯡꯉꯥꯏꯔꯛꯈ꯭ꯔꯖꯥꯠꯅꯤꯗ꯫ ꯀꯅꯥꯗꯅꯣ ꯅꯪꯅ ꯁꯥꯔꯤꯕ ꯋꯥꯔꯤꯗꯨ? ꯏꯆꯥꯁꯤꯡꯗ ꯇꯝꯃꯤꯅꯤ꯫ ꯀꯩꯗꯧꯔꯒꯦ ꯇꯥꯃꯣ, ꯉꯁꯥꯏ ꯏꯕꯥꯅꯤꯅ ꯆꯠꯂꯨꯕꯗꯨꯒꯤ? ꯑꯣ, ꯐꯔꯦ ꯐꯔꯦ, ꯅꯪ ꯅꯆꯥꯁꯤꯡꯒ ꯇꯝꯍꯧꯔꯣ, ꯑꯩ ꯋꯥꯀꯤꯡ ꯉꯥꯏꯍꯥꯛ ꯆꯠꯂꯨꯈꯤꯒꯦꯀꯣ꯫ ꯂꯣꯏꯁꯤꯟꯖꯔꯒꯦ ꯁꯥꯔ ꯑꯣꯂꯦꯟ꯫ ꯌꯥꯝ ꯀꯨꯞꯊꯅ 360 ꯀ꯭ꯋꯥꯀꯩꯊꯦꯜꯒꯤ ꯂꯥꯏꯚ ꯌꯦꯡꯕꯤꯔꯝꯃꯦ꯫ ꯈꯨꯗꯛꯇ ꯑꯗꯨꯝ ꯊꯥꯔꯛꯑꯦ, ꯑꯩꯅ ꯑꯗꯨꯝ ꯌꯦꯡꯕꯗ ꯐꯪꯉꯦ꯫ ꯑꯗ ꯃꯦꯗꯥꯝ ꯃꯦꯝꯇꯣꯟꯗ ꯍꯥꯏꯗ꯭ꯔꯅꯦ ꯍꯧꯖꯤꯛꯀꯤ ꯂꯩꯁꯥꯕꯤꯗꯨꯅ? ꯍꯥꯏ, ꯍꯥꯏ꯫ ꯑꯗ ꯃꯦꯗꯥꯝꯅ "ꯑꯩꯗꯤ ꯐꯤꯂꯝ ꯀꯨꯝꯕ ꯌꯥꯎꯖꯗꯦꯅ" ꯍꯥꯏꯔꯦ꯫ ꯁꯥꯔ ꯑꯣꯂꯦꯟ, "ꯃꯥꯗꯤ ꯅꯠꯆꯗꯦ, ꯑꯩꯈꯣꯏꯒꯤ ꯗꯥꯏꯃꯟ ꯇꯤꯚꯤ ꯋꯥꯍꯣꯡ ꯔꯦꯗꯤꯑꯣꯒꯤ ꯑꯩꯈꯣꯏ ꯁꯥꯔ ꯖꯦꯝꯁꯀꯤ ꯏꯇꯩꯃꯅꯦꯅ" ꯍꯥꯏꯔꯦ꯫ ꯑꯗꯨꯒ ꯅꯨꯄꯤꯗꯨꯅꯒ ꯃꯌꯥꯝ ꯋꯥꯔꯤ ꯁꯥꯏꯗꯨꯗꯤ ꯑꯩ ꯂꯣꯏ ꯌꯦꯡꯉꯤ꯫ ꯌꯥꯝ ꯅꯨꯡꯉꯥꯏꯖꯩ, ꯗꯥꯏꯂꯣꯛꯇꯨꯐꯥꯎ ꯌꯥꯎꯅ ꯆꯤꯟꯐꯥ ꯍꯦꯛ ꯐꯥꯕꯤꯔꯝꯃꯤ꯫ ꯊꯥꯒꯠꯆꯔꯤ, ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ꯫ ꯌꯥꯝ ꯃꯨꯟꯅ ꯌꯦꯡꯕꯩ ꯆꯥꯡꯁꯦ, ꯁꯥꯔ ꯑꯣꯂꯦꯟ꯫ ꯌꯥꯝ ꯃꯨꯟꯅ ꯌꯦꯡꯕꯩ ꯆꯥꯡꯁꯦ꯫ Thank you. ꯖꯦꯃꯤꯒꯥꯁꯤꯅ ꯐꯣꯟ, ꯐꯣꯇꯣ ꯀꯥꯞ ꯀꯥꯞꯇꯅꯀꯣ, ꯀꯣꯏꯆꯠ ꯀꯣꯏꯆꯠ ꯆꯠꯇꯅ꯫ ꯑꯁ꯫ ꯈ꯭ꯋꯥꯏ ꯐꯥꯔꯁꯇ ꯁꯥꯔ ꯖꯦꯝꯁ ꯑꯃꯨꯛ ꯇꯧꯔꯦ, ꯑꯗꯨꯒ ꯃꯤꯁ ꯅꯤꯔꯃꯂꯥꯗ ꯑꯃꯨꯛ ꯇꯧꯔꯦ, ꯑꯗꯨꯒ ꯁꯥꯔ ꯑꯣꯂꯦꯟꯒ ꯃꯦꯗꯥꯝ ꯃꯦꯝꯇꯣꯟꯒ ꯑꯃꯨꯛ ꯇꯧꯔꯦ꯫ ꯃꯦꯗꯥꯝ ꯃꯦꯝꯇꯣꯟꯗꯣ ꯀꯦꯕ ꯌꯥꯝ ꯍꯩꯕꯩꯅꯦ, ꯅꯪꯉꯣꯟꯗ ꯏꯟꯇꯔꯇꯦꯟꯃꯦꯟꯗ ꯍꯦꯛ ꯍꯦꯛ ꯀꯦꯕꯤꯕꯒꯤꯅꯦ ꯃꯥꯅ ꯐꯤꯂꯝ ꯀꯨꯝꯕꯤ ꯃꯥꯜꯂꯤꯗꯣ, ꯃꯣꯏ ꯅꯨꯄꯤꯗꯨꯅ꯫ ꯃꯥꯅꯤ, ꯃꯥꯅꯤ꯫ ꯃꯥꯅꯤ꯫ ꯊꯥꯒꯠꯆꯔꯤ, ꯃꯦꯗꯥꯝ, ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ ꯑꯁꯤꯒꯤ ꯃꯔꯛ ꯊꯠꯅ ꯍꯥꯏꯕ ꯇꯥꯏ, ꯀꯩꯒꯨꯝꯕ ꯑꯝꯇꯪ ꯃꯌꯥꯝꯗ ꯂꯥꯎꯊꯣꯛꯆꯒꯦ꯫ ꯑꯣꯟꯂꯥꯏꯟ ꯑꯦꯟ ꯑꯃꯗꯤ ꯑꯣꯐꯂꯥꯏꯟꯗ 40 days spoken English course. Enroll now and boost your English with our online and offline course. ꯇꯥꯡ 27ꯇꯒꯤ ꯍꯧꯖꯒꯗꯧꯔꯤꯕ 40 days spoken English course ꯑꯁꯤ ꯁꯔꯨꯛ ꯌꯥꯕꯤꯌꯨ꯫ What will you learn? English basic and grammar ꯍꯥꯏꯕ ꯇꯥꯔꯦ, pronunciation and phonic alphabet, accent training, Indian American accent, public speaking and interview preparation, writing and listening skills development. ꯍꯥꯏꯔꯤꯕ online and offline 40 days spoken English course ꯍꯥꯏꯔꯤꯕ ꯁꯤ ꯌꯥꯎꯕꯤꯌꯨ꯫ ꯑꯀꯨꯞꯄ ꯃꯔꯣꯜꯒꯤꯗꯃꯛ 600918988391, ꯑꯃꯨꯛꯀ ꯍꯟꯅ 6009188391ꯗ ꯑꯀꯨꯞꯄ ꯃꯔꯣꯜ ꯐꯥꯎꯕꯤꯌꯨ꯫ ꯊꯧꯔꯝ ꯑꯁꯤꯒꯤ ꯃꯈꯥ ꯆꯠꯊꯖꯔꯛꯄ ꯏꯅꯥꯎ ꯖꯦꯃꯤꯗꯒꯤ ꯏꯁꯩ ꯑꯃꯃꯨꯛ ꯇꯥꯃꯤꯟꯅꯁꯤ꯫ ꯇꯧꯅꯤ, ꯇꯧꯅꯤ, ꯂꯥꯛꯑꯣ, ꯑꯩ ꯍꯦꯛꯇ꯫ ꯉꯥꯏꯈꯣ, ꯈꯪꯉꯤ꯫ ꯏꯁꯩ ꯑꯝꯇꯪ ꯇꯥꯃꯤꯟꯅꯈꯤꯁꯤ, ꯏꯅꯥꯎ ꯖꯦꯃꯤ ꯈꯨꯃꯟꯗꯒꯤ꯫ ꯂꯣꯟꯅ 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 ꯅꯥ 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 ꯅꯪꯕꯨ ꯌꯦꯡꯖꯕ ꯕ ꯕ ꯕ ꯕ, ꯇꯨꯃꯤꯟ ꯇꯨꯃꯤꯟꯅ ꯅꯥ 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 ꯅꯪꯕꯨ ꯁꯩꯅꯖꯕ ꯕ ꯕ ꯕ, ꯑꯣ꯫ ꯅꯨꯡꯇꯤꯒꯤ ꯊꯦꯡꯅꯩ, ꯅꯨꯡꯇꯤꯒꯤ ꯀꯧꯅꯩ, ꯅꯨꯡꯁꯤ ꯍꯥꯏꯅ ꯐꯣꯡꯗꯣꯛꯄꯗꯤ ꯁꯨꯡꯉꯝ ꯉꯝꯗꯦ꯫ ꯐꯣꯡꯗꯣꯛꯂꯒꯅ ꯊꯃꯣꯏꯒꯤ ꯋꯥꯁꯦ, ꯅꯪꯒꯤ ꯔꯤꯄ꯭ꯂꯥꯏꯗꯨꯅ ꯀꯔꯤ ꯍꯥꯏꯕꯤꯔꯛꯄ? ꯅꯪꯒꯤ ꯐꯖꯕꯅ, ꯅꯪꯒꯤ ꯅꯇꯧꯗꯨꯅ, ꯈꯪꯗ꯭ꯔꯦꯅꯦ ꯑꯩꯁꯦ ꯄꯨꯡꯉꯥꯎ ꯉꯥꯎꯍꯟꯕꯤꯔꯦ ꯅꯪꯅ꯫ ꯑꯩꯒꯤ ꯋꯥꯈꯜꯁꯦ ꯅꯪꯒꯤꯗ ꯈꯟꯕꯗ ꯄꯣꯊꯥꯐꯝ ꯁꯨꯈꯪ ꯈꯪꯍꯟꯗ꯭ꯔꯦ꯫ ꯂꯣꯟꯅ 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 ꯅꯥ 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 ꯅꯪꯕꯨ ꯌꯦꯡꯖꯕ ꯕ ꯕ ꯕ ꯕ, ꯇꯨꯃꯤꯟ ꯇꯨꯃꯤꯟꯅ ꯅꯥ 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 ꯅꯪꯕꯨ ꯁꯩꯅꯖꯕ ꯕ ꯕ ꯕ, ꯑꯣ꯫ ꯈꯪꯕꯤꯌꯨ ꯅꯪꯅ, ꯎꯕꯤꯔꯣ ꯅꯪꯅ, ꯊꯃꯣꯏꯗ ꯈꯜꯂꯤꯕ ꯑꯩꯒꯤ ꯑꯄꯥꯝꯕꯁꯦ꯫ ꯄꯨꯟꯁꯤꯒꯤ ꯑꯣꯏꯅ ꯂꯨꯅ ꯇꯧꯕꯤꯒꯦ, ꯅꯪꯒꯤ ꯑꯄꯥꯝꯕ ꯈꯨꯗꯤꯡ ꯑꯩꯅ ꯂꯣꯏꯅ ꯄꯤꯒꯦ꯫ ꯃꯤꯄꯨꯝ ꯈꯨꯗꯤꯡꯗ ꯆꯥꯛꯍꯟꯒꯦ ꯈꯜꯂꯤ, ꯏꯕꯥꯅꯤꯒꯤ ꯐꯖꯔꯕ ꯂꯚ ꯁ꯭ꯇꯣꯔꯤ꯫ ꯍꯤꯡꯃꯤꯟꯅꯁꯤ ꯅꯪ ꯑꯩ ꯄꯨꯟꯁꯤꯒꯤ ꯑꯣꯏꯅ ꯑꯋꯥ ꯅꯨꯡꯉꯥꯏ ꯊꯤꯗꯅ꯫ ꯂꯣꯟꯅ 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 ꯅꯥ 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 ꯅꯪꯕꯨ ꯌꯦꯡꯖꯕ ꯕ ꯕ ꯕ ꯕ꯫ ꯇꯨꯃꯤꯟ ꯇꯨꯃꯤꯟ ꯅꯥ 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 ꯅꯪꯕꯨ ꯁꯦꯟꯅꯖꯕ ꯕ ꯕ ꯕ꯫ ꯑꯩꯒ ꯑꯍꯥꯟꯕ ꯊꯦꯡꯅꯈꯤꯕꯗ ꯅꯪꯒꯤ ꯊꯃꯣꯏꯗ ꯐꯥꯎꯈꯤꯕꯗꯣ ꯑꯩꯁꯨ ꯈꯪꯉꯤ꯫ ꯅꯪꯅ ꯌꯦꯡꯖꯕ, ꯅꯪꯅ ꯇꯥꯟꯅꯕ, ꯍꯥꯏꯗꯣꯛꯇꯕꯒꯤ ꯋꯥꯅꯤ ꯑꯩꯁꯨ ꯂꯣꯏꯅꯃꯛ ꯈꯪꯉꯤ꯫ ꯂꯣꯟꯅ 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 ꯅꯥ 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 ꯅꯪꯕꯨ ꯌꯦꯡꯖꯕ ꯕ ꯕ ꯕ ꯕ꯫ ꯇꯨꯃꯤꯟ ꯇꯨꯃꯤꯟ ꯅꯥ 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 ꯅꯪꯕꯨ ꯁꯦꯟꯅꯖꯕ ꯕ ꯕ ꯕ꯫ ꯂꯣꯟꯅ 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 ꯅꯥ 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 ꯅꯪꯕꯨ ꯌꯦꯡꯖꯕ ꯕ ꯕ ꯕ ꯕ꯫ ꯇꯨꯃꯤꯟ ꯇꯨꯃꯤꯟ ꯅꯥ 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 ꯅꯪꯕꯨ ꯁꯦꯟꯅꯖꯕ ꯕ ꯕ ꯕ꯫ ꯂꯣꯟꯅ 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 ꯅꯥ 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 ꯅꯪꯕꯨ ꯌꯦꯡꯖꯕ ꯕ ꯕ ꯕ ꯕ꯫ ꯇꯨꯃꯤꯟ ꯇꯨꯃꯤꯟ ꯅꯥ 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 ꯅꯪꯕꯨ ꯁꯦꯟꯅꯖꯕ ꯕ ꯕ ꯕ꯫ ꯂꯣꯟꯅ ꯂꯣꯟꯅ꯫ ꯀꯅꯥꯗꯅꯣ ꯅꯪꯅ ꯑꯃꯨꯛ ꯇꯨꯃꯤꯟꯅ ꯑꯃꯨꯛ ꯌꯦꯡꯉꯨꯔꯤꯗꯨꯅ? ꯏꯁꯩꯁꯦ ꯂꯣꯟꯅ ꯂꯣꯟꯅ ꯅꯪꯕꯨ ꯌꯦꯡꯖꯕ ꯕ ꯕ꯫ ꯌꯥꯝ ꯐꯖꯕ ꯏꯁꯩ ꯃꯌꯦꯛꯅꯤ꯫ ꯏꯅꯥꯎ ꯖꯦꯃꯤꯗꯒꯤ ꯏꯁꯩ ꯑꯃ ꯇꯥꯃꯤꯟꯅꯈ꯭ꯔꯦ꯫ ꯂꯣꯏꯅꯅ ꯃꯌꯥꯝ ꯄꯨꯝꯅꯃꯛꯅ ꯈꯨꯕꯥꯛ ꯍꯧꯅ ꯈꯨꯕꯤꯗꯨꯅ ꯄꯨꯛꯅꯤꯡ ꯊꯧꯒꯠꯄꯤꯔꯛꯄ ꯊꯥꯒꯠꯆꯔꯤ ꯃꯌꯥꯝ ꯄꯨꯝꯅꯃꯛꯄꯨ꯫ ꯊꯥꯒꯠꯆꯔꯤ ꯃꯌꯥꯝꯕꯨ ꯊꯥꯒꯠꯄꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯇꯞꯊꯕꯤꯗꯒꯤ ꯑꯃꯨꯛ ꯇꯥꯃꯤꯟꯅꯁꯤ꯫ ꯍꯦꯜꯂꯣ꯫ ꯍꯦꯜꯂꯣ꯫ ꯍꯦꯜꯂꯣ, ꯏꯃꯥ, ꯃꯤꯡ ꯑꯃꯗꯤ ꯂꯩꯐꯝ ꯇꯥꯛꯄꯤꯌꯨ꯫ ꯆꯔꯥꯡꯄꯥꯠ ꯃꯅꯤꯡ ꯂꯩꯀꯥꯏꯗꯒꯤ꯫ ꯃꯤꯡꯗꯤ, ꯏꯃꯥ? ꯄ꯭ꯔꯃꯣ ꯀꯧꯋꯦ꯫ ꯏꯃꯥ, ꯉꯁꯤꯁꯦ ꯀꯔꯤ ꯃꯊꯦꯜ ꯆꯥꯕꯤꯈ꯭ꯔꯒꯦ? ꯉꯁꯤꯁꯦ ꯁꯅꯥ ꯁꯟ ꯆꯥꯈ꯭ꯔꯦ꯫ ꯊꯧꯔꯝ ꯑꯁꯤꯗ ꯀꯔꯤ ꯈꯨꯗꯣꯜ ꯇꯝꯕꯤꯒꯅꯤ, ꯏꯃꯥ? ꯑꯩꯁꯦ ꯗꯥꯏꯂꯣꯛꯇꯤ ꯍꯩꯇꯦ, ꯏꯁꯩ ꯃꯇꯦꯛ ꯑꯃꯇꯪ ꯁꯛꯂꯛꯀꯦ꯫ ꯏꯁꯩ ꯁꯛꯄ ꯌꯥꯍꯜꯂꯁꯦ ꯍꯥꯏ ꯅꯠꯇ꯭ꯔꯥ? ꯌꯥꯈ꯭ꯔꯦ, ꯏꯁꯩ ꯁꯛꯈ꯭ꯔꯦ꯫ ꯏꯃꯥ, ꯈꯨꯗꯣꯜ ꯇꯝꯕꯤꯌꯨ, ꯀꯔꯝꯕ ꯏꯁꯩ? ꯗꯥꯏꯂꯣꯛꯁꯦ ꯑꯝꯇ ꯇꯧꯗ꯭ꯔꯤꯕ, ꯉꯁꯤꯅ ꯑꯍꯥꯟꯕꯅꯤ꯫ ꯈꯨꯗꯣꯜ ꯇꯝꯕꯤꯌꯨ ꯏꯁꯩ꯫ ꯅꯠꯇꯦ꯫ ꯍꯜꯂꯣ꯫ ꯍꯜꯂꯣ, ꯏꯃꯥ, ꯏꯁꯩ ꯈꯨꯗꯣꯜ ꯇꯝꯕꯤꯔꯣ꯫ ꯁꯛꯂꯛꯀꯦ, ꯁꯛꯂꯛꯀꯦ꯫ ꯌꯥꯝꯅꯗꯤ ꯍꯩꯇꯦ꯫ ꯍꯧꯕꯤꯔꯁꯤ꯫ ꯁꯨꯃꯥꯡ ꯈꯨꯗꯤꯡ ꯃꯦꯔꯥ ꯋꯥ, ꯊꯥꯡꯃꯩ ꯄꯔꯦꯡ ꯁꯦꯋꯥꯂꯤ, ꯄꯥꯏꯅ ꯂꯤꯂꯥ ꯁꯟꯁꯦꯟꯕ, ꯒꯣꯕꯤꯟꯗꯕꯨ ꯈꯨꯔꯨꯝꯕ, ꯍꯔꯤ ꯎꯊꯥꯡ ꯀꯥꯡꯖꯤꯡꯕ, ꯍꯔꯤ ꯈꯨꯂꯪ ꯁꯛꯅꯊꯥ꯫ ꯖꯣꯌꯣ ꯖꯣꯌꯣ ꯔꯥꯙꯦ ꯒꯣꯕꯤꯟꯗꯣ ꯔꯥꯙꯦ꯫ ꯂꯣꯏꯁꯟꯖꯔꯒꯦ, ꯁꯥꯔ꯫ ꯏꯁꯩ ꯍꯜꯂꯣ, ꯁꯥꯔ꯫ ꯁꯥꯔ, ꯃꯦꯗꯥꯝ, ꯇꯥꯖꯔꯤ꯫ ꯑꯣ, ꯍꯜꯂꯣ꯫ ꯁꯥꯔ ꯑꯣꯂꯦꯟꯗꯨ ꯄꯥꯏꯕꯤꯔꯕꯣ? ꯄꯥꯏꯖꯩ, ꯄꯥꯏꯖꯩ, ꯌꯥꯎꯖꯔꯤ, ꯏꯃꯥ꯫ ꯁꯥꯔ ꯑꯣꯂꯦꯟ ꯄꯥꯏꯕꯤꯔꯛꯏꯁꯦ? ꯁꯥꯔ, ꯑꯩꯗꯤ ꯅꯪ ꯋꯥꯔꯧꯔꯦꯅꯦ, ꯑꯩ ꯊꯣꯛꯆꯣꯝ ꯃꯁꯥꯅꯤꯅꯦ꯫ ꯑꯩ ꯋꯥꯔꯧꯔꯦ ꯇꯥꯏ꯫ ꯑꯩꯈꯣꯏꯗꯤ ꯉꯁꯤ ꯄꯣꯠ ꯑꯍꯥꯟꯕꯁꯦ ꯉꯁꯤ ꯈꯛꯇꯅꯤ ꯐꯪꯖꯔꯤꯁꯦ ꯑꯩꯈꯣꯏꯗꯤ꯫ ꯌꯥꯝ ꯅꯨꯡꯉꯥꯏꯖꯩ꯫ ꯃꯩꯔꯥ ꯁꯪꯗꯒꯤꯅꯤꯅꯦ ꯇꯧꯔꯛꯏꯁꯤꯁꯨ꯫ ꯅꯨꯡꯇꯤꯒꯤ ꯀꯣꯜ ꯐꯪꯅꯕ ꯃꯩꯔꯥ ꯁꯪꯗ ꯊꯣꯛꯎ, ꯏꯗꯣꯝꯆꯥ꯫ ꯑꯗꯣ ꯏꯁꯩ ꯑꯝꯇ ꯊꯥꯏꯅꯗꯤ ꯈꯜꯂꯝꯕꯅꯤꯅꯦ ꯑꯩ ꯂꯥꯛꯀꯥꯟꯗ, ꯑꯗꯨ ꯁꯛꯄꯤꯔꯛꯇ꯭ꯔꯤꯁꯦ ꯀꯩꯒꯤꯅꯣ? ꯑꯩ ꯋꯥꯔꯧꯕꯅꯦ꯫ ꯏꯁꯩꯁꯦ ꯀꯣꯜ ꯁꯤꯈꯤꯕ, ꯑꯗꯨꯒ ꯌꯥꯎꯁꯪꯒꯤ ꯊꯕꯛ ꯏꯟꯈꯥꯡ ꯀꯟꯅ ꯆꯤꯟꯅꯈꯤꯕꯗꯨꯅ ꯀꯥꯎꯊꯣꯛꯈ꯭ꯔꯦ꯫ ꯑꯩ ꯍꯌꯦꯡ ꯁꯣꯏꯗꯅ ꯁꯛꯆꯔꯛꯑꯒꯦ꯫ ꯍꯣꯏ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯐꯣꯟꯁꯦ ꯑꯩ ꯐꯪꯗꯣꯏꯅꯦ ꯐꯪꯍꯜꯂꯤꯁꯦ꯫ ꯍꯔꯥꯎꯕꯗ ꯂꯣꯏꯔꯦ ꯑꯩꯈꯣꯏꯗꯤ꯫ Thank you, thank you. ꯊꯧꯔꯝ ꯁꯔꯨꯛ ꯌꯥꯕꯤꯔꯛꯄ꯫ Thank you, thank you. ꯊꯝꯃꯒꯦ꯫ ꯊꯧꯔꯝ ꯑꯁꯤꯒꯤ ꯃꯈꯥ ꯇꯥꯔꯛꯄ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯔꯟꯖꯅꯥ ꯈꯨꯃꯜ ꯊꯥꯒꯠꯆꯔꯤ, ꯊꯥꯡꯖꯝ ꯃꯟꯖꯅꯥ, ꯁꯨꯁꯤꯂꯥ, NG ꯁꯨꯃꯤꯂꯥ, ꯁꯨꯕꯗꯅꯤ ꯌꯨꯝꯅꯥꯝ ꯊꯥꯒꯠꯆꯔꯤ, ꯊꯧꯔꯝ ꯁꯔꯨꯛ ꯌꯥꯕꯤꯔꯛꯄ ꯗꯦꯕꯗꯥꯁ RK, ꯄꯥꯕꯨꯡ ꯌꯥꯏꯔꯤꯄꯣꯛ, ꯇꯣꯝꯄꯣꯛ ꯑꯇꯣꯝꯕ ꯊꯥꯒꯠꯆꯔꯤ, ꯇꯨꯝꯕ ꯌꯥꯗ꯭ꯔꯦ ꯊꯥꯕꯜ ꯆꯣꯡꯗꯧꯅꯤ, NG ꯁꯨꯃꯤꯂꯥ, ꯏꯌꯥꯝꯕ ꯃꯇꯨꯝ ꯏꯃꯣꯆꯥ, ꯁꯥꯕꯤꯇ꯭ꯔꯤ ꯂꯥꯏꯇꯣꯟꯖꯝ ꯊꯥꯒꯠꯆꯔꯤ, ꯊꯧꯔꯝ ꯁꯔꯨꯛ ꯌꯥꯕꯤꯔꯛꯄ ꯐꯦꯁꯕꯨꯛ ꯂꯥꯏꯚꯇ ꯂꯩꯕꯤꯔꯤꯕ ꯔꯣꯅꯤꯇꯥ ꯊꯥꯒꯠꯆꯔꯤ, ꯊꯧꯔꯝ ꯁꯔꯨꯛ ꯌꯥꯕꯤꯔꯛꯄ ꯏꯟꯗꯨ ꯑꯣꯏꯅꯥꯝ, ꯅꯥꯏꯅꯥ ꯀꯝꯕ꯭ꯔꯥꯝꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ Thank you ꯃꯌꯥꯝ ꯁꯤꯌꯔ ꯇꯧꯕꯤꯕ꯫ ꯑꯗꯨꯒ ꯐꯦꯁꯕꯨꯛ ꯂꯥꯏꯚꯇ ꯂꯩꯕꯤꯔꯤꯕ ꯃꯤꯑꯣꯏꯁꯤꯡ, ꯃꯤꯑꯣꯏ 33, ꯑꯗꯨꯒ ꯁꯤꯌꯔ ꯃꯤ 10 ꯇꯧꯕꯤꯈ꯭ꯔꯦ꯫ ꯊꯥꯒꯠꯆꯔꯤ꯫ ꯐꯦꯁꯕꯨꯛ ꯂꯥꯏꯚꯇ, ꯌꯨꯇ꯭ꯌꯨꯕꯇ ꯃꯤꯑꯣꯏ 274 ꯊꯧꯔꯝ ꯑꯁꯤꯗ ꯁꯔꯨꯛ ꯌꯥꯗꯨꯅ ꯂꯩꯕꯤꯕ ꯊꯥꯒꯠꯆꯔꯤ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡ ꯂꯩꯐꯝ ꯍꯥꯏꯕꯤꯌꯨ꯫ ꯀꯦꯀꯨꯗꯒꯤ ꯅꯥꯃꯦꯝꯆꯥꯅꯦ꯫ ꯃꯦꯗꯥꯝ, ꯀꯩ ꯃꯊꯦꯜ ꯆꯥꯕꯤꯈ꯭ꯔꯒꯦ ꯉꯁꯤ ꯅꯨꯃꯤꯠꯁꯤꯕꯨ? ꯉꯁꯤꯗꯤ ꯏꯟꯁꯥꯡ ꯂꯩꯇꯗꯅ ꯄꯣꯔꯣꯡ ꯃꯆꯥ ꯈꯛ ꯊꯣꯡꯉ ꯆꯥꯔꯦ꯫ ꯑꯗꯣ ꯃꯦꯗꯥꯝ, ꯉꯁꯤꯒꯤ ꯏꯟꯇꯔꯇꯦꯟꯃꯦꯟ ꯄ꯭ꯔꯣꯒ꯭ꯔꯥꯝ ꯑꯁꯤꯗ ꯀꯔꯤ ꯎꯠꯄꯤꯒꯅꯤ? ꯉꯁꯤꯗꯤ ꯌꯥꯎꯁꯪ ꯃꯇꯝꯁꯨ ꯑꯣꯏꯔꯛꯄꯅꯤꯅ, ꯅꯥꯀꯊꯦꯡꯕ ꯃꯇꯦꯛ ꯑꯝꯇꯪ ꯂꯥꯛꯀꯦ, ꯑꯗꯨ ꯃꯈꯥꯗ ꯏꯁꯩ ꯃꯇꯦꯛ ꯑꯝꯇꯪꯒ ꯁꯛꯆꯔꯛꯀꯦ꯫ ꯃꯦꯗꯥꯝ, ꯍꯧꯕꯤꯔꯁꯤ꯫ ꯍꯔꯤ ꯍꯔꯤ ꯕꯣꯂꯥ, ꯍꯦ ꯍꯣꯔꯤ, ꯉꯁꯤꯗꯤꯅꯦ, ꯍꯣꯏ, ꯍꯣꯏ, ꯋꯥꯍꯣꯡ ꯕꯦꯕꯤ ꯍꯣꯏ, ꯗꯥꯏꯃꯟ ꯇꯤꯚꯤꯒꯤ ꯃꯐꯝꯗꯅꯦ, ꯅꯥꯀꯊꯦꯡꯕ ꯆꯠꯂꯨꯁꯤꯀꯣ꯫ ꯍꯣꯏ, ꯍꯣꯏ, ꯅꯥꯀꯊꯦꯡꯕ ꯂꯥꯛꯆꯔꯤꯌꯦ꯫ ꯂꯩꯇꯦ ꯅꯨꯡꯗꯦ ꯍꯥꯏꯕꯤꯅꯨ, ꯊꯣꯡꯒꯥꯎꯗꯒꯤ ꯖꯣꯝ ꯖꯣꯝ ꯂꯥꯟꯊꯣꯛꯄꯤꯔꯛꯎ꯫ ꯃꯇꯝ ꯀꯨꯏꯔꯕꯒꯤ ꯊꯣꯡꯒꯥꯎ꯫ ꯁꯣꯔꯣꯛ ꯌꯥꯡꯕꯤ ꯊꯥ꯫ ꯁꯥꯟꯅꯔꯤ ꯃꯇꯝ ꯀꯨꯏꯔꯕꯒꯤ ꯇꯨꯡꯗ꯫ ꯅꯣꯡꯃꯇꯁꯨ ꯑꯋꯥ ꯅꯨꯡꯉꯥꯏ ꯈꯪꯂꯒꯗꯤ ꯀꯔꯝꯅꯗꯤ ꯈꯪꯂꯒꯗꯤ ꯃꯇꯝ ꯀꯨꯏꯔꯕꯒꯤ ꯇꯨꯡꯗ꯫ ꯃꯈꯥ ꯐꯥꯗ꯭ꯔꯤ ꯆꯠꯇꯣꯏꯕ ꯂꯦꯞꯄꯒ꯫ ꯊꯥꯒꯠꯆꯔꯤ꯫ ꯃꯇꯝ ꯀꯨꯏꯔꯕꯒꯤ ꯄꯨꯟꯁꯤ ꯅꯤꯡꯁꯤꯡꯉꯛꯄ ꯃꯥꯜꯂꯤ꯫ ꯌꯥꯝ ꯐꯖꯕ ꯏꯁꯩꯅꯤ, ꯌꯥꯝ ꯐꯖꯅꯁꯨ ꯈꯨꯗꯣꯜ ꯇꯝꯕꯤꯔꯝꯃꯤ ꯃꯇꯦꯛ ꯑꯃ꯫ ꯊꯥꯒꯠꯆꯔꯤ꯫ ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ ꯊꯧꯔꯝ ꯑꯁꯤ ꯌꯥꯝ ꯇꯞꯄꯦ, ꯈꯔ ꯂꯥꯡꯖꯔꯛꯀꯦ꯫ ꯏꯁꯩ ꯑꯃꯈꯛꯇꯪ ꯈꯨꯗꯣꯜ ꯇꯝꯖꯔꯛꯀꯦ꯫ ꯑꯩꯈꯣꯏ ꯑꯍꯨꯝ ꯄꯨꯟꯕ ꯏꯁꯩꯅꯤ꯫ ꯃꯌꯥꯝ ꯄꯨꯟꯅ ꯑꯃꯨꯛ ꯇꯥꯃꯤꯟꯅꯁꯤ꯫ ꯏꯁꯩ ꯑꯁꯤ ꯅꯥꯎꯕꯤ, ꯄꯥꯠꯁꯣꯏꯗ ꯂꯩꯕ ꯑꯁꯤꯅ ꯈꯟꯕꯤꯔꯛꯄ ꯏꯁꯩꯅꯤ, ꯇꯥꯃꯤꯟꯅꯁꯤ꯫ ꯏꯁꯩꯁꯤꯁꯨ ꯃꯁꯥꯃꯛꯅ ꯄꯨꯊꯣꯛꯈꯤꯕ ꯏꯁꯩꯅꯤ ꯍꯥꯏꯕ ꯇꯥꯔꯦ꯫ ꯇꯥꯃꯤꯟꯅꯁꯤ꯫ ꯑꯩꯒꯤ ꯄꯨꯛꯅꯤꯡ, ꯑꯩꯒꯤ ꯋꯥꯈꯜ ꯅꯨꯡꯉꯥꯏ ꯌꯥꯏꯐꯕꯅ ꯊꯜꯂꯦ꯫ ꯑꯩꯒꯤ ꯄꯨꯟꯁꯤ, ꯑꯩꯒꯤ ꯍꯛꯆꯥꯡ ꯍꯔꯥꯎ ꯇꯌꯥꯝꯕꯅ ꯌꯣꯝꯂꯦ꯫ ꯄꯟꯊꯨꯡꯒꯤ ꯃꯌꯥꯏ ꯌꯧꯔꯛꯄꯁꯤꯗꯤ, ꯄꯨꯟꯁꯤꯒꯤ ꯇꯪꯈꯥꯏ ꯌꯧꯔꯛꯄꯁꯤꯗ, ꯄꯟꯊꯨꯡꯒꯤ ꯃꯌꯥꯏ ꯌꯧꯔꯛꯄꯁꯤꯗꯤ, ꯄꯨꯟꯁꯤꯒꯤ ꯇꯪꯈꯥꯏ ꯌꯧꯔꯛꯄꯁꯤꯗ꯫ ꯉꯥꯜꯂꯔꯣ, ꯉꯥꯜꯂꯔꯣ, ꯇꯥꯏꯕꯪꯄꯥꯟꯁꯤꯗ, ꯁꯥꯟꯅꯔꯣ, ꯁꯥꯟꯅꯔꯣ, ꯅꯅꯤꯡ ꯇꯝꯅ꯫ ꯎꯍꯜꯂꯣ, ꯎꯍꯜꯂꯣ, ꯃꯥꯏꯊꯣꯡꯗ ꯅꯣꯛꯄ, ꯌꯦꯡꯂꯒꯦ ꯅꯪꯕꯨ ꯏꯃꯤꯠꯁꯦ ꯄꯦꯟꯅ꯫ ꯉꯥꯜꯂꯔꯣ, ꯉꯥꯜꯂꯔꯣ, ꯇꯥꯏꯕꯪꯄꯥꯟꯁꯤꯗ, ꯁꯥꯟꯅꯔꯣ, ꯁꯥꯟꯅꯔꯣ, ꯁꯥꯟꯅꯔꯣ ꯅꯅꯤꯡꯇꯝꯅ, ꯎꯍꯜꯂꯣ, ꯎꯍꯜꯂꯣ ꯃꯥꯏꯊꯣꯡꯗ ꯅꯣꯛꯄ, ꯌꯦꯡꯂꯒꯦ ꯅꯪꯕꯨ ꯏꯃꯤꯠꯁꯦ ꯄꯦꯟꯅ꯫ ꯈꯔ ꯈꯔ ꯅꯣꯝꯃꯨꯅꯦ ꯑꯩꯈꯣꯏ ꯑꯍꯨꯝ꯫ ꯑꯣꯏꯍꯜꯂꯁꯤ ꯅꯨꯡꯉꯥꯏꯕ ꯄꯨꯟꯁꯤ, ꯑꯣꯏꯍꯜꯂꯁꯤ ꯅꯨꯡꯉꯥꯏꯕ ꯂꯝꯗꯝ, ꯑꯣꯏꯍꯜꯂꯁꯤ ꯅꯨꯡꯉꯥꯏꯕ ꯄꯨꯟꯁꯤ, ꯌꯦꯡꯂꯨ ꯌꯦꯡꯂꯨ ꯈꯨꯗꯤꯡꯗ ꯄꯨꯝꯅꯃꯛꯇꯤ ꯋꯥꯠꯇꯕ꯫ ꯑꯣꯏꯍꯜꯂꯁꯤ ꯅꯨꯡꯉꯥꯏꯕ ꯄꯨꯟꯁꯤ, ꯑꯣꯏꯍꯜꯂꯁꯤ ꯅꯨꯡꯉꯥꯏꯕ ꯂꯝꯗꯝ, ꯑꯣꯏꯍꯜꯂꯁꯤ ꯅꯨꯡꯉꯥꯏꯕ ꯄꯨꯟꯁꯤ, ꯆꯠꯂꯨ ꯆꯠꯂꯨ ꯈꯨꯗꯤꯡꯗ ꯆꯥꯕ ꯊꯛꯄ ꯋꯥꯠꯇꯕ꯫ ꯅꯪꯒꯤ ꯁꯛꯇꯝ ꯅꯨꯡꯁꯤꯕ ꯍꯦꯜꯂꯤ, ꯅꯨꯡꯁꯤꯕꯤ ꯃꯥꯏꯊꯣꯡ ꯎꯅꯤꯡꯕ ꯍꯦꯜꯂꯤ, ꯂꯩꯇꯥꯐꯝ ꯈꯪꯗꯅ ꯑꯣꯏꯔ ꯃꯥꯜꯂꯦ ꯋꯥꯈꯜꯁꯦ, ꯋꯥꯇ ꯄꯥꯗꯕꯤ ꯂꯩꯔꯥꯡꯅꯤ, ꯆꯝꯅ ꯀꯦꯜꯂꯕꯤ ꯃꯥꯏꯊꯣꯡꯅꯤ꯫ ꯅꯪꯒꯤ ꯁꯛꯇꯝ ꯅꯨꯡꯁꯤꯕ ꯍꯦꯜꯂꯤ, ꯅꯨꯡꯁꯤꯕꯤ ꯃꯥꯏꯊꯣꯡ ꯎꯅꯤꯡꯕ ꯍꯦꯜꯂꯤ, ꯂꯩꯇꯥꯐꯝ ꯈꯪꯗꯕ ꯑꯣꯏꯔ ꯃꯥꯜꯂꯦ ꯋꯥꯈꯜꯁꯦ, ꯋꯥꯇ ꯄꯥꯗꯕꯤ ꯂꯩꯔꯥꯡꯅꯤ, ꯆꯝꯅ ꯀꯦꯜꯂꯕꯤ ꯃꯥꯏꯊꯣꯡꯅꯤ꯫ ꯃꯌꯥꯝ ꯂꯥꯡꯁꯤ, ꯉꯥꯛꯇꯪ ꯂꯥꯡꯊꯣꯛꯁꯤ ꯃꯌꯥꯝ꯫ ꯈꯨꯕꯥꯛ ꯍꯧꯅ ꯍꯧꯅ ꯈꯨꯕꯤꯌꯨ꯫ ꯏꯀꯥꯏꯔꯗꯨꯅ ꯅꯨꯡꯁꯤꯅ ꯊꯝꯕ ꯂꯨꯇꯨꯝꯒꯤ ꯁꯝꯂꯥꯡ ꯅꯥꯟꯊꯣꯔꯛꯂꯦ꯫ ꯆꯦꯛꯂꯥꯒ ꯄꯣꯝꯕꯤ, ꯄꯣꯝꯕꯤꯒ ꯆꯦꯛꯂꯥ, ꯏꯀꯥꯏꯕ ꯈꯤꯕꯤ ꯅꯥꯟꯊꯣꯔꯛꯂꯦ꯫ ꯊꯦꯛꯀ ꯊꯦꯛꯀ ꯊꯦꯛ, ꯊꯦꯛꯀ ꯊꯦꯛꯀ ꯊꯦꯛ, ꯊꯦꯛꯀ ꯊꯦꯛꯀ ꯊꯦꯛ, ꯅꯧꯒ ꯅꯧ ꯍꯥꯏꯔꯛꯎꯗ ꯃꯅꯤꯡ ꯇꯝꯅ ꯄꯥꯏꯌꯨ ꯆꯦꯛꯂꯥ ꯑꯅꯤꯗꯣ꯫ ꯃꯅꯤꯡ ꯇꯝꯅ ꯌꯥꯇꯥꯟꯕꯁꯤꯡꯗ ꯄꯟꯊꯨꯡꯗ ꯄꯨꯗꯨꯅ ꯁꯥꯟꯅꯔꯤ꯫ ꯃꯥꯏꯀꯩꯁꯨ ꯈꯪꯗ ꯄꯂꯦꯐꯝꯁꯨ ꯂꯩꯇ ꯌꯦꯡꯉꯨ ꯀꯌꯥꯗꯤ ꯅꯨꯡꯁꯤꯔꯦ꯫ ꯋꯥꯠꯄ ꯄꯥꯗꯕꯤ ꯂꯩꯔꯥꯡꯅꯤ, ꯆꯝꯅ ꯀꯦꯔꯕꯤ ꯃꯥꯏꯊꯣꯡꯅꯤ, ꯍꯩꯅꯝ ꯂꯩꯅꯝ ꯆꯦꯜꯂꯕ ꯃꯨꯔ ꯅꯤꯡꯊꯤ ꯁꯝꯂꯥꯡꯅꯤ꯫ ꯋꯥꯠꯇ ꯄꯥꯗꯕꯤ ꯂꯩꯔꯥꯡꯅꯤ, ꯆꯝꯅ ꯀꯦꯔꯕꯤ ꯃꯥꯏꯊꯣꯡꯅꯤ꯫ ꯍꯩꯅꯝ ꯂꯩꯅꯝ ꯆꯦꯜꯂꯕ ꯃꯨꯔ ꯅꯤꯡꯊꯤ ꯁꯝꯂꯥꯡꯅꯤ꯫ ꯍꯥꯏꯅꯤ ꯅꯪꯕꯨ ꯅꯨꯡꯁꯤ, ꯃꯤꯠꯀꯨꯞ ꯈꯨꯗꯤꯡ ꯅꯨꯡꯁꯤ, ꯄꯨꯡꯖꯥ ꯈꯨꯗꯤꯡ ꯅꯨꯡꯁꯤ, ꯊꯃꯣꯏ ꯁꯦꯡꯅ ꯅꯨꯡꯁꯤ꯫ ꯍꯥꯏꯅꯤ ꯅꯪꯕꯨ ꯅꯨꯡꯁꯤ, ꯃꯤꯠꯀꯨꯞ ꯈꯨꯗꯤꯡ ꯅꯨꯡꯁꯤ, ꯄꯨꯡꯖꯥ ꯈꯨꯗꯤꯡ ꯅꯨꯡꯁꯤ, ꯊꯃꯣꯏ ꯁꯦꯡꯅ ꯅꯨꯡꯁꯤ꯫ ꯀꯣꯏꯅꯔꯛꯄ ꯇꯥꯕꯅꯤ, ꯅꯨꯡꯁꯤꯅꯕ ꯇꯥꯕꯅꯤ, ꯊꯦꯡꯅꯔꯛꯄ ꯇꯥꯕꯅꯤ ꯅꯪꯁꯦ꯫ ꯀꯣꯏꯅꯔꯛꯄ ꯇꯥꯕꯅꯤ, ꯅꯨꯡꯁꯤꯅꯕ ꯇꯥꯕꯅꯤ, ꯊꯦꯡꯅꯔꯛꯄ ꯇꯥꯕꯅꯤ ꯅꯪꯁꯦ꯫ ꯑꯣꯏꯍꯜꯂꯁꯤ ꯅꯨꯡꯉꯥꯏꯕ ꯄꯨꯟꯁꯤ, ꯑꯣꯏꯍꯜꯂꯁꯤ ꯅꯨꯡꯉꯥꯏꯕ ꯂꯝꯗꯝ, ꯑꯣꯏꯍꯜꯂꯁꯤ ꯅꯨꯡꯉꯥꯏꯕ ꯄꯨꯟꯁꯤ, ꯌꯦꯡꯂꯨ ꯌꯦꯡꯂꯨ ꯈꯨꯗꯤꯡꯗ ꯄꯨꯝꯅꯃꯛꯇꯤ ꯋꯥꯠꯇꯕ꯫ ꯑꯣꯏꯍꯜꯂꯁꯤ ꯅꯨꯡꯉꯥꯏꯕ ꯄꯨꯟꯁꯤ, ꯑꯣꯏꯍꯜꯂꯁꯤ ꯅꯨꯡꯉꯥꯏꯕ ꯂꯝꯗꯝ, ꯑꯣꯏꯍꯜꯂꯁꯤ ꯅꯨꯡꯉꯥꯏꯕ ꯄꯨꯟꯁꯤ, ꯆꯠꯂꯨ ꯆꯠꯂꯨ ꯈꯨꯗꯤꯡꯗ ꯆꯥꯕ ꯊꯛꯄ ꯋꯥꯠꯇꯕ꯫ ꯃꯥꯟꯅ ꯃꯥꯟꯅꯕꯁꯤꯡ ꯆꯥꯛꯇꯥꯃꯤꯟꯅꯕꯅꯤ꯫ ꯅꯨꯡꯕꯨ ꯅꯨꯡꯁꯤꯅꯔꯕꯗꯤ ꯀꯣꯛ ꯀꯥꯏꯅꯨ ꯍꯦꯛꯇ ꯌꯥꯗꯕꯅꯤ꯫ ꯃꯥꯟꯅ ꯃꯥꯟꯅꯕꯁꯤꯡ ꯆꯥꯛꯇꯥꯃꯤꯟꯅꯕꯅꯤ꯫ ꯅꯨꯡꯕꯨ ꯅꯨꯡꯁꯤꯅꯔꯕꯗꯤ ꯀꯣꯛ ꯀꯥꯏꯅꯨ ꯍꯦꯛꯇ ꯌꯥꯗꯕꯅꯤ꯫ ꯍꯤꯒꯥꯏ ꯋꯥ ꯇꯧꯔꯛꯀꯅꯤ꯫ ꯀꯜꯂꯛꯄ ꯀꯌꯥ ꯀꯌꯥꯅ ꯊꯗꯠꯀꯦ ꯈꯟꯅ ꯂꯛꯅꯔꯛꯀꯅꯤ꯫ ꯂꯥꯡꯖꯕ ꯌꯥꯎꯔꯛꯀꯅꯤ, ꯍꯤꯒꯥꯏ ꯋꯥ ꯇꯧꯔꯛꯀꯅꯤ꯫ ꯀꯜꯂꯛꯄ ꯀꯌꯥ ꯀꯌꯥꯅ ꯊꯗꯠꯀꯦ ꯈꯟꯅ ꯂꯛꯅꯔꯛꯀꯅꯤ꯫ ꯅꯨꯡꯁꯤꯅꯔꯤꯉꯩꯗ, ꯈꯣꯏꯗꯥꯅꯔꯤꯉꯩꯗ, ꯍꯦ ꯅꯨꯡꯁꯤꯅꯔꯤꯉꯩꯗ, ꯈꯣꯏꯗꯥꯅꯔꯤꯉꯩꯗ, ꯉꯥꯜꯂꯔꯣ, ꯉꯥꯜꯂꯔꯣ ꯇꯥꯏꯕꯪ ꯄꯥꯟꯁꯤꯗ, ꯁꯥꯟꯅꯔꯣ, ꯁꯥꯟꯅꯔꯣ ꯅꯅꯤꯡ ꯇꯝꯅ, ꯎꯍꯜꯂꯣ, ꯎꯍꯜꯂꯣ ꯃꯥꯏꯊꯣꯡꯗꯣ ꯅꯣꯛꯄ, ꯌꯦꯡꯂꯒꯦ ꯅꯪꯕꯨ ꯏꯃꯤꯠꯁꯦ ꯄꯦꯟꯅ꯫ ꯉꯥꯜꯂꯔꯣ, ꯉꯥꯜꯂꯔꯣ ꯇꯥꯏꯕꯪ ꯄꯥꯟꯁꯤꯗ, ꯁꯥꯟꯅꯔꯣ, ꯁꯥꯟꯅꯔꯣ ꯅꯅꯤꯡ ꯇꯝꯅ, ꯎꯍꯜꯂꯣ, ꯎꯍꯜꯂꯣ ꯃꯥꯏꯊꯣꯡꯗ ꯅꯣꯛꯄ, ꯌꯦꯡꯂꯒꯦ ꯅꯪꯕꯨ ꯏꯃꯤꯠꯁꯦ ꯄꯦꯟꯅ꯫ Thank you. ꯄꯨꯝꯅꯃꯛꯄꯨ ꯍꯟꯅ ꯍꯟꯅ ꯊꯥꯒꯠꯆꯔꯤ꯫ ꯊꯥꯒꯠꯆꯔꯤ꯫ ꯊꯥꯒꯠꯆꯔꯤ, ꯃꯌꯥꯝ ꯄꯨꯝꯅꯃꯛꯄꯨ ꯍꯟꯅ ꯍꯟꯅ ꯊꯥꯒꯠꯆꯔꯤ꯫ Thank you to 91꯫ ꯊꯧꯔꯝ ꯑꯁꯤꯗ ꯁꯔꯨꯛ ꯌꯥꯗꯨꯅ ꯂꯩꯕꯤꯔꯝꯕ ꯊꯥꯒꯠꯆꯔꯤ꯫ Thank you. ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡꯒ ꯂꯩꯐꯝ? ꯇꯥꯖꯩ꯫ Good evening, sir ꯑꯍꯨꯝ꯫ Good evening. Good evening, madam. ꯃꯤꯡꯒ ꯂꯩꯐꯝꯒ ꯇꯥꯛꯄꯤꯌꯨ꯫ ꯍꯨꯏꯀꯞꯇꯒꯤꯅꯤꯅꯦ, ꯁꯥꯕꯤꯇ꯭ꯔꯤꯗꯨꯅꯦ꯫ ꯁꯥꯕꯤꯇ꯭ꯔꯤ, thank you. ꯏꯆꯦꯅꯤꯅꯦ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯑꯩꯈꯣꯏꯒꯤꯗꯤꯀꯣ, ꯁꯥꯔ ꯑꯣꯂꯦꯟ, ꯌꯥꯎꯁꯪꯒꯁꯤꯗꯤ ꯃꯇꯧ ꯑꯝꯇ ꯃꯥꯟꯗ꯭ꯔꯦ꯫ ꯁꯥꯔ ꯑꯣꯂꯦꯟ ꯑꯣꯏꯅ ꯐꯝꯃꯒ ꯑꯗ ꯇꯧꯕꯗꯨꯗꯀꯣ, ꯑꯕꯦꯔꯒ ꯇꯩꯗꯅ ꯈꯣꯠꯇꯅ ꯇꯧꯕꯗꯨꯗ ꯌꯥꯎꯁꯪ ꯌꯥꯝ ꯃꯥꯟꯕ꯫ ꯑꯩꯈꯣꯏ ꯍꯨꯏꯀꯞꯇꯤ ꯌꯥꯎꯁꯪꯒꯗꯤ ꯑꯃꯠꯇ ꯃꯇꯧ ꯃꯥꯟꯗ꯭ꯔꯦ, ꯑꯝꯇ ꯎꯗ꯭ꯔꯦ, ꯑꯕꯦꯔꯕꯨ ꯀꯨꯝꯁꯤꯗꯤ ꯎꯗ꯭ꯔꯦ ꯁꯥꯔ꯫ ꯑꯕꯦꯔ꯫ ꯃꯩꯔꯥ ꯄꯥꯏꯕꯤꯗꯤꯀꯣ, ꯃꯩ ꯍꯧꯕꯖꯥꯠꯅꯤ ꯍꯧꯖꯤꯛꯁꯦ꯫ ꯑꯕꯦꯔꯁꯦ꯫ ꯑꯗꯣ ꯁꯥꯔꯥ ꯁꯟꯕꯤ ꯃꯅꯝꯅꯗꯤ ꯌꯥꯗ꯭ꯔꯦ꯫ ꯑꯗꯣ, ꯑꯗꯨꯒꯤ ꯀꯩꯅꯣꯗꯣ ꯀꯟꯇ꯭ꯔꯣꯜ ꯇꯧꯕꯤꯌꯣꯅ ꯃꯥꯏꯞꯇ ꯂꯥꯎꯕꯤꯌꯨ, ꯃꯩꯔꯥ ꯄꯥꯏꯕꯤ ꯏꯃꯥ ꯏꯕꯦꯜꯁꯤꯡꯅ꯫ ꯃꯗꯨ ꯍꯣꯏ, ꯑꯝꯇ ꯇꯧ ꯇꯥꯔꯦ꯫ ꯃꯗꯨ ꯆꯥꯔꯒꯗꯤ ꯀꯟꯇ꯭ꯔꯣꯜꯗ ꯊꯝꯕꯤꯌꯨꯅ ꯍꯥꯏꯅ ꯂꯥꯎꯕꯤꯌꯨ꯫ ꯍꯧꯖꯤꯛꯁꯦ ꯌꯥꯎꯁꯪꯁꯦ ꯃꯥꯟꯗꯕ ꯍꯥꯏꯇꯥꯔꯦ, ꯑꯩꯈꯣꯏꯒꯤ ꯂꯩꯀꯥꯏꯁꯨ ꯃꯥꯟꯗꯦ, ꯑꯕꯦꯔ ꯀꯩꯀꯩꯁꯦ ꯑꯃꯨꯛ ꯎꯗꯦ, ꯑꯉꯥꯡꯁꯤꯡ ꯑꯃꯐꯥꯎ ꯎꯈꯤꯗ꯭ꯔꯦ, ꯀꯨꯏꯔꯦ꯫ ꯍꯣꯏ꯫ ꯑꯗꯨ ꯁ꯭ꯄꯣꯔꯠꯁ ꯂꯣꯝꯗ ꯁꯥꯟꯅꯕ ꯈꯣꯠꯅꯕꯗ ꯃꯥꯏ ꯑꯣꯟꯁꯤꯟꯕ ꯑꯁꯤ ꯈ꯭ꯋꯥꯏꯗꯒꯤ ꯐꯕ ꯑꯃ ꯑꯣꯏꯔꯝꯃꯤ꯫ ꯀꯩꯒꯤꯅꯣ ꯍꯥꯏꯔꯀꯥꯟꯗ ꯍꯣꯏ, ꯌꯥꯎꯁꯪ ꯁ꯭ꯄꯣꯔꯠ ꯀꯣꯛ ꯇꯧꯗ꯭ꯔꯦ ꯑꯩꯈꯣꯏꯗꯤ꯫ ꯌꯥꯎꯁꯪ ꯊꯠꯂꯅꯤ, ꯑꯗꯨꯒ ꯅꯦꯁꯅꯦꯜ ꯍꯥꯏꯋꯦꯁꯨ ꯑꯣꯏꯕ, ꯑꯗꯨꯅ ꯑꯇꯩ ꯑꯇꯩ ꯅꯠꯇꯅ ꯒꯥꯔꯤꯁꯦ ꯀꯟꯅ ꯊꯧꯕ ꯖꯒꯥꯁꯨ ꯑꯣꯏꯕ꯫ ꯑꯗꯣ ꯑꯩꯈꯣꯏꯅ ꯑꯉꯥꯡ ꯑꯣꯏꯔꯤꯉꯩꯗꯗꯤ ꯈꯣꯡꯖꯣꯝ ꯕꯖꯥꯔꯁꯦ ꯌꯥꯎꯁꯪ ꯈꯨꯗꯤꯡꯒꯤ ꯃꯤ ꯐꯨꯅꯔꯝꯃꯤ꯫ ꯑꯗꯣ ꯌꯥꯎꯁꯪ ꯁ꯭ꯄꯣꯔꯠ ꯍꯦꯛ ꯇꯧꯈꯤꯕꯗꯒꯤꯗꯤ ꯅꯨꯄꯤ ꯃꯆꯥꯁꯤꯡꯁꯤ ꯌꯥꯎꯁꯪ ꯊꯠꯍꯟꯈꯤꯗ꯭ꯔꯦ꯫ ꯃꯣꯏꯅ ꯏꯐ ꯀꯩꯒꯨꯝꯕ ꯊꯥꯕꯜ ꯆꯣꯡꯕ ꯌꯥꯔꯤꯉꯩꯗ ꯑꯩꯈꯣꯏꯒꯤ ꯀ꯭ꯂꯕꯇ ꯑꯗꯨꯝ ꯍꯥꯏꯖꯔꯦ, ꯏꯆꯜꯁꯤꯡꯅ, ꯅꯨꯡꯁꯤꯈ꯭ꯔꯖꯥꯠꯅꯤ, ꯏꯆꯜꯁꯤꯡꯅ ꯂꯥꯛꯑꯒ ꯀ꯭ꯂꯕꯇ ꯂꯨꯄꯥ ꯁꯨꯛ ꯄꯥꯡꯕꯤꯌꯨ, ꯊꯥꯕꯜ ꯆꯣꯡꯕꯗ ꯂꯨꯄꯥ ꯀꯌꯥ ꯆꯪꯗꯣꯏꯅꯣ? 50,000 ꯍꯦꯟꯅ ꯆꯪꯅꯤꯅ꯫ ꯀ꯭ꯂꯕꯀꯤ ꯃꯥꯏꯀꯩꯗꯒꯤ ꯂꯨꯄꯥ 14,000, 15 ꯄꯨꯊꯣꯛꯀꯦ, ꯑꯗꯨꯒ ꯑꯗꯨꯝ ꯆꯣꯡꯍꯜꯂꯦ꯫ ꯑꯗꯨꯝ ꯀ꯭ꯂꯕꯅ ꯑꯗꯨꯝ ꯚꯣꯂꯨꯟꯇꯤꯌꯔ ꯑꯣꯏ꯫ ꯑꯗꯣ ꯑꯕꯦꯔ ꯅꯨꯡꯕꯦꯔ ꯇꯩꯅꯕꯒꯤ ꯊꯕꯛꯁꯦ ꯍꯧꯖꯤꯛ ꯈꯟꯅꯒꯜꯂꯤ ꯍꯥꯏꯇꯥꯔꯦꯅꯦꯀꯣ꯫ ꯍꯣꯏ, ꯑꯣ, ꯁꯥꯔ, ꯏꯁꯩ ꯑꯃꯇ ꯁꯛꯍꯟꯖꯔꯒꯦ ꯑꯩꯈꯣꯏꯒꯤ ꯁꯅꯥꯊꯣꯏꯗ꯫ ꯄꯥꯏꯍꯟꯕꯤꯌꯨ꯫ ꯑꯣ, ꯑꯩꯈꯣꯏ ꯃꯩꯔꯥ ꯄꯥꯏꯕꯤꯒꯤꯅꯦ ꯄꯥꯔꯇꯤꯅꯤꯀꯣ ꯁꯤ ꯂꯩꯔꯤꯁꯤꯡꯁꯦ꯫ ꯍꯧꯖꯤꯛ ꯑꯗꯨꯒ ꯊꯥꯖꯤꯜꯂꯛꯇꯣꯏꯅꯤꯀꯣ, ꯁꯥꯎꯂꯦꯅ ꯎꯠꯄꯤꯔꯛꯀꯗꯕꯅꯤ꯫ ꯑꯩꯅ ꯀꯩꯗꯧꯔꯛꯀꯗꯧꯅꯦꯕ? ꯑꯦ, ꯌꯥꯅꯤ꯫ ꯁꯦ, ꯁꯦ, ꯁꯦ꯫ ꯄꯥꯏꯕꯤꯔꯣ꯫ ꯍꯜꯂꯣ꯫ ꯇꯥꯖꯩ꯫ ꯃꯤꯡ ꯍꯥꯏꯕꯤꯌꯨ, ꯃꯦꯗꯥꯝ꯫ ꯁꯅꯥꯊꯣꯏꯅꯤ ꯁꯥꯔ, ꯑꯩꯉꯣꯟꯗ ꯑꯗꯨꯝ ꯇꯥꯔꯦ꯫ ꯌꯥꯝ ꯅꯨꯡꯉꯥꯏꯖꯩ꯫ ꯑꯗꯨꯝ ꯇꯥꯔꯦ, ꯑꯗꯨ ꯏꯁꯩ ꯁꯛꯄ ꯇꯥꯔꯦ꯫ ꯍꯧꯕꯤꯔꯁꯤ꯫ ꯍꯧꯖꯔꯒꯦ꯫ ꯇꯥꯡꯂꯛꯊꯤ, ꯉꯥꯏꯈꯣ꯫ ꯁꯥꯔ, ꯃꯨꯠꯇ ꯊꯝꯕꯤꯌꯨ꯫ ꯇꯥꯡꯂꯧ ꯊꯦꯡꯂꯕ ꯑꯍꯤꯡ ꯃꯃꯩꯗ, ꯇꯥꯡꯂꯧ ꯊꯦꯡꯂꯕ ꯑꯍꯤꯡ ꯃꯃꯩꯗ, ꯃꯗꯣꯝ ꯆꯠꯍꯧꯕꯤ ꯅꯣꯡꯗꯣꯟ ꯊꯥꯖ, ꯂꯩꯆꯤꯟ ꯄꯛꯇꯕꯤ ꯇꯥꯔꯣꯏ, ꯇꯥꯔꯤꯕꯔ ꯅꯪꯕꯨ ꯄꯥꯎꯍꯪꯅꯁꯤ ꯑꯍꯤꯡꯒꯤ ꯋꯥꯔꯤ꯫ ꯆꯤꯛꯂꯕ ꯅꯉꯥꯟꯗ ꯇꯥꯡꯂꯧ ꯊꯦꯡꯂꯕ ꯑꯍꯤꯡ ꯃꯃꯩꯗ ꯅꯁꯥꯕꯤ ꯑꯇꯤꯌꯥ ꯃꯀꯣꯏꯗ ꯉꯥꯟꯕꯒꯨꯝ ꯅꯪꯅ ꯏꯁꯥꯕꯤ ꯃꯀꯥꯗ ꯂꯩꯖꯒꯦ ꯄꯨꯟꯁꯤꯁꯦ ꯑꯩꯒꯤ ꯍꯩꯕꯣꯡ ꯆꯔꯣꯡ ꯑꯃꯇꯪ ꯂꯣꯠꯇꯨꯅ ꯏꯆꯥꯒꯤ ꯃꯃꯥ ꯑꯣꯏꯔꯒ ꯊꯥꯗꯕꯤꯔꯛꯎꯀꯣ꯫ ꯄꯥꯎꯗꯝꯂꯛꯀꯦ ꯇꯥꯔꯣ ꯇꯥꯡꯂꯧ ꯊꯦꯡꯂꯕ ꯑꯍꯤꯡ ꯃꯃꯩꯗ ꯊꯥꯕꯜ ꯃꯉꯥꯜꯒꯤ ꯆꯔꯩꯅ ꯅꯥꯎꯍꯣꯡꯕꯨ ꯁꯥꯗꯨꯅ ꯅꯥꯎꯊꯦꯝꯖꯒꯦ ꯏꯆꯥꯕꯨ ꯅꯤꯡꯂꯕ ꯅꯉꯥꯟꯗ ꯊꯃꯣꯏꯁꯦ ꯏꯆꯤ ꯍꯨꯜꯂꯅꯤ ꯍꯪꯖꯔꯅꯤ ꯑꯣꯏꯅꯖꯕ ꯏꯁꯥꯕꯤ ꯃꯀꯥꯗ ꯇꯥꯡꯂꯧ ꯊꯦꯡꯂꯕ ꯑꯍꯤꯡ ꯃꯃꯩꯗ ꯃꯗꯣꯝ ꯆꯠꯍꯧꯕꯤ ꯅꯣꯡꯗꯣꯟ ꯊꯥꯖ ꯂꯩꯆꯤꯟ ꯄꯛꯇꯕꯤ ꯇꯥꯔꯣꯏ ꯇꯥꯔꯤꯕꯔ ꯅꯪꯕꯨ ꯄꯥꯎꯍꯪꯅꯁꯤ ꯑꯍꯤꯡꯒꯤ ꯋꯥꯔꯤ ꯆꯤꯛꯂꯕ ꯅꯉꯥꯟꯗ ꯇꯥꯡꯂꯧ ꯊꯦꯡꯂꯕ ꯑꯍꯤꯡ ꯃꯃꯩꯗ꯫ ꯂꯣꯏꯁꯤꯟꯖꯔꯒꯦ ꯁꯥꯔ꯫ ꯂꯣꯛ ꯊꯨꯡ ꯈꯣꯟꯖꯦꯜꯁꯨ ꯌꯥꯗ꯭ꯔꯦ꯫ ꯈꯣꯟꯖꯦꯜꯁꯦ ꯌꯥꯝ ꯐꯖꯩ, ꯏꯁꯩꯁꯨ ꯌꯥꯝꯅ ꯐꯖꯩ꯫ ꯑꯗꯣ ꯃꯦꯗꯥꯝ, ꯃꯦꯒꯥ ꯏꯁꯩ ꯁꯛꯅꯁꯤ ꯁꯔꯨꯛ ꯌꯥꯕꯤꯈ꯭ꯔꯕ꯭ꯔꯣ? ꯑꯥꯎ, ꯍꯥꯏꯖꯒꯦ꯫ ꯌꯥꯎꯕꯤꯈ꯭ꯔꯦꯀꯣ? ꯑꯥꯎ, ꯌꯥꯎꯖꯈ꯭ꯔꯦ, ꯁꯥꯔ꯫ ꯌꯥꯝ ꯅꯨꯡꯉꯥꯏꯖꯩ꯫ ꯃꯦꯒꯥ ꯏꯁꯩ ꯁꯛꯅꯁꯤ ꯌꯥꯎꯁꯤ, ꯃꯌꯥꯝ ꯄꯨꯝꯅꯃꯛ꯫ ꯍꯩꯕ ꯍꯩꯇꯕꯗꯨꯅ ꯇꯣꯉꯥꯟ ꯊꯝꯁꯤ꯫ ꯃꯦꯒꯥ ꯏꯁꯩ ꯁꯛꯅꯁꯤꯁꯦ ꯑꯩꯈꯣꯏ ꯃꯌꯥꯝ ꯄꯨꯝꯅꯃꯛꯅ ꯃꯄꯨꯡ ꯑꯝꯇ ꯐꯥꯍꯟꯁꯤ꯫ ꯑꯗꯨꯒ ꯄꯥꯡꯊꯣꯛꯁꯤ꯫ ꯏꯁꯩ ꯁꯛꯂꯛꯄ ꯃꯇꯝꯗ ꯉꯁꯤꯗꯤ ꯃꯦꯗꯥꯝꯁꯤ ꯃꯁꯛ ꯎꯗꯦ꯫ ꯃꯦꯒꯥ ꯏꯁꯩ ꯁꯛꯅꯁꯤꯗꯗꯤ ꯁꯣꯏꯗꯅ ꯎꯔꯗꯣꯏꯅꯤ꯫ ꯃꯁꯛꯇꯣ ꯂꯣꯏ ꯎꯈ꯭ꯔꯦ꯫ ꯅꯝꯈ꯭ꯔꯕ ꯍꯥꯏꯁꯦ? ꯃꯝꯖꯗꯦ꯫ ꯑꯩꯅ ꯍꯥꯏꯕ ꯃꯤꯟꯁꯇꯤ, ꯑꯗꯣꯝꯗꯒꯤ ꯏꯁꯩ ꯁꯛꯂꯛꯄꯗꯣ ꯉꯁꯤꯗꯤ ꯚꯤꯗꯤꯑꯣꯗ ꯎꯗ꯭ꯔꯦ꯫ ꯃꯦꯒꯥ ꯏꯁꯩ ꯁꯛꯅꯁꯤꯗꯗꯤ ꯐꯖꯔꯁꯨ ꯊꯤꯔꯁꯨ ꯂꯣꯏꯅ ꯎꯔꯗꯣꯏꯅꯤ꯫ ꯁꯥꯔ, ꯑꯩꯈꯣꯏ ꯃꯩꯔꯥ ꯄꯥꯏꯕꯤ ꯅꯝꯕꯅꯤ, ꯊꯥꯔꯧꯀꯣ꯫ ꯌꯦꯡꯗꯣꯔꯤꯃꯤ ꯍꯧꯖꯤꯛ꯫ ꯌꯦꯡꯕꯤꯌꯨ, ꯌꯦꯡꯕꯤꯌꯨ꯫ ꯊꯥꯒꯠꯆꯔꯤ꯫ ꯁꯥꯔ, ꯁꯤꯒꯤꯁꯤꯗ ꯑꯗꯨꯝ ꯊꯥꯔꯛꯇꯣꯏꯔꯥ, ꯁꯤ ꯅꯝꯕꯔꯁꯤꯗ? ꯑꯣ, ꯊꯥꯔꯛꯑꯒꯦ꯫ ꯑꯩꯈꯣꯏꯅ ꯅꯩꯁꯜꯂꯛꯑꯗꯝꯅꯤ꯫ ꯐꯅꯤ, ꯐꯅꯤ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯗꯣꯛꯇꯔ, ꯊꯥꯒꯠꯆꯔꯤ꯫ ꯏꯌꯥꯝꯕ ꯆꯥꯟ ꯈꯔꯤꯕꯝ, ꯄꯥꯕꯨꯡ ꯖꯌꯟꯇ ꯀꯨꯃꯥꯔ, ꯊꯥꯒꯠꯆꯔꯤ, ꯊꯧꯔꯝ ꯁꯔꯨꯛ ꯌꯥꯕꯤꯔꯛꯄ꯫ ꯗꯥꯏꯅꯥ ꯈ꯭ꯋꯥꯏꯕꯣꯅꯤꯌꯝ, ꯊꯥꯒꯠꯆꯔꯤ, ꯊꯧꯔꯝ ꯁꯔꯨꯛ ꯌꯥꯕꯤꯔꯛꯄ꯫ ꯕꯣꯕꯣꯏ ꯁꯥꯄꯝ ꯏꯇꯥꯎ, ꯊꯥꯒꯠꯆꯔꯤ꯫ ꯗꯣꯛꯇꯔ ꯋꯥꯟꯁ ꯑꯒꯦꯟ, ꯏꯆꯦ ꯃꯨꯇꯨꯝ ꯄ꯭ꯔꯃꯤꯂꯥ, ꯂꯦꯖꯤ ꯒꯦꯃꯤꯡ, ꯊꯥꯒꯠꯆꯔꯤ꯫ NG ꯁꯨꯃꯤꯂꯥ, ꯔꯦꯅꯨ ꯇꯣꯏꯖꯝ ꯏꯟꯗꯣꯝꯆꯥ, ꯀꯣꯟꯊꯧꯖꯝ ꯁꯣꯃꯣꯀꯥꯟꯇ, ꯊꯥꯒꯠꯆꯔꯤ, ꯊꯧꯔꯝ ꯁꯔꯨꯛ ꯌꯥꯕꯤꯔꯛꯄ꯫ ꯉꯥꯉꯣꯝ ꯂꯩꯕꯥꯛꯂꯩꯃ ꯉꯥꯉꯣꯝ, ꯊꯥꯒꯠꯆꯔꯤ, ꯊꯧꯔꯝ ꯁꯔꯨꯛ ꯌꯥꯕꯤꯔꯛꯄ꯫ ꯏꯟꯗꯨ ꯔꯣꯅꯤꯇꯥ, ꯊꯥꯒꯠꯆꯔꯤ, ꯊꯧꯔꯝ ꯁꯔꯨꯛ ꯌꯥꯕꯤꯔꯛꯄ꯫ ꯅꯥꯏꯅꯥ ꯀꯝꯔꯥꯝꯕꯝ, ꯊꯥꯒꯠꯆꯔꯤ, ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯦꯜꯂꯣ꯫ ꯍꯦꯜꯂꯣ꯫ ꯍꯦꯜꯂꯣ, ꯃꯦꯗꯥꯝ꯫ ꯃꯤꯡ ꯑꯃꯗꯤ ꯂꯩꯐꯝ ꯇꯥꯛꯄꯤꯌꯨ꯫ ꯍꯦꯜꯂꯣ, ꯁꯥꯔ꯫ ꯑꯩꯈꯣꯏꯁꯦ ꯃꯐꯧꯖꯥꯝꯗꯒꯤꯅꯦꯕ꯫ ꯉꯁꯤꯅ ꯑꯍꯥꯟꯕ ꯐꯣꯟ ꯐꯪꯖꯕꯅꯦ꯫ ꯆꯍꯤ 5ꯃꯨꯛ ꯁꯨꯔꯦ ꯐꯣꯟ ꯇꯧꯕꯁꯦ ꯁꯨꯡꯐꯪ ꯐꯪꯖꯗꯕ꯫ ꯉꯁꯤꯁꯦ ꯐꯪꯕꯁꯤꯗ ꯌꯥꯝ ꯍꯔꯥꯎꯋꯦ, ꯌꯥꯝ ꯄꯥꯈꯠꯂꯦ꯫ ꯊꯥꯒꯠꯆꯔꯤ, ꯃꯦꯗꯥꯝ꯫ ꯐꯣꯟꯁꯦ ꯑꯗꯨꯝ ꯇꯣꯏꯅꯕꯨ ꯑꯗꯨꯝ ꯇꯧꯔꯒꯦ, ꯍꯣꯠꯅꯕꯕꯨ ꯂꯦꯞꯇ꯭ꯔꯒꯗꯤ ꯑꯗꯨꯝ ꯅꯣꯡꯃꯗꯤ ꯃꯥꯏ ꯄꯥꯛꯏ ꯍꯥꯏꯕꯗꯨꯅꯤ꯫ ꯉꯁꯤ ꯐꯣꯟ ꯐꯪꯕꯤꯔꯛꯄ ꯌꯥꯝ ꯇꯔꯥꯝꯅ ꯑꯣꯛꯆꯔꯤ, ꯃꯦꯗꯥꯝ꯫ ꯊꯧꯔꯝ ꯑꯁꯤꯗ ꯀꯔꯤ ꯈꯨꯗꯣꯜ ꯇꯝꯕꯤꯒꯅꯤ, ꯃꯦꯗꯥꯝ? ꯁꯥꯔ, ꯑꯩꯒꯤ ꯍꯦꯅꯥꯝ ꯅꯥꯎꯕꯤ ꯀꯧꯖꯩꯌꯦ, ꯑꯗꯨꯒ ꯂꯩꯐꯝꯅ ꯃꯐꯧꯖꯥꯝꯗꯒꯤꯅꯦꯕ꯫ ꯑꯗꯣ ꯁꯥꯔ, ꯏꯁꯩ ꯃꯇꯦꯛ ꯑꯃꯇꯪ ꯁꯛꯆꯒꯦ, ꯉꯁꯤ ꯑꯍꯥꯟꯕ ꯐꯪꯖꯕꯅꯦꯕ꯫ ꯌꯥꯝ ꯅꯨꯡꯉꯥꯏꯖꯩ, ꯃꯦꯗꯥꯝ꯫ ꯉꯁꯤꯒꯤ ꯊꯧꯔꯝ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯑꯁꯤꯗ ꯁꯔꯨꯛ ꯌꯥꯕꯤꯔꯛꯄ꯫ ꯏꯍꯥꯟ ꯍꯥꯟꯅ ꯃꯐꯧꯗꯥꯝꯗ ꯍꯧꯖꯤꯛꯁꯦ ꯔꯦꯗꯤꯑꯣꯗ ꯇꯥꯕꯤꯔꯤꯔꯣ, ꯌꯨꯇ꯭ꯌꯨꯕꯇ ꯌꯦꯡꯕꯤꯔꯤꯔꯣ? ꯌꯨꯇ꯭ꯌꯨꯕꯇ ꯑꯣꯏꯅ ꯌꯦꯡꯖꯩꯌꯦ, ꯁꯥꯔ꯫ ꯏꯁꯩ ꯌꯥꯝ ꯐꯖꯕ ꯑꯃ ꯁꯛꯂꯛꯇꯧ ꯃꯥꯜꯂꯤ, ꯃꯦꯗꯥꯝ꯫ ꯍꯧꯕꯤꯔꯁꯤ꯫ ꯑꯁ, ꯌꯥꯝ ꯄꯥꯈꯠꯂꯦꯗ, ꯃꯇꯦꯛ ꯑꯝꯇꯪ ꯁꯛꯂꯛꯀꯦ꯫ ꯐꯤ ꯌꯥꯎꯔꯒꯗꯤ ꯈꯣꯡꯗꯣ ꯀꯤꯁꯟꯕꯤꯌꯨ ꯅꯤꯛꯂꯛꯇꯅꯕ꯫ ꯌꯥꯝ ꯅꯤꯛꯑꯦ꯫ ꯄꯥꯈꯠꯀꯨꯝꯁꯤꯀꯣ, ꯃꯦꯗꯥꯝ꯫ ꯑꯩꯈꯣꯏ ꯍꯧꯖꯤꯛ ꯃꯩꯔꯥ ꯄꯥꯏꯕꯤ ꯁꯥꯟꯇꯤ ꯇꯥꯔꯦ, ꯑꯩꯈꯣꯏꯗꯤ ꯔꯦꯗ ꯖꯣꯟꯅꯦ꯫ ꯃꯐꯧ ꯗꯥꯝꯁꯦ ꯔꯦꯗ ꯖꯣꯟ ꯑꯦꯔꯤꯌꯥ ꯑꯣꯏꯔꯅꯤ, ꯆꯨꯝꯃꯦ꯫ ꯍꯣꯏ꯫ ꯑꯩꯈꯣꯏꯒꯤ ꯀꯩꯅꯣ, ꯀꯥꯃꯨ, ꯀꯥꯃꯨ ꯀꯥꯏꯅ ꯍꯥꯏꯕꯗꯣ, ꯑꯗꯨꯒꯤ ꯍꯦꯛ ꯆꯤꯡꯈꯣꯡꯗꯅꯦ ꯑꯩꯈꯣꯏ ꯂꯩꯖꯩꯁꯦ꯫ ꯑꯗꯣ ꯍꯧꯖꯤꯛꯁꯦ ꯑꯗꯨꯝ ꯃꯐꯝ ꯖꯒꯥꯗꯣ ꯍꯥꯏꯗꯤ ꯆꯤꯡ ꯃꯅꯥꯛ ꯑꯣꯏꯕ, ꯑꯗꯣ ꯑꯗꯨꯝ ꯏꯪꯕꯤꯕ꯭ꯔꯥ ꯍꯧꯖꯤꯛꯁꯦ ꯑꯗꯨꯝ ꯃꯩꯔꯥ ꯄꯥꯏꯕꯤ ꯁꯪꯗ ꯑꯗꯨꯝ ꯊꯣꯛꯄꯤꯔꯤꯁꯦ? ꯍꯣꯏ, ꯃꯩꯔꯥ ꯄꯥꯏꯕꯤ ꯊꯣꯛꯄ ꯏꯪꯉꯦ, ꯏꯪꯕꯗꯣ ꯑꯩꯈꯣꯏ ꯀꯥꯡꯒꯟ ꯑꯆꯧꯕ ꯑꯃ ꯈꯜꯂꯦꯕꯀꯣ꯫ ꯑꯗꯨꯒꯤ ꯃꯅꯨꯡꯗ ꯂꯩꯕꯅꯤꯅ, ꯑꯗꯨꯝ ꯁꯥꯕꯗꯤ ꯑꯗꯨꯝ ꯁꯥꯔꯦ ꯍꯥꯏꯇꯥꯔꯦ꯫ ꯑꯗꯣ ꯁꯥꯔ, ꯌꯥꯝ ꯍꯧꯕꯤꯔꯁꯤ꯫ ꯍꯔꯥꯎꯋꯦ꯫ ꯑꯗꯣ ꯑꯩ ꯏꯁꯩ ꯁꯛꯆꯔꯒꯦ, ꯁꯥꯔ꯫ ꯍꯧꯕꯤꯔꯁꯤ꯫ ꯏꯕꯩꯅꯦ ꯅꯨꯡꯁꯤꯒꯤ ꯃꯩꯆꯥꯛ ꯇꯝꯕꯤꯔꯝꯒꯅꯨ ꯅꯧꯖꯔꯤꯕꯤ ꯑꯩꯕꯨ, ꯄꯥꯎꯊꯣꯛꯄꯤꯒꯦ ꯍꯥꯏꯅ ꯈꯟꯕꯤꯅꯨ, ꯂꯝꯍꯦꯟꯕꯤꯅꯤ ꯍꯥꯏꯅ ꯍꯥꯏꯅꯈꯤꯅꯤ, ꯂꯝꯍꯦꯟꯕꯤꯅꯤ ꯍꯥꯏꯅ ꯍꯥꯏꯅꯈꯤꯅꯤ, ꯍꯥꯏꯅꯈꯤꯅꯤ꯫ ꯀꯤꯖꯩꯅꯦ ꯑꯩꯗꯤ ꯅꯨꯡꯁꯤꯒꯤ ꯃꯩꯆꯥꯛ ꯇꯝꯕꯤꯔꯝꯒꯅꯨ ꯅꯧꯖꯔꯤꯕꯤ ꯑꯩꯕꯨ꯫ ꯅꯣꯡꯂꯩ ꯅꯨꯡꯁꯤꯠ ꯃꯝꯂꯥ ꯂꯩꯆꯤꯜ ꯂꯩꯇꯦ ꯀꯅꯥꯅꯁꯨ ꯄꯨꯕꯤꯅꯕ꯫ ꯁꯥꯔ, ꯁ꯭ꯋꯥꯏꯗ ꯂꯦꯞꯆꯔꯒꯦ꯫ ꯉꯁꯤꯗꯤ ꯑꯍꯥꯟꯕ ꯐꯪꯕꯅꯤꯅ ꯌꯥꯝ ꯄꯥꯈꯠꯂꯦ꯫ ꯊꯥꯒꯠꯆꯔꯤ ꯃꯦꯗꯥꯝ, ꯏꯁꯩ ꯌꯥꯝ ꯐꯖꯅ ꯈꯨꯗꯣꯜ ꯍꯣꯏ꯫ ꯇꯝꯕꯤꯔꯦ꯫ ꯃꯇꯨꯡ ꯇꯥꯔꯛꯄꯗꯁꯨ ꯊꯧꯔꯝꯁꯤꯕꯨ ꯌꯥꯎꯕꯤꯌꯨ꯫ ꯍꯣꯏ, ꯍꯣꯏ, ꯁꯥꯔ, ꯃꯊꯪꯗꯁꯨ ꯑꯗꯨꯝ ꯁꯔꯨꯛ ꯌꯥꯕ ꯉꯝꯕ ꯑꯣꯏꯖꯒꯦ꯫ ꯊꯝꯖꯔꯒꯦ, ꯁꯥꯔ, ꯌꯥꯝ ꯊꯥꯒꯠꯆꯔꯤ꯫ ꯑꯃꯨꯛꯇꯪ ꯐꯪꯈ꯭ꯔꯗꯤ ꯑꯗꯨꯝ ꯁꯣꯏꯗꯅ ꯑꯗꯨꯝ ꯃꯊꯪ ꯇꯥꯔꯛꯄꯗꯁꯨ ꯑꯗꯨꯝ ꯐꯪꯒꯅꯤ, ꯃꯦꯗꯥꯝ꯫ ꯌꯥꯝ ꯅꯨꯡꯉꯥꯏꯖꯩ, ꯊꯧꯔꯝ ꯁꯔꯨꯛ ꯌꯥꯕꯤꯔꯛꯄ, ꯊꯥꯒꯠꯆꯔꯤ꯫ ꯍꯣꯏ, ꯍꯣꯏ, ꯍꯣꯏ꯫ ꯊꯥꯒꯠꯆꯔꯤ, ꯊꯥꯒꯠꯆꯔꯤ, ꯁꯥꯔ, ꯊꯝꯖꯔꯒꯦ꯫ ꯊꯧꯔꯝ ꯑꯁꯤꯒꯤ ꯑꯔꯣꯏꯕ ꯀꯣꯂꯔ ꯂꯧꯈꯠꯆꯒꯦ꯫ ꯊꯧꯔꯝ ꯑꯁꯤꯒꯤ ꯃꯇꯨꯡ ꯇꯥꯔꯛꯄꯗ ꯏꯁꯩ ꯂꯤꯂꯥ ꯇꯥꯃꯤꯟꯅꯁꯤ꯫ ꯊꯧꯔꯝ ꯑꯁꯤꯒꯤ ꯑꯔꯣꯏꯕ ꯀꯣꯂꯔꯅꯤ, ꯏꯅꯥꯎ ꯖꯤꯃꯤ, ꯑꯃꯨꯛꯇꯪ ꯄꯥꯏꯈꯠꯄꯤꯌꯨ꯫ ꯍꯜꯂꯣ꯫ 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 ꯁꯥꯔ ꯇꯔꯥꯝꯅ ꯑꯣꯛꯆꯔꯤ꯫ ꯁꯥꯔ ꯃꯤꯡ ꯂꯩꯐꯝꯒ ꯍꯥꯏꯕꯤꯌꯨ꯫ ꯑꯩꯁꯦ ꯁꯨꯝ ꯇ꯭ꯔꯥꯏ ꯇꯧꯕꯅꯦ, ꯑꯗꯣ ꯌꯥꯝ ꯐꯪꯉꯦ ꯍꯧꯖꯤꯛ꯫ ꯁꯥꯔ, ꯑꯍꯥꯟꯕꯗ ꯃꯤꯡ ꯂꯩꯐꯝꯒ ꯍꯥꯏꯕꯤꯌꯨ꯫ ꯑꯣ, ꯑꯩꯁꯦ ꯀꯩꯅꯣꯗꯒꯤꯅꯦ, ꯈꯨꯔꯈꯨꯜꯗꯒꯤꯅꯦ꯫ ꯃꯤꯡ ꯁꯔꯥꯔꯦꯟ ꯀꯧꯋꯦ꯫ ꯁꯥꯔ ꯃꯤꯡꯗꯣ ꯑꯝꯇꯒ ꯍꯥꯏꯕꯤꯌꯨ꯫ ꯁꯔꯥꯔꯦꯟ꯫ ꯑꯣꯖꯥꯒꯤ ꯐꯣꯟꯗꯣ ꯂꯥꯎꯗ ꯁ꯭ꯄꯤꯀꯔ ꯊꯥꯕꯤꯔꯗꯤ ꯉꯥꯛꯇꯪ ꯃꯨꯊꯠꯄꯤꯌꯨ꯫ ꯁꯔꯥꯔꯦꯟ ꯀꯧꯋꯦꯕ, ꯁꯔꯥꯔꯦꯟ꯫ ꯁꯥꯔ, ꯁꯨꯝ ꯇ꯭ꯔꯥꯏ ꯇꯧꯕꯗꯤ ꯑꯗꯨ ꯐꯪꯉꯦ꯫ ꯑꯗꯣ ꯁꯥꯔ, ꯀꯩ ꯃꯊꯦꯜ ꯆꯥꯕꯤꯈ꯭ꯔꯒꯦ ꯉꯁꯤꯁꯤꯕꯣ? ꯉꯁꯤꯁꯦ ꯑꯣꯛ ꯊꯣꯡꯕ ꯑꯣꯏꯅ ꯆꯥꯔꯦ꯫ ꯑꯗꯨ ꯃꯊꯦꯜꯗꯨꯗꯤ ꯇꯨꯃꯤꯟꯅ ꯍꯥꯏꯔꯛꯀꯗꯧꯅꯤ꯫ Thank you, ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄ꯫ ꯊꯧꯔꯝꯁꯦ ꯑꯍꯥꯟꯕ ꯁꯔꯨꯛ ꯌꯥꯕꯤꯕ, ꯑꯗꯨꯒ ꯊꯧꯔꯝꯁꯦ ꯌꯨꯇ꯭ꯌꯨꯕꯇ ꯌꯦꯡꯕꯤꯔꯤꯔꯣ, ꯀꯩꯗ ꯌꯦꯡꯕꯤꯔꯤꯅꯣ? ꯑꯩ ꯍꯧꯖꯤꯛ ꯐꯦꯁꯕꯨꯛꯇ ꯁꯨꯝ ꯌꯦꯡꯉꯝꯕꯅꯦ꯫ ꯑꯩ ꯁꯨꯝ ꯇ꯭ꯔꯥꯏ ꯇꯧꯁꯤꯟꯕꯅꯦ, ꯐꯪꯉꯦ꯫ ꯌꯥꯝ ꯅꯨꯡꯉꯥꯏꯖꯩ ꯑꯣꯖꯥ꯫ ꯑꯗꯨꯝ ꯍꯥꯏꯇꯥꯔꯦ, ꯑꯗꯨꯝ ꯐꯪꯕꯅꯤ ꯀꯣꯜꯁꯦ꯫ ꯑꯗꯨꯝ ꯑꯍꯥꯟꯕ ꯊꯧꯔꯝ ꯁꯔꯨꯛ ꯌꯥꯔꯛꯄꯁꯤꯡꯅꯗꯤ ꯀꯣꯜ ꯇꯧꯕꯁꯦ ꯋꯥꯕ ꯍꯥꯏꯇꯥꯔꯦ꯫ ꯀꯩꯒꯤꯅꯣ ꯍꯥꯏꯔꯀꯥꯟꯗ, ꯍꯣꯏ, ꯍꯣꯏ꯫ ꯀꯣꯜ ꯇꯧꯕꯒꯤ ꯇꯥꯏꯃꯤꯡꯁꯦ ꯀꯔꯝ ꯀꯥꯟꯗ ꯇꯧꯗꯣꯏꯅꯣ ꯍꯦꯛꯇ ꯋꯥꯕꯗꯣ꯫ ꯑꯗꯣ ꯂꯥꯟꯊꯣꯛꯆꯔꯤꯕ, ꯏꯁꯩ ꯈꯨꯗꯣꯜ ꯇꯝꯕꯤꯗꯣꯏꯔꯣ? ꯇꯝꯁꯤꯔꯥꯅ ꯇꯧꯅꯤꯅꯦ꯫ ꯏꯁꯩ ꯐꯖꯕ ꯑꯃ ꯁꯛꯄꯤꯔꯣ, ꯑꯣꯖꯥꯒꯤ ꯈꯣꯟꯖꯦꯜꯁꯦ ꯌꯥꯝꯅ ꯐꯖꯩ꯫ ꯁꯣꯝꯗ ꯇꯥꯕ ꯀꯥꯟꯗꯀꯣ꯫ ꯍꯧꯕꯤꯔꯁꯤ ꯑꯣꯖꯥ꯫ ꯊꯥꯕꯜ ꯐꯔꯕ ꯑꯍꯤꯡꯁꯤꯗ ꯅꯧꯍꯧꯅꯅ ꯅꯤꯡꯁꯤꯡꯍꯜꯂꯦ ꯅꯨꯡꯁꯤꯕꯤ ꯃꯥꯒꯤ ꯁꯛꯇꯝꯗꯣ꯫ ꯀꯉꯥꯎꯅꯔꯕ ꯋꯥꯈꯜꯕꯨ ꯊꯦꯝꯂꯝꯃꯨ ꯊꯦꯝꯕ ꯍꯩꯕꯤ ꯅꯪꯅ꯫ ꯊꯥꯕꯜ ꯐꯔꯕ ꯑꯍꯤꯡꯁꯤꯗ ꯅꯧꯍꯧꯅꯅ ꯅꯤꯡꯁꯤꯡꯍꯜꯂꯦ ꯅꯨꯡꯁꯤꯕꯤ ꯃꯥꯒꯤ ꯁꯛꯇꯝꯗꯣ꯫ ꯑꯉꯧꯕ ꯂꯩꯆꯤꯜꯒ ꯃꯔꯨ ꯑꯣꯏꯗꯨꯅ ꯂꯥꯛꯅꯤꯡꯉꯤ ꯅꯅꯥꯛꯇ ꯃꯤꯀꯨꯞ ꯈꯨꯗꯤꯡ꯫ ꯑꯉꯧꯕ ꯂꯩꯆꯤꯜꯒ ꯃꯔꯨꯞ ꯑꯣꯏꯗꯨꯅ ꯂꯥꯛꯅꯤꯡꯏ ꯅꯅꯥꯛꯇ ꯃꯤꯀꯨꯞ ꯈꯨꯗꯤꯡ꯫ ꯇꯠꯇꯅ ꯐꯝꯈꯤ ꯅꯪꯒꯤ ꯅꯉꯥꯜꯗ ꯃꯥꯏ꯫ ꯈꯪꯈꯤ ꯍꯩꯈꯤ ꯅꯨꯡꯁꯤꯒꯤ ꯃꯒꯨꯟ ꯄꯤꯔꯔꯣꯏꯗꯔꯥ ꯉꯁꯤꯗꯤ ꯅꯀꯥꯗ ꯂꯣꯠꯇꯨꯅ ꯊꯝꯂꯤꯕꯤ ꯃꯥꯕꯨ ꯊꯥꯕꯜ꯫ ꯐꯔꯕ ꯑꯍꯤꯡꯁꯤꯗ ꯅꯧꯍꯧꯅꯅ ꯅꯤꯡꯁꯤꯡꯍꯜꯂꯦ ꯅꯨꯡꯁꯤꯕꯤ ꯃꯥꯒꯤ ꯁꯛꯇꯝꯗꯣ꯫ ꯁ꯭ꯋꯥꯏꯗ ꯂꯣꯏꯁꯤꯟꯖꯔꯒꯦ꯫ Thank you, ꯁꯥꯔ꯫ ꯈꯣꯟꯖꯦꯜ ꯌꯥꯝ ꯑꯗꯨꯛꯀꯤ ꯃꯇꯤꯛ ꯐꯖꯩ ꯍꯥꯏꯇꯥꯔꯦ꯫ ꯁꯥꯔ, ꯑꯩꯈꯣꯏꯒꯤ ꯄꯥꯡꯊꯣꯛꯆꯒꯗꯧꯔꯤꯕ ꯍꯟꯗꯛꯀꯤ ꯃꯦꯒꯥ ꯏꯁꯩ ꯁꯛꯅꯁꯤ ꯑꯩꯈꯣꯏꯒꯤ ꯁ꯭ꯇꯨꯗꯤꯑꯣ ꯑꯁꯤꯗ ꯄꯥꯡꯊꯣꯛꯆꯒꯗꯧꯔꯤ꯫ ꯍꯥꯏꯔꯤꯕ ꯃꯦꯒꯥ ꯏꯁꯩ ꯁꯛꯅꯁꯤ ꯄ꯭ꯔꯣꯒ꯭ꯔꯥꯝ ꯑꯁꯤꯗ ꯁꯣꯏꯗꯅ ꯁꯔꯨꯛ ꯌꯥꯕꯤꯌꯨ꯫ ꯑꯩ ꯍꯣꯔꯦꯟ ꯄ꯭ꯔꯣꯒ꯭ꯔꯥꯝ ꯂꯣꯏꯔꯛꯄꯗ ꯑꯃꯨꯛꯇꯪ ꯂꯥꯏꯟ ꯂꯧꯖꯔꯛꯀꯦ꯫ ꯊꯥꯒꯠꯆꯔꯤ꯫ Thank you, thank you. ꯐꯖꯅ ꯈꯨꯗꯣꯜ ꯇꯝꯕꯤꯔꯦ꯫ ꯗꯤꯅꯦꯁ ꯃꯥꯜꯂꯤ ꯍꯥꯏꯇꯥꯔꯦ ꯈꯣꯟꯖꯦꯜꯗꯣ, ꯌꯥꯝ ꯐꯖꯩ꯫ ꯍꯣꯏ꯫ Thank you. Thank you, thank you. ꯊꯥꯒꯠꯆꯔꯤ ꯊꯧꯔꯝ ꯁꯔꯨꯛ ꯌꯥꯕꯤꯔꯛꯄ꯫ ꯊꯝꯖꯔꯦ, ꯊꯝꯖꯔꯦ꯫ ꯏꯔꯩꯄꯥꯛ ꯏꯔꯝꯗꯝ, ꯁꯤꯅꯤ ꯑꯩꯈꯣꯏꯅ ꯐꯦꯁꯕꯨꯛꯇ ꯂꯥꯏꯚꯇ ꯁꯤꯌꯔ ꯇꯧꯕꯤꯌꯨ, ꯁꯤꯌꯔ ꯅꯝꯕꯤꯌꯨꯅ ꯍꯥꯏꯁꯦ꯫ ꯀꯩꯒꯤꯅꯣ ꯍꯥꯏꯔꯀꯥꯟꯗ ꯏꯔꯩꯄꯥꯛ ꯏꯔꯝꯗꯝ ꯑꯁꯤꯗꯁꯨ ꯃꯁꯥꯒꯤ ꯇꯦꯂꯦꯟꯁꯦ ꯍꯥꯏꯠ ꯇꯧꯔ ꯊꯝꯕ, ꯃꯈꯣꯏꯒꯤ ꯍꯩꯖꯕꯁꯤꯡꯁꯦ ꯎꯠꯐꯝ ꯂꯩꯇꯕ ꯍꯥꯏꯇꯥꯔꯦ ꯄ꯭ꯂꯦꯠꯐꯣꯝꯁꯤꯡꯗ꯫ ꯑꯗꯨꯕꯨ ꯉꯁꯤꯗꯤ ꯗꯥꯏꯃꯟ TV ꯑꯃꯗꯤ ꯋꯥꯍꯣꯡ ꯔꯦꯗꯤꯑꯣꯒꯤ ꯊꯧꯔꯝꯗ ꯏꯔꯝꯗꯝ ꯁꯅꯥ ꯂꯩꯄꯥꯛ ꯃꯅꯤꯄꯨꯔꯁꯤꯗ ꯂꯩꯕ ꯃꯥꯒꯤ ꯇꯦꯂꯦꯟ ꯂꯩꯔꯕꯁꯤꯡꯒꯤ ꯎꯠꯊꯣꯛꯐꯝꯅꯤ ꯍꯥꯏꯕ ꯇꯥꯏ꯫ ꯃꯁꯤꯗ ꯇꯦꯂꯦꯟ ꯑꯃ ꯎꯠꯄꯤꯔꯛꯄ, ꯍꯧꯖꯤꯛ ꯏꯁꯩ ꯌꯥꯝ ꯐꯖꯅ ꯁꯛꯂꯦ, ꯃꯈꯣꯟꯁꯨ ꯌꯥꯝ ꯐꯖꯩ꯫ ꯃꯍꯥꯛꯇ ꯅꯠꯇꯅ ꯊꯧꯔꯝ ꯁꯔꯨꯛ ꯌꯥꯔꯤꯕꯁꯤꯡꯁꯤꯗꯁꯨ ꯍꯩꯕ ꯁꯣꯏ ꯌꯥꯎꯔꯝꯒꯅꯤ꯫ ꯍꯩꯕ ꯍꯩꯇꯕ ꯅꯠꯇꯅ ꯄꯥꯡꯊꯣꯛꯆꯒꯗꯧꯔꯤꯕ ꯃꯦꯒꯥ ꯏꯁꯩ ꯁꯛꯅꯁꯤ ꯊꯧꯔꯝꯁꯤꯗ ꯁꯔꯨꯛ ꯌꯥꯕꯤꯌꯨ꯫ ꯏꯁꯩ ꯑꯔꯣꯏꯕ ꯈꯨꯗꯣꯜ ꯇꯝꯖꯒꯦ, ꯑꯩꯈꯣꯏ ꯑꯍꯨꯝ ꯄꯨꯟꯅ ꯁꯛꯆꯔꯛꯀꯦ, ꯃꯌꯥꯝ ꯄꯨꯟꯅ ꯑꯃꯨꯛ ꯇꯥꯃꯤꯟꯅꯁꯤ꯫ ꯆꯤꯂꯩꯄꯨ ꯀꯔꯤꯅꯣ? ꯁꯦꯝꯅꯤꯡꯕ ꯃꯇꯝꯗ ꯄꯥꯝꯖꯕ ꯃꯥꯒ ꯍꯦꯛꯇ ꯁꯦꯝꯕ ꯌꯥꯕꯔꯥ? ꯄꯨꯟꯁꯤ ꯂꯩꯄꯨꯟ ꯀꯔꯤꯅꯣ? ꯁꯦꯝꯅꯤꯡꯕ ꯃꯇꯝꯗ ꯄꯥꯝꯖꯕ ꯑꯃꯒ ꯍꯦꯛꯇ ꯁꯦꯝꯕ ꯌꯥꯕꯔꯥ? ꯄꯟꯊꯨꯡꯐꯝ ꯂꯩꯇ꯭ꯔ ꯈꯣꯡꯆꯠꯄꯨ ꯅꯨꯡꯁꯤ ꯈꯣꯡꯆꯠꯅꯤ ꯍꯥꯏꯈꯤꯗꯔꯥ? ꯇꯣꯔꯕꯥꯟ ꯑꯣꯏꯕ ꯃꯥꯅ ꯊꯠꯈ꯭ꯔꯕꯗ ꯏꯆꯦꯜꯒꯤ ꯃꯥꯏꯀꯩ ꯀꯗꯣꯝꯗꯅꯣ? ꯂꯥꯏꯕꯛꯇ ꯇꯝꯂꯝꯕꯅꯤ ꯈꯜꯂꯒꯦ ꯌꯨꯝꯕꯥꯜ ꯄꯨꯟꯁꯤ ꯈꯣꯡꯂꯣꯏ꯫ ꯂꯥꯏꯕꯛꯇ ꯇꯝꯂꯝꯕꯅꯤ ꯈꯜꯂꯒꯦ ꯌꯨꯝꯕꯥꯟ ꯄꯨꯟꯁꯤ ꯈꯣꯡꯂꯣꯏ꯫ ꯅꯨꯡꯁꯤꯕ ꯑꯃ ꯀꯥꯏꯅꯕꯗ ꯊꯃꯣꯏ ꯂꯥꯏꯃꯟ ꯑꯣꯏꯔꯨꯈꯤꯗꯔꯥ? ꯅꯨꯡꯁꯤꯕ ꯑꯃ ꯀꯥꯏꯅꯕꯗ ꯊꯃꯣꯏ ꯂꯥꯏꯃꯟ ꯑꯣꯏꯔꯨꯈꯤꯗꯔꯥ? ꯄꯨꯟꯁꯤ ꯂꯩꯄꯨꯟ ꯀꯔꯤ ꯊꯦꯝꯅꯤꯡꯕ ꯃꯇꯝꯗ ꯄꯥꯝꯖꯕ ꯃꯥꯒ ꯍꯦꯛꯇ ꯁꯦꯝꯕ ꯌꯥꯕꯔꯥ? ꯉꯥꯏꯍꯥꯛꯀꯤ ꯑꯣꯏꯕ ꯋꯥꯔꯦꯞꯅ ꯇꯨꯡꯒꯤ ꯄꯨꯟꯁꯤꯕꯨ ꯋꯥꯍꯟꯒꯗꯔꯥ? ꯅꯪꯇꯒꯤ ꯅꯤꯡꯕ ꯊꯨꯡꯍꯜꯂꯒ ꯂꯃꯥꯡꯅꯍꯜꯂꯗꯔꯥ ꯑꯩꯒꯤ ꯄꯨꯟꯁꯤ? ꯂꯦꯞꯀꯗꯕ ꯅꯪꯅ ꯂꯦꯞꯇ꯭ꯔꯒ ꯑꯩꯅ ꯇꯝꯕ ꯉꯝꯂꯣꯏꯅꯦ꯫ ꯊꯥꯖꯕ ꯃꯥꯕꯨ ꯄꯥꯝꯖꯔꯨꯕ ꯑꯩꯒꯤ ꯊꯃꯣꯏ ꯋꯥꯖꯁꯅꯨ꯫ ꯊꯥꯖ ꯃꯥꯕꯨ ꯄꯥꯝꯖꯔꯨꯕ ꯑꯩꯒꯤ ꯊꯃꯣꯏ ꯋꯥꯖꯁꯅꯨ꯫ ꯄꯨꯟꯁꯤ ꯂꯩꯄꯨꯟ ꯀꯔꯤꯅꯣ? ꯁꯦꯝꯅꯤꯡꯕ ꯃꯇꯝꯗ ꯄꯥꯝꯖꯕ ꯃꯥꯒ ꯍꯦꯛꯇ ꯁꯦꯝꯕ ꯌꯥꯕꯔꯥ? Thank you. ꯊꯧꯔꯝ ꯁꯔꯨꯛ ꯌꯥꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯉꯁꯤꯒꯤ ꯂꯥꯟꯊꯣꯛꯆꯔꯤꯕ ꯑꯦꯟꯇꯔꯇꯦꯟꯃꯦꯟ ꯄ꯭ꯔꯣꯒ꯭ꯔꯥꯝ, ꯇꯣꯉꯥꯟ ꯇꯣꯉꯥꯟꯕ ꯄ꯭ꯂꯦꯠꯐꯣꯔꯝꯗ ꯈꯣꯟꯖꯦꯜ ꯇꯥꯕꯤꯔꯤꯕ, ꯃꯤꯠꯌꯦꯡ ꯇꯥꯕꯤꯔꯤꯕ ꯄꯨꯝꯅꯃꯛꯄꯨ ꯊꯥꯒꯠꯆꯔꯤ꯫ ꯊꯧꯔꯝ ꯑꯁꯤꯒꯤ ꯃꯈꯥ ꯇꯥꯔꯛꯄꯗ ꯃꯌꯥꯝ ꯄꯨꯝꯅꯃꯛ ꯇꯥꯃꯤꯟꯅꯁꯤ꯫ ꯑꯩ ꯌꯨ ꯊꯛꯆꯔꯔꯣꯏ, ꯃꯅꯤꯄꯨꯔꯤ ꯗ꯭ꯔꯃꯥ ꯍꯥꯏꯕ ꯇꯥꯔꯦ꯫ ꯃꯌꯥꯝ ꯄꯨꯝꯅꯃꯛ ꯇꯥꯃꯤꯟꯅꯁꯤ ꯗ꯭ꯔꯃꯥꯁꯤꯀꯣ꯫ ꯌꯥꯝ ꯅꯨꯡꯉꯥꯏꯗꯣꯏꯖꯥꯠꯅꯤ꯫ ꯍꯧꯖꯤꯛ ꯃꯇꯝꯒꯤ ꯌꯥꯝ ꯆꯥꯟꯅꯗꯣꯏꯖꯥꯠꯅꯤ꯫ "ꯍꯣꯏ ꯃꯥ, ꯑꯩ ꯌꯨ ꯊꯛꯆꯔꯔꯣꯏ" ꯀꯥꯏꯅ ꯍꯥꯏꯗꯣꯏꯅꯦꯕ꯫ ꯅꯪ ꯀꯃꯥꯏ ꯈꯨꯝꯗꯣꯏꯕ? ꯑꯁꯦꯡꯕꯒꯤꯔꯣ? ꯁꯣꯝꯗꯩꯗꯤ ꯀꯃꯥꯏ ꯈꯨꯝꯗꯣꯏꯕ? ꯍꯣ, ꯑꯩꯁꯨꯅꯦ ꯌꯨꯒꯥꯏꯗꯣ ꯊꯛꯆꯔꯔꯣꯏ꯫ ꯏꯁ, ꯌꯨ ꯑꯃ ꯊꯛꯅꯈꯤꯗ꯭ꯔꯦ꯫ ꯑꯩꯈꯣꯏꯁꯨ ꯊꯛꯑꯒꯨꯝꯁꯤꯀꯣ ꯃꯌꯥꯝ꯫ ꯌꯥꯏꯌꯦ, ꯌꯥꯏꯌꯦ꯫ ꯌꯨꯅ ꯃꯥꯡꯍꯟ ꯇꯥꯍꯜꯂꯤꯕꯁꯤ ꯌꯥꯝꯅ ꯌꯥꯝꯈ꯭ꯔꯖꯥꯠꯅꯤ꯫ ꯌꯨꯅ ꯃꯥꯡꯍꯟ ꯇꯥꯍꯟꯕ ꯍꯥꯏꯕꯨꯅꯦ, ꯅꯁꯥ ꯈꯛꯇꯗ ꯑꯦꯗꯤꯛꯁꯟ ꯅꯠꯇꯅꯅꯦ, ꯌꯨꯝꯗꯨꯗ ꯂꯩꯔꯤꯕ ꯃꯤꯁꯨ ꯑꯦꯗꯤꯛꯁꯟ ꯑꯣꯏ꯫ ꯅꯈꯣꯏ ꯌꯨ ꯊꯛꯏꯕ ꯅꯣꯏꯅꯅꯦ, ꯅꯤꯁꯥꯗꯨꯗ ꯑꯦꯗꯤꯛꯁꯟ ꯑꯣꯏꯕ꯫ ꯌꯨꯝꯗ ꯂꯩꯔꯤꯕ ꯄꯦꯔꯦꯟꯁꯁꯤꯡ, ꯏꯃꯨꯡ ꯃꯅꯨꯡꯒꯤ ꯏꯃꯥ ꯏꯄꯥꯅ ꯍꯥꯏꯕ ꯇꯥꯔꯦ, ꯑꯗꯨꯅꯅꯦ, ꯅꯣꯏ ꯌꯨ ꯊꯛꯑꯒꯅꯤ ꯀꯣꯏꯆꯠ ꯆꯠꯄ ꯈꯣꯠꯄ ꯇꯧꯕ, ꯑꯗꯨ ꯁꯦꯟꯅꯔꯤꯗꯣ ꯑꯦꯗꯤꯛꯁꯟꯅꯤ꯫ ꯅꯣꯏ ꯈꯛꯇ ꯑꯦꯗꯤꯛꯁꯟ ꯅꯠꯇꯅꯅꯦ, ꯃꯌꯥꯝ ꯄꯨꯝꯅꯃꯛ ꯑꯦꯗꯤꯛꯁꯟ ꯑꯣꯏꯍꯟꯒꯅꯨ꯫ ꯑꯗꯨꯅꯅꯦ, ꯅꯌꯨ ꯊꯛꯅꯔꯤꯁꯤꯡꯗꯣ ꯁꯠ ꯁꯠ ꯇꯣꯛꯎ ꯍꯥꯏꯌꯨ꯫ ꯌꯨ ꯊꯛꯄ ꯇꯣꯛꯄꯤꯔꯣ ꯃꯌꯥꯝ꯫ Thank you. ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯊꯧꯔꯝ ꯑꯁꯤ ꯂꯥꯟꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯒꯁꯨ ꯉꯥꯛꯄꯤꯌꯨ꯫ ꯊꯧꯔꯝ ꯑꯁꯤ ꯂꯥꯟꯊꯣꯛꯆꯕ ꯃꯇꯝꯗ ꯂꯥꯏꯚ ꯆꯥꯠ ꯌꯥꯝ ꯁꯥꯡꯅ ꯄꯥꯕ ꯅꯪꯖꯗꯦ꯫ ꯀꯩꯒꯤꯅꯣ ꯍꯥꯏꯔꯀꯥꯟꯗ ꯑꯩꯈꯣꯏꯁꯦ ꯗꯥꯏꯂꯣꯒ ꯀꯩꯀꯩ ꯁꯨꯝ ꯅꯤꯡꯁꯤꯡꯉ ꯂꯩꯕꯅ ꯃꯔꯝ ꯑꯣꯏꯔꯀꯥꯟꯗ꯫ ꯃꯁꯤꯒꯤꯗꯃꯛꯇ ꯇꯥꯕꯤꯔꯤꯕꯁꯤꯡ ꯑꯃꯗꯤ ꯃꯤꯠꯌꯦꯡ ꯇꯥꯕꯤꯔꯤꯕꯁꯤꯡ ꯋꯥꯔꯧꯕꯤꯔꯣꯏ꯫ Thank you. ꯍꯧꯖꯤꯛꯀꯤ ꯑꯣꯏꯅꯗꯤ ꯃꯤꯀꯨꯞ ꯈꯔꯗꯪ ꯂꯥꯞꯊꯣꯛꯆꯒꯦ꯫ ꯇꯣꯉꯥꯟ ꯇꯣꯉꯥꯟꯕ ꯄ꯭ꯂꯦꯠꯐꯣꯔꯝꯁꯤꯡꯗ ꯁꯔꯨꯛ ꯌꯥꯕꯤꯔꯤꯕ ꯄꯨꯝꯅꯃꯛꯄꯨ ꯑꯣꯂꯦꯟ ꯁꯥꯄꯝ, ꯁꯨꯔꯖꯤꯠ ꯈꯨꯃꯟꯆꯥ ꯑꯃꯗꯤ ꯖꯦꯃꯤ ꯍꯩꯒ꯭ꯔꯨꯖꯝꯅ ꯈꯨꯔꯨꯝꯖꯔꯤ꯫ ꯊꯧꯔꯝ ꯂꯥꯟꯊꯣꯛꯇꯨꯅ ꯇꯥꯍꯟꯖꯔꯤꯕ ꯑꯁꯤ 90.0 ꯋꯥꯍꯣꯡ ꯔꯦꯗꯤꯑꯣ ꯑꯃꯗꯤ ꯗꯥꯏꯃꯟ ꯇꯤꯚꯤꯒꯤ ꯊꯧꯔꯝ ꯄꯔꯦꯡꯁꯤꯡꯅꯤ꯫ ꯃꯤꯀꯨꯞ ꯈꯔꯒꯤ ꯃꯇꯨꯡꯗ ꯇꯥꯍꯟꯖꯒꯅꯤ ꯑꯩ ꯌꯨ ꯊꯛꯆꯔꯔꯣꯏ ꯃꯅꯤꯄꯨꯔ ꯗ꯭ꯔꯃꯥ꯫ ꯉꯁꯤꯒꯤ ꯆꯠꯊꯖꯔꯛꯀꯗꯕ ꯊꯧꯔꯝ ꯄꯔꯦꯡꯁꯤꯡ ꯁꯝꯂꯞꯅ ꯅꯤꯡꯁꯤꯡꯖꯔꯤ꯫ ꯄꯨꯡ 11:30 ꯇꯥꯕ ꯃꯇꯝꯗ ꯀ꯭ꯔꯥꯏꯝ ꯔꯤꯄꯣꯔꯠꯁ ꯇꯥꯕ ꯐꯪꯕꯤꯒꯅꯤ꯫ ꯄꯨꯡ 12:30 ꯇꯥꯕ ꯃꯇꯝꯗ ꯏꯟꯁꯄꯦꯛꯇꯔ ꯇꯌꯥꯏꯒꯤ ꯑꯅꯧꯕ ꯇꯥꯡꯀꯛ꯫ ꯑꯉꯝꯕꯒꯤ ꯑꯅꯤꯁꯨꯕ ꯇꯥꯡꯀꯛ ꯇꯥꯃꯤꯟꯅꯁꯤ꯫ ꯍꯧꯖꯤꯛ ꯑꯃꯨꯛ ꯈꯨꯗꯣꯜ ꯇꯝꯖꯔꯤ ꯃꯅꯤꯄꯨꯔ ꯗ꯭ꯔꯃꯥ ꯑꯩ ꯌꯨ ꯊꯛꯆꯔꯔꯣꯏ꯫ ꯈꯨꯗꯣꯜ ꯇꯝꯖꯔꯤ, ꯃꯌꯥꯝ ꯄꯨꯝꯅꯃꯛ ꯇꯥꯃꯤꯟꯅꯁꯤ꯫ ꯍꯦ, ꯏꯁꯣꯔ ꯏꯕꯨꯡꯉꯣ, ꯀꯩꯗꯧꯕꯒꯦ? ꯃꯥꯒꯤ ꯌꯨ ꯍꯥꯏꯕꯁꯤꯗ ꯃꯔꯨ ꯐꯪꯅ ꯃꯥꯡꯍꯟꯕꯤꯈ꯭ꯔꯣꯒꯕ꯫ ꯃꯥꯒꯤ ꯌꯨ ꯍꯥꯏꯕꯁꯦ ꯂꯩꯁꯨ ꯂꯩꯈ꯭ꯔꯕꯣꯏꯗꯀꯣ꯫ ꯍꯦ, ꯌꯨ ꯁꯥꯕ ꯂꯥꯏ, ꯅꯪꯒꯤ ꯅꯒꯨꯟꯁꯦ ꯑꯣꯟꯊꯣꯛꯅꯁꯨ ꯀꯟꯈ꯭ꯔꯦꯗꯀꯣ꯫ ꯀꯜꯂꯦ, ꯀꯜꯂꯦ꯫ ꯅꯣꯏꯅ ꯊꯛ ꯐꯪꯖꯗꯕꯅꯤꯅ ꯀꯜꯂꯛꯑꯝꯒꯅꯤꯅꯦ꯫ ꯀꯜꯂꯛꯄ꯭ꯔꯣ? ꯀꯩꯅꯣ ꯈꯪꯗꯦ, ꯂꯩꯀꯥꯏꯁꯤꯒꯤ ꯑꯩꯕꯨ ꯑꯁꯨꯛ ꯌꯥꯝ ꯌꯦꯡꯁꯤꯜꯂꯤꯁꯤꯕꯨ ꯀꯔꯤꯅꯣ? ꯑꯦ! ꯅꯣꯏꯅ ꯊꯛꯄ ꯐꯪꯖꯗ꯭ꯔꯤꯕ꯭ꯔꯣ? ꯂꯩꯕꯤꯒꯦ ꯂꯥꯎꯅꯦ! ꯀꯝꯗꯧꯁꯤꯒꯦ ꯑꯩꯕꯣ? ꯑꯩꯕꯨ ꯀꯝꯗꯧꯁꯤꯒꯦ? ꯃꯁꯤꯕꯨ ꯂꯩꯀꯥꯏ ꯇꯥꯗꯅ ꯆꯦꯟꯁꯤꯜꯂꯛꯇꯅ ꯃꯌꯥꯝ ꯆꯪꯗꯅ ꯅꯦꯠꯈꯤꯕ ꯇꯥꯔꯦꯃꯤ꯫ ꯑꯩꯕꯨ ꯀꯃꯥꯏꯅ ꯇꯧꯁꯤꯒꯦꯃꯤ ꯑꯩꯕꯨ? ꯅꯦꯠꯁꯤꯔꯣ? ꯑꯣꯟꯊꯣꯛꯄꯅꯤꯗꯀꯣ ꯁꯩꯇꯥ꯫ ꯅꯦꯠꯂꯣ, ꯅꯦꯠꯅꯤꯡꯗꯅ ꯇꯣꯛꯑꯣ ꯍꯥꯏꯁꯤꯅꯤ꯫ ꯑꯩ ꯅꯦꯠꯅꯕ ꯑꯃ ꯂꯩꯔꯤꯁꯦ ꯅꯣꯏ ꯅꯔꯥꯏꯕꯛ ꯁꯥꯊꯤ ꯐꯖꯅꯤ ꯈꯪꯕ꯭ꯔꯥ? ꯑꯦ, ꯀꯅꯥꯅꯣ, ꯀꯅꯥꯅꯣ? ꯑꯦ, ꯑꯩꯒꯤ ꯃꯥꯡꯗ ꯍꯥꯏ ꯍꯥꯏ ꯆꯠꯂꯤꯁꯤ ꯀꯅꯥꯅꯣ? ꯀꯅꯥꯅꯣ? ꯑꯦ, ꯑꯩ ꯃꯇꯧ ꯇꯝꯅꯨꯀꯣ꯫ ꯌꯨ ꯉꯥꯎꯕꯁꯦ ꯌꯥꯝ ꯎꯁꯤꯠꯇꯅ ꯈꯟꯒꯅꯨ꯫ ꯂꯥꯟ ꯆꯪꯕ ꯃꯇꯝꯗ ꯁꯤꯐꯥꯏꯁꯤꯡꯁꯦ ꯃꯤ ꯍꯥꯠꯂꯝꯗꯥꯏꯗ ꯌꯨ ꯊꯛꯏꯕꯅꯤꯀꯣ꯫ ꯍꯥꯠꯂꯨꯔꯣ ꯍꯧꯖꯤꯛ? ꯑꯦ, ꯍꯨꯏꯅꯤꯅꯦ꯫ ꯍꯨꯏ꯫ ꯖꯦꯀꯤ꯫ ꯖꯦꯀꯤ꯫ ꯅꯪ ꯑꯩ ꯉꯥꯏꯔꯝꯃꯤꯔꯣ? ꯍꯥ? ꯍꯨꯏ ꯐꯥꯎꯗ ꯌꯨ ꯊꯛꯄ ꯌꯥꯏ ꯍꯥꯏꯕꯁꯦ꯫ ꯅꯪ ꯂꯦꯡꯒꯅꯨ꯫ ꯑꯩ ꯀꯃꯥꯏꯅ ꯇꯧꯗꯒꯦꯅ ꯇꯧꯔꯤꯁꯤꯕꯣ? ꯀꯩꯝꯇ ꯂꯩꯕꯤꯔꯛꯇꯦꯗ ꯉꯁꯤ ꯖꯦꯀꯤ꯫ ꯅꯪ, ꯑꯁ, ꯅꯪ ꯍꯦꯛꯇ ꯂꯣꯏ ꯂꯧꯊꯣꯛꯍꯧꯔꯣ ꯅꯪꯅ, ꯍꯥ? ꯒꯨꯗ꯫ ꯍꯨꯏ, ꯃꯣꯏ ꯍꯦꯔꯣ ꯃꯃꯤꯡ ꯊꯣꯟꯖꯟꯗꯅ ꯃꯣꯏꯅ ꯖꯦꯀꯤ꯫ ꯍꯦ, ꯖꯦꯀꯤ ꯍꯨꯏ꯫ ꯀꯝꯗꯧꯁꯤꯒꯦ ꯑꯩꯕꯣ? ꯃꯁꯤꯕꯨ ꯂꯩꯀꯥꯏ ꯇꯥꯗꯅ ꯆꯦꯟꯁꯤꯜꯂꯛꯇꯅꯅꯦ, ꯃꯌꯥꯝ ꯆꯪꯗꯅ ꯅꯦꯠꯈꯤꯕ ꯇꯥꯔꯦꯃꯤ꯫ ꯀꯃꯥꯏꯅ ꯇꯧꯗꯣꯏꯅꯣ ꯃꯤ? ꯃꯌꯥꯝ ꯆꯪꯗꯅ ꯅꯪꯕꯨ ꯅꯦꯠꯄꯤꯈꯤꯕ ꯇꯥꯔꯦꯃꯤ꯫ ꯅꯦꯠꯅꯤꯡꯉ ꯅꯦꯠꯁꯅꯨ, ꯅꯦꯠꯅꯤꯡꯗ꯭ꯔꯒ ꯇꯣꯛꯁꯅꯨ, ꯂꯩꯀꯥꯏ ꯃꯊꯧ ꯂꯩꯇꯦ꯫ ꯅꯦꯠꯐꯝ ꯑꯩ ꯑꯃ ꯂꯩꯔꯤꯁꯦ, ꯅꯣꯏ ꯅꯔꯥꯏꯕꯛ ꯁꯥꯊꯤꯅ ꯐꯖꯅꯤ꯫ ꯑꯩꯕꯨ ꯅꯣꯏ ꯃꯌꯥꯝ ꯋꯥꯔꯛꯄꯤꯔꯤꯔꯣ? ꯍꯔꯦ, ꯍꯔꯦ꯫ ꯍꯥ? ꯑꯁ, ꯃꯁꯤꯕꯨ ꯀꯔꯤꯗꯕꯨ ꯍꯥꯎꯗꯅ ꯊꯛꯏꯕꯅꯣꯕ? ꯀꯌꯥꯝ ꯅꯨꯡꯉꯥꯏꯗꯅ ꯊꯛꯏꯕꯅꯣ ꯃꯤ? ꯅꯊꯧ ꯂꯩꯕ꯭ꯔꯣ? ꯀꯔꯤꯅꯣ ꯇꯧꯔꯤꯁꯤꯗꯤ? ꯊꯛꯅꯤꯡꯉꯒ ꯊꯛꯀꯅꯤ, ꯊꯛꯅꯤꯡꯗ꯭ꯔ ꯇꯣꯛꯀꯅꯤ꯫ ꯑꯩꯈꯣꯏ ꯃꯍꯥꯎ ꯈꯪꯅ ꯌꯥꯝ ꯐꯖꯅ ꯊꯛꯏꯅꯤ꯫ ꯑꯩ ꯂꯩꯀꯥꯏ ꯃꯃꯥꯡꯁꯤꯗ ꯏꯀꯥꯏꯕꯅ ꯁꯤꯕ ꯇꯥꯔꯦꯅꯦ꯫ ꯑꯩꯕꯨ ꯀꯃꯥꯏꯅ ꯇꯧꯁꯤꯒꯦꯃꯤ? ꯍꯦ, ꯌꯨ ꯂꯥꯏꯔꯦꯝꯕꯤ, ꯏꯃꯥ ꯏꯕꯦꯝꯃ꯫ ꯂꯩꯀꯥꯏ ꯃꯋꯥ ꯂꯧꯗꯦ꯫ ꯅꯪꯇ ꯂꯦꯡꯗꯅ ꯂꯩꯕꯤꯌꯨ ꯏꯅꯥꯛꯇ꯫ ꯅꯪꯗꯤ ꯑꯩꯒꯤ ꯊꯋꯥꯏꯅꯤ, ꯊꯋꯥꯏ ꯅꯪꯅ ꯂꯦꯡꯗꯅ ꯂꯩꯕꯤꯌꯨꯀꯣ꯫ ꯑꯦ ꯌꯨ ꯁꯥꯕ ꯂꯥꯏ, ꯅꯪ ꯄꯨꯟꯁꯤꯌꯨꯀꯣ, ꯄꯨꯟꯁꯤꯌꯨ꯫ ꯌꯨꯝ ꯌꯧꯗꯦꯗ ꯁꯤꯕꯣ꯫ ꯌꯨ, ꯌꯨ, ꯌꯨ꯫ ꯌꯨꯅ ꯑꯩꯒꯤ ꯊꯋꯥꯏꯅꯤ꯫ ꯌꯨꯅ ꯏꯄꯥꯗꯤ ꯏꯆꯥꯗꯒꯤꯁꯨ ꯌꯨꯅ ꯍꯦꯜꯂꯦ꯫ ꯅꯨꯄꯤꯗꯒꯤꯁꯨ ꯌꯨꯅ ꯍꯦꯜꯂꯤ꯫ ꯁꯅꯥ ꯂꯨꯄꯥ, let them꯫ ꯑꯋꯥ ꯑꯅꯥꯁꯤ ꯑꯩꯉꯣꯟꯗ ꯗꯦꯝ ꯀꯤꯌꯔ꯫ ꯑꯀꯤ ꯑꯈꯪꯗꯤ ꯌꯨ ꯊꯛꯑꯗꯤ ꯂꯩꯇꯦ, ꯀꯤꯗꯦ ꯑꯩꯈꯣꯏ꯫ ꯑꯋꯥꯕ ꯂꯩꯕꯤꯗꯦ, ꯑꯀꯤꯕ ꯂꯩꯕꯤꯗꯦ꯫ ꯌꯨꯁꯤ ꯀꯟꯈ꯭ꯔꯦꯗꯀꯣ, ꯌꯨ ꯂꯥꯏꯔꯦꯝꯕꯤ꯫ ꯍꯧꯖꯤꯛꯀꯤ ꯃꯇꯝꯗ ꯅꯨꯄꯥ ꯑꯣꯏꯅ ꯄꯣꯛ ꯇꯥꯔꯗꯤ ꯌꯨ ꯊꯛꯇ꯭ꯔꯕ ꯃꯤꯗꯨꯗꯤ ꯆꯠꯅꯔꯣꯟ ꯈꯪꯗ꯭ꯔꯕ, ꯑꯦꯇꯤꯀꯦꯠ ꯃꯍꯥꯎ ꯈꯪꯗꯕ ꯃꯤꯅ ꯅꯨꯄꯥ ꯑꯣꯏ ꯀꯥꯟꯗꯦ꯫ ꯁꯤꯈ꯭ꯔꯣ ꯍꯥꯏꯔꯤꯅꯤ ꯑꯩꯈꯣꯏꯗꯤ꯫ ꯁꯤꯈ꯭ꯔꯣ꯫ ꯀꯅꯥꯅꯣ? ꯀꯅꯥꯅꯣ? ꯃꯤꯒꯤ ꯊꯣꯡꯖꯤꯟ ꯃꯔꯨꯝꯗ ꯂꯨꯝꯃꯤꯁꯤ ꯀꯅꯥꯅꯣ? ꯃꯥꯡꯒꯣꯟꯗ ꯂꯦꯞꯄ ꯉꯥꯏꯔꯨꯔꯣ꯫ ꯅꯣꯏ ꯅꯤꯁꯥꯕꯟ ꯀꯥꯡꯕꯨꯔꯥ? ꯀꯅꯥꯅꯣ ꯆꯞ ꯇꯤꯡꯅ ꯂꯦꯞꯄꯤ? ꯀꯅꯥ? ꯑꯦ, ꯊꯣꯛꯂꯛꯑꯣ, ꯆꯦꯜꯂꯣ, ꯆꯦꯟꯕ ꯌꯥꯔꯦ, ꯇꯥꯟꯅꯅꯤ ꯑꯩꯗꯤ꯫ ꯑꯦ, ꯀꯅꯥꯅꯣ? ꯂꯥꯜꯂꯦꯍꯦ ꯑꯩ꯫ ꯈꯥꯇꯣꯟ, ꯈꯥꯇꯣꯟ, ꯈꯥꯇꯣꯟꯅ ꯑꯩꯒꯤꯗꯃꯛꯇ ꯋꯥꯕꯤꯕꯁꯤ ꯋꯥꯕꯤꯈ꯭ꯔꯖꯥꯠꯅꯤ꯫ ꯈꯥꯇꯣꯟ, ꯈꯥꯇꯣꯟꯒꯤ ꯈꯟꯕꯗꯅꯦ ꯑꯩ ꯌꯨ ꯌꯥꯝ ꯊꯛ ꯉꯝꯗ꯭ꯔꯕꯅꯦ꯫ ꯃꯤꯅ ꯂꯥꯜꯂꯛꯄꯁꯦ ꯑꯩ ꯂꯧꯗ꯭ꯔꯕꯅꯦ ꯈꯥꯇꯣꯟ꯫ ꯊꯛꯇꯅ ꯂꯥꯛꯏꯅꯦ ꯑꯩ ꯂꯥꯛꯏꯁꯦ꯫ ꯉꯥꯎꯕ ꯑꯩꯁꯦ꯫ ꯈꯥꯇꯣꯟ, ꯈꯥꯇꯣꯟ ꯑꯩ ꯂꯥꯟꯈ꯭ꯔꯦ ꯈꯥꯇꯣꯟ꯫ ꯅꯆꯥ ꯑꯁꯤ ꯊꯛꯑꯔꯣꯏ, ꯍꯌꯦꯡꯈꯩ ꯊꯛꯑꯔꯣꯏ꯫ ꯈꯨꯔꯨꯝꯖꯒꯦ ꯈꯥꯇꯣꯟ꯫ ꯖꯥꯏ ꯈꯥꯇꯣꯟ ꯗꯦꯕ꯫ ꯈꯥꯇꯣꯟꯒꯤ ꯆꯣꯔꯣꯝꯗ ꯈꯨꯔꯨꯝꯃꯤꯁꯤꯅꯤꯀꯣ꯫ ꯀꯩ? ꯌꯧꯔꯛꯈ꯭ꯔꯕ? ꯑꯩ ꯈꯨꯔꯨꯝꯃꯤꯁꯦ ꯍꯥꯏꯐꯦꯠꯇꯗꯤ ꯂꯧꯈꯠ꯫ ꯀꯔꯤ? ꯑꯁ! ꯎꯈꯣꯡꯅꯤꯅꯦꯍꯦ꯫ ꯎꯈꯣꯡꯗ ꯈꯥꯇꯣꯟ ꯃꯥꯜꯂꯤ꯫ ꯂꯣꯏꯔꯦꯍꯦ꯫ ꯌꯨꯁꯤꯅ ꯉꯝꯕꯁꯤ ꯉꯝꯈ꯭ꯔꯦꯗ ꯁꯩꯇ꯫ ꯎꯈꯣꯡꯗꯨꯕꯨ ꯈꯥꯇꯣꯟ ꯃꯥꯜꯍꯜꯂꯦꯅꯦ꯫ ꯑꯁ, ꯈꯣꯏꯔꯝꯃꯤ꯫ ꯎꯈꯣꯡꯗ ꯏꯀꯥꯏꯔꯦꯗ꯫ ꯑꯩ ꯏꯀꯥꯏꯁꯤ ꯀꯅꯥꯗ? ꯀꯩꯒꯤꯅꯣ? ꯎꯈꯣꯡꯗ ꯏꯀꯥꯏ ꯂꯣꯏꯔꯦ ꯁꯩꯇ꯫ ꯂꯣꯏꯔꯦ, ꯏꯀꯥꯏ ꯁꯤꯔꯦ ꯑꯗꯨꯗꯤ꯫ ꯎꯈꯣꯡꯗꯨꯕꯨ ꯏꯀꯥꯏ꯫ ꯑꯩꯁꯦ ꯅꯤꯁꯥ ꯃꯥꯟꯕꯤ ꯀꯥꯡꯕꯨꯁꯤꯅ ꯂꯤꯛꯂꯤ ꯌꯥꯜꯂꯒ ꯆꯠꯍꯟꯕꯗꯒꯤ ꯉꯥꯎꯔꯤꯅꯦ ꯑꯩꯁꯦ꯫ ꯑꯩꯁꯦ ꯌꯨ ꯊꯛꯄ ꯅꯠꯇꯦ ꯑꯩꯁꯦ꯫ ꯃꯣꯏꯅ ꯅꯤꯁꯥꯕꯅ ꯌꯨ ꯊꯛꯑꯦꯅ ꯂꯥꯎꯔ ꯆꯠꯂꯝꯕꯗꯒꯤ ꯃꯊꯥꯁꯦ ꯆꯥꯏ ꯆꯥꯏꯊꯣꯛꯑꯝꯅꯦ ꯑꯩꯁꯦ꯫ ꯃꯁꯦ! ꯃꯁꯤ ꯄꯨꯝꯅꯃꯛꯁꯤ ꯀꯅꯥ ꯊꯣꯛꯍꯜꯂꯤꯅꯣ? ꯑꯩ ꯅꯨꯄꯤ ꯊꯣꯛꯍꯜꯂꯤ ꯉꯥꯛꯇꯅꯤ꯫ ꯃꯥꯅ ꯇꯥꯛꯄꯅꯦꯕ꯫ ꯑꯦ, ꯊꯣꯡ ꯍꯥꯡꯇꯣꯛ꯫ ꯕꯤꯃꯣꯂꯥ! ꯑꯦ, ꯅꯨꯄꯤ! ꯀꯔꯤ ꯍꯥꯏꯒꯦ? ꯊꯣꯡ ꯍꯥꯡꯇꯣꯛ! ꯑꯩ ꯁꯤꯗ ꯂꯩ ꯍꯥꯏꯕꯅꯤ꯫ ꯀꯥꯎꯊꯤꯔꯣ? ꯑꯦ꯫ ꯂꯥꯎꯁꯦ꯫ ꯀꯩꯅꯣ ꯅꯪ ꯇꯧꯔꯤꯁꯤ ꯀꯩꯅꯣ? ꯍꯥ? ꯀꯩ ꯍꯥꯏꯒꯦ? ꯑꯩ ꯁꯤꯗ ꯂꯩꯖꯩ ꯀꯩ? ꯅꯪꯅ ꯑꯩ ꯌꯣꯜꯂꯤꯁꯤ ꯀꯩꯅꯣ? ꯍꯥ? ꯀꯩꯅꯣ? ꯅꯪꯅ ꯑꯩ ꯌꯣꯜꯂꯤꯁꯤ ꯀꯩꯅꯣ? ꯀꯩꯅꯣ? ꯑꯩꯅ ꯀꯔꯤ ꯌꯣꯜꯂꯕꯒꯦ? ꯇꯨꯃꯤꯟ ꯂꯩꯕꯤꯔꯣꯁꯦ꯫ ꯇꯨꯃꯤꯟ ꯂꯩꯕꯤꯔꯣ ꯀꯩꯅꯣ? ꯌꯦꯡꯉꯣ꯫ ꯀꯩꯅꯣ? ꯄꯥꯖꯤꯒꯤ ꯐꯤꯔꯣꯏ ꯍꯌꯦꯡ ꯍꯪꯆꯤꯠꯇ ꯉꯥꯏꯔꯕ ꯀꯥꯟꯁꯤꯗ ꯃꯤ ꯇꯥꯈ꯭ꯔꯕꯗꯤ ꯐꯖꯔꯤꯕ꯭ꯔꯥ ꯍꯥꯏꯕ ꯅꯪ ꯇꯧꯔꯤꯗꯣ? ꯁꯦ, ꯂꯥꯛꯑꯣ, ꯆꯪꯉꯁꯦꯕ꯫ ꯅꯤꯁꯥꯕꯟ ꯇꯥꯈꯤꯅꯦ ꯃꯤ꯫ ꯅꯤꯁꯥꯕꯟꯅꯤ꯫ ꯇꯨꯃꯤꯟꯅ ꯆꯪꯉꯁꯤꯁꯦ꯫ ꯁꯦ, ꯃꯤ ꯇꯥꯈ꯭ꯔꯦ ꯅꯪ ꯉꯁꯥꯏꯗꯩ ꯉꯥꯡꯉꯤ ꯃꯌꯥꯝꯗꯣ꯫ ꯅꯪ ꯑꯩ ꯌꯨ ꯈꯖꯤꯛꯇꯪ ꯊꯛꯄꯁꯤ ꯅꯪꯅ ꯅꯤꯁꯥꯕꯟ ꯍꯦꯛꯇ ꯍꯥꯏ ꯌꯥꯕ꯭ꯔꯣ ꯅꯪꯅ? ꯍꯥ? ꯀꯔꯤꯒꯨꯝꯕ ꯑꯃ ꯍꯥꯏꯕꯁꯨ ꯅꯤꯁꯥꯕꯟ, ꯁꯤꯀꯤ ꯁꯣꯏꯕꯁꯨ ꯅꯤꯁꯥꯕꯟ꯫ ꯅꯠꯇꯦꯅꯦ, ꯑꯩꯒꯤ ꯄꯥꯝꯖꯕꯤ ꯅꯤꯁꯥꯁꯤꯕꯨ ꯀꯔꯤꯅꯣ ꯅꯪꯅ ꯕꯟ ꯇꯧ ꯄꯥꯝꯃꯤ? ꯀꯔꯤꯅꯣ? ꯅꯠꯇꯦꯃꯤ, ꯃꯥꯏ ꯇꯥꯃꯣ꯫ ꯀꯔꯤꯅꯣ? ꯁꯦ, ꯃꯥꯏ ꯇꯥꯃꯣꯅ ꯇꯥꯛꯄꯤꯔꯤꯕꯗꯣ, ꯃꯋꯥ ꯃꯄꯨꯔꯣꯏꯕꯅ ꯉꯥꯎꯅ ꯐꯩꯅ ꯂꯥꯛꯑꯒ ꯃꯆꯥ ꯃꯅꯥꯏ ꯑꯣꯏꯕ ꯑꯩꯈꯣꯏꯅ ꯀꯔꯝꯅ ꯄꯨꯛꯅꯤꯡ ꯂꯩꯇꯥꯅ ꯂꯩꯒꯗꯧꯔꯤꯕꯅꯣꯕ? ꯈꯥꯝꯗꯕ ꯌꯥꯗꯕꯅꯤ ꯍꯥꯏꯕꯅꯤ꯫ ꯑꯗꯨ ꯅꯪꯒꯤ ꯅꯄꯨꯛꯅꯤꯡ ꯂꯩꯇꯥꯅꯕ ꯅꯪ ꯆꯠꯇꯅ ꯅꯤꯁꯥ ꯕꯟ ꯇꯧꯔꯤꯔꯣ ꯅꯪ? ꯇꯧꯔꯤꯔꯣ? ꯀꯔꯤ ꯋꯥꯅꯣꯗ ꯃꯥꯏ ꯇꯥꯃꯣ? ꯌꯨ ꯉꯥꯎꯗꯨꯅ ꯂꯥꯎꯕꯤꯔꯛꯏꯕꯁꯤꯕꯨ ꯀꯔꯤꯒꯤꯅꯣ? ꯈꯣꯡꯐꯝ ꯑꯃ ꯐꯥꯎꯕ ꯂꯦꯡꯖꯗ꯭ꯔꯤꯌꯦ ꯑꯩꯗꯤ ꯁꯤꯗꯒꯤ꯫ ꯀꯩꯗꯧꯕꯒꯤ ꯌꯨꯝꯗ ꯍꯟꯖꯤꯟꯕꯤꯔꯛꯄꯒ ꯅꯨꯃꯤꯠ ꯈꯨꯗꯤꯡꯒꯤ ꯅꯣꯡꯃꯇꯁꯨ ꯌꯨ ꯉꯥꯎꯗꯅ ꯂꯥꯛꯄꯤꯌꯨꯗꯅ? ꯅꯨꯃꯤꯠ ꯍꯦꯛ ꯈꯨꯗꯤꯡꯒꯤ ꯍꯟꯖꯤꯜꯂꯛꯄꯁꯤꯗ ꯖꯨꯒꯥꯏ ꯃꯊꯥꯏ ꯁꯥ ꯁꯥꯗꯅ ꯂꯥꯛꯄꯤꯔꯤꯕꯁꯤꯕꯨ ꯑꯩꯕꯨ ꯅꯨꯡꯇꯤꯒꯤ ꯇꯔꯥ ꯁꯥꯕꯗ ꯁꯤꯒꯗꯧꯔꯦ ꯍꯥꯏꯃꯤ꯫ ꯑꯩꯕꯨ ꯀꯝꯗꯧꯁꯤꯒꯦ? ꯅꯪ ꯑꯩꯉꯣꯟꯗ ꯋꯥꯔꯛꯏꯔꯣ? ꯍꯥ? ꯅꯪ ꯑꯩꯉꯣꯟꯗ ꯋꯥꯔꯛꯏꯗꯨꯕꯨ ꯅꯪꯕꯨ ꯑꯩ ꯏꯃꯥꯔꯣ? ꯑꯩ ꯋꯥꯔꯛꯆꯕꯒꯤ ꯋꯥ ꯅꯠꯆꯗꯦꯁꯦ꯫ ꯆꯪꯉꯁꯤ ꯂꯥꯛꯑꯣꯁꯦ ꯏꯃꯨꯡꯗ꯫ ꯑꯗꯨ ꯑꯣꯏꯔꯗꯤ ꯅꯪ ꯀꯩ ꯍꯥꯏꯅꯣ ꯅꯪ? ꯅꯪ ꯑꯩꯁꯤ ꯋꯥꯔꯛ ꯇꯥꯔꯗꯤ ꯑꯩ ꯅꯪ ꯅꯁꯥ ꯇꯥꯔꯦ ꯑꯗꯨꯗꯤ꯫ ꯍꯥ? ꯑꯩ ꯌꯨ ꯈꯔ ꯈꯔ ꯊꯛꯄ ꯂꯥꯛꯄꯁꯤꯕꯨ, ꯌꯨ ꯈꯖꯤꯛ ꯈꯖꯤꯛ ꯊꯛꯄꯁꯤꯕꯨ ꯅꯪ ꯌꯥꯝ ꯀꯜꯂꯛꯑꯕꯣ? ꯀꯜꯂꯛꯑꯖꯥꯠꯂꯣ? ꯃꯣꯏ ꯇꯥꯃꯣ, ꯅꯪꯁꯦ ꯑꯣꯟꯊꯣꯛꯅ ꯅꯨꯡꯉꯥꯏꯈꯤꯗ꯭ꯔꯦꯗ ꯁꯩꯇ꯫ ꯅꯪꯒ ꯍꯥꯏꯔꯤꯕ꯫ ꯁꯦ, ꯕꯥꯖꯤꯒꯤ ꯐꯤꯔꯣꯏꯗꯣ ꯍꯌꯦꯡ ꯍꯪꯆꯤꯠꯇ ꯉꯥꯏꯔꯕꯅꯦꯕ꯫ ꯑꯗꯨꯃꯥꯏꯅ ꯉꯥꯎꯔꯒ ꯂꯩꯀꯥꯏ ꯀꯅꯥꯅ ꯆꯪꯕꯤꯔꯛꯀꯗꯣꯏꯅꯣꯕ? ꯁꯦ, ꯅꯪ ꯌꯨ ꯊꯛꯄꯁꯤꯗ ꯈꯤꯠ ꯂꯦꯞꯄꯤꯔꯣ ꯍꯥꯏꯕꯁꯤ ꯁꯨꯛꯌꯥ ꯌꯥꯗꯕꯅꯦꯕ꯫ ꯂꯦꯞꯄꯤꯔꯣꯏ꯫ ꯂꯦꯞꯄꯤꯔꯣꯒꯦ ꯍꯥꯏꯅꯦ꯫ ꯑꯩ ꯌꯨ ꯌꯥꯝ ꯄꯥꯝꯖꯩ꯫ ꯌꯨ ꯈꯤꯇꯪ ꯈꯤꯇꯪ ꯊꯛꯄꯁꯤ ꯅꯪ ꯈꯪꯉꯕ ꯅꯠꯇ꯭ꯔꯣ? ꯍꯣꯏ, ꯈꯪꯉꯦꯕ꯫ ꯑꯗꯣ ꯀꯩꯗꯧꯔꯒꯦ? ꯈꯪꯉꯤꯅꯦ꯫ ꯑꯩꯁꯤ ꯃꯤꯅ ꯊꯤ ꯊꯤ ꯅꯣꯛꯅꯔꯤꯁꯦ ꯅꯪ ꯈꯪꯉꯕ꯭ꯔꯣ ꯅꯪ? ꯍꯥ? ꯑꯗꯣ ꯐꯔꯦꯁꯦ꯫ ꯅꯪ ꯊꯣꯛꯂꯛꯏ ꯅꯠꯇ꯭ꯔꯣ? ꯑꯦ! ꯅꯤꯁꯥꯕꯟ ꯅꯨꯄꯤ! ꯅꯤꯁꯥꯕꯟꯒꯤ ꯅꯨꯄꯤ! ꯀꯔꯤ ꯋꯥꯅꯣ, ꯃꯣꯏ ꯇꯥꯃꯣ? ꯅꯣꯏ ꯅꯨꯄꯥ ꯅꯤꯁꯥꯕꯟꯗꯨ ꯇꯥꯜꯂꯛꯄ꯭ꯔꯣ ꯅꯉꯣꯟꯗ? ꯇꯥꯜꯂꯛꯄ꯭ꯔꯣ? ꯑꯗꯨꯃꯥꯏꯅ ꯍꯥꯏꯕꯤꯅꯨꯀꯣ, ꯃꯥꯏ ꯇꯥꯃꯣ꯫ ꯑꯦ, ꯅꯪ ꯋꯥ ꯃꯈꯥ ꯇꯥꯅꯨ꯫ ꯅꯪ ꯋꯥ ꯃꯈꯥ ꯇꯥꯅꯨꯀꯣ꯫ ꯅꯪ ꯌꯨꯝ ꯑꯁꯤꯗ ꯂꯩ ꯌꯥꯔꯣꯏ꯫ ꯆꯠꯂꯣ! ꯁꯦ, ꯏꯃꯨꯡꯗ ꯇꯨꯃꯤꯟꯅ ꯆꯪꯉꯁꯦꯕ꯫ ꯅꯤꯁꯥꯕꯟ ꯃꯅꯥꯛꯇ ꯂꯩꯔꯨꯔꯣ ꯆꯣ꯫ ꯅꯤꯁꯥꯕꯟꯒꯤ ꯑꯣꯏꯗ ꯂꯩꯔꯨꯔꯣꯀꯣ꯫ ꯅꯪ ꯉꯁꯤꯗꯒꯤ ꯅꯪ ꯏꯕꯣꯟꯒꯤ ꯅꯨꯄꯤ ꯅꯠꯇ꯭ꯔꯦ꯫ ꯅꯤꯁꯥꯕꯟꯒꯤ ꯅꯨꯄꯤ ꯑꯣꯏꯈ꯭ꯔꯕꯅꯤ꯫ ꯑꯦ, ꯅꯤꯁꯥꯕꯟꯒ ꯑꯩꯒꯤ ꯅꯨꯄꯤꯒ ꯅꯨꯡꯁꯤꯅꯔꯦ꯫ ꯅꯤꯁꯥꯕꯟꯒ ꯏꯕꯣꯟꯒꯤ ꯅꯨꯄꯤꯒ ꯀꯣꯏꯅꯔꯦ꯫ ꯑꯦ꯫ ꯇꯨꯃꯤꯟ ꯂꯩꯔꯣ ꯁꯦ꯫ ꯁꯦ, ꯇꯨꯃꯤꯟꯅ ꯂꯩꯔꯣꯕ, ꯏꯃꯨꯡꯗ ꯆꯪꯉꯁꯦꯕ꯫ ꯅꯤꯁꯥꯕꯟ ꯇꯥꯔꯒꯅꯦ, ꯁꯥꯎꯕꯅ ꯂꯨꯇꯣꯟ ꯀꯥꯈꯤꯗꯅ ꯍꯣꯠꯆꯤꯜꯂꯛꯇꯅ ꯐꯨꯕꯒ ꯆꯩꯕꯒ ꯂꯤꯛꯂꯤ ꯌꯥꯟꯒꯦꯅ ꯍꯥꯏꯔꯛꯑꯅꯤ ꯁꯦ꯫ ꯁꯦ, ꯃꯤ ꯃꯃꯥꯡꯗ ꯈꯣꯡꯒꯣꯏꯅꯕꯗꯣ ꯑꯩ ꯏꯀꯥꯏꯖꯩꯌꯦꯕ꯫ ꯁꯦ, ꯆꯪꯉꯁꯤ ꯂꯥꯛꯑꯣꯕ꯫ ꯂꯥꯛꯑꯣ, ꯅꯪ ꯃꯈꯥ ꯇꯥꯔꯣ꯫ ꯍꯟꯖꯟ ꯍꯟꯖꯟ ꯈꯣꯡꯒꯣꯏꯅꯗꯅ ꯂꯩꯕꯗꯣ ꯑꯩ ꯏꯀꯥꯏꯔꯦꯕ꯫ ꯆꯪꯉꯁꯤ ꯂꯥꯛꯑꯣꯕ꯫ ꯅꯣꯏ ꯅꯨꯄꯥ ꯅꯤꯁꯥꯕꯟꯗꯣ ꯍꯧꯖꯤꯛ ꯀꯧ ꯆꯠꯁꯤ꯫ ꯃꯥ ꯀꯤꯒꯗꯕ ꯃꯤ ꯅꯠꯇꯦ꯫ ꯋꯥꯒꯤ ꯋꯥ ꯆꯨꯝꯅ ꯉꯥꯡꯕꯤꯌꯨꯀꯣ꯫ ꯃꯤꯒꯤ ꯃꯆꯥ ꯀꯩꯁꯨ ꯈꯪꯖꯗ꯭ꯔꯕ, ꯃꯃꯤꯠꯅ ꯐꯥꯎꯕ ꯀꯟꯅ ꯌꯦꯡꯕ ꯉꯝꯖꯗ꯭ꯔꯕ, ꯑꯩꯈꯣꯏꯗꯕꯨ ꯏꯆꯦ ꯍꯥꯏꯕꯗꯒꯤ ꯍꯦꯟꯖꯗ꯭ꯔꯕ ꯃꯤꯒꯤ ꯃꯆꯥꯗꯨꯗꯅꯦ ꯍꯦꯛ ꯍꯦꯛ ꯇꯥꯏꯅꯕꯤꯕꯗꯣ ꯀꯩ ꯙꯔꯃꯅꯣ ꯇꯧꯕꯤꯅꯨꯀꯣ꯫ ꯑꯗꯨ ꯑꯣꯏꯔꯗꯤ ꯍꯥꯏꯔꯦ ꯑꯗꯨꯗꯤ꯫ ꯍꯥꯏꯔꯦ ꯑꯗꯨꯗꯤ ꯀꯩꯗꯧꯒꯦ ꯍꯥꯏꯅꯣ? ꯑꯦ, ꯅꯤꯁꯥꯕꯟꯒꯤ ꯅꯨꯄꯤ! ꯅꯨꯄꯤ! ꯍꯦꯛ ꯍꯥꯏꯔꯦ ꯅꯤꯁꯥꯕꯟ ꯅꯨꯄꯤ, ꯍꯦꯛ ꯍꯥꯏꯔꯦ ꯅꯤꯁꯥꯕꯟ ꯅꯨꯄꯤ꯫ ꯀꯔꯤ ꯊꯣꯛꯑꯦꯗꯅ ꯍꯥꯏꯖ ꯁꯥꯏꯅꯣ? ꯃꯇꯨꯡ ꯃꯅꯥꯎ ꯑꯗꯨꯝꯅ ꯈꯛ ꯉꯥꯡꯕꯤꯅꯨꯀꯣ꯫ ꯃꯤꯅ ꯇꯥꯔꯒ ꯀꯔꯤ ꯈꯟꯈꯤꯒꯗꯒꯦ? ꯆꯨꯝꯅ ꯆꯨꯝꯅ ꯉꯥꯡꯕꯤꯌꯨ꯫ ꯃꯤ ꯇꯥꯔ ꯉꯥꯡꯉꯤꯅꯦ꯫ ꯁꯤꯔꯦꯅ ꯑꯩꯗꯤ ꯍꯥꯎ ꯂꯥꯎꯗꯣꯏꯅꯤ ꯑꯩꯗꯤ꯫ ꯂꯩꯀꯥꯏ ꯇꯥꯅꯕ ꯂꯥꯎꯗꯣꯏꯅꯤ꯫ ꯌꯨꯝꯊꯛ ꯀꯥꯈꯠꯇꯣꯏꯅꯤ ꯑꯩꯗꯤ꯫ ꯑꯦ, ꯅꯤꯁꯥꯕꯟꯒ ꯑꯩ ꯅꯨꯄꯤ ꯅꯨꯡꯁꯤꯅꯔꯦ꯫ ꯅꯤꯁꯥꯕꯟ ꯅꯨꯄꯤ! ꯅꯤꯁꯥꯕꯟ ꯅꯨꯄꯤ! ꯍꯥꯏꯅꯤꯡꯉ ꯍꯥꯏꯖꯧ꯫ ꯀꯩꯗꯧꯁꯤꯒꯦ? ꯅꯤꯁꯥꯕꯟꯗꯨꯕꯨ ꯏꯇꯣꯝꯇꯒꯤꯔꯣ? ꯃꯣꯏ ꯇꯥꯃꯣꯏꯁꯨ ꯌꯥꯎꯔꯤꯕꯅꯤ꯫ ꯅꯪ ꯃꯤ ꯎꯁꯤꯠꯇꯕ꯭ꯔꯥ? ꯅꯪ ꯃꯁꯤ ꯌꯥꯝ ꯎꯁꯤꯠꯇ꯭ꯔꯤꯅꯦ ꯑꯩꯉꯣꯟꯗ ꯅꯪ꯫ ꯑꯦ! ꯅꯤꯁꯥꯕꯟꯒ ꯀꯣꯏꯅꯕꯤ! ꯑꯦ! ꯀꯣꯏꯅꯕꯤ! ꯃꯣꯏ ꯇꯥꯃꯣꯅ ꯑꯗꯨꯝꯅ ꯂꯥꯎ ꯈꯣꯡꯕꯗꯒꯤꯅꯦ ꯑꯉꯥꯡꯁꯤꯡꯁꯤꯅꯅꯦ ꯀꯤꯔꯕꯅꯦ꯫ ꯐꯨꯕꯤꯔꯅꯤ ꯍꯥꯏꯗꯅ ꯀꯤꯕꯗꯩ ꯇꯨꯐꯛ ꯊꯨꯕꯥꯏ ꯆꯟꯗꯅ ꯀꯣꯟꯊꯣꯡꯗ ꯈꯔ ꯂꯦꯞ, ꯈꯔꯅ ꯄꯨꯈ꯭ꯔꯤ ꯃꯄꯥꯟꯗ ꯈꯔ ꯂꯦꯞ꯫ ꯑꯃꯅ ꯌꯦꯅꯈꯥꯗ ꯁꯨꯁꯨ ꯀꯞꯄꯤꯁꯦ꯫ ꯑꯩꯕꯨ ꯀꯔꯝ ꯈꯥꯡꯉꯣ ꯍꯥꯏꯔꯤꯕꯅꯣ? ꯀꯞꯁꯤꯟꯅꯨ ꯌꯥꯏ, ꯀꯞꯁꯤꯟꯅꯨ꯫ ꯑꯦ! ꯀꯞꯁꯤꯟꯅꯨ꯫ ꯀꯞꯄꯤꯁꯦ ꯃꯄꯤ ꯁꯦꯛꯀꯤ ꯇꯥꯗꯣꯏꯅꯤ, ꯇꯥꯠꯇꯣꯏꯅꯤ꯫ ꯀꯞꯁꯤꯟꯅꯅꯨꯅꯦ꯫ ꯃꯤꯒꯤ ꯅꯨꯄꯥꯅ ꯑꯣꯐꯤꯁꯇꯒꯤ ꯀꯨꯝꯃꯛꯄꯒ ꯏꯆꯥꯁꯤꯡꯗꯨꯕꯨ ꯀꯔꯤ ꯆꯥꯔꯤꯗꯒꯦ, ꯀꯔꯤ ꯊꯛꯏꯗꯒꯦꯅ, ꯂꯥꯏꯔꯤꯛ ꯑꯧꯔꯥꯏꯔꯤꯕ꯭ꯔꯥ, ꯀꯗꯥꯏꯗ ꯁꯣꯏꯈꯤꯒꯗꯒꯦ ꯍꯥꯏꯗꯅ ꯌꯦꯡꯁꯤꯟꯕꯤꯕ ꯉꯥꯛꯇꯅꯦꯕ꯫ ꯃꯃꯥ, ꯅꯪ ꯑꯃ ꯂꯩꯅ ꯂꯩꯅ ꯑꯩꯕꯨ ꯑꯉꯥꯡ ꯋꯥꯔꯣ ꯍꯥꯏꯔꯤꯔꯣ ꯑꯩꯕꯨ? ꯍꯥ? ꯅꯠꯇꯦ, ꯁꯟ ꯂꯥꯕ ꯑꯃꯠꯇꯅ ꯃꯆꯥ ꯆꯦꯜꯂ ꯆꯠꯄ꯭ꯔꯣ? ꯍꯥ? ꯁꯤꯐꯥꯎ ꯁꯨꯝ ꯇꯥꯛꯅꯈꯤꯗ꯭ꯔꯣ ꯑꯩꯕꯨ ꯍꯧꯖꯤꯛꯄꯨ ꯅꯉꯣꯟꯗ? ꯍꯦ, ꯑꯉꯥꯡ ꯐꯍꯟꯒꯦ ꯍꯥꯏꯇꯥꯔꯗꯤ ꯃꯃꯥ ꯅꯉꯣꯟꯗ ꯂꯩ ꯍꯥꯏꯕꯁꯤ ꯅꯪ ꯈꯪꯗ꯭ꯔꯣ? ꯈꯪꯗ꯭ꯔꯣ? ꯁꯟꯗꯣ ꯁꯪꯒꯣꯝ ꯈꯔ ꯄꯤꯊꯛ, ꯁꯖꯤꯛ ꯈꯔ ꯄꯤꯖ, ꯆꯥꯕ ꯃꯇꯨꯡ ꯈꯔ ꯏꯟꯍꯟ ꯇꯧꯗꯨꯅ ꯂꯩꯕꯗꯤꯅꯦ, ꯃꯤ ꯑꯣꯏꯕ ꯍꯧꯅꯗꯦ ꯍꯥꯏꯕ꯫ ꯏꯕꯨꯡꯉꯣ ꯁꯟ ꯂꯥꯕ, ꯏꯆꯥꯁꯤꯡꯁꯤ ꯌꯣꯛꯄꯕꯨ ꯑꯩ ꯏꯇꯣꯝꯇꯒꯤ ꯃꯊꯧꯔꯥ ꯍꯥꯏꯕꯅꯦ꯫ ꯑꯗꯨ ꯍꯥꯏꯔꯤꯁꯤꯗꯤ ꯅꯪ, ꯑꯗꯨꯗꯤ ꯑꯉꯥꯡꯁꯤ ꯑꯩꯁꯨ ꯂꯣꯏꯅꯧꯁꯤꯅꯤꯅꯦ ꯅꯪ ꯍꯥꯏꯁꯦ꯫ ꯍꯥ? ꯑꯗꯨꯗꯤ ꯑꯝꯇ ꯁꯨꯝ ꯈꯟꯅꯁꯦꯕ ꯑꯩꯈꯣꯏ꯫ ꯑꯩ ꯑꯣꯐꯤꯁ ꯆꯠꯇꯥꯔꯁꯨ ꯑꯉꯥꯡꯁꯦ ꯑꯩ ꯄꯨ ꯄꯨ ꯆꯠꯇꯥꯔꯦꯅꯦ ꯑꯗꯨꯗꯤ꯫ ꯍꯥ? ꯑꯣꯐꯤꯁꯁꯤ ꯊꯕꯛ ꯆꯤꯜꯂꯛꯑ ꯃꯇꯝꯗꯨꯗ ꯑꯉꯥꯡꯁꯤ ꯀꯔꯤꯒꯨꯝꯕ ꯃꯈꯣꯡ ꯍꯥꯝꯅꯤꯡꯉꯣ, ꯑꯣꯐꯤꯁꯥꯔꯅ ꯍꯨꯀꯨꯝ ꯇꯧꯔꯛꯄꯒꯁꯤ ꯍꯨꯟꯇꯣꯛ ꯊꯝꯃꯦꯔꯒ, ꯑꯩꯒꯤ ꯊꯕꯛ ꯑꯆꯤꯟꯕ ꯃꯌꯥꯝꯒꯁꯤ ꯍꯨꯟꯇꯣꯛꯑꯦꯔꯒ, ꯑꯉꯥꯡꯒꯤ ꯑꯃꯥꯡꯕꯁꯤ ꯌꯥꯝ ꯂꯩꯇꯥꯔꯦꯅꯦ ꯑꯗꯨꯗꯤ꯫ ꯃꯣꯏ ꯇꯥꯃꯣꯗ ꯑꯩꯅ ꯑꯉꯥꯡ ꯑꯣꯐꯤꯁꯇ ꯄꯨꯕꯤꯌꯣꯅ ꯍꯥꯏꯖꯈ꯭ꯔꯕ꯭ꯔꯣ? ꯑꯉꯥꯡꯁꯤꯡꯕꯨ ꯌꯦꯡꯁꯤꯟꯕꯁꯦ ꯃꯃꯥꯗꯒꯤ ꯃꯊꯧ ꯅꯠꯇꯦ ꯍꯥꯏꯖꯕꯗꯅꯤ꯫ ꯃꯃꯥ ꯃꯄꯥ ꯑꯅꯤꯃꯛꯅ ꯄꯨꯟꯅ ꯊꯧꯗꯥꯡ ꯂꯧꯃꯤꯟꯅꯔꯕꯇꯗ ꯑꯐꯕ ꯑꯉꯥꯡ ꯑꯣꯏꯒꯗꯧꯔꯤꯕꯅꯤ ꯍꯥꯏꯖꯕꯒꯤ ꯋꯥꯗꯅꯤ꯫ ꯅꯪ ꯑꯩꯉꯣꯟꯗ ꯑꯩꯁꯤ ꯌꯨ ꯉꯥꯎꯔꯦ, ꯄꯪꯉꯦ, ꯅꯪ ꯑꯩꯉꯣꯟꯗ ꯇꯥꯛꯑꯦꯗꯅ꯫ ꯍꯥ? ꯑꯩꯉꯣꯟꯗ ꯅꯪ ꯄꯥꯎꯇꯥꯛ ꯄꯤꯔꯣ? ꯑꯗꯨꯗꯤ ꯅꯪ ꯑꯣꯖꯥ ꯇꯥꯔꯦꯅꯦ ꯑꯗꯨꯗꯤ꯫ ꯍꯦ, ꯑꯣꯖꯥ ꯅꯨꯄꯤ! ꯑꯣꯖꯥ! ꯑꯥꯏꯟ ꯇꯛꯈꯠꯂꯛꯀꯅꯨꯀꯣ꯫ ꯃꯤꯒꯤ ꯅꯨꯄꯥ ꯅꯨꯄꯤꯅ ꯉꯝꯕ ꯑꯊꯥ ꯃꯣꯔꯥ ꯆꯨꯕꯁꯤꯡꯗꯣ, ꯑꯗꯨꯒꯤ ꯃꯑꯣꯡꯗꯨꯕꯨ ꯑꯩꯕꯨ ꯂꯧ ꯍꯥꯏꯔꯤꯕ꯭ꯔꯣ ꯑꯩꯕꯨ? ꯃꯣꯏ ꯇꯥꯃꯣ꯫ ꯍꯥꯏꯌꯨꯅꯦ꯫ ꯃꯣꯏ ꯇꯥꯃꯣ, ꯁꯦ, ꯍꯥꯏꯌꯨ꯫ ꯇꯣꯛꯄꯤꯔꯣ ꯍꯥꯏꯕ꯫ ꯁꯦ, ꯂꯥꯛꯑꯣ, ꯏꯁꯦ ꯏꯃꯨꯡꯗ ꯆꯪꯉꯁꯦꯕ꯫ ꯅꯦ꯫ ꯁꯦ, ꯅꯨꯡꯉꯥꯏꯅ ꯄꯣꯊꯥꯕꯤꯔꯔꯣꯁꯦ꯫ ꯑꯗꯨ ꯅꯠꯇ꯭ꯔꯕꯗꯤꯅꯦ, ꯋꯥꯁꯦ ꯌꯥꯝ ꯀꯥꯏꯅꯔꯅꯤ, ꯁꯦ, ꯅꯦ꯫ ꯂꯩꯀꯥꯏ ꯇꯥꯗꯅ꯫ ꯅꯪ ꯑꯩꯉꯣꯟꯗ ꯁꯦ, ꯂꯥꯛꯑꯣ꯫ ꯅꯪ ꯑꯩꯉꯣꯟꯗ ꯆꯪꯉꯁꯤ ꯂꯥꯛꯑꯣ, ꯁꯦ ꯍꯥꯏꯕꯅꯤ꯫ ꯁꯣꯛꯀꯅꯨ꯫ ꯑꯩꯉꯣꯟꯗ ꯁꯣꯛꯀꯅꯨ꯫ ꯂꯥꯛꯑꯣ ꯁꯦꯕ, ꯆꯪꯉꯁꯦꯕ꯫ ꯆꯪꯉꯁꯤꯗꯤ ꯀꯩꯅꯣ? ꯂꯥꯛꯑꯣ, ꯏꯃꯨꯡꯗ ꯆꯪꯉꯁꯤ ꯁꯦ꯫ ꯅꯪ ꯍꯧꯖꯤꯛ ꯀꯣꯟꯅ ꯍꯥꯏꯗꯣ ꯉꯥꯡꯅꯔꯁꯦꯕ ꯁꯦ꯫ ꯍꯥ? ꯅꯪ ꯍꯧꯖꯤꯛ ꯋꯥ ꯀꯥꯏꯕ ꯍꯥꯏꯗꯣ ꯀꯩꯅꯣ? ꯅꯪ ꯋꯥ ꯀꯥꯏꯕ ꯍꯥꯏꯗꯣ ꯀꯩꯅꯣꯕ? ꯍꯥꯏꯌꯣꯕ꯫ ꯂꯥꯛꯑꯣ ꯁꯦꯕ, ꯁꯦꯕ, ꯆꯪꯉꯁꯦ꯫ ꯀꯩꯅꯣ? ꯅꯪ ꯋꯥ ꯀꯥꯏꯕ ꯍꯥꯏꯗꯣ ꯀꯩꯅꯣ? ꯑꯣ, ꯀꯩꯁꯨ ꯅꯠꯇꯦ ꯁꯦ, ꯆꯪꯉꯁꯦꯕ꯫ ꯀꯩꯁꯨ ꯅꯠꯇꯦ ꯀꯩꯅꯣ? ꯈꯣꯏꯗꯧ ꯁꯥꯎꯒꯠꯂꯛꯑꯦꯃꯤ꯫ ꯅꯪ ꯑꯩ ꯏꯃꯨꯡ ꯊꯅꯝꯃꯒ ꯅꯪ ꯅꯤꯁꯥꯕꯟ ꯇꯧꯔꯒ ꯑꯩꯁꯦ ꯐꯥꯍꯟꯒꯦ ꯍꯥꯏꯔꯣ? ꯀꯔꯤꯅꯣ? ꯃꯣꯏ ꯇꯥꯃꯣꯏ ꯋꯥꯉꯥꯡꯗꯨꯕꯨ ꯀꯔꯤꯅꯣ? ꯅꯪ ꯀꯩꯅꯣ ꯍꯥꯏꯁꯦ, ꯃꯥ ꯑꯩꯅ ꯀꯔꯤ ꯍꯥꯏꯖꯔꯕꯒꯦ? ꯉꯥꯡꯕꯗꯤ ꯀꯩꯅꯣ ꯅꯪ ꯍꯥꯏꯁꯦ? ꯁꯨꯝ ꯍꯦꯟꯖꯜꯂꯛꯑꯦꯃꯤ꯫ ꯆꯪꯉꯁꯤ ꯂꯥꯛꯑꯣ ꯁꯦꯕ ꯏꯃꯨꯡꯗ꯫ ꯅꯤꯁꯥ ꯆꯥꯕ ꯑꯩꯉꯣꯟꯗꯅꯦ ꯅꯪ ꯍꯪꯒ꯭ꯔ ꯈꯨꯝꯃꯛꯀꯅꯨꯀꯣ꯫ ꯁꯨꯝ ꯈꯨꯝꯃꯤꯅ, ꯈꯨꯝꯃꯤꯕꯅ, ꯈꯨꯝꯃꯨꯕ, ꯃꯁꯤ ꯈꯨꯝꯃꯨꯅ, ꯈꯨꯝꯃꯨꯅ, ꯑꯌꯣ꯫ ꯅꯪ ꯈꯨꯝꯃꯨ꯫ ꯑꯌꯣ, ꯏꯃꯥ, ꯑꯌꯣ꯫ ꯈꯨꯝꯃꯨꯅꯦ, ꯅꯪ ꯑꯃꯨꯛꯁꯨ ꯀꯣ꯫ ꯑꯌꯣ꯫ ꯅꯪ ꯈꯨꯝꯃꯨꯅꯦ, ꯅꯪ꯫ ꯁꯦ, ꯈꯨꯝꯃꯨꯅꯦ꯫ ꯁꯦ, ꯐꯨꯔꯅꯨ ꯁꯦꯕ, ꯃꯥꯏ ꯇꯥꯃꯣ ꯁꯦ꯫ ꯑꯩ ꯈꯨꯝꯖꯔꯔꯣꯏ, ꯑꯩ ꯍꯥꯏꯖꯔꯔꯣꯏ ꯁꯦꯕ, ꯇꯣꯛꯑꯣ ꯁꯦ꯫ ꯅꯪ ꯐꯨꯔꯣꯏ ꯍꯥꯏꯔꯒ ꯑꯩ ꯇꯣꯛꯀꯗ꯭ꯔꯣ? ꯍꯥ? ꯃꯈꯥ ꯇꯥꯔꯛꯑꯣꯔꯣ? ꯅꯪ ꯑꯩꯗꯤ ꯅꯪ ꯅꯈꯥ ꯊꯥꯕꯅꯦ ꯈꯜꯂꯣ, ꯃꯁꯤ ꯂꯝ ꯑꯌꯣ! ꯅꯪ ꯈꯪꯕ꯭ꯔꯣ? ꯑꯌꯣ! ꯅꯪ ꯈꯪꯕ꯭ꯔꯣ ꯅꯪ? ꯀꯔꯤꯅꯣ ꯃꯣꯏ ꯇꯥꯃꯣꯅ ꯇꯧꯕꯤꯔꯤꯕꯁꯤꯕꯣ? ꯊꯕꯛ ꯍꯦꯛ ꯀꯨꯝꯃꯛꯄꯒ ꯅꯨꯡꯇꯤꯒꯤ ꯌꯨ ꯊꯛꯑ ꯍꯟꯖꯤꯜꯂꯛꯏꯕꯁꯤꯕꯣ ꯀꯔꯤꯒꯤꯅꯣꯕ? ꯃꯁꯤ ꯁꯨꯝ ꯆꯕꯦꯡ ꯌꯨꯝ ꯍꯦꯛ ꯌꯧꯕꯒ ꯂꯥꯎꯕꯒ ꯈꯣꯡꯕꯒ ꯐꯨꯕꯒ ꯆꯩꯕꯒ ꯅꯣꯡꯃꯇꯁꯨ ꯍꯔꯥꯎ ꯍꯔꯥꯎ ꯍꯟꯕꯤꯔꯧꯗꯅ ꯀꯩꯗꯧꯕꯒꯦ? ꯅꯪ ꯑꯩ ꯏꯃꯥꯔꯣ? ꯑꯩ ꯏꯃꯥꯅ ꯍꯥꯏꯕ ꯑꯣꯏꯇꯥꯔꯗꯤ ꯇꯣꯛꯀꯅꯤ, ꯅꯪ ꯍꯥꯏꯕ ꯑꯣꯏꯇꯥꯔꯗꯤ ꯇꯣꯛꯑꯦ꯫ ꯅꯪ ꯑꯩꯉꯣꯟꯗ ꯋꯥꯔꯛ ꯌꯥꯕ꯭ꯔꯣ ꯅꯪ? ꯏꯃꯥ! ꯅꯪ ꯐꯨꯔ ꯃꯤ ꯎꯁꯤꯠꯇ꯭ꯔꯦꯅꯦ꯫ ꯑꯣ, ꯏꯃꯥ! ꯅꯪ ꯈꯪꯕ꯭ꯔꯣ ꯅꯪ? ꯌꯨꯝ ꯄꯥꯟꯕꯒꯤ ꯅꯨꯡꯉꯥꯏꯕ ꯍꯥꯏꯕꯗꯨꯕꯨ ꯑꯁꯤꯔꯣ? ꯃꯣꯏ ꯁꯤꯡꯒꯥꯏꯗꯨ ꯅꯨꯡꯉꯥꯏ꯫ ꯃꯣꯏ ꯃꯁꯤ ꯃꯆꯤꯟꯗꯤ ꯁꯨꯝ ꯆꯕꯦꯡ ꯆꯕꯦꯡ ꯉꯥꯡꯉꯤꯅꯦ꯫ ꯃꯁꯤ ꯃꯈꯧꯔꯤꯁꯤꯒ ꯃꯁꯤ ꯃꯆꯤꯟꯁꯤꯒ ꯄꯨꯂꯞ ꯄꯥꯏꯁꯜꯂꯒ ꯊꯤꯡꯒꯥꯏꯅꯦ꯫ ꯀꯅꯥ ꯂꯩꯕꯒꯦ? ꯑꯩꯕꯨ ꯑꯝꯇ ꯀꯟꯕꯤꯌꯣ꯫ ꯈꯨꯝꯃꯣ꯫ ꯅꯆꯤꯟ ꯈꯨꯝꯃꯣ꯫ ꯑꯦ! ꯆꯩ ꯊꯣꯡꯒꯦ ꯃꯔꯥꯏ꯫ ꯍꯩ, ꯕꯤꯃꯣꯂꯥ, ꯍꯩ, ꯀꯔꯤꯅꯣꯅꯦ? ꯊꯣꯡ ꯍꯥꯡꯉꯨꯅꯦ, ꯍꯩ, ꯊꯣꯡ ꯍꯥꯡꯉꯨꯅꯦ꯫ ꯃꯁꯤ ꯃꯤ, ꯑꯦ, ꯊꯥꯗꯣꯛ, ꯊꯥꯕꯤꯔꯣ, ꯃꯤ ꯍꯥꯠꯀꯦ꯫ ꯍꯩ, ꯉꯥꯏꯈꯣ꯫ ꯅꯨꯄꯤ ꯍꯥꯠꯇꯣꯛꯑꯣꯏ꯫ ꯍꯩ, ꯊꯥꯗꯣꯛꯎꯅꯦ, ꯁꯦ, ꯊꯥꯗꯣꯛꯎꯅꯦ, ꯍꯩ꯫ ꯃꯁꯤ, ꯀꯔꯤꯅꯣꯅꯦ, ꯍꯩ? ꯃꯁꯤꯕꯣ꯫ ꯍꯔꯤ, ꯍꯔꯤ, ꯍꯔꯤ꯫ ꯍꯔꯤ, ꯍꯔꯤ, ꯂꯣꯏꯔꯦꯗꯅ, ꯂꯣꯏꯔꯦꯗꯅ, ꯍꯔꯤ, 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 ꯑꯩ ꯂꯣꯏꯔꯦꯗꯅ꯫ ꯑꯗꯨꯝ ꯇꯧꯔꯤꯕꯗꯨꯕꯨ ꯀꯔꯤꯅꯣ? ꯑꯩ ꯂꯣꯏꯔꯦꯗꯅ꯫ ꯏ ꯉꯥꯛꯇ ꯉꯥꯏꯔꯦ꯫ ꯀꯩꯅꯣ ꯇꯧꯔꯤꯁꯤꯗꯤ, ꯂꯣꯏꯔꯦꯗꯅ ꯁꯤꯗꯤ, ꯏ ꯉꯥꯛꯇ ꯉꯥꯏꯔꯦ ꯃꯤ꯫ ꯅꯨꯄꯤ ꯍꯥꯠꯂꯦ꯫ ꯍꯔꯤ, ꯍꯔꯤ, ꯍꯔꯤ꯫ ꯍꯔꯤ, ꯍꯔꯤ, ꯍꯔꯤ꯫ ꯀꯔꯤ ꯃꯇꯧꯅꯣ ꯍꯤꯡꯆꯥꯕꯁꯤꯕꯣ? ꯃꯤ ꯍꯥꯠꯂꯒꯦ ꯍꯥꯏꯔꯣ? ꯃꯤ ꯄꯨꯝꯅꯃꯛ ꯂꯣꯏ ꯍꯥꯠꯂꯒꯦ ꯍꯥꯏꯕ꯭ꯔꯥ ꯍꯥꯏꯕ? ꯅꯨꯄꯤ ꯍꯥꯠꯂꯦ꯫ ꯍꯥꯠꯇꯣꯛꯁꯤ꯫ ꯍꯤꯗꯥꯛ ꯂꯧꯔꯨꯈꯤꯒꯦ ꯑꯩ꯫ ꯂꯣꯏꯔꯦꯗꯅ ꯁꯤꯗꯤ꯫ ꯏ ꯉꯥꯛꯇ ꯉꯥꯏꯔꯦ꯫ ꯑꯁ꯫ ꯀꯃꯥꯏ ꯇꯧꯅꯤ ꯁꯤꯗꯤ? ꯐꯔꯦ, ꯐꯔꯦꯅꯦ꯫ ꯐꯤ ꯃꯆꯦꯠꯁꯦ, ꯐꯤ ꯃꯆꯦꯠꯁꯦ ꯑꯝꯇ ꯀꯩꯁꯨ꯫ ꯍꯥꯠꯇꯣꯛꯏ꯫ ꯁꯦ꯫ ꯅꯨꯄꯤ ꯃꯆꯥ, ꯀꯔꯤꯃꯠꯇ ꯄꯥꯈꯠꯀꯅꯨ꯫ ꯈꯥꯇꯣꯟꯁꯤ꯫ ꯀꯔꯤꯁꯨ ꯇꯧꯔꯣꯏ꯫ ꯃꯁꯛꯁꯤ ꯌꯦꯡꯅꯤꯡꯗꯦ꯫ ꯈꯨꯔꯥꯇꯣꯡꯒꯤ ꯀꯪꯈ꯭ꯔꯕ ꯗꯤꯍꯦꯁꯤꯗꯒꯤ ꯏ ꯈꯖꯤꯛꯇꯪ ꯂꯧꯊꯣꯛꯄꯕꯨ ꯀꯔꯤ ꯍꯥꯏꯕ ꯊꯕꯛꯅꯣꯅꯦ? ꯍꯔꯤ, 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 ꯑꯩ ꯂꯣꯏꯔꯦꯗꯅ꯫ ꯀꯥꯇꯣꯟꯁꯦ, ꯍꯤꯗꯥꯛꯁꯦ ꯅꯞꯁꯤꯟꯁꯤꯁꯦ꯫ ꯑꯩ ꯂꯣꯏꯔꯦꯗꯅ, ꯍꯔꯤ, ꯍꯔꯤ꯫ ꯃꯆꯦꯠꯁꯦ ꯅꯞꯁꯤꯟꯒꯦꯁꯦ, ꯀꯥꯇꯣꯟꯁꯦ꯫ ꯏ ꯉꯥꯛꯇ ꯉꯥꯏꯔꯦꯁꯦ, ꯌꯥꯝꯅ ꯊꯣꯛꯈ꯭ꯔꯅꯦꯕ꯫ ꯑꯁ, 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 ꯍꯥꯏ, ꯍꯥꯏ, ꯊꯨꯞꯄꯤꯅꯦ, ꯍꯥꯏ, ꯅꯨꯄꯤ ꯃꯆꯥ, ꯅꯪ ꯍꯤꯗꯥꯛꯁꯦ ꯊꯨꯞꯄꯤꯅꯦ꯫ ꯑꯁ, ꯑꯁ, ꯍꯔꯤ, ꯍꯔꯤ, ꯍꯥꯏ, ꯍꯥꯏ, ꯍꯥꯏ꯫ ꯑꯦ, ꯀꯥꯇꯣꯟ ꯌꯦꯠꯁꯜꯂꯨꯅꯨꯗ, ꯀꯥꯇꯣꯟ ꯁꯤꯖꯅꯤꯔꯣ ꯅꯨꯄꯤꯗꯨ꯫ ꯏꯕꯣ, ꯍꯥ? ꯅꯪ ꯌꯨ ꯈꯔ ꯊꯛꯆꯜꯂꯒ ꯈꯨꯔꯥꯇꯣꯟꯕꯨ ꯑꯃꯨꯛꯇꯪ ꯋꯥꯔꯛꯀꯦ ꯍꯥꯏꯕꯁꯤ ꯅꯪ ꯈꯜꯂꯝꯃꯕꯣꯏ ꯀꯣꯟꯅ? ꯈꯥꯇꯣꯟ! ꯑꯉꯛꯄ ꯑꯍꯟꯅꯤꯗꯀꯣ꯫ ꯈꯥꯇꯣꯟꯗ ꯄꯥꯟꯈ꯭ꯔꯕꯣ ꯍꯧꯖꯤꯛꯀꯤꯗꯨꯕꯣ? ꯑꯩꯗꯤ ꯅꯃꯧ ꯅꯨꯄꯤ ꯋꯥꯔꯛꯄꯗ ꯈꯥꯇꯣꯟꯗ ꯈꯔ ꯁꯣꯛꯈ꯭ꯔ ꯃꯥꯜꯂꯦ ꯈꯥꯇꯣꯟꯀꯣ꯫ ꯋꯥꯔꯧꯕꯤ ꯌꯥꯗꯦꯀꯣ ꯈꯥꯇꯣꯟ꯫ ꯑꯩ ꯅꯆꯥ ꯂꯥꯜꯂꯦ, ꯈꯣꯔꯝꯃꯦ ꯆꯣꯔꯣꯟꯗ ꯈꯥꯇꯣꯟꯒꯤ꯫ ꯍꯔꯤ, ꯍꯔꯤ꯫ ꯆꯣꯔꯣꯟꯗ ꯌꯥꯔꯦ, ꯌꯥꯔꯦ꯫ ꯆꯣꯔꯣꯟꯗ꯫ ꯌꯥꯔꯦ꯫ ꯏꯆꯥꯅꯕꯨ ꯑꯗꯨꯅꯕꯨ ꯈꯜꯂꯕꯗꯤ, ꯑꯗꯨꯅꯕꯨ ꯍꯥꯏꯔꯕꯗꯤ, ꯃꯗꯨꯃꯛꯅ ꯏꯄꯥ ꯄꯦꯜꯂꯦ꯫ ꯌꯥꯔꯦ, ꯌꯥꯔꯦ꯫ ꯁꯣꯛꯇꯦꯗ, ꯏꯄꯥ ꯀꯔꯤꯁꯨ ꯇꯧꯗꯦ꯫ ꯀꯔꯤꯁꯨ ꯁꯣꯛꯇꯦ, ꯀꯔꯤꯁꯨ ꯁꯣꯛꯇꯦ꯫ ꯑꯣꯟꯊꯣꯛꯄ ꯑꯍꯟꯅꯤꯗꯀꯣ, ꯑꯣꯟꯊꯣꯛꯅ ꯆꯝꯖꯈ꯭ꯔꯕ ꯊꯃꯣꯏꯅꯤꯗꯀꯣ ꯈꯥꯇꯣꯟ꯫ ꯅꯆꯥ ꯑꯁꯤꯅ ꯆꯩꯅ ꯀꯟꯕꯗ ꯑꯁꯨꯛ ꯊꯤꯅ ꯁꯣꯛꯂꯕꯁꯤꯕꯨ ꯀꯩꯁꯨ ꯁꯣꯛꯇꯦꯅ ꯈꯨꯝꯃꯤꯃꯤꯅꯤ꯫ ꯁꯥꯎꯁꯨ ꯁꯥꯎꯒꯟꯈꯤꯗ꯭ꯔꯕ ꯈꯥꯇꯣꯟꯅꯦꯕ꯫ ꯈꯥꯇꯣꯟꯁꯨ ꯄꯨꯛꯆꯦꯜ ꯈꯔ ꯆꯥꯎꯊꯣꯛꯄꯤꯌꯨ ꯀꯩꯅꯣ꯫ ꯍꯔꯤ, ꯍꯔꯤ꯫ ꯑꯩꯈꯣꯏꯅ ꯑꯉꯥꯡ ꯑꯣꯏꯔꯤꯉꯩꯗ ꯈꯥꯇꯣꯟꯅ ꯋꯥꯔꯛꯄꯗ ꯇꯥꯔ ꯇꯥꯔ ꯐꯨꯕꯗꯣ ꯑꯩꯈꯣꯏ ꯀꯔꯤꯝ ꯍꯥꯏꯗꯕꯅꯤ꯫ ꯀꯔꯤꯝ ꯉꯥꯡꯖꯗꯕꯅꯤ ꯑꯩꯈꯣꯏꯗꯤ꯫ ꯉꯥꯡꯖꯗꯕꯅꯤ ꯈꯥꯇꯣꯟ꯫ ꯃꯗꯨꯒꯤ ꯃꯣꯂꯣꯝꯗꯨꯅ ꯅꯪ ꯑꯃꯨꯛꯇꯪ ꯈꯨꯔꯥꯇꯣꯟꯗ ꯂꯃꯟ ꯈꯨꯝꯒꯦ ꯍꯥꯏꯕꯁꯤ ꯅꯪ ꯈꯜꯂꯝꯃꯦꯗꯅ꯫ ꯍꯥ? ꯅꯨꯡꯉꯥꯏꯔꯦ꯫ ꯏꯆꯥ ꯃꯔꯤ ꯂꯩꯕ ꯐꯪꯖꯕꯗꯒꯤ ꯃꯈꯨꯔꯥ ꯑꯩꯁꯨ ꯆꯩ ꯆꯥꯕ ꯐꯪꯖꯔꯦꯗꯅ꯫ ꯈꯥꯇꯣꯟꯗꯤꯕ ꯀꯅꯥꯝ ꯐꯨ ꯌꯥꯔꯣꯏꯕ ꯑꯩꯗꯤ꯫ ꯈꯥꯇꯣꯟ ꯐꯨꯔꯗꯤ ꯑꯩ ꯁꯤꯃꯤꯟꯅꯅꯤ ꯍꯥꯏꯁꯤꯅꯤ꯫ ꯑꯩꯗꯤ ꯍꯤꯡꯉꯤꯁꯦ ꯈꯥꯇꯣꯟ, ꯈꯥꯇꯣꯟꯒꯤ ꯍꯤꯡꯉꯤꯅꯦ ꯑꯩꯁꯦ꯫ ꯑꯩ ꯈꯥꯇꯣꯟꯗ ꯀꯅꯥꯝ ꯁꯣꯛꯑꯔꯣꯏ ꯈꯥꯇꯣꯟ꯫ ꯈꯥꯇꯣꯟ, ꯉꯔꯥꯡ ꯑꯩꯅ ꯉꯥꯅꯨ ꯍꯥꯠꯇꯣꯏꯗꯣ ꯈꯥꯇꯣꯟꯒꯤ ꯈꯣꯡꯒꯨꯟ ꯅꯦꯠꯄꯩꯅꯦ ꯍꯥꯠꯂꯤꯅꯦ꯫ ꯈꯥꯇꯣꯟꯒꯤ ꯈꯣꯡꯒꯨꯟꯗ ꯉꯥꯅꯨꯅ ꯅꯦꯠꯄ ꯌꯥꯔꯣꯏ꯫ ꯄꯣꯞ ꯊꯥꯕꯅꯦ꯫ ꯍꯥꯠꯇꯣꯏꯅꯦ꯫ ꯑꯩ ꯂꯩꯔꯤꯉꯩꯗꯕ ꯀꯅꯥꯝꯇ ꯈꯥꯇꯣꯟ ꯐꯦ ꯂꯥꯎ ꯌꯥꯔꯣꯏ꯫ ꯍꯦꯛꯇ ꯍꯥꯠꯇꯣꯛꯀꯅꯤ꯫ ꯃꯈꯨꯔꯥ ꯑꯃꯗ ꯃꯆꯥ ꯑꯃꯅ ꯐꯨꯕꯁꯤꯕꯨ, ꯃꯁꯤꯕꯨ ꯌꯨ ꯊꯛꯇꯕ ꯃꯆꯥ ꯂꯩꯖꯗꯕ ꯃꯤꯗꯨꯅꯕꯨ, ꯃꯗꯨꯒꯨꯝꯕ ꯃꯤꯗꯨꯅ ꯍꯦꯛ ꯐꯪꯕ ꯄꯣꯠꯂꯅꯦ? ꯈꯥꯇꯣꯟꯒꯤ ꯋꯥꯉꯥꯡꯗꯨ ꯅꯆꯥ ꯚꯥꯕ ꯂꯣꯏ ꯇꯥꯖꯔꯦ, ꯈꯥꯇꯣꯟ꯫ ꯇꯥꯅꯤ, ꯇꯥꯅꯤ꯫ ꯈꯥꯇꯣꯟ, ꯑꯩꯅ ꯈꯤꯇꯪ ꯊꯛꯎꯁꯤꯗ ꯈꯥꯇꯣꯟ ꯑꯩꯁꯦ ꯌꯥꯝꯅ ꯉꯥꯎꯅ ꯎꯕꯤꯔꯦ꯫ ꯉꯥꯎꯗꯦ, ꯑꯩ ꯉꯥꯎꯗꯦ꯫ ꯈꯥꯇꯣꯟ, ꯑꯩ ꯉꯥꯛꯇꯪ ꯄꯣꯊꯥꯕ ꯄꯥꯝꯃꯤ, ꯇꯥꯇꯣꯟ꯫ ꯄꯣꯊꯥꯎ, ꯄꯣꯊꯥꯎ꯫ ꯐꯔꯦ, ꯐꯔꯦ, ꯐꯔꯦ꯫ ꯅꯪ ꯉꯥꯎꯏ ꯉꯥꯎꯗꯦ ꯍꯥꯏꯕꯗꯣ ꯈꯪꯅꯕ ꯇꯥꯔꯦꯗꯅ꯫ ꯁꯦꯔ꯫ ꯍꯩ, ꯅꯨꯄꯤ ꯃꯆꯥ, ꯍꯩ, ꯆꯠꯂꯨ꯫ ꯂꯩꯀꯥꯏꯁꯤꯒꯤ ꯄ꯭ꯔꯙꯥꯟꯗꯣ ꯑꯃꯨꯛꯇ ꯀꯧꯔꯨ꯫ ꯃꯁꯤ ꯃꯇꯤꯛ ꯆꯥꯅ ꯕꯤꯆꯥꯔ ꯑꯃꯨꯛꯇꯪ ꯇꯧꯍꯟꯒꯦ ꯃꯁꯤ꯫ ꯇꯥꯇꯣꯟ, ꯄ꯭ꯔꯙꯥꯟꯗꯨꯅ ꯍꯦꯟꯅ ꯀꯥꯟꯅꯔꯔꯣꯏꯗ꯫ ꯑꯦ, ꯀꯔꯤꯒꯤ ꯀꯥꯟꯅꯗꯅꯤ? ꯃꯈꯣꯏ ꯑꯩꯈꯣꯏ ꯑꯅꯤꯅ ꯋꯥꯔꯛꯄ ꯉꯝꯗ꯭ꯔꯕꯗꯤ ꯄ꯭ꯔꯙꯥꯟꯗꯨ ꯂꯩꯀꯥꯏ ꯃꯤ ꯈꯣꯝꯍꯜꯂꯦꯔꯒ ꯋꯥꯔꯛꯍꯜꯂꯒ ꯂꯣꯏꯔꯦꯗꯅ ꯏꯆꯥꯁꯤꯗꯤ꯫ ꯑꯣ, ꯄ꯭ꯔꯙꯥꯟꯗꯨꯅ ꯍꯦꯟꯅ ꯊꯛꯄꯅꯦꯕ꯫ ꯃꯥꯅ ꯑꯗꯨꯝ ꯍꯦꯟꯅ ꯍꯥꯏꯔꯒ ꯂꯥꯛꯑꯅꯤꯌꯦ꯫ ꯑꯦ, ꯃꯥꯁꯨ ꯊꯛꯄ꯭ꯔꯥ? ꯏꯁ, ꯊꯛꯈ꯭ꯔ ꯄꯣꯠꯅꯤ꯫ ꯊꯛꯄ ꯍꯥꯏꯕꯕꯨꯅꯦ, ꯄꯤꯊꯩꯕ ꯃꯈꯩ ꯆꯟꯕꯅꯤ꯫ ꯃꯥꯅ ꯍꯦꯟꯅ ꯋꯥꯌꯣꯡ ꯆꯥꯗꯕꯅꯤ ꯃꯤ ꯈꯨꯗꯤꯡꯃꯛ꯫ ꯑꯦ, ꯑꯗꯨꯗꯤꯅꯦ, ꯈꯨꯔꯥ ꯄꯩꯁꯥ ꯄꯤꯒꯦ, ꯌꯨꯗꯨ ꯈꯔ ꯂꯧꯔꯨ꯫ ꯑꯗꯨꯒ ꯈꯔ ꯄꯤꯊꯛꯑꯒꯅ ꯕꯤꯆꯥꯔ ꯑꯝꯇꯪ ꯇꯧꯍꯟꯁꯤ꯫ ꯆꯨꯝꯃꯤ, ꯃꯥꯁꯨ ꯂꯩꯀꯥꯏꯁꯤꯒꯤ ꯐꯝꯅꯥꯏꯕ ꯑꯃ ꯑꯣꯏꯔꯃꯤꯅ, ꯐꯝꯅꯥꯏꯕꯕꯨ ꯑꯣꯏꯔꯕꯗꯤ ꯍꯧꯖꯤꯛꯀꯤ ꯃꯇꯝ ꯑꯁꯤꯗꯤ ꯈꯔ ꯊꯛꯅꯔꯝꯅꯤꯅꯦ ꯍꯩ꯫ ꯈꯔ ꯄꯤꯊꯛꯍꯟꯁꯤ, ꯄꯤꯊꯛꯁꯤ ꯁꯦ꯫ ꯂꯧꯔꯨꯆꯣ ꯁꯦ, ꯂꯧꯔꯨꯆꯣ, ꯂꯧꯔꯨꯁꯦ, ꯂꯧꯔꯨ꯫ ꯀꯩꯅꯣꯗ, ꯀꯩꯅꯣꯗ ꯈꯥꯇꯣꯟꯅ ꯇꯥꯛꯄꯤꯔꯤꯗꯨꯕꯣ? ꯌꯨ ꯄꯤꯊꯛꯑꯒ ꯉꯥꯎꯍꯜꯂꯒ ꯀꯝꯗꯧꯅ ꯕꯤꯆꯥꯔ ꯇꯧꯒꯗꯧꯔꯤꯕꯅꯣ? ꯈꯥꯇꯣꯟꯅ ꯍꯦꯟꯅ ꯉꯥꯎꯔꯦ ꯁꯤꯗꯤ꯫ ꯏꯍꯦ, ꯈꯔ ꯊꯛ ꯆꯥꯗꯅꯗꯤ ꯂꯩꯀꯥꯏ ꯑꯁꯨꯛ ꯌꯥꯝꯕꯒꯤ ꯋꯥꯊꯣꯛ ꯑꯁꯤꯕꯨ ꯀꯝꯗꯧꯅ ꯉꯥꯛꯀꯗꯧꯔꯤꯅꯣꯅꯦ? ꯍꯥ, ꯆꯠꯂꯨꯅꯦ, ꯈꯔ ꯂꯧꯔꯨꯅꯦ ꯅꯪꯕꯣ꯫ ꯑꯣ, ꯌꯨ ꯊꯛꯂꯒ ꯇꯧꯔꯛꯄ ꯕꯤꯆꯥꯔ ꯑꯗꯨꯕꯨ ꯀꯌꯥꯃꯨꯛ ꯌꯥꯝꯅ ꯑꯆꯨꯝꯕ ꯇꯧꯔꯛꯀꯗꯣꯏꯅꯣ ꯃꯤ? ꯑꯐꯕ ꯑꯣꯏꯔꯣꯏ ꯃꯤ ꯈꯥꯇꯣꯟ꯫ ꯍꯥꯏ, ꯑꯄꯪꯕꯤ꯫ ꯃꯁꯤꯗ ꯊꯣꯛꯅꯕ ꯍꯥꯏꯗꯨꯅ ꯂꯩꯀꯥꯏ ꯃꯌꯥꯝ ꯆꯪꯗꯨꯅ ꯊꯥꯒꯠꯂꯤꯕ ꯄ꯭ꯔꯙꯥꯟ ꯅꯠꯇ꯭ꯔꯣ? ꯍꯥ? ꯍꯧꯖꯤꯛꯄꯨꯗꯤ ꯀꯥꯈ꯭ꯔꯕꯅꯤꯅ ꯂꯦꯝꯅ ꯊꯕꯛ ꯇꯧꯕꯤꯌꯨ ꯍꯥꯏꯗꯤ ꯀꯗꯥꯏꯗ ꯌꯥꯔꯛꯀꯅꯤ? ꯑꯩ, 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 ꯑꯩ꯫ ꯈꯥꯇꯣꯟ, ꯁꯦ ꯂꯥꯛꯑꯣ, ꯁꯦ ꯄꯣꯊꯥꯔꯁꯤ, ꯁꯦ ꯂꯥꯛꯑꯣ, ꯄꯣꯊꯥꯔꯣ꯫ ꯄꯩꯁꯥꯃꯛ ꯄꯤꯕ ꯉꯝꯗ꯭ꯔꯁꯨ ꯈꯔ ꯄꯤꯖ ꯄꯤꯊꯛꯇꯕ ꯌꯥꯕ꯭ꯔꯣ? ꯆꯠꯂꯨꯅꯦ ꯅꯪꯕꯣ, ꯂꯧꯔꯨꯆꯣꯅꯦ, ꯆꯠꯂꯨꯅꯦ꯫ ꯑꯩꯒꯤ ꯂꯥꯏꯕꯛꯁꯦ ꯑꯣꯟꯊꯣꯛꯅꯁꯨ ꯊꯤꯈ꯭ꯔꯦꯗꯀꯣ ꯁꯩꯇꯥ꯫ ꯍꯦ ꯅꯣꯡꯗꯝꯕ, ꯑꯣꯟꯊꯣꯛꯅ ꯊꯤꯅꯁꯨ ꯇꯝꯕꯤꯔꯝꯃꯤꯗꯀꯣ ꯑꯩꯒꯤ ꯂꯥꯏꯕꯛꯁꯦ꯫ ꯀꯔꯤꯒꯤ ꯅꯣꯡꯗꯝꯕ? ꯍꯥ? ꯀꯔꯤꯒꯤ ꯅꯣꯡꯗꯝꯕꯗ ꯇꯥꯏꯅꯕ? ꯍꯥ? ꯅꯪꯒꯤ ꯂꯥꯏꯕꯛꯇꯤ ꯅꯪꯅ ꯇꯝꯖꯔꯒ ꯅꯪꯁꯨ ꯌꯨ ꯊꯛꯄ ꯑꯣꯛꯈꯤꯗ꯭ꯔꯕ ꯏꯆꯥ ꯑꯁꯤꯗ ꯂꯩꯗꯧꯒꯤ ꯑꯁꯨꯝ ꯇꯧꯗꯅ ꯂꯩꯀꯥꯏ ꯋꯥꯊꯣꯛ ꯑꯣꯏꯗꯅ ꯂꯥꯎꯗꯧꯒꯤ ꯌꯨꯝ ꯍꯦꯛꯇ ꯄꯥꯟꯁꯤꯜꯂꯛꯏꯅꯤꯅꯦ꯫ ꯍꯥ? ꯃꯇꯝꯗꯨꯗ ꯑꯩꯈꯣꯏꯅ ꯅꯈꯣꯏ ꯅꯍꯥ ꯑꯣꯏꯃꯜꯂꯤ, ꯌꯨꯝꯕꯥꯟ ꯃꯊꯣꯡ ꯈꯪꯈꯤꯔꯣꯏ ꯍꯥꯏꯗꯅ ꯈꯥꯏꯗꯣꯛꯅꯕ ꯍꯣꯠꯅꯕꯕꯨ ꯅꯈꯣꯏꯅ ꯍꯦꯛ ꯌꯥꯗꯕ ꯃꯈꯩ ꯅꯅꯤꯡ ꯌꯦꯡꯈꯥꯏꯔꯤꯕꯅꯤ ꯍꯥꯏꯗꯅ ꯍꯦꯛꯇ ꯆꯦꯟꯁꯤꯜꯂꯛꯄ ꯅꯠꯇ꯭ꯔꯣ? ꯈꯥꯇꯣꯟ, ꯃꯇꯝꯗꯨꯗꯗꯤꯅꯦ, ꯃꯥꯕꯨ ꯑꯁꯨꯝꯍꯥꯏꯅꯅꯦ ꯌꯨ ꯊꯛꯂꯝꯒꯅꯤ, ꯅꯤꯁꯥ ꯆꯥꯔꯝꯒꯅꯤ ꯍꯥꯏꯕꯁꯦ ꯁꯨꯡꯈꯟ ꯈꯜꯂꯨꯗꯦ, ꯁꯨꯡꯊꯥ ꯊꯥꯖꯔꯨꯗꯦ ꯍꯥꯏꯁꯤꯅꯤ꯫ ꯑꯗꯨꯗꯤ ꯅꯪꯗꯤ ꯃꯥꯒꯤ ꯑꯣꯐꯤꯁꯀꯤ ꯇꯣꯂꯣꯞ ꯑꯗꯨꯗ ꯈꯜꯂꯛꯄꯅꯤꯅꯦ, ꯍꯥ? ꯍꯥ? ꯇꯣꯂꯣꯞꯇꯨꯗ ꯎꯔꯛꯄꯅꯦꯕ꯫ ꯇꯣꯂꯣꯞꯇꯨꯒꯤ ꯈꯜꯂꯨꯕꯗ ꯃꯥꯒꯤ ꯂꯝꯆꯠ ꯁꯥꯖꯠꯇꯤ ꯅꯪ ꯁꯨꯛꯌꯦꯡ ꯌꯦꯡꯉꯛꯇꯕꯅꯦꯕ, ꯍꯥ? ꯀꯔꯤ ꯋꯥꯅꯣꯗ ꯇꯥꯛꯄꯤꯔꯤꯕꯁꯤꯕꯨ? ꯃꯇꯝꯗꯨꯗꯗꯤ ꯃꯥꯒꯤ ꯅꯣꯡꯃꯇꯁꯨ ꯌꯨ ꯉꯥꯎꯔꯒ ꯂꯥꯛꯄ ꯊꯦꯡꯅꯈꯤꯗꯦ ꯈꯥꯇꯣꯟ꯫ ꯁꯨꯝꯗꯧꯅ ꯋꯥꯁꯨ ꯆꯒꯠ ꯆꯒꯠ ꯉꯥꯡꯈꯤꯗꯦ ꯍꯥꯏꯕ꯫ ꯍꯩ, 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 ꯍꯩ꯫ ꯋꯥ ꯉꯥꯡꯗ꯭ꯔꯤꯕꯗꯨꯗꯤ ꯌꯨꯝꯅꯝ ꯇꯥꯈꯤꯅꯦꯗꯅ ꯉꯥꯡꯗ꯭ꯔꯤꯕꯅꯤꯅꯦ, ꯍꯩ꯫ ꯅꯪ ꯌꯥꯝ ꯚꯥꯞ ꯇꯥꯗꯦ, ꯏꯕꯦꯝꯃ꯫ ꯒ꯭ꯌꯥꯟ ꯀꯔꯤꯝꯇ ꯂꯩꯇꯦ, ꯏꯕꯦꯝꯃ꯫ ꯅꯪ ꯀꯔꯤꯝꯇ ꯚꯥꯞ ꯇꯥꯗꯦ ꯅꯪ꯫ ꯃꯥꯅꯦ꯫ ꯃꯁꯤ ꯄꯨꯝꯅꯃꯛ ꯑꯁꯤ ꯑꯩꯅ ꯄꯪꯕꯗꯒꯤ ꯊꯣꯛꯏꯕ ꯉꯥꯛꯇꯅꯤ꯫ ꯑꯩꯅ ꯀꯔꯤꯃꯠꯇ ꯈꯪꯍꯧꯗ꯭ꯔꯕ ꯄꯪꯕꯗꯒꯤ ꯍꯧꯖꯤꯛꯇꯤ ꯄꯨꯝꯅꯃꯛ ꯑꯁꯦ ꯈꯪꯉꯛꯑꯦ꯫ ꯍꯧꯖꯤꯛꯇ ꯈꯪꯉꯛꯑꯦ ꯄꯨꯝꯅꯃꯛꯁꯦ, ꯃꯥꯏ ꯃꯒꯨꯟꯁꯦ꯫ ꯍꯧꯖꯤꯛꯁꯨ ꯑꯗꯨꯝ ꯃꯉꯥꯏꯅꯦ꯫ ꯍꯥ? ꯀꯩꯗꯧꯏ? ꯅꯨꯄꯥꯁꯤ ꯌꯨ ꯊꯛꯀꯜꯂꯤ꯫ ꯌꯨ ꯍꯥꯏꯕꯁꯤ ꯃꯥꯒꯤ ꯄꯥꯝꯖꯕꯤꯅꯤ ꯍꯥꯏꯕꯁꯦ ꯅꯪ ꯈꯪꯂꯝꯃꯤ꯫ ꯑꯗꯨꯗꯤ ꯃꯥꯒꯤ ꯄꯥꯝꯖꯕꯤꯗꯨ ꯅꯣꯡꯃꯒꯤ ꯆꯥꯡ ꯅꯥꯏꯅ ꯀꯥꯏꯗꯅ ꯂꯤꯛꯂꯤ ꯇꯪꯈꯥꯏ ꯑꯃꯃꯝꯗꯝ ꯂꯧꯔꯨꯔꯦꯔꯒ ꯊꯝꯕꯤꯔꯕꯗꯤ ꯑꯁꯤ ꯌꯧꯅ ꯃꯅꯥ ꯃꯅꯤꯟ ꯅꯥꯏꯅꯈꯤꯗ꯭ꯔꯣ? ꯑꯌꯣ, ꯌꯣ, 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 ꯌꯣ꯫ ꯍꯩ, ꯍꯩ꯫ ꯉꯥꯎꯔꯁꯨ ꯌꯨꯝꯗ ꯑꯗꯨꯝ ꯉꯥꯎꯗꯨꯅ ꯂꯩꯖꯅꯤ꯫ ꯂꯩꯀꯥꯏꯗ, ꯂꯩꯔꯛ ꯈꯨꯜꯂꯛꯇ, ꯊꯣꯡꯒꯥꯟꯗ ꯑꯁꯨꯝ ꯇꯧꯗꯅ ꯂꯥꯎ ꯈꯣꯡꯗꯅ ꯂꯩꯀꯥꯏ ꯀꯨꯝꯍꯩ ꯑꯣꯏꯈꯤꯗ꯭ꯔꯣ? ꯀꯔꯤꯒꯤ ꯏꯆꯥꯕꯨ ꯊꯥꯅꯥꯅ ꯐꯥꯗꯧꯔꯤꯕ? ꯍꯥ? ꯀꯔꯤꯒꯤ ꯏꯆꯥꯒꯤ ꯉꯛꯁꯝꯗ ꯂꯤꯛꯂꯤ ꯌꯥꯟꯗꯧꯔꯤꯅꯣ? ꯆꯨꯝꯃꯦ꯫ ꯂꯩꯀꯥꯏꯁꯤꯅ ꯃꯔꯣꯜ ꯑꯃ ꯐꯠꯇ꯭ꯔꯤꯁꯤꯕꯣ꯫ ꯀꯅꯥꯒꯤ ꯏꯆꯥꯒꯤ ꯉꯛꯁꯝ ꯑꯁꯤꯗ ꯑꯍꯥꯡꯕ ꯂꯤꯛꯂꯤꯁꯤꯡ ꯑꯗꯨ ꯌꯥꯟꯁꯤꯟꯕꯤꯔꯦ? ꯂꯩꯀꯥꯏ ꯑꯀꯣꯏꯕꯁꯤ ꯁꯤꯟ ꯊꯨꯡꯅ ꯆꯠꯍꯟꯗꯨꯅ, ꯂꯥꯎ ꯈꯣꯡꯗꯨꯅ ꯍꯦꯛ ꯆꯠꯍꯟꯕꯤꯔꯦ꯫ ꯏꯆꯥꯅ ꯊꯛꯇꯤ ꯊꯛꯅꯤꯡ, ꯊꯛꯄꯗꯤ ꯐꯪꯖꯗ, ꯑꯍꯥꯡꯕ ꯂꯤꯛꯂꯤꯗꯨ ꯇꯤꯡꯉꯛ ꯇꯤꯡꯉꯛ ꯌꯦꯡ, ꯃꯇꯤꯡ ꯀꯨꯠ ꯀꯨꯠ ꯌꯣꯠꯇꯨꯅ, ꯃꯔꯣꯟꯗꯤ ꯁꯦꯡꯕꯣꯏ ꯁꯦꯡꯗꯕꯣꯏ, "ꯑꯩ ꯌꯨ ꯊꯛꯀꯦ, ꯑꯩ ꯌꯨ ꯊꯛꯀꯦ" ꯍꯥꯏꯗꯅ ꯂꯥꯎꯔꯒ ꯆꯠꯈꯤꯕꯗꯣ ꯊꯃꯣꯏ ꯑꯁꯦ ꯀꯥꯏꯕꯅꯤꯅꯦ, ꯀꯥꯏꯕ꯫ ꯀꯩꯗꯧꯏ ꯑꯩꯅ ꯍꯥꯏꯗꯤ? ꯑꯍꯥꯡꯕ ꯂꯤꯂꯤꯁꯤꯡ ꯑꯗꯨꯗ ꯈꯖꯤꯛꯇ ꯑꯣꯏꯔꯁꯨ ꯍꯥꯞꯄꯤꯔꯒ ꯌꯥꯋꯣꯡ ꯑꯃꯇꯪ ꯑꯣꯏꯔꯁꯨ ꯄꯤꯊꯛꯄꯤꯔꯕꯗꯤ ꯀꯌꯥꯒꯤ ꯃꯇꯤꯛ ꯃꯍꯩ ꯑꯣꯏꯅꯤ? ꯏꯆꯥꯅ ꯆꯥꯛꯈ꯭ꯔꯤꯕ ꯃꯩꯔꯤꯗꯣ ꯃꯈꯣꯏ ꯃꯈꯣꯏꯒꯤ ꯃꯊꯛꯇ ꯑꯃꯨꯛꯇꯪꯗꯤ ꯇꯥꯔꯛꯈꯤꯗꯧꯔꯤꯕꯅꯤ꯫ ꯌꯦꯡꯉꯨ, ꯃꯈꯣꯏ ꯍꯌꯦꯡ ꯖꯣꯝ ꯂꯩꯄꯥꯛꯇ ꯏꯁꯤꯡ ꯐꯥꯎ ꯄꯤꯊꯛꯄ ꯐꯪꯉꯣꯏ, ꯏꯁꯤꯡ ꯐꯥꯎ ꯊꯛꯄ ꯐꯪꯉꯣꯏꯀꯣ ꯃꯣꯏ꯫ ꯏꯆꯥꯕꯨ ꯐꯨꯈꯤꯕ ꯊꯅꯥꯗꯣ, ꯃꯥ ꯁꯤꯔꯣꯏꯗꯧꯕ ꯑꯃꯣꯟꯃꯛꯇꯤ ꯅꯠꯇꯦꯗꯅ꯫ ꯃꯥ ꯍꯌꯦꯡ ꯁꯤꯔꯕ ꯍꯦꯛ ꯁꯤꯈꯤꯕꯒ ꯖꯣꯝ ꯂꯩꯕꯥꯛꯇ ꯏꯆꯥꯅ ꯑꯃꯨꯛꯇꯪ ꯊꯤꯟꯊꯕꯗꯤ ꯃꯣꯏ ꯁꯣꯏꯗ꯭ꯔꯕꯅꯤ꯫ ꯑꯃꯨꯛꯇ ꯊꯤꯟꯊꯈꯤꯗꯧꯔꯤꯅꯤ ꯃꯣꯏ꯫ ꯁꯤꯌꯥ, ꯌꯥꯔꯥ, ꯀꯔꯤꯁꯨ ꯂꯩꯇꯕ꯫ ꯑꯣ, ꯏꯃꯨꯡꯁꯤꯕꯨ ꯀꯅꯥ ꯀꯅꯥ ꯂꯩꯕꯤꯕꯒꯦ? ꯑꯣ, ꯏꯅꯝꯃ꯫ ꯍꯣꯏ, ꯏꯅꯝꯃ꯫ ꯀꯅꯥꯅꯣꯅꯦ? ꯅꯨꯡꯉꯥꯏꯈꯤꯗ꯭ꯔꯦꯗ꯫ ꯑꯣ, ꯀꯅꯥꯅꯣ? ꯑꯣ, ꯇꯥꯗ, ꯑꯩꯅꯦ꯫ ꯑꯩꯃ꯫ ꯕꯤꯃꯣꯂꯥꯅꯦ꯫ ꯑꯩꯃ, ꯏꯕꯦꯝꯃ꯫ ꯏꯅꯝꯃꯕꯨ ꯂꯩꯕꯤꯗ꯭ꯔꯣ? ꯕꯤꯃꯣꯂꯥ, ꯂꯥ, ꯂꯥ, ꯆꯪꯉꯣ꯫ ꯀꯔꯤ ꯅꯪ ꯍꯧꯖꯤꯛ ꯍꯥꯏꯗꯨ ꯀꯔꯤꯑꯕ? ꯏꯅꯝꯃꯕꯨ ꯂꯩꯕꯤꯗ꯭ꯔꯥ ꯍꯥꯏꯕ꯫ ꯅꯅꯝꯃ? ꯍꯣꯏ꯫ ꯏꯕꯦꯝꯃ, ꯏꯕꯦꯝꯃ, ꯅꯅꯝꯃꯩ ꯋꯥꯗꯣ ꯄꯜꯂꯛꯑꯅꯨ ꯀꯣ꯫ ꯏꯕꯨꯡ ꯌꯥꯝꯅ ꯍꯩꯅꯗ꯭ꯔꯕꯖꯥꯠꯅꯤ꯫ ꯕꯦꯝꯃ, ꯅꯕꯨꯡ ꯑꯩꯅ ꯂꯩꯔꯤꯁꯦ ꯑꯣꯟꯊꯣꯛꯄ ꯋꯥꯅ ꯂꯩꯔꯕꯅꯤ꯫ ꯅꯅꯝꯃꯗꯣ ꯏꯕꯨꯡꯕꯨ ꯈꯥꯏꯅꯔꯝꯃꯒ ꯆꯦꯟꯒꯦ ꯆꯠꯈ꯭ꯔꯦꯅꯦ, ꯏꯕꯦꯝꯃ꯫ ꯍꯩꯃꯥ, ꯑꯗꯨꯗꯤ ꯀꯗꯥꯏ ꯆꯠꯈ꯭ꯔꯕ? ꯃꯄꯥꯝꯗ ꯌꯧꯈ꯭ꯔꯕ꯭ꯔꯣ ꯍꯥꯏꯁꯤꯕꯣ? ꯀꯗꯥꯏ ꯌꯧꯈ꯭ꯔꯅꯤ ꯏꯕꯦꯝꯃ? ꯃꯄꯥꯝꯗ ꯍꯥꯏꯁꯤ ꯉꯥꯏꯔꯦꯗꯅ꯫ ꯏꯕꯨꯡꯅ ꯐꯠꯇꯕꯗꯒꯤ ꯊꯣꯛꯏꯕꯅꯤꯅꯦꯍꯦ, ꯅꯨꯄꯤ ꯑꯗꯨꯗꯤ ꯃꯆꯥ꯫ ꯇꯥꯗ, ꯅꯨꯄꯤ ꯌꯥꯎꯗꯅ ꯄꯥꯜꯂꯕꯗꯤ ꯑꯣꯟꯊꯣꯛꯅ ꯋꯥꯔꯔꯤꯅꯤꯗꯀꯣ ꯇꯥꯗꯗꯤ꯫ ꯍꯥꯏꯅꯩꯗꯅ ꯑꯍꯜ ꯂꯃꯟꯅ, ꯅꯨꯄꯤ ꯌꯥꯎꯗꯅ ꯌꯨꯝ ꯄꯥꯟꯕ ꯍꯥꯏꯕꯁꯤ ꯑꯁꯨꯛ ꯃꯇꯤꯛ ꯋꯥꯏ ꯍꯥꯏꯅ ꯍꯥꯏꯅꯩꯗꯅꯀꯣ꯫ ꯇꯣ, ꯑꯗꯨ ꯋꯥꯕꯗꯣ ꯃꯥꯅ ꯄꯦꯜꯂꯤ ꯃꯥꯜꯂꯦꯅꯦ, ꯏꯕꯦꯝꯃ, ꯄꯦꯜꯂꯤ ꯃꯥꯜꯂꯦꯅꯦ꯫ ꯄꯦꯜꯂꯁꯅꯨ꯫ ꯑꯗꯣ ꯏꯅꯝꯃ ꯆꯠꯈ꯭ꯔꯤꯁꯤꯕꯨ ꯈꯠꯅ ꯆꯩꯅꯕꯒ ꯌꯥꯎꯗꯅ ꯆꯠꯈ꯭ꯔꯤꯖꯥꯠꯂꯅꯦ ꯇꯥꯗ? ꯅꯠꯇꯦ, ꯅꯠꯇꯦ, ꯏꯕꯦꯝꯃ, ꯈꯠꯅ ꯆꯩꯅꯕ ꯅꯠꯇꯦ꯫ ꯏꯕꯨꯡꯅꯅꯦ, ꯀꯝꯗꯧꯒꯦꯕꯨ ꯍꯤꯗꯥꯛꯁꯦ ꯈꯔꯒ ꯌꯣꯟꯖꯕ꯫ ꯑꯗꯨ ꯌꯣꯟꯕꯗꯨꯗ ꯀꯝꯗꯧꯒꯦꯕꯨ ꯄꯩꯁꯥ ꯅꯨꯡꯁꯥꯗꯣ ꯈꯔ ꯄꯥꯏꯔꯛꯄ ꯎꯕꯗꯨꯗ ꯉꯁꯥꯏꯒꯤ ꯅꯅꯝ ꯑꯁꯤꯅ ꯁꯦꯟꯁꯤꯈꯩꯗꯤ ꯃꯥꯅ ꯂꯣꯏ ꯐꯛꯇꯣꯛꯑꯕꯖꯥꯠꯅꯤꯗꯅ꯫ ꯑꯗ ꯏꯕꯨꯡꯒꯤꯗꯤ ꯀꯝꯗꯧꯒꯦꯕꯨ ꯍꯤꯗꯥꯛꯇꯨ ꯏꯃꯥꯟꯅꯕ ꯃꯔꯨꯞ ꯃꯄꯥꯡ ꯀꯌꯥ ꯂꯥꯛꯄꯅꯤꯅ ꯁꯨꯝ ꯊꯛꯃꯤꯟꯅꯕ ꯆꯥꯃꯤꯟꯅꯕ, "ꯑꯦ ꯇꯥꯗ, ꯃꯥꯃꯁꯦ ꯐꯥꯜꯂꯨ" ꯍꯥꯏꯗꯅ ꯒꯤꯂꯥꯁ ꯑꯝꯇꯁꯨ ꯍꯦꯛ ꯃꯔꯥꯜꯂꯛꯏ꯫ ꯃꯗꯨꯒꯤ ꯍꯣꯠꯅꯗꯅ ꯂꯩꯔꯤꯉꯩꯗ ꯌꯨ ꯉꯥꯎꯕ ꯍꯥꯏꯗꯨ ꯍꯦꯛ ꯉꯥꯎꯗ ꯍꯦꯛ ꯂꯩꯊꯣꯛꯑꯦꯗꯣ꯫ ꯑꯗꯨ ꯂꯩꯔꯤꯉꯩꯗꯨꯗꯗꯤ ꯅꯅꯝꯃꯗꯨꯅ ꯀꯝꯗꯧꯒꯦꯕꯨ ꯆꯪꯉꯦꯔꯀꯥꯟꯗ ꯄꯩꯁꯥ ꯊꯝꯐꯝꯗꯨꯗꯤ ꯏꯕꯦꯝꯃ ꯃꯥꯅ ꯂꯣꯏꯅ ꯁꯥꯟꯅꯔꯕꯣꯏꯗꯅ꯫ ꯑꯗꯨ ꯁꯥꯟꯅꯕꯗꯨꯗꯗꯤ ꯄꯩꯁꯥ ꯃꯌꯥꯝꯗꯣ ꯊꯤꯔꯨꯀꯥꯟꯗ ꯂꯩꯇꯦ ꯍꯥꯏꯌꯦ꯫ ꯑꯗꯨꯒꯤ ꯍꯥꯛꯇꯛꯇꯨꯒꯤ ꯈꯠꯅꯗꯅ ꯀꯨꯝꯍꯩ ꯇꯥꯔꯤꯃꯤ ꯏꯕꯦꯝꯆꯥ꯫ ꯑꯣ, ꯑꯗꯨꯗꯤ ꯃꯥ ꯆꯥꯟꯅꯅ ꯈꯥꯏꯅꯕ ꯍꯥꯏꯗꯨ ꯑꯣꯏꯔꯦꯅꯦ ꯍꯥꯏꯁꯤꯕꯣ꯫ ꯃꯗꯨꯗ ꯑꯣꯏꯔꯦ ꯏꯕꯦꯝꯃ, ꯃꯥꯅ ꯊꯣꯛꯄ ꯐꯔ ꯂꯩꯔꯁꯅꯨ꯫ ꯏꯕꯨꯡꯅ ꯁꯤꯗ ꯂꯩꯍꯧꯔꯤꯕꯁꯦ ꯑꯣꯕꯣꯂꯥ ꯍꯥꯏꯗꯨ ꯑꯣꯏꯗꯅ ꯂꯩꯖꯔꯕꯅꯤꯅꯅꯦ, ꯃꯥ ꯄꯦꯜꯂꯁꯅꯨ ꯅꯨꯄꯤꯃꯆꯥ, ꯄꯦꯜꯂꯁꯅꯨ꯫ ꯑꯗꯨꯗꯤ ꯇꯥꯗ꯫ ꯀꯔꯤꯅꯣ? ꯍꯥꯏꯌꯨ, ꯇꯥꯁꯤ꯫ ꯑꯩꯅ ꯂꯥꯛꯆꯔꯤꯕꯁꯦ ꯇꯥꯗ ꯀꯩꯅꯣꯝꯇ ꯍꯥꯏꯖꯅꯤꯡꯗꯅ ꯑꯩꯕꯨ ꯋꯥꯀꯣꯏ ꯁꯨꯗ꯭ꯔ ꯂꯩꯔꯦꯅꯦ ꯅꯨꯄꯤ ꯃꯆꯥ꯫ ꯉꯥꯏꯈꯣ, ꯅꯪꯅ ꯂꯥꯛꯄꯒꯤ ꯃꯔꯝꯁꯤꯕꯨ, ꯉꯥꯏꯈꯣ, ꯀꯔꯤꯒꯤꯅꯣꯅꯦꯍꯦ ꯕꯤꯃꯣꯂꯥ ꯅꯪꯕꯣ? ꯀꯩꯅꯣꯅꯤ, ꯑꯩꯕꯨ ꯍꯦꯛꯇ ꯍꯥꯏꯔꯗ꯭ꯔꯥ ꯈꯪꯗꯦꯗ ꯇꯧꯔꯤꯁꯦ꯫ ꯀꯩꯗꯧꯋꯦꯅꯦ? ꯕꯦꯔꯥ ꯂꯩꯇꯦ꯫ ꯍꯥꯏꯌꯨ, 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 ꯇꯥꯟꯅꯁꯤ, ꯍꯥꯏꯌꯨ꯫ ꯀꯔꯤ ꯇꯧꯔꯒꯦ? ꯇꯥꯗ ꯍꯣꯏꯒꯤꯅꯦ꯫ ꯌꯥꯏꯗ, ꯌꯥꯏꯗ, ꯌꯥꯏꯗ꯫ ꯅꯅꯝꯃ ꯂꯩꯇ꯭ꯔꯁꯨ ꯍꯥꯏꯌꯨ, ꯀꯩꯗꯧꯋꯦꯒꯦ? ꯇꯥꯗ ꯍꯣꯏꯒꯤꯅꯦ꯫ ꯀꯩꯅꯣ, ꯍꯤꯗꯥꯛ ꯍꯥꯏꯕꯗꯨ, ꯑꯗꯨꯕꯨ ꯂꯩꯔꯒꯗꯤ ꯑꯩ ꯈꯤꯇ ꯂꯧꯖꯈꯤꯒꯦ ꯇꯧꯕꯅꯤ꯫ ꯍꯤꯗꯥꯛ ꯍꯥꯏꯗꯤ ꯅꯣꯏꯒꯤ ꯌꯨꯗꯣ? ꯑꯧ꯫ ꯍꯔꯦ, ꯍꯔꯦ, ꯅꯨꯄꯤ ꯃꯆꯥ, ꯅꯪꯕꯨ ꯌꯨ ꯊꯛꯑꯕꯅꯦ, ꯑꯉꯥꯎꯕꯤ? ꯅꯠꯇꯤꯌꯦ, ꯌꯨ ꯊꯛꯄꯒꯤ ꯅꯠꯇꯤꯌꯦ, ꯁꯨꯝ꯫ ꯑꯗꯨ ꯂꯧꯒꯦ ꯍꯥꯏꯕ? ꯈꯖꯤꯛꯇ ꯍꯤꯗꯥꯛꯀꯤ ꯑꯣꯏꯅ ꯈꯤꯇ ꯂꯧꯖꯒꯦꯅ ꯂꯩꯔꯒꯗꯤ꯫ ꯅꯨꯡꯁꯤꯗ꯫ ꯏꯆꯟꯅꯅꯦ, ꯉꯁꯤ ꯅꯣꯡꯃ ꯐꯥꯗꯣꯛꯅꯦ, ꯇꯉꯥꯏ ꯐꯗꯅꯒ ꯂꯥꯛꯄꯁꯦ ꯑꯣꯟꯊꯣꯛ ꯊꯥꯖꯗꯅ ꯄꯤꯅꯤꯡꯈ꯭ꯔꯕꯗꯣ ꯀꯣ꯫ ꯑꯗꯨꯕꯨ ꯏꯕꯨꯡꯗꯗꯤꯅꯦ, ꯍꯤꯗꯥꯛꯁꯤ ꯂꯩꯈꯤꯗ꯭ꯔꯦꯅꯦꯍꯦ꯫ ꯅꯣꯡꯃꯅꯦꯍꯦ, ꯀꯨꯏꯗ꯭ꯔꯤꯗ, ꯀꯩꯅꯣ, ꯍꯟꯗꯛ ꯃꯣꯏ ꯅꯤꯁꯥꯕꯟꯒꯤ ꯄꯥꯔꯇꯤꯗꯨꯅ ꯐꯥꯗꯅꯅꯦ ꯏꯕꯨꯡꯁꯦ꯫ ꯏꯃꯥ ꯏꯕꯦꯝꯃ, ꯉꯛꯁꯝꯁꯤꯗꯩꯗ ꯏꯕꯦꯝꯃ, ꯀꯩꯅꯣꯗ, ꯀꯔꯤ ꯀꯔꯤ ꯂꯤꯛꯂꯤꯒ ꯌꯥꯟꯗꯅ ꯈꯣꯠꯇꯅ ꯑꯣꯟꯊꯣꯛꯅ ꯋꯥꯅ ꯏꯕꯨꯡ ꯑꯁꯦ ꯆꯣꯡꯉꯝ ꯆꯥꯗꯅ ꯃꯤꯃꯥꯡꯗ ꯆꯣꯞꯄꯨꯔꯕꯅꯤꯅꯦꯍꯦ꯫ ꯑꯣ꯫ ꯑꯗꯨꯅꯅꯦ, ꯏꯕꯨꯡꯁꯦ ꯊꯝꯃꯔꯣꯏꯒꯦꯗꯅ ꯍꯤꯗꯥꯛꯁꯦ ꯏꯕꯨꯡ ꯊꯝꯗ꯭ꯔꯕꯅꯤꯅꯦ, ꯏꯕꯨꯡ ꯊꯝꯗ꯭ꯔꯕ꯫ ꯑꯣ, ꯑꯗꯨ ꯇꯥꯗ ꯂꯩꯔꯗꯤ ꯈꯖꯤꯛꯇ ꯂꯧꯖꯈꯤꯒꯦ ꯀꯩꯗꯧꯒꯦ? ꯅꯨꯡꯁꯤꯗ, ꯈꯖꯤꯛ ꯏꯆꯟꯅ꯫ ꯈꯛꯇꯅꯤ, ꯌꯥꯝ ꯂꯧꯔꯣꯏ ꯍꯥꯏꯕ꯫ ꯏꯆꯟꯅꯅꯦ, ꯍꯔꯥꯎ ꯍꯔꯥꯎ ꯂꯥꯛꯇꯅ ꯍꯤꯗꯥꯛ ꯈꯤꯇ ꯂꯧꯈꯤꯒꯦ ꯀꯥꯏꯁꯦ ꯍꯦꯛ ꯄꯤꯅꯤꯡꯉꯤꯗꯣ꯫ ꯑꯣ, ꯍꯦꯛ ꯂꯩꯇꯦꯗꯣ꯫ ꯑꯣ, ꯂꯩꯔꯝꯃꯗꯤ ꯍꯦꯛ ꯄꯤꯗꯧꯕꯗꯣ ꯀꯣ꯫ ꯇꯥꯗꯅꯅꯦ ꯚꯥꯝꯗ ꯈꯟꯕꯤꯈ꯭ꯔꯦ꯫ ꯅꯆꯟꯅ ꯂꯥꯛꯆꯔꯤꯕꯁꯦ ꯀꯥꯇꯨ ꯀꯥꯔꯟ ꯀꯔꯤꯃꯠꯇ ꯇꯧꯖꯔꯣꯏ꯫ ꯇꯥꯗꯕꯨ ꯐꯥꯅꯅꯕ ꯆꯂꯥꯛ ꯇꯧꯒꯦ ꯍꯥꯏꯗꯅ ꯂꯥꯛꯆꯕ ꯅꯠꯆꯗꯦꯕ꯫ ꯏꯕꯦꯝꯃ꯫ ꯌꯥꯔꯗꯤ ꯈꯖꯤꯛꯇ ꯄꯤꯕꯤꯌꯨ, ꯑꯩ ꯍꯤꯗꯥꯛ ꯑꯃꯈꯛꯇ ꯁꯦꯝꯅꯒꯦ ꯇꯧꯕꯅꯤ꯫ ꯇꯣ, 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 ꯇꯣ꯫ ꯃꯗꯨꯒꯤ ꯊꯃꯣꯏꯁꯦ ꯑꯩꯁꯦ ꯆꯥꯛꯏꯃꯤꯅꯦ꯫ ꯂꯩꯀꯥꯏ ꯑꯁꯤꯅꯗꯤ ꯀꯝꯗꯧꯒꯦꯕꯨ ꯑꯗꯨꯒꯨꯝꯕꯒꯤ ꯃꯔꯝꯗꯨꯗ ꯊꯤꯕ ꯈꯣꯠꯄ, ꯍꯤꯗꯥꯛꯇꯣ ꯑꯗꯨ ꯑꯗꯨ ꯄꯤꯌꯨ ꯈꯣꯠꯂꯨ ꯍꯥꯟꯅ ꯂꯩꯔꯝꯕꯅꯤꯅ ꯍꯦ ꯃꯍꯥꯏꯕ꯫ ꯅꯪꯁꯨ ꯉꯁꯤ ꯍꯦ ꯃꯔꯛꯏꯗꯣ꯫ ꯂꯩꯔꯝꯃꯗꯤ ꯄꯤꯒꯗꯕꯅꯤ ꯅꯨꯄꯤ ꯃꯆꯥ꯫ ꯍꯤꯗꯥꯛ ꯂꯩꯇꯦꯕꯨ ꯏꯕꯨꯡꯒꯤꯗꯤ ꯌꯣꯟꯗ꯭ꯔꯦ ꯀꯨꯏꯔꯦ꯫ ꯅꯤꯁꯥ ꯄꯅ ꯐꯥꯕ꯭ꯔꯥ ꯏꯕꯨꯡꯒꯤꯅꯦ꯫ ꯉꯛꯁꯝ ꯑꯁꯤꯗꯩꯗꯅꯦ ꯂꯤꯛꯂꯤꯒ ꯌꯥꯟꯗꯅ ꯆꯠꯈꯤꯕꯗꯣ꯫ ꯃꯗꯨꯒꯤ ꯈꯜꯂꯨꯕꯗ ꯏꯕꯨꯡꯅꯦ ꯌꯣꯜꯂꯔꯣꯏ ꯇꯣꯛꯊꯣꯛꯀꯦꯅ ꯊꯣꯛꯑꯦ ꯇꯣꯛꯊꯣꯛꯄ꯫ ꯇꯥꯗ, ꯂꯩꯔꯕꯗꯤ ꯈꯖꯤꯛꯇ ꯂꯧꯖꯈꯤꯒꯦ ꯀꯩꯗꯧꯕꯒꯦ ꯇꯥꯗ? ꯉꯥꯏꯈꯣ, ꯅꯨꯄꯤ ꯃꯆꯥ ꯅꯪꯕꯨ ꯀꯩꯗꯧꯒꯦ? ꯂꯩꯇꯗꯅ ꯍꯥꯏꯅꯕꯅꯤ꯫ ꯂꯩꯔꯗꯤ ꯀꯩꯗꯧꯋꯦꯒꯦ? ꯍꯦꯛ ꯄꯤꯊꯣꯛꯑꯒ ꯂꯣꯏꯔꯦ꯫ ꯑꯗꯨ ꯂꯩꯇꯦꯅꯦꯍꯦ, ꯑꯗꯨ ꯏꯕꯦꯝꯃ꯫ ꯇꯥꯗ, ꯍꯥ? ꯇꯥꯗꯅꯗꯤ ꯂꯩꯇꯦꯅ ꯇꯥꯛꯄꯤꯔꯤꯕ꯫ ꯃꯅꯝꯗꯤ ꯃꯅꯝ, ꯌꯥꯝ ꯅꯝꯃꯤꯕ ꯇꯥꯗ꯫ ꯅꯪ ꯃꯅꯝ ꯅꯝꯕ꯭ꯔꯥ? ꯌꯥꯝ ꯅꯝꯃꯤꯕ ꯇꯥꯗ꯫ ꯑꯣ, ꯑꯩ ꯃꯁꯤ ꯍꯥꯏꯔꯅꯤꯅ ꯑꯩ ꯈꯟꯕꯅꯤꯅꯦ꯫ ꯍꯦꯔꯥ, ꯉꯁꯥꯏꯗꯣ ꯑꯩꯈꯣꯏ ꯃꯈꯥ ꯊꯪꯕꯒꯤ ꯇꯣꯂꯦꯟꯒꯤ ꯃꯆꯥꯅꯨꯄꯥ ꯑꯃ ꯂꯥꯛꯑꯦꯅꯦꯍꯦ꯫ ꯇꯥ ꯇꯣꯂꯦꯟꯗꯨ ꯅꯥꯏ ꯍꯥꯏꯕ꯭ꯔꯥ ꯀꯩꯅꯣ ꯍꯥꯏꯅꯦ꯫ ꯑꯗꯨꯒꯤ ꯂꯥꯛꯄꯗꯨꯗ ꯍꯤꯗꯥꯛ ꯈꯤꯇ ꯄꯤꯌꯨ ꯍꯥꯏꯗꯨꯗ ꯑꯩꯅ ꯑꯐꯕꯅꯦ, ꯑꯐꯕ ꯍꯥꯏꯁꯦ ꯑꯩꯅ ꯃꯍꯧꯁꯥ ꯁꯤꯖꯤꯟꯅꯔꯝꯃꯤꯗꯣ꯫ ꯑꯗꯣ ꯑꯐꯕꯗꯨ ꯍꯦꯛ ꯊꯤꯕ ꯂꯥꯛꯄꯗꯨꯗ ꯑꯩꯅ ꯈꯤꯇꯪ ꯂꯩꯕꯤꯔꯨꯒꯦ, ꯄꯩꯁꯥ ꯄꯤꯌꯨ ꯍꯥꯏꯅ ꯂꯧꯅꯔꯨꯕꯗꯒꯤꯗꯤ ꯃꯥꯅ ꯄꯩꯁꯥꯗꯨ, ꯄꯣꯠꯇꯨ ꯄꯨꯔꯝꯗꯥꯏꯗꯨꯗ, "ꯐꯩ ꯐꯠꯇꯦ ꯌꯦꯡꯁꯤ, ꯄꯥꯕꯨꯡ ꯈꯤꯇ ꯊꯛꯎ" ꯍꯥꯏꯅ ꯍꯥꯏꯌꯦ꯫ ꯃꯗꯨꯒꯤ ꯑꯉꯥꯎꯕꯗꯨꯁꯨ ꯀꯗꯥꯏꯗ ꯈꯤꯇꯪꯒ ꯍꯩꯔꯛꯈ꯭ꯔꯦ ꯍꯥꯏꯔꯒ ꯀꯗꯥꯏꯗ ꯚꯥꯔꯤ ꯍꯩꯖꯤꯜꯂꯛꯇꯅ꯫ ꯃꯅꯝ ꯅꯝꯕ꯭ꯔꯥ? ꯌꯥꯝ ꯅꯝꯃꯤꯕꯨ ꯗꯥꯗꯥ, ꯌꯥꯝꯅ ꯂꯩꯕ ꯃꯥꯜꯂꯦ꯫ ꯏꯕꯦꯝꯃ, ꯈꯖꯤꯛꯇꯪ ꯂꯩꯕ ꯃꯥꯟꯗꯦ꯫ ꯑꯩ ꯊꯛꯇꯕꯅꯤ, ꯃꯥꯅ ꯄꯤꯊꯛꯄꯗꯨꯗꯅꯦ, ꯃꯅꯝ ꯍꯦꯛ ꯀꯣꯛꯄ ꯌꯥꯗꯗꯅ ꯇꯧꯔꯤꯅꯤ, ꯏꯕꯦꯝꯃ꯫ ꯗꯥꯗꯥ꯫ ꯂꯩꯇꯦꯕꯨ꯫ ꯂꯩꯔꯕꯗꯤ ꯈꯖꯤꯛꯇ ꯑꯣꯏꯔꯕꯁꯨ ꯄꯤꯕꯤꯌꯣꯃꯤ꯫ ꯑꯩꯁꯤ ꯊꯕꯛ ꯑꯃ ꯁꯤꯖꯤꯟꯅꯗꯕ ꯌꯥꯗꯗꯅ ꯇꯧꯕꯅꯦꯕ ꯉꯁꯤꯁꯦ꯫ ꯄꯤꯅꯤꯡꯈ꯭ꯔꯦꯗ, ꯌꯥꯝꯅ ꯗꯔꯀꯥꯔ ꯂꯩꯔꯕ꯫ ꯌꯣꯟꯅꯤꯡꯈ꯭ꯔꯦꯗ꯫ ꯏꯕꯦꯝꯃ, ꯑꯗꯨꯕꯨꯅꯦ, ꯇꯥꯟ ꯆꯥꯗꯦꯅꯦ, ꯂꯩꯇ꯭ꯔꯦꯅꯦ꯫ ꯅꯪ ꯁꯥꯎꯅꯨꯀꯣ꯫ ꯂꯩꯔꯝꯃꯗꯤ ꯌꯣꯟꯅꯤꯡꯈ꯭ꯔꯦꯗ ꯁꯩꯗ꯫ ꯐꯔꯦ, ꯐꯔꯦ, ꯇꯥꯗ꯫ ꯂꯩꯇ꯭ꯔꯦ ꯍꯥꯏꯔꯕꯅꯤꯅ ꯀꯝꯗꯧꯅꯤ? ꯌꯧꯖꯔꯒꯦꯀꯣ, ꯇꯥꯗ꯫ ꯏꯕꯦꯝꯃ, ꯋꯥꯔꯧ ꯌꯥꯗꯦꯀꯣ, ꯇꯥꯗ꯫ ꯑꯗꯨꯗ ꯇꯥꯔꯦꯅꯦꯀꯣ꯫ ꯑꯗꯨ ꯅꯪ ꯁꯥꯎꯕ ꯌꯥꯗꯦꯀꯣ꯫ ꯆꯠꯂꯣ, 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 ꯆꯠꯂꯣ꯫ ꯁꯥꯎꯒꯗꯦ, ꯅꯤꯡꯕ ꯀꯥꯏꯅ ꯍꯟꯕ ꯍꯥꯏꯗꯨ ꯇꯥꯔꯦꯗꯅ, ꯇꯥꯗ꯫ ꯐꯔꯦ, ꯐꯔꯦ꯫ ꯏꯕꯦꯝꯃ, ꯏꯕꯦꯝꯃ꯫ ꯑꯁ, ꯀꯔꯝꯕꯅꯣ ꯇꯧꯔꯤꯁꯤꯕꯨ ꯑꯩꯕꯣ? ꯍꯔꯦ, ꯍꯔꯦ꯫ ꯃꯁꯤ ꯂꯥꯛꯏꯕꯁꯤꯕꯨ ꯑꯋꯣꯏꯕ ꯑꯣꯏꯔꯤꯗ꯭ꯔꯥ, ꯑꯣꯏꯗꯕ ꯑꯣꯏꯔꯤꯗ꯭ꯔꯥ? ꯑꯩꯒꯤ ꯍꯤꯗꯥꯛ ꯂꯩ ꯂꯩꯇꯦ ꯍꯥꯏꯕꯁꯤ ꯊꯤꯒꯗꯧꯒꯤ ꯆꯪꯉꯛꯏꯕ ꯖꯥꯠꯂꯥ? ꯀꯝꯗꯧꯔꯤꯕ ꯖꯥꯠꯅꯣ? ꯂꯩꯔꯤꯕ ꯂꯤꯛꯂꯤ 40 ꯑꯁꯤꯕꯨ ꯑꯩꯕꯨ ꯀꯔꯝꯕ ꯃꯇꯝꯗ ꯌꯣꯟꯗꯣꯏꯅꯣ? ꯌꯣꯟꯁꯨ ꯌꯣꯟꯗ꯭ꯔꯦ, ꯃꯈꯣꯏ ꯑꯁꯤꯒꯨꯝꯕ ꯂꯥꯛꯄꯗꯒꯤ꯫ ꯑꯗꯨꯕꯨ ꯌꯣꯜꯍꯧꯗ꯭ꯔꯦ, ꯑꯩ ꯃꯥꯡꯗꯧꯔꯤꯕ꯫ ꯃꯁꯤꯕꯨ ꯂꯥꯏꯕꯛ ꯌꯦꯡꯉꯁꯤꯔꯅꯦꯍꯦ꯫ ꯑꯩꯁꯦ, ꯏꯍꯦ, ꯅꯨꯄꯤ ꯃꯆꯥ! ꯇꯥꯗ! ꯍꯩꯃꯥ, ꯏꯕꯦꯝꯃ, ꯏꯕꯦꯝꯃ! ꯑꯩꯕꯨ ꯀꯧꯕꯤꯕ꯭ꯔꯣ? ꯍꯣꯏꯅꯦ, ꯍꯥꯏ, ꯑꯝꯇ ꯂꯥꯛꯈꯣꯗ, ꯅꯨꯡꯉꯥꯏꯇꯦꯗ꯫ ꯀꯔꯤ ꯇꯥꯛꯄꯤꯒꯗꯕꯅꯣ, ꯇꯥꯗ? ꯂꯥꯎꯅꯦ, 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 ꯏꯃꯥ ꯏꯄꯦꯝꯃ, ꯅꯪꯅ ꯍꯪꯗꯣꯛꯇꯅ ꯍꯪꯉꯕꯁꯦ, ꯃꯁꯤꯗ ꯏꯕꯨꯡꯁꯨ ꯅꯨꯡꯉꯥꯏꯇꯦ꯫ ꯁꯨꯝꯗꯧꯋꯤ, ꯂꯩꯇꯤ ꯂꯩꯇ꯭ꯔꯕꯅꯤꯀꯣ ꯑꯩꯒꯤꯁꯦ꯫ ꯑꯗꯨꯗ ꯑꯩꯈꯣꯏꯒꯤ ꯂꯩꯀꯥꯏꯒꯤ ꯅꯤꯄꯥ ꯑꯃꯈꯛꯅ ꯍꯤꯗꯥꯛ ꯁꯦꯝꯒꯅꯤ, ꯃꯄꯥꯒꯤ ꯃꯈ꯭ꯋꯥꯡ ꯅꯥꯕꯅꯦꯕ꯭ꯔꯥ ꯀꯩꯅꯣ꯫ ꯑꯗꯨꯒꯤ ꯇꯧꯕꯗꯨꯗ ꯂꯧꯗꯕ ꯌꯥꯗꯦ ꯍꯥꯏꯗꯅ ꯂꯤꯛꯂꯤ ꯑꯃꯈꯛ ꯑꯩꯅ ꯒꯥꯔꯤ ꯇꯣꯡꯅ ꯆꯠꯂꯒ ꯂꯧꯕꯤꯔꯨꯏꯌꯦ꯫ ꯑꯣ, ꯑꯣ꯫ ꯑꯗꯨꯒꯤ ꯍꯤꯗꯥꯛꯇꯨꯒꯤ ꯒꯤꯂꯥꯁ, ꯀꯩꯅꯣ, ꯂꯤꯛꯂꯤꯗꯨꯃꯈꯛ ꯂꯩ꯫ ꯃꯁꯤ ꯅꯪꯉꯣꯟꯗ ꯑꯝꯇ ꯐꯣꯡꯗꯣꯛꯀꯦ, ꯑꯩ ꯍꯥꯏꯗꯣꯛꯀꯦꯅ ꯇꯧꯕ ꯀꯧꯕꯅꯤꯗ꯫ ꯌꯥꯝ ꯅꯨꯡꯉꯥꯏꯖꯔꯦ ꯇꯥꯗ꯫ ꯌꯥꯔꯕꯗꯤꯅꯦ, ꯇꯥꯗ, ꯑꯩ ꯃꯗꯨ ꯍꯟꯗꯣꯛꯆꯔꯒꯦ꯫ ꯃꯥꯒꯤꯗꯣ ꯀꯣꯟꯅ ꯑꯃꯨꯛ ꯂꯧꯕꯤꯔꯨꯔꯣ, ꯇꯥꯗ꯫ ꯏꯕꯦꯝꯃ, ꯑꯗꯨꯃꯛꯇꯨ ꯌꯥꯝ ꯅꯨꯡꯉꯥꯏꯖꯈ꯭ꯔꯦ ꯑꯩ꯫ ꯍꯥꯏꯅꯨ ꯍꯣꯏ꯫ ꯍꯩꯃꯥ꯫ ꯃꯊ꯭ꯋꯥꯏ ꯆꯥꯛꯅ ꯊꯝꯃꯝꯕ ꯀꯔꯤ ꯋꯥꯅꯣꯗ ꯇꯥꯗ? ꯑꯃꯨꯛ ꯀꯧꯁꯟꯕꯤꯔꯛꯏ ꯂꯩꯌꯦꯅ, ꯂꯩꯇꯦꯅ ꯑꯃꯨꯛ ꯍꯥꯏꯅꯨ꯫ ꯀꯔꯤ ꯍꯥꯏꯅ ꯈꯨꯝꯃꯣ ꯍꯥꯏꯅꯣ? ꯍꯣ, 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 ꯇꯟꯁꯜꯂꯛꯄ ꯑꯃ ꯌꯥꯎꯁꯜꯂꯛꯑꯦ ꯇꯥꯗ꯫ ꯐꯔꯦ, ꯐꯔꯦ, ꯏꯆꯟ, ꯑꯗꯨ ꯇꯧꯔꯗꯤ ꯅꯪꯅ ꯄꯤꯔꯝꯕ ꯄꯩꯁꯥꯗꯣ ꯑꯗꯨꯅ ꯃꯥꯒꯤ ꯑꯃꯨꯛ ꯇꯣꯉꯥꯟꯅ ꯂꯩꯕ ꯍꯥꯏꯗꯨꯅ ꯑꯃꯨꯛ ꯇꯥꯔꯦꯗꯅꯀꯣ꯫ ꯑꯗꯣ ꯄꯩꯁꯥꯕꯨ ꯀꯌꯥ ꯑꯣꯏꯔꯕꯅꯣ ꯇꯥꯗꯒꯤꯗꯣ? ꯃꯁꯤ, ꯇꯨ, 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 ꯌꯦꯡꯉꯨꯁꯤ, ꯌꯦꯡꯉꯨꯁꯤ, ꯁꯤ, ꯌꯦꯡꯉꯨꯁꯤ, ꯌꯦꯡꯉꯨ꯫ ꯂꯨꯗ꯭ꯔꯥ? ꯐꯖꯗ꯭ꯔꯣ? ꯐꯖꯩꯌꯦ꯫ ꯁꯤ ꯏꯕꯨꯡꯅ ꯈꯜꯂꯒ ꯂꯩꯔꯛꯄꯅꯦꯕ꯫ ꯑꯗꯨ ꯌꯦꯡꯉꯣ, ꯃꯁꯤ ꯏꯕꯦꯝꯃ ꯂꯨꯄꯥ 40ꯅꯤ꯫ ꯑꯣ꯫ ꯃꯣꯏꯅ ꯂꯨꯄꯥ 5 ꯑꯃ ꯑꯩ ꯈꯣꯔꯁꯥꯅꯦꯅ 45ꯗꯤ ꯄꯤꯔꯝꯃꯤꯀꯣ꯫ ꯑꯣ, ꯌꯥꯅꯤ, ꯌꯥꯅꯤ, ꯇꯥꯗ꯫ ꯑꯁꯦꯡꯕꯗ ꯑꯩ ꯍꯥꯏꯒꯦ, ꯇꯥꯗꯒꯤ ꯑꯋꯥꯃꯟꯒ ꯀꯔꯤꯒ ꯑꯩ ꯂꯨꯄꯥ 50ꯁꯤ ꯄꯤꯖꯔꯒꯦꯁꯦ꯫ ꯏꯃꯥ ꯏꯄꯦꯝꯃ, ꯀꯔꯝꯅꯣꯅꯦ? 50, ꯍꯥꯏꯈꯣ, ꯍꯟꯗꯣꯛꯀꯦꯗ ꯄꯩꯁꯥꯁꯦ꯫ ꯍꯟꯗꯣꯛꯄꯤꯅꯨ ꯇꯥꯗ, ꯁꯤ ꯌꯥꯅꯤ, ꯁꯤ ꯄꯥꯏꯁꯟꯕꯤꯌꯨꯁꯦ꯫ ꯑꯣ, ꯐꯔꯦ, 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 ꯏꯃꯥ ꯏꯄꯦꯝꯃ, ꯑꯩꯕꯨ ꯑꯃꯨꯛ ꯆꯠꯇꯅ ꯂꯧꯔꯨꯈꯤ ꯇꯥꯔꯤꯅꯦ, ꯅꯨꯄꯤ ꯃꯆꯥ꯫ ꯁꯦ, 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 ꯁꯤ ꯄꯨꯔꯣꯀꯣ꯫ ꯐꯅꯤ ꯇꯥꯗ꯫ ꯇꯥꯗ, ꯑꯩ ꯀꯩꯅꯣꯝꯇ ꯍꯥꯏꯖꯒꯦꯅ꯫ ꯀꯩꯅꯣꯅꯦ, ꯍꯥꯏꯌꯨꯅꯦ, ꯅꯣꯏꯅ ꯍꯥꯏꯉꯝꯗꯕꯁꯤꯗ꯫ ꯀꯩꯅꯣꯅꯦ, ꯁ꯭ꯋꯥꯏꯗ ꯉꯥꯏꯍꯥꯛꯇ ꯑꯩ ꯐꯝꯖꯒꯦ, ꯑꯗꯨꯒ ꯇꯥꯗ ꯒꯤꯂꯥꯁ ꯃꯆꯥ ꯑꯃꯈꯛꯇꯒ ꯄꯤꯕꯤꯒꯦꯔꯥ? ꯐꯝꯃꯨꯅꯦ, ꯀꯩꯁꯨ ꯀꯥꯏꯗꯦꯅꯦ, ꯅꯣꯏꯅ ꯂꯥꯛꯄꯨ ꯂꯥꯛꯃꯟꯗꯦ ꯍꯥꯏꯔꯤꯕꯅꯤꯅꯦ, ꯅꯣꯏꯗꯤ ꯆꯠꯊꯣꯛꯃꯟꯗ꯭ꯔꯦꯅꯦ꯫ ꯑꯗꯣ ꯒꯤꯂꯥꯁꯇꯤ ꯂꯩꯒꯗꯧ ꯅꯠꯇ꯭ꯔꯣ? ꯒꯤꯂꯥꯁ ꯍꯥ? ꯍꯣꯏ꯫ ꯒꯤꯂꯥꯁ ꯍꯥꯏꯕꯨꯗꯤ ꯍꯧꯖꯤꯛ ꯁꯤꯖꯤꯟꯅꯗ꯭ꯔꯕꯅꯤꯅ ꯂꯩꯇ꯭ꯔꯦ, ꯏꯕꯦꯝꯃ꯫ ꯃꯍꯧꯁꯥ ꯏꯕꯨꯡꯅ ꯈꯔ ꯈꯔ ꯌꯣꯜꯂꯝꯉꯩꯗ ꯊꯝꯕꯗ ꯒꯤꯂꯥꯁ ꯍꯥꯏꯕꯨꯗꯤ ꯃꯔꯤ ꯃꯉꯥꯕꯨ ꯂꯩꯔꯝꯒꯅꯤ꯫ ꯑꯗꯨꯗꯤ ꯑꯅꯤꯈꯛꯇ ꯄꯨꯊꯣꯛꯄꯤꯔꯣ, ꯇꯥꯗ꯫ ꯇꯨ, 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 ꯁꯦ, ꯁꯦ, ꯎꯔꯕ ꯁꯤꯁꯦ? ꯐꯔꯦ, ꯐꯔꯦ, ꯇꯥꯗ꯫ ꯑꯩ ꯇꯥꯗ ꯈꯤꯇ ꯍꯩꯖꯔꯛꯀꯦꯀꯣ꯫ ꯏꯃꯥ ꯏꯄꯦꯝꯃ, ꯑꯩꯒꯤꯗꯣ꯫ ꯑꯪ, ꯈꯤꯇ ꯍꯩꯖꯔꯛꯀꯦꯁꯦ꯫ ꯌꯥꯝꯃꯨꯅꯨ, ꯌꯥꯝꯃꯨꯅꯨ, ꯍꯦꯟꯃꯜꯂꯦ, ꯍꯦꯟꯃꯜꯂꯦ, ꯀꯩꯅꯣꯅꯦ? ꯑꯩ ꯈꯖꯤꯛꯇ, ꯈꯖꯤꯛꯇ꯫ ꯈꯖꯤꯛꯇ ꯍꯥꯏꯁꯦ ꯀꯩꯅꯣ? ꯂꯤꯛꯂꯤꯁꯤꯃ, ꯒꯤꯂꯥꯁꯁꯤꯃ ꯌꯥꯗ꯭ꯔꯣ? ꯏꯃꯥ ꯏꯄꯦꯝꯃ, ꯏꯃꯥ ꯏꯄꯦꯝꯃ, ꯍꯧꯖꯤꯛꯇꯁꯨ ꯄꯥꯏꯔꯝꯃꯤ ꯏꯕꯨꯡꯗꯤ, ꯈꯖꯤꯛꯇ ꯄꯤꯔꯛꯑꯣ, ꯈꯖꯤꯛꯇ ꯄꯤꯔꯛꯑꯣ꯫ ꯑꯃꯃꯝ ꯊꯛꯃꯤꯟꯅꯔꯁꯤ ꯇꯥꯗ, ꯀꯩꯗꯧꯔꯒꯦ ꯁꯦ? ꯌꯥꯔꯦ, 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 ꯇꯣ, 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 ꯑꯣꯏꯅꯦ, ꯑꯣꯏꯅꯦ, ꯀꯩꯅꯣꯅꯦ ꯅꯪ ꯄꯪꯍꯥꯏꯗ ꯍꯥꯏꯖꯤꯜꯂꯛꯏ꯫ ꯑꯩꯒꯤꯁꯦ ꯑꯩꯒꯤ ꯊꯟꯖꯔꯁꯅꯨ꯫ ꯐꯔꯦ, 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 ꯅꯪꯒꯤꯗꯨ ꯁꯦ, ꯊꯝꯃꯣ, ꯏꯕꯨꯡꯒꯤꯁꯦ ꯌꯦꯡꯉꯣ, ꯏꯕꯨꯡ ꯄꯥꯁ ꯇꯧꯒꯦꯀꯣ꯫ ꯍꯣꯏ꯫ ꯌꯦꯡꯉꯣ ꯁꯦ꯫ ꯏꯃꯥ ꯏꯄꯦꯝꯃ, ꯏꯃꯥ ꯏꯄꯦꯝꯃ꯫ ꯃꯁꯤꯗꯤ ꯏꯕꯦꯝꯃ, ꯑꯩ ꯄꯣꯠ ꯊꯥꯒꯠꯂꯦ ꯍꯥꯏꯒꯗ꯭ꯔꯥ ꯍꯦ? ꯀꯝꯗꯧꯒꯦꯕꯨꯅꯦ? ꯄꯥꯏꯔꯒ ꯊꯥꯛꯑꯒ ꯈꯪꯒꯗꯕꯅꯤꯀꯣ ꯑꯩꯒꯤ ꯄꯣꯠꯁꯤꯗꯤ꯫ ꯑꯣ꯫ ꯑꯗꯨꯗꯤ ꯀꯩꯅꯣ ꯇꯧ꯫ ꯇꯥꯗ, ꯁꯤ ꯍꯥꯎꯕ ꯍꯥꯏꯕꯁꯤꯕꯨ ꯀꯃꯥꯏꯅ ꯇꯧꯒꯦ? ꯀꯩꯅꯣ, ꯊꯨꯝꯕ꯭ꯔꯣ ꯌꯥꯝꯅ? ꯍꯥ? ꯌꯥꯝ ꯊꯨꯝꯕ꯭ꯔꯣ? ꯊꯨꯝꯗꯦ, ꯍꯥꯎꯕꯒꯤ ꯋꯥ ꯍꯥꯏꯕꯁꯤ ꯌꯥꯛꯇꯦ, ꯈꯥꯗꯦ꯫ ꯑꯣ꯫ ꯏꯁ, ꯏꯃꯥ, ꯃꯁꯤꯕꯨ ꯄꯥꯏꯈ꯭ꯔꯗꯤ ꯂꯣꯏꯔꯦ, ꯅꯨꯄꯤ ꯃꯆꯥ ꯅꯨꯡꯉꯥꯏꯈ꯭ꯔꯦꯅꯦ ꯏꯁꯥꯁꯦ꯫ ꯑꯣ꯫ ꯑꯗꯣ ꯅꯪ ꯉꯥꯏꯍꯥꯛꯇꯪ ꯐꯝꯃꯝꯃꯨꯀꯣ꯫ ꯑꯩ ꯏꯃꯨꯡꯗ ꯉꯥꯏꯍꯥꯛꯇ ꯆꯪꯉꯨꯒꯦ꯫ ꯏꯕꯨꯡꯁꯦ ꯃꯁꯤ ꯍꯦꯛ ꯄꯥꯏꯔꯨꯔꯗꯤꯅꯦ, ꯊꯨꯝꯂ ꯀꯩꯅꯣꯝꯃ ꯆꯥꯍꯧꯗ꯭ꯔꯗꯤ ꯁꯨꯛꯅꯨꯡ ꯅꯨꯡꯉꯥꯏꯇꯕꯗꯣ꯫ ꯑꯗꯣ ꯑꯩ ꯊꯨꯝ ꯈꯤꯇ ꯂꯧꯊꯣꯛꯎꯒꯦꯀꯣ꯫ ꯍꯣꯏ, ꯇꯥꯗ꯫ ꯂꯧꯊꯣꯛꯄꯤꯔꯨꯔꯣ꯫ ꯂꯩꯔꯝꯃꯨꯀꯣ꯫ ꯐꯅꯤ, ꯇꯥꯗ꯫ ꯉꯁꯤ ꯑꯩ ꯌꯨ ꯅꯪꯕꯨ ꯊꯛꯄ ꯇꯥꯔꯦꯀꯣ꯫ ꯐꯔꯦ, ꯑꯩ ꯊꯛꯀꯅꯤ꯫ ꯑꯩꯒꯤ ꯅꯨꯄꯥꯒꯤ ꯃꯅꯤꯡ ꯊꯨꯡꯅꯅꯕꯒꯤꯗꯃꯛ ꯑꯩ ꯊꯛꯀꯅꯤ꯫ ꯃꯤꯊꯣꯏ ꯃꯤꯍꯦꯟꯒꯤ ꯇꯥꯡꯈꯠꯂꯛꯂꯤꯕ ꯃꯤꯑꯣꯏꯁꯤꯡꯅꯗꯤ ꯌꯨ ꯅꯪꯕꯨ ꯀꯤ ꯇꯨꯀꯠꯆꯅ ꯈꯟꯅꯔꯤꯕ ꯉꯥꯛꯇꯅꯤ꯫ ꯑꯗꯨꯕꯨ ꯉꯁꯤ ꯑꯩꯗꯤ ꯏꯄꯨꯔꯣꯏꯕꯒꯤ ꯇꯨꯡ ꯏꯟꯅꯅꯕꯒꯤꯗꯃꯛꯇ ꯃꯌꯥꯏ ꯀꯥꯔꯕ ꯌꯨ ꯅꯪꯕꯨ ꯑꯩꯅ ꯊꯛꯄ ꯇꯥꯔꯦꯗꯣ꯫ ꯐꯩ꯫ ꯌꯨ ꯅꯪꯕꯨ ꯊꯛꯂꯕ ꯃꯇꯨꯡꯗ ꯐꯣꯟ ꯑꯃ ꯂꯥꯛꯄ ꯌꯥꯏ꯫ ꯃꯗꯨꯇꯅꯤ ꯑꯩꯅ ꯇꯥꯟꯅꯔꯤꯕ꯫ ꯃꯥ ꯑꯩ ꯃꯥꯟꯅꯔꯕꯇꯗ ꯏꯃꯨꯡ ꯃꯍꯤ ꯂꯥꯡꯕ ꯀꯣꯛꯀꯅꯤ꯫ ꯃꯥꯒꯤ ꯄꯥꯝꯖꯕ ꯄꯨꯟꯁꯤꯒꯤ ꯈꯣꯡꯊꯥꯡꯗꯨꯗ ꯑꯩꯁꯨ ꯇꯨꯡ ꯏꯜꯂꯒꯅꯤ꯫ ꯐꯔꯦ, ꯃꯗꯨꯗ ꯏꯁꯣꯔꯅ ꯑꯩꯈꯣꯏꯒꯤ ꯇꯝꯂꯛꯄꯗꯣ ꯉꯥꯏꯗꯨꯅ ꯂꯩꯕ ꯅꯠꯇꯅ ꯑꯩꯒꯤ ꯑꯇꯣꯞꯄ ꯋꯥꯈꯜ ꯑꯃꯃꯨꯛ ꯂꯩꯇ꯭ꯔꯦ꯫ ꯑꯩ ꯉꯁꯤꯗꯒꯤ ꯌꯨ ꯊꯛꯀꯅꯤ꯫ ꯃꯍꯥꯛꯅ ꯉꯥꯎꯕ ꯍꯟꯗ꯭ꯔꯤ ꯐꯥꯎꯕ ꯑꯩ ꯉꯁꯤꯗꯒꯤ ꯌꯨ ꯊꯛꯀꯅꯤ꯫ ꯑꯩ ꯊꯛꯀꯅꯤ꯫ ꯊꯛꯂꯒꯦ꯫ ꯊꯛꯂꯒꯦ꯫ ꯍꯥꯏ꯫ ꯅꯨꯄꯤ ꯃꯆꯥ꯫ ꯑꯥꯏ, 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 ꯑꯥꯏ꯫ ꯑꯩ, ꯅꯪꯁꯨ ꯌꯨ ꯊꯛꯑꯕ꯭ꯔꯅꯦ ꯍꯦ? ꯇꯥꯗ꯫ ꯇꯞꯅ ꯇꯞꯅ ꯍꯥꯅꯤ꯫ ꯈꯥꯏ, ꯇꯥꯗ꯫ ꯍꯥ? ꯌꯥꯝ ꯈꯥꯏꯕꯣ꯫ ꯈꯥꯏꯌꯦ? ꯑꯦꯔꯥ, ꯈꯥꯗꯕꯅꯤꯗ, ꯉꯥꯏꯍꯥꯛ ꯂꯩꯔ ꯌꯦꯡꯉꯨꯗ ꯅꯪ ꯅꯁꯥꯗꯣ ꯀꯨꯝꯍꯩ ꯅꯨꯡꯉꯥꯏꯅꯤ꯫ ꯍꯔꯦ, ꯍꯔꯦ꯫ ꯅꯪꯁꯨ ꯊꯛꯄꯣꯔꯦꯀꯣ? ꯑꯩꯗꯤ ꯀꯅꯥꯅ ꯈꯪꯅꯤ? ꯆꯨꯝꯅ ꯅꯪꯒꯤ ꯏꯕꯨꯡꯉꯣꯒꯤ ꯄꯨꯒꯗꯕ ꯑꯣꯏ ꯅꯤꯡꯉꯦ꯫ ꯀꯩꯅꯣ ꯇꯧ, ꯍꯥꯏꯒꯅꯨ, ꯅꯁꯥꯗꯣ ꯍꯥꯏꯒꯅꯨ꯫ ꯗꯗꯥ, ꯍꯌꯦꯡꯈꯩꯁꯨ ꯌꯥꯝ ꯌꯣꯟꯕꯤꯌꯨꯀꯣ꯫ ꯍꯣꯏꯅꯦ, ꯍꯣꯏꯅꯦ, ꯌꯣꯟꯒꯦꯅꯦ꯫ ꯑꯗꯨ ꯂꯦꯡꯉꯁꯦ, ꯂꯦꯡꯉꯁꯦ, ꯃꯤ ꯂꯥꯛꯑꯒ ꯅꯨꯡꯉꯥꯏꯔꯔꯣꯏꯕ, ꯌꯥꯝ ꯐꯖꯗ꯭ꯔꯦꯕ꯫ ꯗꯗꯥꯅ ꯌꯣꯟꯕꯒꯤ ꯊꯛꯄꯒꯤ ꯋꯥꯅꯤꯗ꯫ ꯌꯣꯟꯗ꯭ꯔꯕꯗꯤ ꯍꯣ꯫ ꯑꯁꯥꯏꯅ ꯆꯠꯆꯔꯅꯦꯕ꯫ ꯆꯨꯝꯃꯤꯗ, ꯑꯗꯨꯕꯨꯗꯤ ꯆꯨꯝꯃꯤꯗ꯫ ꯂꯦꯡꯊꯣꯛ, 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 ꯂꯦꯡꯊꯣꯛ꯫ ꯗꯗꯥ, ꯍꯥꯎ꯫ ꯌꯨ ꯌꯣꯟꯕꯤꯈꯣꯀꯣ꯫ ꯌꯣꯟꯒꯅꯤꯅꯦ, ꯑꯗꯨ ꯅꯪ ꯌꯦꯡꯉꯣ꯫ ꯃꯇꯥꯡꯁꯤ ꯌꯧꯔꯗꯤ ꯌꯥꯝꯅ ꯋꯥꯔꯦ, ꯅꯨꯡꯉꯥꯏꯇ꯭ꯔꯦꯕ, ꯑꯩ ꯍꯥꯏꯅꯗ꯭ꯔꯦꯕ꯫ ꯌꯣꯟꯖꯔꯔꯣꯏ ꯍꯥꯏꯒꯅꯨ꯫ ꯌꯣꯟꯅꯤ, ꯌꯣꯟꯅꯤ, ꯏꯆꯟꯅ ꯂꯥꯛꯑꯗꯤ ꯍꯦꯛꯇ ꯄꯤꯅꯦꯕ꯫ ꯍꯣꯏꯅꯦ, ꯍꯣꯏꯅꯦ꯫ ꯆꯣ, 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 ꯆꯣ꯫ ꯌꯣꯟꯅꯤ꯫ ꯁꯨꯝ ꯆꯠꯂꯒ ꯃꯃꯥꯡꯂꯣꯝ ꯊꯣꯛꯈ꯭ꯔꯦ꯫ ꯃꯃꯥꯡ ꯅꯠꯇꯦ, ꯃꯅꯤꯡꯂꯣꯝꯗ, ꯃꯅꯤꯡꯂꯣꯝꯗ꯫ ꯗꯗꯥ, ꯑꯩꯅ ꯗꯗꯥꯗ ꯀꯔꯤ ꯀꯥꯏꯈ꯭ꯔꯕꯒꯦ? ꯀꯩꯁꯨ ꯀꯥꯏꯗꯦꯗ꯫ ꯀꯩꯁꯨ ꯀꯥꯏꯗꯦ꯫ ꯀꯩꯁꯨ ꯀꯥꯏꯗꯦꯕ? ꯍꯣꯏꯅꯦ, ꯍꯣꯏꯅꯦ꯫ ꯅꯠꯇ꯭ꯔꯅꯦ? ꯀꯩꯁꯨ ꯀꯥꯏꯗꯦ꯫ ꯐꯔꯦ, ꯗꯗꯥ꯫ ꯑꯩ ꯌꯧꯔꯒꯦꯀꯣ꯫ ꯕꯦꯝꯃ, ꯂꯦꯡꯉꯣꯀꯣ꯫ ꯍꯌꯦꯡꯗꯤ ꯁꯤꯗꯒꯤ ꯈꯔ ꯍꯦꯟꯅ ꯐꯕ ꯊꯝꯕꯤꯔꯝꯃꯣ꯫ ꯂꯩꯅꯤ, ꯂꯩꯅꯤ, ꯂꯩꯅꯤ꯫ ꯉꯟꯇꯥ ꯂꯥꯛꯀꯦꯀꯣ꯫ ꯕꯦꯝꯃ, ꯂꯦꯡꯉꯣꯅꯦ, ꯀꯩꯗꯧꯒꯦ? ꯗꯗꯥ, ꯅꯨꯡꯉꯥꯏꯈꯤꯗ꯭ꯔꯦꯗ ꯁꯩꯇꯥ꯫ ꯆꯠꯂꯦ꯫ ꯆꯣ, ꯆꯣ, ꯕꯦꯝꯃ, ꯆꯠꯂꯣ꯫ ꯖꯥꯅꯤ꯫ ꯀꯗꯥꯏꯗ ꯊꯣꯛꯏꯗꯨꯕꯣ? ꯃꯅꯤꯡꯂꯣꯝꯗ, ꯃꯅꯤꯡꯂꯣꯝꯗ, ꯃꯅꯤꯡꯂꯣꯝꯗ꯫ ꯑꯣꯍꯣ ꯍꯣ꯫ क्या पिलाया तूने, बड़ा मजा आए। ꯀꯩꯅꯣ ꯍꯛꯆꯥꯡꯁꯦ, ꯍꯛꯆꯥꯡ ꯏꯇꯦꯛ ꯇꯦꯛꯏ, ꯀꯃꯥꯏꯅ ꯇꯧꯔꯤꯁꯤꯕꯣ? ꯑꯁ, ꯍꯛꯆꯥꯡ ꯏꯇꯦꯛ ꯇꯦꯛꯏꯗ꯫ ꯑꯩ, ꯇꯥꯔꯤꯕꯣ? ꯇꯥꯔꯤꯕꯣ? ꯀꯅꯥꯝ ꯂꯩꯇ ꯇꯧꯔꯤꯁꯤꯕꯣ? ꯕꯤꯃꯣꯂꯥ! ꯑꯩ ꯕꯤꯃꯣꯂꯥ! ꯑꯁ, ꯇꯥꯔꯕꯅꯦ ꯅꯣꯏꯕꯣ? ꯑꯝꯇ ꯊꯣꯛꯂꯛꯎꯅꯦ꯫ ꯀꯅꯥꯝ ꯈꯨꯝꯗ꯭ꯔꯤꯁꯦ ꯀꯃꯥꯏꯅ ꯇꯧꯔꯤꯅꯣ? ꯀꯥꯏ ꯀꯥꯏ ꯆꯠꯈ꯭ꯔꯖꯥꯠꯅꯣ ꯁꯤꯕꯣ? ꯑꯩ, ꯑꯁ, ꯑꯁ, ꯀꯩꯅꯣꯅꯦ? ꯍꯛꯆꯥꯡꯁꯦ ꯄꯨꯡꯇꯦꯛ ꯇꯦꯛꯑꯦ ꯇꯧꯔꯤꯁꯤꯕꯣ? ꯑꯁ, ꯀꯩꯅꯣꯅꯦ? ꯀꯣꯛꯁꯤ ꯉꯥꯎꯐꯤꯡ ꯉꯥꯎꯐꯤꯡ ꯇꯧꯏꯗ꯫ ꯉꯔꯥꯡ ꯊꯛꯎꯕꯒꯤ ꯌꯨꯍꯟ ꯈꯔ ꯇꯧꯗꯗꯤ ꯌꯥꯔꯣꯏꯗꯣꯏ ꯖꯥꯠꯂ ꯁꯤꯕꯣ? ꯆꯤꯟꯒ ꯏꯊꯩ ꯊꯩꯔꯦ, ꯀꯃꯥꯏꯅ ꯇꯧꯔꯤꯅꯣ ꯇꯧꯔꯤꯁꯤꯕꯣ? ꯑꯁ, ꯑꯩ ꯉꯔꯥꯡ ꯆꯥꯛ ꯆꯥꯈꯤ ꯖꯥꯠꯂ ꯆꯥꯗ ꯖꯥꯠꯂ ꯇꯧꯔꯤꯁꯤꯕꯣ? ꯍꯩꯃꯥ, ꯀꯩꯅꯣꯅꯦ? ꯑꯩꯗꯤ ꯑꯌꯨꯛ ꯑꯣꯏꯔꯕꯣꯏ ꯅꯤꯡꯉꯨꯔꯦ, ꯁꯤꯗꯤ ꯅꯨꯃꯤꯗꯥꯡ ꯑꯣꯏꯔ ꯃꯥꯜꯂꯦꯅꯦ꯫ ꯄꯨꯡ, ꯍꯣꯏꯅꯦ, ꯅꯨꯡꯗꯥꯡꯅꯤꯅꯦ꯫ ꯀꯥꯏ ꯀꯥꯏ ꯆꯠꯈ꯭ꯔꯖꯥꯠꯅꯣ ꯑꯉꯥꯡꯁꯤꯡꯁꯦ ꯇꯧꯔꯤꯁꯦ? ꯀꯅꯥꯝ ꯂꯩꯔꯝꯗ꯭ꯔꯤꯁꯤꯕꯣ? ꯊꯣꯡꯒꯁꯦ ꯍꯥꯡꯇꯣꯛꯑ ꯊꯅꯝꯃꯤ, ꯇꯧꯔꯝꯃꯤꯁꯤꯕꯣ ꯀꯃꯥꯏꯅ ꯇꯧꯔꯤꯁꯤꯅꯣ? ꯑꯉꯥꯡꯈꯩꯅ ꯀꯔꯥꯏ ꯀꯥꯏ ꯆꯠꯈ꯭ꯔꯕ? ꯑꯦ, ꯑꯉꯥꯡꯁꯥ! ꯑꯦ, ꯕꯤꯃꯣꯂꯥ! ꯑꯦ, ꯔꯟꯖꯅꯥ! ꯑꯦ, ꯕꯁꯟ! ꯀꯥꯏ ꯀꯥꯏ ꯂꯩꯔꯤꯅꯣ ꯅꯣꯏꯕꯨ? ꯂꯥꯎꯔꯦꯍꯦ! ꯀꯔꯤꯅꯣꯅꯦ ꯇꯧꯔꯤꯁꯤꯕꯣ? ꯄꯨꯡꯇꯦꯛ ꯇꯦꯛꯑꯦꯅꯦ꯫ ꯍꯩꯃꯥ, ꯀꯔꯤꯅꯣꯅꯦ, ꯕꯤꯃꯣꯂꯥꯒꯁꯨ ꯂꯩꯇꯦꯅꯦ ꯃꯁꯤꯕꯨ꯫ ꯑꯉꯥꯡꯁꯤꯡꯗꯨ ꯃꯥꯅ ꯃꯄꯥꯝꯗ ꯄꯨꯔ ꯂꯣꯏ ꯆꯠꯈ꯭ꯔꯖꯥꯠꯂ ꯇꯧꯔꯤꯁꯤꯕꯣ? ꯑꯩꯕꯨ ꯑꯁ, ꯍꯧꯖꯤꯛ ꯅꯨꯡꯗꯥꯡꯁꯤꯗ ꯑꯃꯨꯛ ꯃꯥ ꯂꯧꯅꯕ ꯆꯠꯅ ꯀꯧꯊꯣꯛ ꯀꯧꯁꯤꯟ꯫ ꯑꯁ, ꯑꯩꯕꯨ ꯀꯧꯕ ꯑꯃꯨꯛ ꯆꯠꯂꯨ ꯇꯥꯔꯤꯕ ꯇꯧꯔꯤꯁꯤꯕꯣ? ꯑꯩ ꯍꯧꯒꯠꯇ ꯌꯥꯗ꯭ꯔꯦ, ꯁꯤꯗꯤ ꯊꯕꯛꯁꯤ ꯌꯥꯔꯣꯏꯗꯣꯔꯦꯅꯦ꯫ ꯑꯁ, ꯑꯁ, ꯀꯩꯅꯣꯅꯦꯍꯦ? ꯀꯣꯛꯁꯤ ꯉꯥꯎꯏꯅꯦꯍꯦ꯫ ꯑꯁ, ꯈ꯭ꯋꯥꯡꯁꯤ ꯀꯗꯥꯏ ꯊꯦꯡꯖꯤꯜꯂꯨꯔꯕ? ꯑꯣꯟꯊꯣꯛ ꯅꯥꯈ꯭ꯔꯦ ꯇꯧꯔꯤꯁꯦ꯫ ꯑꯁ, ꯑꯣꯟꯊꯣꯛ ꯅꯨꯡꯉꯥꯏꯈꯤꯗꯦꯗ꯫ ꯅꯨꯡꯉꯥꯏꯈꯤꯗꯦꯗ, ꯁꯩꯇꯥ꯫ ꯕꯤꯃꯣꯂꯥ! ꯀꯗꯥꯏ ꯆꯠꯈ꯭ꯔꯖꯥꯠꯅꯣꯅꯦ ꯇꯧꯔꯤꯁꯤꯕꯣ? ꯅꯨꯡꯉꯥꯏꯈꯤꯗꯦꯗꯀꯣ, ꯁꯩꯇꯥ, ꯃꯣꯏꯁꯤꯡꯁꯦ꯫ ꯑꯩꯅ ꯁꯣꯝꯗ, ꯑꯁ, ꯇꯜꯂꯦ, ꯁꯩꯇꯥ ꯑꯣꯏꯕ꯫ ꯍꯩꯃꯥ꯫ ꯇꯥꯃꯣ꯫ ꯍꯦ꯫ ꯀꯔꯣꯝꯗꯩ ꯅꯪ ꯐꯥꯎꯖꯤꯜꯂꯛꯏꯁꯤꯅ? ꯂꯦꯡꯈꯠꯄꯤꯔꯝꯃꯦꯗꯅ꯫ ꯀꯩꯅꯣꯅꯦ? ꯆꯥꯛ ꯆꯥꯕꯤꯔꯕ꯭ꯔꯥ? ꯑꯩꯃ꯫ ꯀꯩꯗꯧꯔꯒꯦ ꯃꯨꯟꯅ ꯌꯦꯡꯗꯅ ꯑꯗꯨꯝ ꯂꯩꯕꯤꯔꯤꯗꯨꯕꯣ? ꯀꯩꯗꯧꯔꯕꯒꯦ ꯇꯥꯃꯣ? ꯀꯩꯅꯣ ꯅꯪ ꯇꯧꯔꯛꯏꯁꯤꯅ? ꯍꯥ? ꯃꯁꯤ ꯇꯧꯔꯛꯏ ꯐꯤꯕꯝꯁꯤꯕꯨ ꯁꯤꯕꯨ? ꯅꯪ ꯀꯩꯗꯧꯔꯒꯦ? ꯀꯩꯗꯧꯔꯒꯦ? ꯑꯩꯕꯨ ꯀꯩꯁꯨ ꯇꯧꯗꯦꯅ꯫ ꯀꯩꯅꯣ ꯇꯧꯔꯤꯁꯤꯕꯣ? ꯑꯩ ꯕꯤꯃꯣꯂꯥꯅꯤ, ꯕꯤꯃꯣꯂꯥ꯫ ꯃꯁꯤ ꯑꯩ ꯏꯇꯧ ꯇꯝꯕꯤꯕ ꯍꯥꯏꯗꯨ ꯑꯣꯏꯔ ꯃꯥꯜꯂꯤꯅꯦ ꯃꯁꯦ꯫ ꯌꯦꯡꯕꯤꯔꯤꯗꯨꯕꯨ ꯈꯪꯕꯤꯗ꯭ꯔꯕ꯭ꯔꯣ? ꯉꯁꯥꯏ ꯇꯥꯃꯣꯅ ꯌꯨ ꯉꯥꯎꯔꯒ ꯂꯥꯎꯕꯗꯨꯗ ꯑꯉꯥꯡꯈꯩꯗꯣ ꯐꯨꯔꯛꯑꯅꯤꯅ ꯀꯤꯕꯗꯒꯤ ꯈꯨꯔꯥꯇꯣꯟ ꯍꯣꯏꯗ ꯂꯣꯏ ꯇꯨꯝꯗꯅ ꯂꯩꯍꯧꯔꯝꯅꯤ꯫ ꯑꯩ ꯏꯇꯧ ꯇꯝꯕꯤ ꯃꯥꯜꯂꯦꯅꯦ ꯃꯥꯁꯦ꯫ ꯑꯩꯁꯨ ꯇꯥꯃꯣꯒꯤ ꯆꯥꯛ ꯊꯣꯡꯗꯣꯛꯑꯝꯃꯒ ꯀꯩꯗꯧꯔꯕꯅꯣꯅ ꯍꯥꯏꯗꯅ ꯍꯧꯒꯠꯂꯛꯑꯒ ꯊꯛꯅꯅꯕ ꯈꯤꯇꯪ ꯂꯧꯔꯨꯕꯅꯤ ꯇꯥꯃꯣ꯫ ꯀꯔꯤ? ꯑꯩꯅ ꯌꯨ ꯊꯛꯅꯕ ꯅꯪ ꯂꯧꯔꯨꯔꯤꯕ? ꯍꯥ? ꯃꯥꯅꯤ ꯇꯥꯃꯣ꯫ ꯀꯩꯅꯣ ꯇꯧꯔꯤꯁꯤꯕꯣ ꯑꯩꯕꯨ? ꯀꯩꯗꯧꯔꯒꯦ ꯑꯗꯨꯛ ꯁꯥꯎꯅ ꯌꯦꯡꯂꯤꯗꯨꯕꯣ? ꯁꯦ, ꯂꯥꯛꯑꯣ, ꯊꯛꯑꯁꯤ ꯂꯥꯛꯑꯣ, ꯇꯥꯃꯣ꯫ ꯍꯥꯏ, ꯃꯁꯤ ꯃꯅꯝ ꯅꯝꯃꯤꯅꯦ꯫ ꯁꯤꯗ ꯂꯩꯔꯦ꯫ ꯃꯁꯤ ꯑꯋꯣꯏꯕꯩ ꯊꯛꯑꯣꯖꯥꯠꯂꯣ? ꯃꯁꯤ ꯃꯅꯝ ꯅꯝꯃꯤꯅꯦ ꯃꯁꯤ꯫ ꯍꯥꯏ, ꯃꯈꯣꯡꯒꯁꯦ ꯍꯥꯏ, ꯃꯔꯩꯒꯁꯤ꯫ ꯑꯦ, ꯉꯥꯏꯈꯣ, ꯅꯪ ꯌꯨ ꯊꯛꯄ꯭ꯔꯥ? ꯅꯪ ꯌꯨ ꯊꯛꯄ꯭ꯔꯣ? ꯑꯩꯗꯤ ꯇꯥꯃꯣꯗ ꯑꯦ, ꯊꯛꯄ꯭ꯔꯣ? ꯑꯁꯦꯡꯕꯗ ꯍꯥꯏꯖꯕꯅꯦ꯫ ꯇꯥꯃꯣꯗꯗꯤ ꯃꯤꯅꯝꯖꯔꯣꯏ, ꯑꯩ ꯃꯤꯅꯝꯖꯔꯣꯏ꯫ ꯀꯩꯅꯣꯅꯦ ꯇꯧꯔꯤꯁꯤꯕꯣ ꯑꯩꯕꯣ? ꯇꯥꯃꯣꯒꯤ ꯄꯥꯝꯖꯕꯤꯗꯣ ꯈꯤꯇꯪ ꯊꯛꯆꯔꯨꯔꯦ꯫ ꯀꯔꯤ? ꯅꯪꯗ ꯑꯩ ꯎꯁꯤꯠꯇ꯭ꯔꯤꯔꯣ? ꯅꯪꯗ ꯑꯩ ꯎꯁꯤꯠꯇ꯭ꯔꯤꯔꯣ? ꯅꯪꯗ ꯑꯩ ꯎꯁꯤꯠꯇ꯭ꯔꯤꯔꯣ? ꯅꯪꯗ ꯑꯩ ꯇꯧ ꯇꯝꯃꯤꯔꯣ? ꯅꯪ ꯇꯁꯦꯡꯅ ꯊꯛꯑꯕ꯭ꯔꯣ? ꯃꯅꯝꯒꯁꯨ ꯅꯝꯃꯤꯅꯦ ꯀꯔꯤ? ꯅꯠꯇꯦ꯫ ꯅꯪ ꯑꯩ ꯎꯁꯤꯠꯇ꯭ꯔꯣ? ꯑꯩ ꯀꯔꯤ ꯑꯣꯏꯅ ꯎꯏ? ꯅꯠꯆꯗꯦ, ꯇꯥꯃꯣ, ꯎꯁꯤꯠꯇꯕ ꯅꯠꯆꯗꯦ꯫ ꯅꯪ ꯎꯁꯤꯠꯇꯕ ꯅꯠꯇ꯭ꯔꯗꯤ ꯅꯪ ꯀꯩꯗꯧ ꯊꯧꯔꯤꯕ? ꯍꯥ? ꯅꯪꯅ ꯍꯦꯛꯇ ꯌꯨ ꯊꯛꯄ ꯌꯥꯕ꯭ꯔꯣ? ꯅꯪ ꯀꯩꯗꯧꯕꯒꯤ ꯊꯧꯔꯤꯅꯣ? ꯃꯣꯏ ꯇꯥꯃꯣ, ꯁꯥꯎꯈꯤꯅꯣꯕ꯫ ꯁꯥꯎꯈꯤꯅꯣ꯫ ꯋꯥꯗꯣ ꯁꯦꯡꯅ ꯉꯥꯡꯅꯁꯦꯕ꯫ ꯁꯦꯡꯅ ꯉꯥꯡꯅꯕ ꯍꯥꯏꯗꯤ ꯀꯩꯅꯣ? ꯅꯪ ꯍꯥꯏ ꯁꯦꯡꯅ ꯉꯥꯡꯅꯕ ꯍꯥꯏꯗꯤ ꯀꯩꯅꯣ? ꯁꯦꯡꯅ ꯉꯥꯡꯅꯕ ꯍꯥꯏꯗꯤ ꯀꯩꯅꯣ? ꯍꯥ? ꯑꯩꯗꯤ ꯊꯣꯝꯖꯤꯜꯂꯨꯔꯣ? ꯇꯥꯃꯣꯒꯤ ꯇꯨꯡ ꯏꯟꯖꯕꯅꯦꯕ꯫ ꯑꯩꯅ ꯇꯥꯃꯣꯒꯤ ꯇꯨꯡ ꯏꯟꯖꯕꯅꯤꯗ꯫ ꯀꯩꯅꯣꯅꯦ ꯇꯧꯔꯤꯁꯤꯕꯣ ꯑꯩꯕꯣ? ꯑꯗꯨꯅ ꯇꯥꯃꯣꯒꯤ ꯄꯥꯝꯖꯕꯤꯗꯣ ꯑꯩꯒꯤꯁꯨ ꯄꯥꯝꯖꯕꯤ ꯑꯣꯏꯐꯝ ꯊꯣꯛꯇꯔꯅꯦ, ꯇꯥꯃꯣ? ꯉꯝꯕꯤꯔꯨꯅꯦ ꯃꯁꯤ꯫ ꯅꯪ ꯑꯩꯅ ꯌꯨ ꯊꯛꯑꯦꯅ ꯅꯪ ꯊꯛꯄꯩ ꯋꯥꯅꯤꯅꯦ꯫ ꯍꯥ? ꯅꯪ ꯑꯩꯅ ꯌꯨ ꯊꯛꯑꯦꯅ ꯅꯪ ꯊꯛꯄꯩ ꯋꯥꯅꯦꯕ? ꯅꯠꯇꯤꯌꯦ꯫ ꯅꯠꯇ꯭ꯔꯕꯗꯤ ꯇꯥꯃꯣꯒ ꯑꯩꯒ ꯈꯨꯠꯁꯝꯅꯅ ꯍꯤꯡꯃꯤꯟꯅꯕꯒꯤ ꯃꯍꯥꯎꯗꯨ ꯂꯩꯈꯤꯒꯗ꯭ꯔꯅꯦ, ꯇꯥꯃꯣ? ꯑꯗꯨꯅ ꯇꯥꯃꯣꯒ ꯊꯛꯃꯤꯟꯅꯅꯕ ꯂꯧꯔꯨꯔꯤꯅꯤꯅꯦ, ꯇꯥꯃꯣ꯫ ꯁꯦ, ꯊꯛꯃꯤꯟꯅꯁꯤ꯫ ꯑꯦ, ꯉꯥꯏꯈꯣ, ꯅꯪ ꯉꯥꯏꯈꯣ, ꯅꯪ ꯉꯥꯏꯈꯣ꯫ ꯊꯛꯃꯤꯟꯅꯁꯤ꯫ ꯅꯪ ꯉꯥꯏꯈꯣ꯫ ꯅꯪꯅ ꯈꯜꯂꯤꯕꯁꯤ, ꯅꯪ ꯅꯨꯄꯥꯅ ꯌꯨ ꯊꯛꯑꯗꯤ ꯅꯨꯄꯤ ꯅꯪꯁꯨ ꯊꯛꯀꯅꯤ ꯁꯤꯅꯤꯅꯦ꯫ ꯅꯠꯇ꯭ꯔꯥ? ꯁꯤꯅꯦꯕ? ꯅꯪꯒꯤꯗ ꯑꯩꯉꯣꯟꯗ ꯁꯤꯡꯅꯔꯤꯕ꯭ꯔꯥ? ꯅꯌꯥ ꯂꯣꯏ ꯇꯦꯛꯀꯦꯔꯣ ꯅꯪ ꯍꯧꯖꯤꯛ? ꯇꯦꯛꯀꯦꯔꯣ? ꯇꯥꯃꯣꯗꯕꯨ ꯑꯩꯅ ꯀꯝꯗꯧꯅ ꯁꯤꯡꯅꯒꯗꯧꯔꯤꯅꯣ? ꯁꯤꯡꯅꯒꯗꯕꯅꯤ ꯀꯥꯏꯅ ꯃꯥꯅꯁꯦ꯫ ꯌꯦꯡꯉꯣ, ꯍꯨꯏꯒ ꯂꯝꯍꯨꯏꯒ ꯇꯤꯟꯅꯕ ꯌꯥꯗꯕꯗꯣ ꯌꯥꯅꯅꯕ ꯂꯝꯍꯨꯏ ꯉꯥꯛꯇ ꯑꯣꯏꯅꯅꯕ ꯁꯤꯟꯖꯕꯅꯤꯗ꯫ ꯃꯁꯤ ꯑꯩꯉꯣꯟꯗ ꯃꯁꯤ ꯌꯨ ꯊꯛꯑ ꯅꯤꯁꯥ ꯁꯥꯟꯅꯔ ꯃꯥꯜꯂꯦ ꯃꯁꯤ ꯑꯩꯉꯣꯟꯗ ꯃꯁꯦ꯫ ꯃꯥꯅ ꯏꯃꯥꯒ ꯁꯥꯅ ꯄ꯭ꯔꯃꯥꯟꯒ ꯄꯨꯊꯣꯛꯇꯅ ꯉꯥꯡꯉꯤꯅꯦ꯫ ꯃꯁꯤ ꯅꯪ ꯐꯨꯒꯥꯏꯔꯣ? ꯐꯨꯒꯥꯏꯔꯣ? ꯐꯨꯕꯤꯌꯨ, ꯇꯥꯃꯣ, ꯐꯨꯕꯤꯌꯨ, ꯐꯨꯕꯤꯌꯨ ꯌꯥꯏ꯫ ꯐꯨꯒꯥꯏꯔꯣ? ꯇꯥꯃꯣꯅ ꯐꯨꯗꯅ ꯀꯅꯥꯅ ꯐꯨꯅꯤ? ꯐꯨꯕꯤꯌꯨ ꯌꯥꯏ꯫ ꯃꯁꯤ ꯃꯆꯤꯟꯁꯤ, ꯃꯁꯤ ꯍꯟꯖꯤꯟ ꯍꯟꯖꯤꯟ ꯍꯧꯖꯤꯛꯇꯤꯅꯦ, ꯇꯥꯃꯣꯅ ꯐꯨꯕꯗꯣ ꯑꯩ ꯀꯔꯤꯃꯠꯇ ꯆꯤꯡꯅꯗꯔꯦ꯫ ꯃꯁꯤ ꯍꯟꯗꯦꯅꯦ, ꯃꯁꯤ꯫ ꯍꯥꯠꯀꯦ ꯍꯥꯏꯔꯕꯁꯨ ꯍꯥꯠꯇꯣꯛꯄꯤꯔꯣꯏ꯫ ꯃꯁꯤ ꯃꯆꯤꯟꯁꯤ ꯍꯟꯖꯤꯟ ꯍꯟꯖꯤꯟ ꯑꯩꯉꯣꯟꯗ ꯃꯁꯤ ꯈꯨꯝꯃꯤꯔ, ꯃꯁꯤ ꯈꯨꯝꯕꯁꯨ ꯉꯝꯃꯛꯏꯁꯦ, ꯃꯁꯤ, ꯍꯦ, ꯅꯪ, ꯍꯦ, ꯈꯪꯕ꯭ꯔꯥ ꯅꯪ? ꯈꯪꯕ꯭ꯔꯥ? ꯈꯪꯕ꯭ꯔꯥ? ꯑꯌꯣ, ꯑꯌꯣ꯫ ꯈꯨꯝꯒꯗ꯭ꯔꯥ ꯅꯆꯤꯟꯗꯣ? ꯈꯪꯕ꯭ꯔꯥ? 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 ꯁꯨꯝꯗꯧꯅ ꯐꯨꯗꯧ ꯁꯔꯨꯛꯄꯨꯗꯤ ꯍꯥꯠꯇꯣꯛꯄꯤꯔꯣ꯫ ꯃꯁꯤ ꯃꯔꯤꯟꯁꯤ ꯌꯥꯝꯅ ꯃꯁꯦ, ꯃꯁꯦ, ꯍꯥꯠꯂꯣ, ꯍꯥꯠꯇꯣ꯫ ꯍꯥꯠꯇꯗꯤ ꯀꯩꯅꯣ, ꯅꯪ ꯍꯧꯖꯤꯛ ꯅꯪ ꯆꯤꯡꯒꯦ ꯍꯥꯏꯕ꯭ꯔꯣ? ꯍꯥꯠꯂꯣ꯫ ꯍꯦ, ꯍꯧꯔꯕꯅꯦ? ꯅꯪ ꯆꯠꯂꯣ꯫ ꯅꯪ ꯈꯪꯕ꯭ꯔꯥ? ꯅꯪ ꯈꯪꯕ꯭ꯔꯥ? ꯍꯥꯠꯄꯤꯔꯨꯔꯅꯨ꯫ ꯑꯩꯁꯨ ꯁꯤꯕ ꯉꯝꯕ꯭ꯔꯥ ꯌꯦꯡꯒꯦ, ꯈꯥꯇꯣꯟ꯫ ꯏꯁ, ꯀꯔꯤꯅꯣ ꯈꯣꯟꯗꯥ ꯑꯃ ꯇꯧꯏꯅꯦ? ꯏꯌꯥ, ꯃꯁꯤ ꯉꯁꯤ ꯅꯨꯄꯤꯁꯤꯁꯨ ꯂꯥꯏ ꯑꯃ ꯌꯥꯎꯈꯠꯂꯛꯏꯅꯦ ꯇꯧꯔꯤꯁꯤꯕꯣ꯫ ꯑꯦ, ꯅꯪ ꯃꯁꯤ ꯌꯥꯝꯅ ꯂꯝ ꯍꯦꯜꯂꯤꯗ ꯃꯁꯤ, ꯀꯃꯥꯏꯅ ꯇꯧꯔꯤꯅꯣ ꯃꯁꯦ? ꯅꯪꯕꯣ, ꯍꯥ? ꯉꯥꯏꯈꯣ ꯏꯃꯦ꯫ ꯑꯩꯅ ꯉꯁꯥꯏꯅ ꯈꯜꯂꯤꯅꯦ, ꯃꯈꯣꯏ ꯑꯅꯤꯁꯦ ꯉꯁꯤꯗꯤ ꯏꯪꯅ ꯂꯩꯃꯟꯈ꯭ꯔꯦ꯫ ꯀꯩꯗꯧꯔꯕꯅꯣ ꯈꯜꯂꯨꯏ꯫ ꯑꯗꯨꯒꯗꯤ ꯅꯥꯀꯟ ꯅꯥꯝꯃꯗ ꯀꯩꯗꯧꯅꯕꯩꯅꯣ ꯍꯥꯏꯌꯣꯕ, ꯀꯩꯗꯧꯅꯕꯩꯅꯣ ꯅꯣꯏ ꯈꯠꯅꯔꯝꯃꯤꯁꯨ? ꯀꯔꯤꯒꯤ ꯑꯃ ꯍꯧꯅꯔꯛꯏꯅꯣꯕ? ꯀꯥꯀꯥ, ꯌꯥꯝ ꯅꯨꯡꯉꯥꯏꯇ꯭ꯔꯦꯅꯦ ꯉꯁꯤꯗꯤ꯫ ꯀꯩꯗꯧꯔꯒꯦ ꯍꯥꯏꯌꯣ, ꯀꯩꯗꯧꯔꯒꯦ? ꯅꯨꯄꯤ ꯃꯥꯅ ꯑꯩꯒꯤ ꯏꯇꯧ ꯇꯝꯗꯨꯅ ꯌꯨ ꯊꯛꯀꯠꯂꯛꯏꯅꯤꯅꯦ ꯀꯥꯀꯥ꯫ ꯍꯔꯤ, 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 ꯍꯔꯤ꯫ ꯕꯤꯃꯣꯂꯥ ꯌꯨ ꯊꯛꯑꯕ? ꯊꯛꯏꯅꯤꯅꯦ꯫ ꯉꯁꯥꯏꯅ ꯈꯣꯟꯗꯥ ꯑꯃ ꯆꯨꯝꯗꯦꯅ ꯈꯜꯂꯤꯅꯦ꯫ ꯊꯤꯡꯒꯥꯏꯒꯗꯧꯅꯤꯅꯦ꯫ ꯍꯥꯏ, ꯍꯥꯏ, ꯕꯤꯃꯣꯂꯥ, ꯑꯩ ꯉꯝꯃꯛꯇ꯭ꯔꯦꯗ ꯃꯁꯤ, ꯃꯁꯤ꯫ ꯍꯥꯏ, ꯕꯤꯃꯣꯂꯥ, ꯍꯥꯏꯌꯣ꯫ ꯍꯥꯏꯔꯤꯁꯤꯕꯨ ꯑꯆꯨꯝꯕꯔꯣ? ꯍꯥꯏ, ꯈꯨꯝꯃꯨ, ꯀꯩꯗꯧꯔꯒꯦ, ꯅꯪꯕꯨ ꯀꯩꯗꯧꯔꯒꯦ? ꯅꯪ ꯊꯛꯎꯔꯕ꯭ꯔꯣ? ꯈꯥꯇꯣꯟ, ꯃꯣꯏ ꯇꯥꯃꯣꯒꯤ ꯃꯇꯨꯡ ꯏꯟꯕ ꯉꯝꯅꯅꯕ ꯈꯔ ꯊꯛꯎꯔꯦ, ꯈꯥꯇꯣꯟ꯫ ꯍꯜꯂꯣ! ꯑꯗꯨꯅꯤꯗꯅ ꯅꯨꯄꯤ ꯃꯆꯥ ꯊꯣꯛꯄ ꯍꯥꯏꯕꯗꯣ꯫ ꯅꯨꯄꯥ ꯅꯨꯄꯤꯗ ꯃꯥꯟꯅꯕ ꯍꯥꯏꯗꯅ ꯑꯗꯨ ꯉꯥꯏꯗꯅ ꯅꯨꯄꯥ ꯃꯥꯅ ꯊꯛꯄꯗꯤ ꯍꯦꯟꯗꯣꯛꯇꯨꯅ ꯅꯨꯄꯤ ꯅꯪꯁꯨ ꯌꯥꯎꯁꯜꯂꯛꯑꯕ꯫ ꯍꯔꯤ, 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 ꯍꯔꯤ꯫ ꯏꯕꯣꯍꯥ! ꯏꯕꯣꯍꯥ! ꯀꯩꯗꯧꯔꯒꯦ ꯈꯥꯇꯣꯟ? ꯅꯪꯒꯤ ꯅꯨꯄꯤꯁꯨ ꯌꯨ ꯊꯛꯀꯠꯂꯛꯏꯁꯤꯕꯣ, ꯃꯁꯤꯕꯨ ꯆꯨꯝꯕ꯭ꯔꯣ ꯅꯪ? ꯍꯥ, ꯆꯨꯝꯕ꯭ꯔꯣ? ꯃꯗꯨꯒꯤꯅꯦ ꯑꯩꯅ ꯋꯥꯔꯛꯏꯁꯦ ꯈꯥꯇꯣꯟ꯫ ꯁꯤ ꯀꯗꯥꯏ ꯌꯥꯅꯤ? ꯍꯥ? ꯀꯗꯥꯏ ꯌꯥꯗꯧꯔꯤꯅꯣ? ꯌꯨ ꯊꯛꯄ ꯑꯃꯅ ꯌꯨ ꯊꯛꯄꯤ ꯑꯃꯗ ꯋꯥꯔꯛꯑꯒ ꯀꯝꯗꯧꯅ ꯑꯆꯨꯝꯕꯗꯨ ꯄꯣꯔꯛꯀꯗꯧꯔꯤꯕ? ꯍꯥ? ꯍꯨꯔꯥꯟꯕ ꯑꯃꯅ ꯍꯨꯔꯥꯟꯕ ꯑꯃ ꯐꯥꯔꯦ ꯍꯥꯏꯔꯒ ꯀꯅꯥꯅ ꯕꯤꯆꯥꯔ ꯇꯧꯕꯤꯗꯧꯔꯤ? ꯍꯥ? ꯁꯤ, ꯅꯪ ꯑꯃ ꯊꯛꯄꯗꯒꯤ ꯅꯪꯒꯤ ꯅꯨꯄꯤꯁꯨ ꯌꯥꯎꯁꯜꯂꯛꯑꯦ꯫ ꯈꯔ ꯂꯩꯔꯗꯤ ꯅꯆꯥꯁꯤꯡꯁꯨ ꯂꯣꯏ ꯌꯥꯎꯁꯜꯂꯛꯑꯅꯤ꯫ ꯃꯁꯤ ꯅꯪ ꯊꯣꯛꯍꯜꯂꯤ ꯅꯠꯇ꯭ꯔꯣ? ꯍꯥ? ꯃꯗꯨꯅ ꯇꯨꯡꯒꯤ ꯄꯨꯟꯁꯤꯗ ꯀꯔꯤ ꯑꯣꯏꯒꯅꯤ? ꯃꯗꯨꯕꯨ ꯈꯟꯊꯕ ꯉꯝꯗ꯭ꯔꯕ ꯅꯪꯒꯤ ꯀꯣꯛ ꯑꯗꯨꯕꯨ ꯀꯔꯝꯕ ꯃꯈꯜꯒꯤ ꯀꯣꯛꯅꯣꯅꯦ ꯍꯩ? ꯅꯨꯄꯥꯅ ꯊꯛꯄꯗꯤ ꯀꯩꯁꯨ ꯀꯥꯏꯗꯦ, ꯊꯛꯄꯅꯤ꯫ ꯅꯨꯄꯥꯅ ꯊꯛꯄꯗꯤ ꯊꯛꯄꯅꯤ, ꯅꯨꯄꯤ ꯃꯥꯅꯕꯨ ꯍꯦꯛ ꯊꯛꯏꯁꯤꯕꯨ ꯆꯨꯝꯃꯤꯕ꯭ꯔꯅꯦ ꯁꯤꯕꯨ ꯈꯥꯇꯣꯟ? ꯍꯩ, ꯃꯗꯨ ꯅꯕꯨꯛ ꯐꯠꯇꯕꯩ ꯋꯥꯅꯤ꯫ ꯍꯥ? ꯌꯨ ꯊꯛꯄꯗꯕꯨ ꯅꯨꯄꯥ ꯅꯨꯄꯤ ꯀꯔꯤ ꯂꯩꯒꯦ? ꯅꯪꯅ ꯉꯝꯕꯗꯣ ꯃꯥꯁꯨ ꯉꯝꯃꯦ꯫ ꯑꯁ! ꯅꯪꯅ ꯊꯛꯑꯒ ꯉꯥꯎꯕꯗꯣ ꯃꯥꯁꯨ ꯊꯛꯑꯒ ꯉꯥꯎꯕ ꯉꯝꯃꯦ꯫ ꯌꯥꯔꯣꯏꯅꯦ ꯈꯥꯇꯣꯟ ꯑꯗꯨꯗꯤ꯫ ꯅꯪꯗꯤ ꯃꯥꯕꯨ ꯌꯨ ꯊꯛꯑꯦ ꯄꯦꯟꯗ꯭ꯔꯦ ꯍꯥꯏꯗꯨꯅ ꯅꯪ ꯑꯈꯥꯕ ꯃꯤꯠꯌꯦꯡꯅ ꯌꯦꯡꯉꯤꯅꯦ꯫ ꯍꯥ? ꯃꯗꯨ ꯅꯪꯅ ꯊꯛꯂꯛꯄ ꯃꯇꯝ ꯑꯗꯨꯗ ꯑꯩꯈꯣꯏꯅ ꯍꯔꯥꯎꯔꯝꯒꯅꯤ ꯈꯟꯕ꯭ꯔꯅꯦ ꯍꯩ? ꯈꯥꯇꯣꯟ ꯑꯗꯨ ꯅꯨꯡꯉꯥꯏꯇꯦꯗ, ꯁꯩꯇ ꯇꯜꯂꯦꯗ꯫ ꯅꯪꯉꯣꯟꯗ ꯁꯥꯎꯕꯩ ꯅꯠꯇꯦꯅꯦ꯫ ꯄꯔꯃꯥꯟꯕꯨ ꯍꯥꯏꯕ ꯑꯩ ꯍꯥꯏꯔꯤꯕꯁꯦ, ꯄꯔꯃꯥꯟꯕꯨ ꯍꯥꯏꯕ꯫ ꯑꯁꯤ ꯌꯦꯡꯕ ꯅꯨꯡꯉꯥꯏꯔꯤꯕ꯭ꯔꯣ? ꯌꯦꯡꯉꯨ꯫ ꯏꯃꯧꯗꯤ ꯀꯥꯏꯕꯨ ꯀꯥꯏꯖꯔꯛꯇ꯭ꯔꯤꯅꯦ ꯁꯦ꯫ ꯋꯥꯕꯨ ꯏꯉꯥꯡ ꯉꯥꯡꯖꯗ꯭ꯔꯤ꯫ ꯌꯨ ꯊꯛꯏꯐꯥꯎ ꯈꯪꯗꯦꯅꯦ꯫ ꯅꯪꯗꯤ ꯀꯗꯥꯏ? ꯑꯣꯐꯤꯁꯇꯒꯤ ꯍꯦꯛ ꯀꯨꯝꯂꯛꯄꯒ ꯂꯥꯎꯈ꯭ꯔꯤꯕ, ꯈꯣꯡꯈ꯭ꯔꯤꯕ, ꯐꯨꯈ꯭ꯔꯤꯕ, ꯆꯩꯈ꯭ꯔꯤꯕ, ꯈꯤꯇꯪ ꯊꯛꯎꯔꯦ ꯑꯗꯨ ꯈꯪꯍꯟꯒꯗꯧꯒꯤ꯫ ꯃꯗꯨꯅ ꯅꯪꯉꯣꯟꯗ ꯀꯔꯤ ꯀꯥꯟꯅꯕ ꯄꯨꯔꯛꯀꯗꯧꯔꯤꯕ, ꯍꯥ? ꯅꯁꯥ ꯐꯕ ꯍꯦꯟꯒꯠꯂꯛꯄ꯭ꯔꯣ? ꯄꯩꯁꯥꯁꯨ ꯇꯤꯡꯕ, ꯅꯁꯥꯁꯨ ꯃꯥꯡꯕ, ꯃꯤꯋꯥꯁꯨ ꯇꯥꯕ, ꯏꯃꯨꯡ ꯃꯅꯨꯡꯁꯨ ꯃꯍꯤ ꯂꯥꯡꯕ꯫ ꯃꯗꯨꯕꯨ ꯑꯐꯕ ꯆꯤꯟꯖꯥꯛꯅꯤ ꯍꯥꯏꯒꯦꯔꯅꯦ ꯍꯩ? ꯃꯗꯨ ꯑꯩꯁꯨ ꯑꯐꯕ ꯆꯤꯟꯖꯥꯛꯅꯦꯅ ꯍꯥꯏꯗꯤ ꯍꯥꯏꯈꯤꯗꯦꯅꯦ ꯈꯥꯇꯣꯟ ꯃꯉꯣꯟꯗ꯫ ꯑꯗꯨ ꯐꯠꯇꯦꯕꯗꯨ ꯈꯪꯉꯕꯗꯤ ꯅꯪꯗꯤ ꯀꯩꯗꯧꯕꯒꯤ ꯊꯛꯏꯕ? ꯍꯥ? ꯅꯪ ꯑꯃ ꯊꯛꯑꯗꯤ ꯅꯆꯥ ꯅꯅꯥꯏ ꯑꯣꯏꯕꯅ ꯃꯇꯧ ꯇꯝꯃꯛꯄ ꯍꯥꯏꯕꯗꯨꯗꯤ ꯃꯁꯥꯅ ꯇꯥꯕꯅꯤꯅ꯫ ꯈꯥꯇꯣꯟ ꯑꯗꯨ ꯑꯃꯨꯛꯇ ꯉꯥꯏꯕꯤꯈꯣꯗ, ꯑꯩ ꯍꯥꯏꯖꯩꯁꯦ ꯁꯣꯏꯅꯗꯣꯔꯦꯗ꯫ ꯑꯩꯒꯤꯁꯤ ꯅꯪꯉꯣꯟꯗ ꯁꯥꯎꯕ ꯅꯠꯇꯦꯅ, ꯄꯔꯃꯥꯟꯕꯨ ꯍꯥꯏꯕ꯫ ꯀꯩꯅ ꯇꯣꯛꯄ ꯄꯣꯛꯄ꯭ꯔꯣ? ꯍꯥ? ꯀꯩꯅ ꯇꯣꯛꯄ ꯄꯣꯛꯄ꯭ꯔꯣ? ꯅꯪ ꯑꯃꯅ ꯄꯣꯛꯄ ꯅꯆꯥꯅ ꯀꯝꯗꯧꯅ ꯑꯐꯕ ꯑꯣꯏꯔꯛꯀꯗꯧꯔꯤ? ꯈꯔ ꯊꯛꯎꯔꯦ꯫ ꯑꯆꯨꯝꯕꯅꯤ ꯈꯪꯗꯦ, ꯑꯔꯥꯟꯕꯅꯤ ꯈꯪꯗꯦ꯫ ꯅꯆꯥꯁꯤꯡꯗꯨ ꯐꯨꯕꯅ, ꯆꯩꯕꯅ, ꯂꯥꯎꯕꯅ, ꯈꯣꯡꯕꯅ꯫ ꯐꯨꯕꯤꯒꯅꯤꯅ ꯀꯤꯈꯤꯕꯅ ꯌꯨꯝꯗ ꯂꯥꯏꯔꯤꯛ ꯑꯔꯥꯏꯕꯗꯤ ꯂꯥꯏꯔꯗꯅ, ꯑꯩꯒꯤ ꯀꯥꯗ ꯀꯨꯟ ꯀꯨꯟꯅ ꯂꯩꯍꯧꯔꯤꯕꯁꯦ꯫ ꯃꯁꯤꯅ ꯂꯥꯏꯔꯤꯛ ꯍꯩꯕ, ꯒ꯭ꯌꯥꯟ ꯂꯩꯕ ꯃꯤ ꯍꯥꯏꯗꯨꯕꯨ ꯀꯝꯗꯧꯅ ꯑꯣꯏꯔꯛꯀꯗꯧꯔꯤꯕꯅꯣꯅꯦ? ꯍꯥ? ꯅꯆꯥꯁꯤꯡꯁꯦ ꯃꯥꯡꯅꯅꯕꯒꯤꯔꯥꯅꯦ ꯍꯩ ꯅꯪꯅ ꯌꯨ ꯊꯛꯏꯕꯁꯤꯕꯣ? ꯑꯁ, ꯍꯥ? ꯈꯥꯇꯣꯟ꯫ ꯅꯨꯄꯥ ꯅꯨꯄꯤ ꯑꯅꯤ ꯌꯨꯝ ꯄꯥꯟꯃꯤꯟꯅꯕꯗ ꯑꯃꯅ ꯑꯋꯥꯡꯂꯣꯝꯗ ꯆꯠꯈ꯭ꯔꯦ, ꯑꯃꯅ ꯃꯈꯥꯔꯣꯝ ꯆꯠꯈ꯭ꯔꯦ, ꯀꯝꯗꯧꯅ ꯂꯝꯊꯨꯡꯐꯝꯁꯨ ꯌꯧꯃꯤꯟꯅꯗꯧꯔꯤꯕꯅꯣ? ꯑꯁ, ꯅꯠꯇꯦꯅꯦ꯫ ꯑꯩꯅ ꯍꯥꯏꯔꯤꯁꯦ ꯅꯪ ꯑꯁ ꯉꯥꯏꯈꯣꯅꯦ꯫ ꯑꯩ ꯍꯥꯏꯔꯤꯁꯦ ꯄꯔꯃꯥꯟꯅꯤꯅꯦ, ꯄꯔꯃꯥꯟ꯫ ꯅꯪ ꯑꯗꯨꯐꯥꯎ ꯅꯪ ꯀꯔꯤꯝꯇ ꯚꯥꯞ ꯇꯥꯗꯦꯅꯦ꯫ ꯈꯥꯇꯣꯟ, ꯑꯩꯁꯨ ꯃꯇꯝꯒꯤ ꯆꯠꯅꯕꯤꯅꯦꯅ ꯈꯔ ꯊꯛꯆꯜꯂꯨꯕꯩ ꯋꯥꯅꯤꯗ꯫ ꯅꯆꯥ ꯚꯥꯞ ꯇꯥꯖꯔꯦ ꯈꯥꯇꯣꯟ, ꯃꯁꯤ ꯃꯇꯨꯡ ꯃꯅꯥꯎ ꯑꯩ ꯇꯧꯖꯔꯔꯣꯏ ꯃꯁꯤ ꯑꯋꯣꯏꯕ꯫ ꯌꯥꯝꯅ ꯅꯨꯡꯉꯥꯏꯇ꯭ꯔꯦ ꯈꯥꯇꯣꯟ ꯑꯋꯣꯏꯕ꯫ ꯑꯁ꯫ ꯈꯥꯇꯣꯟ, ꯑꯩ ꯑꯉꯥꯡ ꯂꯣꯏ ꯃꯥꯡ ꯇꯥꯔꯦ ꯑꯋꯣꯏꯕ꯫ ꯇꯜꯂꯦ ꯑꯩ ꯁꯤ ꯌꯧꯁꯤꯜꯂꯛꯑꯗꯤ ꯈꯥꯇꯣꯟ ꯑꯋꯣꯏꯕ꯫ ꯑꯩꯗꯤ ꯃꯈꯥ ꯌꯥꯝ ꯇꯥꯔꯛꯈꯤꯗꯧꯔꯤ꯫ ꯃꯈꯥ ꯌꯥꯝ ꯇꯥꯔꯛꯈꯤꯗꯧꯔꯤ꯫ ꯃꯈꯥ ꯇꯥꯕꯤꯔꯅꯨ, ꯀꯩꯗꯧꯔꯒꯦ ꯈꯥꯇꯣꯟ? ꯇꯥꯈꯤꯗ ꯃꯊꯪ ꯃꯊꯪ ꯆꯦꯅꯥ ꯐꯥꯒꯠꯂꯛꯈꯤꯒꯗꯧꯔꯤꯕ꯫ ꯑꯁ, ꯈꯥꯇꯣꯟ ꯌꯥꯔꯦꯗ ꯑꯩꯕꯣ, ꯑꯩ ꯃꯊꯥꯁꯦ ꯀꯩꯅꯣꯝ ꯇꯧꯗꯣꯔꯦꯗ ꯑꯩꯕꯣ꯫ ꯅꯪꯅ ꯌꯨ ꯊꯛꯄ ꯈꯔ ꯍꯩ ꯍꯥꯏꯗꯅ ꯏꯆꯥꯎ ꯍꯦꯛ ꯆꯥꯎꯊꯣꯛꯑꯗꯅ꯫ ꯑꯁ, ꯈꯥꯇꯣꯟ! ꯈꯪꯉꯨꯅꯦ ꯍꯩ꯫ ꯃꯤ ꯑꯣꯏꯒꯦ, ꯅꯇꯧ ꯇꯝꯅꯅꯐꯝ ꯑꯣꯏꯍꯟꯒꯦ ꯍꯥꯏꯔꯗꯤ ꯂꯝꯆꯠ ꯁꯥꯖꯠ ꯆꯨꯝꯒꯗꯕꯅꯤꯅꯦ ꯍꯩ ꯕꯨꯙꯨ꯫ ꯑꯁ, ꯈꯥꯇꯣꯟ! ꯅꯆꯥ ꯁꯦꯝꯒꯠꯄ ꯏꯃꯨꯡ ꯃꯅꯨꯡ ꯄꯨꯕꯕꯨ ꯅꯨꯄꯤꯗ ꯉꯥꯛꯇ ꯏꯟꯊꯣꯛꯀꯗ꯭ꯔꯅꯦ ꯍꯩ? ꯑꯣꯐꯤꯁꯇꯒꯤ ꯀꯨꯝꯃꯛꯑꯕꯁꯨ ꯅꯆꯥꯁꯤꯡꯗꯨ ꯃꯇꯝ ꯆꯥꯅ ꯀꯧꯁꯤꯟꯗꯨꯅ ꯂꯥꯏꯔꯤꯛ ꯂꯥꯏꯁꯨ ꯇꯥꯛꯄꯤꯕ ꯌꯥꯏ꯫ ꯌꯨ ꯉꯥꯎꯗ ꯑꯔꯦꯝꯕ ꯃꯇꯝ ꯃꯥꯡꯍꯟꯗꯧ ꯁꯔꯨꯛ, ꯅꯨꯄꯥ ꯅꯨꯄꯤ ꯑꯅꯤꯃꯛ ꯑꯉꯝ ꯑꯉꯝꯕ ꯄꯨꯃꯤꯟꯅꯗꯅ ꯍꯣꯠꯅꯃꯤꯟꯅꯔꯕꯗꯇ ꯆꯥꯎꯈꯠꯄ ꯏꯃꯨꯡ ꯍꯥꯏꯗꯨ ꯑꯣꯏꯒꯗꯧꯔꯤꯕꯅꯤꯅꯦ꯫ ꯅꯪꯅ ꯌꯨ ꯊꯛꯄꯗ ꯂꯪꯊꯣꯛꯀꯗꯧꯔꯤꯕ ꯄꯩꯁꯥꯗꯨꯅ ꯅꯣꯡ ꯐꯥꯗꯣꯛꯇꯁꯨ ꯉꯥꯃꯨꯛ ꯂꯩꯔꯛꯑꯒ ꯅꯆꯥꯁꯤꯡꯗꯨ ꯄꯤꯖꯧ꯫ ꯅꯆꯥꯁꯤꯡꯗꯨꯅ ꯅꯪꯕꯨ ꯀꯥꯎꯈꯤꯗ꯭ꯔꯣ? ꯍꯥ? ꯅꯣꯡ ꯐꯥꯗꯣꯛꯇꯁꯨ ꯋꯥꯏꯈꯨ ꯃꯔꯤ ꯃꯉꯥꯗꯪ ꯃꯈꯣꯡꯁꯤꯡꯗꯨ ꯇꯥꯎꯊꯣꯛꯑꯒ ꯏꯔꯦꯟ ꯖꯅ ꯅꯆꯥꯁꯤꯡꯗꯨ ꯄꯤꯖꯕ ꯌꯥꯏ꯫ ꯋꯥꯏꯈꯨ ꯃꯈꯣꯡ ꯑꯃꯇ ꯑꯣꯏꯔꯁꯨ ꯈꯥꯇꯣꯟ ꯁꯤ ꯆꯥꯎ ꯍꯥꯏꯗꯅ ꯄꯤꯔꯛꯎ꯫ ꯑꯩꯅ ꯍꯥꯏꯔꯤꯁꯦ ꯑꯩ ꯆꯥꯅꯤꯡꯕꯒꯤ ꯋꯥ ꯅꯠꯇꯦꯅꯦ꯫ ꯈꯥꯇꯣꯟ, ꯑꯩ ꯂꯥꯜꯂꯦ, ꯀꯩꯗꯧꯔꯒꯦ? ꯄꯔꯃꯥꯟꯕꯨ ꯑꯣꯏꯕ, ꯄꯔꯃꯥꯟꯕꯨꯅꯦ, ꯄꯔꯃꯥꯟ꯫ ꯑꯁ꯫ ꯅꯨꯄꯤꯁꯤꯅ ꯀꯔꯤ ꯈꯪꯒꯅꯤ? ꯍꯥ? ꯆꯥꯊꯣꯡꯕꯤꯁꯤꯅ? ꯃꯥꯕꯨ ꯍꯩꯇꯦ ꯍꯥꯏꯕꯒꯤ ꯋꯥ ꯅꯠꯇꯦꯅꯦ꯫ ꯑꯩꯅ ꯍꯥꯏꯔꯤꯁꯦ ꯃꯥꯕꯨ ꯍꯩꯇꯦ ꯍꯥꯏꯕꯒꯤ ꯋꯥ ꯅꯠꯇꯦꯅꯦ꯫ ꯃꯥꯕꯨ ꯍꯩꯇꯦ ꯍꯥꯏꯕꯒꯤ ꯋꯥ ꯑꯗꯨ ꯀꯩꯗꯧꯔꯒꯦ ꯈꯥꯇꯣꯟ? ꯑꯩ ꯍꯥꯏꯁꯦ, ꯑꯁ, ꯒ꯭ꯌꯥꯟ ꯑꯃ ꯇꯥꯗꯦ꯫ ꯈꯥꯇꯣꯟ, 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 ꯉꯁꯤ ꯄꯨꯂꯞꯇ ꯑꯩ ꯋꯥꯗꯨ ꯇꯣꯛꯄꯤꯔꯣꯀꯣ꯫ ꯑꯩ ꯚꯥꯞ ꯇꯥꯖꯔꯒꯦ ꯈꯥꯇꯣꯟ꯫ ꯉꯁꯤꯗꯩꯅꯦ ꯅꯆꯥ ꯚꯥꯞ ꯇꯥꯖꯔꯦꯀꯣ ꯈꯥꯇꯣꯟ꯫ ꯇꯥꯕ꯭ꯔꯥ? ꯑꯩꯅ ꯅꯍꯥꯟꯈꯩ ꯇꯣꯂꯣꯞꯀꯤ ꯆꯦ ꯊꯥ ꯊꯥ ꯈꯨꯗꯤꯡꯒꯤ ꯇꯣꯂꯣꯞ ꯍꯦꯛ ꯐꯪꯕ ꯈꯨꯗꯤꯡ ꯑꯩꯅ ꯄꯩꯁꯥ ꯍꯨꯟꯇꯣꯛꯏꯕ, ꯂꯪꯊꯣꯛꯏꯕ ꯃꯌꯥꯝꯁꯦ ꯏꯃꯨꯡꯒꯤ ꯀꯥꯟꯅꯅꯕꯗ ꯐꯖꯅ ꯁꯤꯖꯤꯟꯅꯖꯔꯝꯃꯒꯅꯦ, ꯑꯩ ꯇꯧꯔꯝꯃꯗꯤ ꯏꯃꯨꯡꯁꯦ ꯉꯁꯤ ꯁꯤ ꯌꯧꯅ ꯋꯥꯔꯣꯏꯗꯕꯅꯤ꯫ ꯑꯁ, ꯑꯩꯅꯦ, ꯑꯩꯅ ꯍꯨꯟꯗꯣꯛꯈꯤꯕ ꯂꯨꯄꯥ ꯃꯌꯥꯝꯗꯨ ꯈꯜꯂꯨꯕꯗꯅꯦ ꯑꯩ ꯌꯥꯝ ꯄꯥꯝꯃꯨꯔꯦ, ꯌꯥꯝ ꯅꯨꯡꯉꯥꯏꯇ꯭ꯔꯦ, ꯈꯥꯇꯣꯟ꯫ ꯄꯥꯝꯃꯨꯕ꯭ꯔꯥ? ꯌꯥꯝ ꯄꯦꯟꯗ꯭ꯔꯖꯥꯠꯅꯤ, ꯈꯥꯇꯣꯟ꯫ ꯈꯥꯇꯣꯟ ꯉꯁꯤ ꯇꯥꯛꯄꯤꯔꯤꯁꯦ ꯑꯩ ꯌꯥꯝ ꯅꯨꯡꯉꯥꯏꯖꯈ꯭ꯔꯦ, ꯈꯥꯇꯣꯟ ꯀꯣ꯫ ꯑꯩ ꯃꯇꯨꯡ ꯃꯅꯥꯎꯅꯦ ꯑꯃꯨꯛ ꯍꯟꯅ ꯇꯧꯖꯔꯣꯏꯅꯦ꯫ ꯑꯩ ꯅꯍꯥꯟꯒꯤ ꯃꯥꯡꯍꯜꯂꯝꯕ ꯃꯌꯥꯝꯗꯣ ꯉꯁꯤꯗ ꯑꯩꯅꯦ ꯅꯍꯥꯟꯒꯩ ꯃꯪꯕ ꯃꯪꯗꯣ ꯉꯁꯤ ꯃꯪ ꯐꯥꯎꯅꯔꯦ, ꯈꯥꯇꯣꯟ ꯑꯩ꯫ ꯑꯁ, ꯍꯌꯦꯡꯈꯩꯗꯤꯅꯦ ꯑꯩ ꯌꯨꯁꯦ ꯑꯃꯨꯛ ꯍꯟꯅ ꯊꯛꯈ꯭ꯔꯔꯣꯏ, ꯃꯤꯠꯆꯤꯅꯐꯥꯎ ꯍꯟꯅ ꯌꯦꯡꯈ꯭ꯔꯔꯣꯏꯁꯦ, ꯈꯥꯇꯣꯟꯒꯤ ꯆꯣꯔꯣꯅ ꯁꯥꯈꯤ ꯋꯥꯁꯛꯆꯔꯤꯁꯤꯅꯦ꯫ ꯑꯩ ꯖꯨꯋꯥꯔꯒꯤ ꯃꯒꯨꯟ ꯃꯥꯡꯂꯕ ꯀꯥꯟꯗꯨꯗ ꯈꯪꯉꯤ꯫ ꯌꯨꯒꯤ ꯃꯒꯨꯟ ꯉꯥꯎꯔꯕ ꯍꯜꯂꯕ ꯃꯇꯝ ꯑꯗꯨ ꯅꯪ ꯚꯥꯞ ꯇꯥꯔꯕ꯭ꯔꯥ? ꯈꯥꯇꯣꯟ, ꯍꯥ? ꯈꯥꯇꯣꯟ꯫ ꯈꯥꯇꯣꯟꯅ ꯍꯥꯏꯔꯤꯁꯦ ꯈꯤꯇꯪ ꯒ꯭ꯌꯥꯟ ꯇꯥꯔꯛꯅꯕ ꯉꯥꯡꯉꯤꯅꯤꯅꯦ꯫ ꯁꯥꯎꯅꯨꯅꯦ꯫ ꯈꯥꯇꯣꯟ, ꯃꯈꯥ ꯇꯥꯕꯤꯔꯅꯨ, ꯀꯩꯗꯧꯔꯒꯦ? ꯑꯩ ꯀꯣꯛꯁꯦ ꯀꯩꯅꯣꯝ ꯇꯧꯗꯣꯔꯦ꯫ ꯑꯩ ꯈꯥꯇꯣꯟꯅ ꯍꯥꯏꯕ ꯏꯟꯖꯔꯒꯦ꯫ ꯉꯁꯤꯗꯒꯤ ꯈꯥꯇꯣꯟꯒꯤ ꯑꯩ ꯅꯆꯥ ꯑꯗꯨ ꯑꯣꯏꯖꯔꯒꯦ꯫ ꯀꯩꯗꯧꯔꯒꯦ? ꯑꯩ ꯈꯥꯇꯣꯟꯅ ꯍꯥꯏꯕꯗ ꯏꯟꯖꯔꯒꯦ꯫ ꯑꯩ ꯊꯃꯣꯏꯁꯦ ꯄꯨꯕ ꯌꯥꯔꯛꯇ꯭ꯔꯦ, ꯈꯥꯇꯣꯟ, ꯑꯩ ꯄꯨꯕ ꯏꯆꯥꯅꯕꯨ ꯑꯗꯨꯝꯅ ꯚꯥꯞ ꯇꯥꯔꯛꯑꯕꯗꯤ ꯏꯄꯥ ꯄꯦꯜꯂꯦ꯫ ꯀꯤꯂꯣꯃꯤꯇꯔ 19 ꯊꯥꯞꯄ ꯂꯩꯀꯥꯏ ꯑꯃ ꯂꯩ꯫ ꯂꯩꯀꯥꯏ ꯑꯗꯨꯒꯤ ꯃꯃꯤꯡꯗꯤ ꯑꯋꯥꯡ ꯁꯦꯛꯃꯥꯏ ꯍꯥꯏꯅ ꯈꯪꯉꯦ꯫ 1ꯒ 1ꯒ 11 ꯑꯣꯏꯔꯦ꯫ 1ꯗ 2 ꯑꯣꯏꯔꯕꯗꯤ 12 ꯑꯣꯏꯔꯦ꯫ ꯑꯋꯥꯡ ꯁꯦꯛꯃꯥꯏ ꯍꯥꯏꯔꯤꯕꯁꯤꯗ ꯁꯨꯡꯂꯤꯕ ꯄꯣꯠ ꯄꯨꯝꯅꯃꯛꯇꯒꯤ ꯈ꯭ꯋꯥꯏꯗꯒꯤ ꯏꯊꯣꯏ ꯊꯣꯏꯕ ꯑꯍꯦꯟꯕꯗꯤ ꯀꯥꯂꯩ ꯀꯧꯏꯌꯦ, ꯂꯥꯏꯔꯤꯛ ꯊꯤꯕ꯫ ꯀꯥꯂꯩꯒꯤ ꯋꯥ ꯄꯟꯒꯅꯨ, ꯃꯇꯝ ꯐꯠꯇꯦ꯫ ꯉꯔꯥꯎ, ꯉꯔꯥꯎ, ꯉꯔꯥꯎ꯫ ꯂꯩꯕꯥꯛ ꯄꯨꯝꯅꯃꯛ ꯁꯨꯡꯅꯩ, ꯈꯥꯒ ꯋꯥꯡꯒ ꯃꯅꯤꯡꯒ ꯃꯃꯥꯡꯒ ꯁꯨꯡꯅꯔꯤꯕ ꯄꯨꯝꯅꯃꯛ ꯑꯗꯨꯗꯒꯤ ꯍꯥꯏꯔꯤꯕ ꯑꯋꯥꯡ ꯁꯦꯛꯃꯥꯏ ꯍꯥꯏꯔꯤꯕ ꯂꯥꯏꯔꯦꯝꯕꯤ ꯑꯁꯦ ꯃꯁꯤꯒꯤ ꯃꯍꯥꯎꯅ ꯈꯤꯠꯃ ꯍꯦꯟꯕ ꯑꯣꯏꯔꯦ꯫ ꯌꯨꯒꯤ ꯋꯥꯗ ꯄꯜꯂꯤ꯫ ꯅꯣꯡꯃꯩ ꯐꯣꯔꯒꯤ ꯋꯥꯗꯤ ꯏꯄꯟ ꯄꯟꯗꯦ꯫ ꯉꯔꯥꯎ, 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 ꯉꯔꯥꯎ꯫ ꯃꯥꯗꯨꯅ ꯀꯝꯗꯧꯔꯤꯒꯦꯕꯨ, ꯑꯍꯥꯟꯕ ꯃꯇꯝꯗ ꯁꯨꯡꯕꯗꯗꯤ ꯂꯤꯛꯂꯤ ꯑꯃ ꯊꯣꯛꯅꯕ ꯍꯣꯠꯅꯕꯗ ꯀꯌꯥ ꯋꯥꯖꯩ꯫ ꯍꯧꯖꯤꯛꯀꯤ ꯃꯇꯝ ꯑꯁꯤꯗꯗꯤ ꯀꯝꯗꯧꯔꯤ? ꯌꯦꯁꯤꯠ ꯍꯥꯏꯕ ꯄꯣꯠ ꯑꯃ ꯊꯣꯛꯂꯛꯑꯦꯌꯦ꯫ ꯃꯗꯨꯅ ꯅꯣꯡꯃꯒꯤ ꯃꯅꯨꯡꯗ ꯗꯔꯝ 20 20 ꯂꯧꯕ ꯉꯝꯃꯦ, ꯁꯅꯥꯇꯣꯟ꯫ ꯅꯨꯄꯥꯅ ꯀꯦꯕꯗꯤ, ꯅꯨꯄꯥ ꯑꯣꯏꯕꯅ ꯀꯦꯕꯗꯤ ꯁꯜꯂ ꯂꯣꯛꯅ ꯄꯥꯝꯅꯕ ꯅꯠꯇꯦ꯫ ꯅꯨꯄꯤ ꯑꯣꯏꯅ ꯀꯦꯕꯁꯤ ꯎꯆꯦꯛ ꯌꯥꯅ ꯄꯥꯝꯅꯕ ꯅꯠꯇꯦ꯫ ꯉꯥ, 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 ꯉꯥ꯫ ꯍꯥꯏꯔꯤꯕ ꯅꯤꯁꯥꯁꯤ ꯈ꯭ꯋꯥꯏꯗꯒꯤ ꯍꯦꯜꯂꯤ ꯍꯥꯏꯗꯅ ꯃꯥꯒꯤ ꯃꯃꯤꯡꯕꯨ ꯍꯧꯖꯤꯛ ꯀꯔꯤ ꯀꯧꯔꯦ? ꯀꯥꯂꯩ ꯍꯥꯏꯔꯤꯕ ꯏꯕꯨꯡꯉꯣꯁꯦ ꯁꯛꯇꯤ ꯂꯩꯕ ꯄꯣꯠ ꯑꯣꯏꯔꯝꯃꯦ, ꯂꯥꯏꯔꯦꯝꯕꯤꯗꯨꯅ꯫ ꯑꯣꯏꯅꯤꯡꯉꯒ ꯑꯣꯏꯖꯁꯅꯨ, ꯑꯣꯏꯅꯤꯡꯗ꯭ꯔꯒ ꯇꯣꯛꯁꯅꯨ, ꯅꯪꯅ ꯑꯗꯨ ꯌꯥꯝꯅ ꯀꯨꯞꯅ ꯊꯤꯕ ꯀꯔꯤꯒꯤꯅꯣ? ꯉꯥ, ꯉꯥ, ꯉꯥ꯫ ꯍꯩꯊꯧꯔꯦ, ꯍꯟꯖꯜꯂꯦ, ꯃꯌꯨꯝꯗ ꯆꯪꯉꯦ, ꯈꯠꯅꯔꯦ, ꯆꯩꯅꯔꯦ, ꯐꯨꯅꯔꯦ, ꯂꯥꯎꯅꯔꯦ꯫ ꯅꯨꯄꯤ ꯑꯉꯥꯡ ꯄꯨꯝꯅꯃꯛ ꯇꯨꯝꯐꯝ ꯆꯥꯐꯝ ꯈꯪꯗꯦ꯫ ꯃꯗꯨꯒꯤ ꯅꯤꯁꯥꯗꯣ ꯃꯒꯨꯟ ꯂꯩꯕꯅꯦ, ꯂꯥꯏꯔꯤꯛ ꯊꯤꯕ꯫ ꯃꯗꯣꯝꯗ ꯍꯥꯏꯗꯧ ꯁꯔꯨꯛ, ꯁꯤꯅꯦꯃꯥ ꯍꯣꯜ ꯃꯃꯥꯏ ꯅꯣꯡꯄꯣꯛ ꯑꯣꯟꯅ ꯆꯠꯊꯣꯛ ꯆꯠꯁꯤꯟ ꯂꯝꯕꯤ ꯌꯥꯝꯅ ꯋꯥꯏ꯫ ꯃꯅꯤꯡ ꯑꯃꯨꯛ ꯑꯣꯟꯊꯣꯛꯄ, ꯎꯜꯇꯥ ꯄꯜꯇꯥ ꯇꯧꯗꯅ ꯇꯨꯔꯦꯟ ꯈꯣꯡꯕꯥꯟ ꯂꯣꯝꯗ ꯑꯣꯟꯊꯣꯛꯄꯗ ꯀꯔꯤ ꯀꯥꯏꯕꯒꯦ? ꯉꯥ, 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 ꯉꯥ꯫ ꯍꯥꯏꯔꯤꯕ ꯑꯋꯥꯡ ꯁꯦꯛꯃꯥꯏ ꯇꯨꯕꯠ ꯅꯥꯇꯩ ꯊꯝꯃꯝꯃꯦꯔꯒ ꯃꯈꯥ ꯄꯥꯡꯅ ꯑꯃꯨꯛ ꯍꯥꯏꯊꯕꯒꯤ ꯋꯥꯔꯤ ꯑꯃꯨꯛ ꯂꯤꯖꯔꯛꯀꯦ, ꯇꯥꯕꯤꯌꯨ꯫ ꯊꯣꯡ ꯅꯝꯕꯣꯟꯕꯤꯁꯦ ꯃꯃꯥꯏ ꯈꯤꯇꯪ ꯇꯤꯡꯊꯣꯛꯄꯗ ꯊꯅꯥꯅ ꯐꯒꯗ꯭ꯔꯥ? ꯉꯥ, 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 ꯉꯥ꯫ ꯏꯝꯐꯥꯜꯗꯒꯤꯅ ꯃꯈꯥ ꯄꯥꯡꯅ ꯆꯠꯂꯦ ꯍꯥꯏꯔꯒ ꯂꯩꯕ ꯃꯣꯔꯦ ꯍꯥꯏꯕ ꯂꯝ ꯑꯃꯒꯁꯨ ꯂꯩꯔꯤꯕꯣꯔꯦ, ꯁꯅꯥꯇꯣꯟ꯫ ꯃꯣꯔꯦ ꯌꯧꯒꯦ ꯌꯧꯁꯅꯨ, ꯁꯦꯛꯃꯥꯏ ꯌꯧꯒꯦ ꯌꯧꯁꯅꯨ, ꯆꯨꯔꯥꯆꯥꯟꯄꯨꯔꯒꯤ ꯌꯧ, ꯅꯪ ꯅꯊꯧ ꯀꯔꯤ ꯂꯩ? ꯉꯥ, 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 ꯉꯥ꯫ ꯃꯗꯨꯗ ꯑꯩꯅ ꯍꯥꯏꯅꯤꯡꯉꯤꯗꯤ ꯐꯣꯔ ꯍꯥꯏꯗꯅ ꯑꯃꯒ ꯑꯃꯨꯛ ꯊꯣꯛꯂꯛꯏ ꯃꯥꯜꯂꯦ꯫ ꯅꯤꯁꯥ ꯄꯨꯝꯅꯃꯛꯇꯒꯤ ꯄꯨꯡꯍꯦꯟ ꯍꯦꯟꯕ ꯐꯣꯔ ꯍꯥꯏꯕꯁꯤꯅ꯫ ꯑꯁꯥꯏ! ꯑꯩꯅ ꯍꯥꯏꯈ꯭ꯔꯕ ꯋꯥꯗꯣ ꯅꯪ ꯍꯟꯖꯟ ꯍꯟꯖꯟ ꯉꯥꯡꯉꯤ꯫ ꯀꯔꯤꯒꯤꯅꯣ? ꯍꯥꯟꯅꯒꯤ ꯋꯥ ꯀꯥꯎꯕ, ꯍꯧꯖꯤꯛꯀꯤ ꯋꯥ ꯑꯅꯧꯕ ꯋꯥ ꯅꯤꯡꯁꯤꯡ꯫ ꯄꯣꯔ ꯍꯥꯏꯕꯁꯤꯅ ꯉꯝꯃꯤꯕꯁꯤꯗꯤ ꯊꯊꯥꯒꯤ ꯂꯝ ꯅꯠꯇꯦ꯫ ꯊꯛꯑꯦ ꯁꯤꯔꯦ, ꯊꯛꯇ꯭ꯔꯦ ꯁꯤꯔꯦ꯫ ꯃꯥꯕꯨ ꯄꯥꯏꯔꯨꯔꯕ ꯅꯨꯄꯥ ꯅꯨꯄꯤ ꯑꯗꯨꯗꯤ ꯁꯔꯨꯗ ꯗꯤꯄꯣꯖꯤꯠ ꯇꯧꯕ ꯍꯧꯔꯦ꯫ ꯆꯤꯡꯃꯤꯅꯁꯨ ꯈꯔ ꯍꯦꯜꯂꯦ, ꯇꯝꯃꯤꯅ ꯈꯔ ꯋꯥꯠꯂꯤ꯫ ꯉꯥ, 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 ꯉꯥ꯫ ꯃꯗꯨꯅꯗꯤ ꯀꯝꯗꯧꯒꯦ? ꯑꯩꯕꯨ ꯐꯣꯔ ꯑꯗꯨ ꯀꯥꯞꯄꯦꯗꯣ, ꯀꯥꯞꯄꯨꯔꯒ ꯑꯃꯨꯛ ꯀꯥꯞꯅꯤꯡꯉꯥꯏ ꯂꯩꯔꯛꯇꯗꯅ ꯀꯝꯗꯧꯔꯤꯒꯦ ꯍꯥꯏꯕꯕꯨ, ꯃꯇꯤꯟꯒ ꯑꯔ ꯑꯔ ꯇꯥꯗꯅ, ꯎꯏꯗꯅ, ꯈꯥꯡꯗꯅ, ꯄꯩꯁꯥ ꯂꯩꯔꯛꯇꯗꯅ ꯉꯥꯎꯅꯔꯛꯑꯦ꯫ ꯃꯗꯨꯗꯒ ꯅꯠꯇꯦ, ꯃꯃꯥ ꯑꯣꯏꯕꯤꯁꯤꯡꯅ ꯃꯆꯥꯁꯤꯒꯤꯅꯦ ꯄꯥꯝꯃꯨꯕꯗꯒꯤ ꯃꯄꯥꯒꯤ ꯃꯔꯟꯗꯣ ꯂꯩꯔꯤꯕ ꯁꯦꯝꯐꯨꯗꯒꯤ ꯁꯦꯟ ꯇꯧꯊꯣꯛꯑꯦ, ꯊꯥꯅꯤꯡꯉꯥꯏ ꯂꯩꯇ꯭ꯔꯦ, ꯊꯛꯅꯤꯡꯉꯥꯏ ꯂꯩꯇ꯭ꯔꯦ꯫ ꯃꯗꯨꯗꯒ ꯅꯠꯇꯦ, ꯃꯄꯥꯒꯤ ꯁꯥꯂꯤꯅ ꯐꯤ, ꯃꯄꯥꯒꯤ ꯐꯅꯦꯛ ꯃꯌꯦꯛ ꯅꯥꯏꯕ ꯃꯤꯗ ꯕꯟꯙꯣꯛ ꯊꯝꯃꯒ ꯐꯣꯔ ꯀꯥꯞꯄꯦ꯫ ꯃꯄꯥꯗꯒꯤ ꯑꯃꯨꯛ ꯍꯦꯟꯅ ꯀꯅꯥꯅ ꯋꯥꯏ? ꯃꯃꯥ ꯊꯥ 10 ꯅꯥꯎꯕꯨꯗꯨꯅ ꯄꯣꯛꯄ ꯕꯥꯁꯤꯂꯥ ꯄ꯭ꯔꯦꯝ ꯑꯣꯏꯈꯤꯕ ꯃꯆꯥꯒꯤ ꯃꯩꯅ ꯀꯟꯕꯅꯤꯅ, ꯃꯃꯥ ꯑꯣꯏꯕꯗꯨꯅꯗꯤ ꯃꯆꯥꯗꯣ ꯁꯤꯕ ꯇꯥꯔꯦ ꯈꯟꯗꯅ ꯃꯈ꯭ꯋꯥꯡꯗ ꯊꯣꯡꯗ꯭ꯔꯤꯕ ꯐꯅꯦꯛ ꯃꯌꯦꯛ ꯅꯥꯏꯕꯗꯣ ꯎꯄꯨꯗꯒꯤ ꯂꯧꯊꯣꯛꯄ ꯍꯧꯔꯛꯑꯦ꯫ ꯐꯅꯦꯛꯇꯕꯨ ꯅꯠꯇꯦ, ꯇꯦꯛ ꯕꯥꯔꯇꯤꯟ ꯀꯟꯅꯥꯏ ꯄꯨꯈꯝ ꯇꯦꯡꯀꯣꯠ ꯏꯃꯨꯡꯒꯤ ꯑꯔꯩ ꯑꯔꯩ ꯃꯥꯅ ꯆꯤꯛꯅ ꯆꯤꯛꯅ ꯌꯦꯡꯗꯨꯅ ꯍꯨꯔꯥꯟꯕ ꯍꯧꯔꯦ꯫ ꯉꯣ, ꯉꯣ, ꯉꯣ꯫ ꯐꯤ ꯃꯌꯣꯝꯗ ꯄꯨꯕꯗꯤ ꯌꯥꯗꯕꯅꯤꯅ ꯏꯔꯨꯖꯕ ꯁꯥꯗꯅ ꯆꯠꯂꯒ ꯁꯅꯥꯕꯨꯟ ꯃꯅꯨꯡꯗ ꯐꯤꯔꯣꯜ ꯍꯥꯞꯄꯒ ꯂꯩꯀꯥꯏꯗ ꯕꯟꯙꯥꯟ ꯊꯝꯕ ꯍꯧꯔꯛꯑꯦ꯫ ꯎꯄꯨ ꯃꯃꯥꯡꯗ ꯁꯣ ꯂꯣꯜꯂꯦ, ꯃꯃꯥꯡꯗ ꯍꯥꯡꯕ ꯌꯥꯗꯦ, ꯃꯅꯤꯡꯗ ꯖꯝꯐꯠꯅ ꯐꯛꯑꯦ ꯏꯅꯦꯉꯣ꯫ ꯑꯩꯉꯣꯟꯗ ꯃꯈꯣꯏ ꯍꯥꯏꯕꯅꯦ꯫ ꯔꯥꯙꯦ, ꯔꯥꯙꯦ꯫ ꯑꯗꯨꯅꯗꯤ ꯃꯄꯥꯟꯗꯗꯤ ꯁꯣ ꯂꯣꯜꯂꯤ ꯀꯩꯗꯧꯕ꯭ꯔꯥ ꯍꯥꯏꯗꯅ ꯈꯪꯅꯩ, ꯃꯅꯨꯡꯗꯗꯤ ꯃꯅꯤꯡꯂꯣꯝꯗ ꯁꯥꯟꯅꯔꯛꯄꯅꯤꯗꯣ꯫ ꯃꯗꯨ ꯄꯨꯔꯦꯅ ꯀꯥꯟꯗ ꯇꯔꯥꯅꯤ ꯃꯉꯥꯅꯤ ꯂꯣꯠꯇꯨꯅ ꯀꯥꯞꯄꯨꯔꯒ ꯑꯃꯨꯛ ꯃꯌꯨꯝꯗ ꯍꯟꯖꯟꯕꯗ ꯇꯨꯐꯛ ꯇꯨꯐꯥꯏ ꯆꯜꯂꯤ꯫ ꯐꯣꯟꯒꯤ ꯋꯥꯔꯤꯁꯦ ꯇꯣꯛꯑꯁꯦ꯫ ꯒꯟꯖꯥꯒꯤ ꯋꯥꯔꯤ ꯑꯃꯨꯛ ꯉꯥꯡꯅꯔꯁꯦ꯫ ꯅꯣꯡꯄꯣꯛ ꯅꯣꯡꯆꯨꯞ ꯍꯥꯏꯅ ꯂꯩꯔꯤꯕ ꯂꯝ ꯑꯁꯤꯗ ꯀꯔꯝ ꯇꯧꯔꯤꯒꯦ ꯍꯥꯏꯕ ꯃꯇꯝꯗ, ꯉꯁꯥꯏꯒꯤ ꯒꯟꯖꯥ ꯀꯧꯋꯦ, ꯅꯤꯁꯥꯁꯤꯅꯗꯤ ꯌꯥꯝꯈ꯭ꯔꯦꯗꯣ꯫ ꯒꯟꯖꯥ ꯊꯛꯄ ꯅꯨꯄꯥ ꯑꯗꯨꯅ ꯀꯝꯗꯧꯔꯤ? ꯃꯈꯨꯠ ꯑꯗꯨꯗ ꯅꯣꯏꯔ ꯅꯣꯏꯔꯗꯅ ꯒꯟꯖꯥꯗꯣ ꯆꯤꯡꯗ꯭ꯔꯤꯉꯩꯗ ꯃꯤ ꯈꯨꯗꯤꯡꯃꯛ ꯀꯅꯥꯗꯅꯣꯗꯤ ꯈꯪꯗꯦ, ꯆꯩꯕ ꯍꯧꯔꯛꯑꯦ꯫ ꯇꯤꯀꯤ ꯃꯩ ꯆꯥꯛꯄ ꯍꯧꯗ꯭ꯔꯤ, ꯋꯥꯔꯤꯗꯤ ꯍꯥꯟꯅ ꯍꯧꯒꯠꯂꯛꯑꯦ꯫ ꯉꯥ, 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 ꯉꯥ꯫ ꯅꯣꯏꯔꯤꯉꯩꯒꯤ ꯇꯥꯟꯖꯥ, ꯆꯤꯡꯗ꯭ꯔꯤꯉꯩꯒꯤ ꯇꯥꯟꯖꯥꯗꯨꯗ ꯃꯥꯅ ꯉꯥꯡꯈ꯭ꯔꯤꯕꯗꯤ, "ꯍꯥꯠꯂꯒꯦ, ꯇꯨꯞꯄꯒꯦ, ꯀꯛꯊꯠꯂꯒꯦ, ꯌꯥꯟꯊꯠꯂꯒꯦ, ꯊꯥꯗꯠꯂꯒꯦ"꯫ ꯋꯥ, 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 ꯋꯥ ꯅꯤꯜꯂꯔꯦ꯫ ꯍꯧꯖꯤꯛ ꯇꯥꯕꯤꯈ꯭ꯔꯦ ꯂꯥꯏꯠ ꯀꯣꯔꯅꯔ ꯄ꯭ꯔꯗꯛꯁꯟꯒꯤ ꯑꯣꯗꯤꯑꯣ ꯗ꯭ꯔꯃꯥ ꯌꯨ ꯊꯛꯆꯔꯔꯣꯏ ꯑꯃꯗꯤ ꯏꯄꯣꯝꯒꯤ ꯇꯥꯡꯀꯛ ꯃꯇꯦꯛ ꯑꯃ꯫ ꯏꯄꯣꯝ ꯇꯥꯡꯀꯛ ꯑꯁꯤꯒꯤ ꯃꯇꯦꯛ ꯑꯁꯤꯒꯤ ꯃꯈꯥ ꯇꯥꯔꯛꯄ ꯁꯔꯨꯛ ꯍꯌꯦꯡ ꯑꯃꯨꯛ ꯇꯥꯃꯤꯟꯅꯁꯤ꯫ ꯍꯧꯖꯤꯛ ꯉꯥꯏꯍꯥꯛꯀꯤ ꯃꯇꯨꯡ ꯑꯃꯨꯛ ꯂꯥꯟꯊꯣꯛꯆꯒꯅꯤ ꯀ꯭ꯔꯥꯏꯝ ꯔꯤꯄꯣꯔꯠ 244ꯁꯨꯕ ꯇꯥꯡꯀꯛ꯫ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕ ꯈꯨꯗꯤꯡꯃꯛꯅ ꯃꯊꯪꯒꯤ ꯄꯦꯖꯇ ꯀ꯭ꯔꯥꯏꯝ ꯔꯤꯄꯣꯔꯠ 244ꯁꯨꯕ ꯇꯥꯡꯀꯛꯀꯤꯗꯃꯛ ꯂꯥꯛꯄꯤꯌꯨ꯫ ꯉꯥꯏꯍꯥꯛꯀꯤ ꯑꯣꯏꯅꯗꯤ ꯌꯨꯇ꯭ꯌꯨꯕ ꯑꯃꯗꯤ ꯐꯦꯁꯕꯨꯛꯇꯒꯤ ꯂꯥꯞꯊꯣꯛꯆꯔꯤ꯫